ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯅꯥ ꯈꯣꯡꯅꯥꯡ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯁꯅꯥ ꯈꯣꯡꯅꯥꯡ꯫ ꯃꯈ꯭ꯋꯥꯡ ꯃꯄꯥ ꯂꯥꯟꯊꯗꯨꯅ ꯃꯨꯔꯕ ꯁꯝꯂꯥꯡꯗꯨ ꯖꯨꯝ ꯖꯨꯝ ꯇꯥꯔꯤ꯫ ꯃꯥꯏꯊꯣꯡ ꯑꯗꯨꯗ ꯈꯨꯠꯁꯦꯝꯒꯤ ꯑꯣꯏꯕ ꯑꯀꯦ ꯑꯃꯧ ꯑꯃꯠꯇꯁꯨ ꯇꯩꯁꯤꯟ ꯌꯦꯛꯁꯤꯟꯕ ꯇꯧꯗꯦ꯫ ꯇꯁꯦꯡ ꯇꯁꯦꯡꯕ ꯃꯥꯏꯊꯣꯡꯅꯤ꯫ ꯃꯍꯧꯁꯥꯅ ꯈꯖꯥꯏ ꯑꯗꯨꯁꯨ ꯇꯉꯥꯡ ꯇꯉꯥꯡꯏ꯫ ꯍꯦꯛ ꯎꯕꯗ ꯅꯨꯡꯁꯤꯕ ꯄꯣꯛꯄ ꯁꯛꯇꯝꯅꯤ꯫ ꯑꯋꯥꯠꯄ ꯑꯃꯠꯇ ꯍꯦꯛ ꯂꯩꯇꯦ꯫ ꯁꯤꯟꯊꯣꯏꯕꯤꯗꯣ ꯏꯆꯝ ꯆꯝꯕ ꯃꯥꯏꯊꯣꯡ ꯑꯗꯨꯒ ꯂꯣꯏꯅꯗꯨꯅ ꯃꯣꯃꯣꯟ ꯃꯣꯃꯣꯟ ꯅꯣꯛꯇꯨꯅ ꯃꯇꯥ ꯊꯥꯗꯣꯏꯒꯤ ꯃꯌꯨꯝꯗ ꯂꯥꯛꯂꯤ꯫ ꯁꯨꯃꯥꯡꯗꯨꯗ ꯂꯦꯞꯇꯨꯅ ꯃꯇꯥꯕꯨ ꯀꯧꯖꯩ꯫ "ꯏꯇꯥ, ꯏꯇꯥ, ꯅꯪꯕꯨ ꯂꯣꯏꯗ꯭ꯔꯤꯕ꯭ꯔꯣ?" ꯊꯥꯗꯣꯏꯗꯨꯁꯨ ꯅꯤꯡꯉꯣꯜ ꯀꯥꯗꯨꯗꯒꯤ ꯈꯣꯟꯖꯦꯜ ꯀꯥꯗꯨ ꯀꯣꯜꯂꯞꯅ ꯈꯨꯝꯃꯛꯂꯤ꯫ "ꯂꯣꯏꯔꯦ, ꯂꯣꯏꯔꯦ ꯏꯇꯥ, ꯆꯥꯔꯩ ꯐꯅꯦꯛꯁꯤꯃꯇꯪ ꯁꯤꯜꯂꯛꯈꯤꯒꯦ꯫ ꯃꯥꯒꯤ ꯈꯣꯏꯔꯥꯕ ꯍꯥꯏꯕ ꯁꯛꯇꯥꯊꯤꯗꯣ ꯑꯩꯕꯨ ꯅꯣꯛꯅꯗꯣꯏꯇ ꯇꯧꯕꯅꯤ꯫ ꯆꯥꯔꯩ ꯑꯃꯟꯕꯒ ꯁꯦꯠꯄ ꯌꯥꯕ ꯅꯠꯇꯦꯀꯣ꯫" ꯊꯥꯗꯣꯏꯒꯤ ꯃꯃꯥ ꯆꯥꯎꯕꯤꯗꯨꯁꯨ ꯊꯨꯝꯃꯣꯛ ꯂꯥꯏꯇꯪ ꯑꯗꯨꯗ ꯐꯧ ꯆꯣꯟꯅ ꯍꯥꯞꯇꯨꯅ ꯃꯄꯥꯜꯗ ꯄꯨꯔꯒ ꯊꯣꯔꯛꯂꯤ꯫ ꯁꯨꯃꯥꯡꯗꯨꯗ ꯍꯥꯟꯅꯗꯒꯤ ꯁꯦꯝ ꯁꯥꯗꯨꯅ ꯊꯝꯂꯕ ꯆꯀ꯭ꯔꯤ ꯑꯗꯨꯗ ꯐꯧꯗꯨꯕꯨ ꯍꯥꯞꯅ ꯍꯥꯞꯅ ꯁꯤꯟꯊꯣꯏꯕꯤꯕꯨ ꯌꯦꯡꯅ ꯀꯧꯔꯛꯂꯤ꯫ "ꯊꯣꯏꯕꯤ, ꯅꯣꯏꯕꯨ ꯀꯗꯥꯏꯗ ꯆꯠꯇꯣꯏꯅꯣꯅꯦ?" "ꯏꯃꯥ, ꯈꯨꯟꯗꯣꯟꯗ ꯏꯇꯥꯒ ꯊꯕꯛ ꯑꯃꯠꯇ ꯆꯠꯃꯤꯟꯅꯔꯨꯒꯦ ꯇꯧꯕꯅꯤ꯫" ꯍꯥꯏꯅꯔꯤꯉꯩꯗꯨꯗ ꯊꯥꯗꯣꯏꯗꯨ ꯃꯁꯝꯗꯨ ꯅꯥꯟ ꯅꯥꯟꯗꯨꯅ ꯊꯣꯛꯂꯛꯂꯤ꯫ ꯆꯥꯎꯕꯤ ꯃꯆꯥꯕꯨ ꯌꯦꯡꯂꯒ ꯍꯥꯏꯔꯛꯏ, "ꯉꯁꯥꯏꯗꯒꯤꯅꯤ ꯅꯪꯅ ꯃꯀꯦ ꯁꯦꯝꯂꯤꯗꯣ, ꯃꯤ ꯅꯇꯥ ꯊꯣꯏꯕꯤꯗꯤ ꯌꯦꯡꯉꯨ, ꯀꯔꯤꯃꯠꯇ ꯀꯦꯕ ꯅꯠꯇꯦ꯫ ꯅꯪꯅ ꯇꯞ ꯇꯥꯏ ꯀꯦꯔꯁꯨ ꯀꯦꯗꯕ ꯅꯇꯥꯅ ꯍꯦꯟꯅ ꯐꯖꯩ꯫" ꯊꯥꯗꯣꯏꯁꯨ ꯀꯔꯤꯃꯠꯇ ꯈꯟꯗꯅ ꯁꯨꯝ ꯈꯨꯝꯂꯛꯂꯤ꯫ "ꯏꯃꯥꯕꯨ ꯉꯥꯎꯔꯕ꯭ꯔꯣ? ꯏꯇꯥꯗꯤ ꯃꯁꯥꯒꯤ ꯑꯗꯨꯝ ꯐꯖ ꯂꯩꯔꯕꯅꯤ꯫ ꯑꯊꯤꯕ ꯑꯩꯗꯤ ꯀꯦꯗꯕ ꯌꯥꯗꯦ, ꯑꯗꯨꯅ ꯀꯦꯔꯤꯕꯅꯤ꯫ ꯅꯨꯄꯤ ꯍꯥꯏꯁꯤꯗꯤ ꯀꯦꯒꯗꯧꯅꯤ꯫ ꯏꯇꯥꯇꯕꯨ ꯐꯖꯕꯩ ꯀꯦꯗꯕꯩ ꯋꯥꯅꯤ꯫ "ꯑꯗꯣ ꯏꯃꯥ, ꯈꯨꯟꯗꯣꯟꯗ ꯏꯇꯥꯒꯤ ꯊꯕꯛ ꯑꯃꯇ ꯆꯠꯃꯤꯟꯅꯔꯨꯈꯤꯒꯦ꯫ ꯀꯩꯁꯨ ꯀꯨꯏꯔꯣꯏꯗ꯫" "ꯆꯠꯂꯨꯔꯣ, ꯆꯠꯂꯨꯔꯣ꯫ ꯊꯦꯡꯗꯩ ꯃꯝꯗ꯭ꯔꯤꯉꯩꯗ ꯍꯜꯂꯛꯅꯕ ꯇꯧ꯫ ꯅꯨꯄꯤ ꯃꯆꯥ ꯉꯥꯛꯇꯅꯤ꯫" ꯊꯥꯗꯣꯏ ꯍꯣꯏꯁꯨ ꯍꯣꯏ ꯍꯥꯏꯔꯝꯗꯨꯅ ꯊꯣꯛꯈꯤ꯫ ꯆꯥꯎꯕꯤꯁꯨ ꯆꯀ꯭ꯔꯤꯗꯒꯤ ꯐꯧꯁꯤꯡꯗꯨ ꯀꯟꯅ ꯇꯛꯂꯤ꯫ ꯃꯆꯤꯜꯗꯁꯨ ꯉꯥꯡꯕ ꯂꯦꯞꯇꯦ꯫ ꯆꯠꯈ꯭ꯔꯤꯕ ꯁꯤꯟꯊꯣꯏꯕꯤꯕꯨ ꯌꯦꯡꯗꯨꯅ ꯆꯥꯎꯕꯤ ꯍꯥꯏꯍꯧꯔꯤ, "ꯑꯣꯟꯊꯣꯛꯅꯁꯨ ꯏꯪꯅ ꯐꯖꯩꯗ꯫ ꯈꯣꯜꯂꯩ ꯈꯣꯟꯗꯥꯅꯒ ꯅꯨꯡꯁꯤꯕꯅꯤ, ꯄꯪꯅꯨꯡꯗꯤ ꯍꯦꯛ ꯅꯨꯡꯁꯤ꯫ ꯏꯆꯥ ꯊꯥꯗꯣꯏꯁꯤꯅꯒ ꯅꯤꯄꯥ ꯑꯣꯏꯔꯝꯂꯗꯤꯅꯦ, ꯈꯪꯒꯗꯕꯅꯤꯀꯣ, ꯏꯃꯧ ꯍꯦꯛꯇ ꯑꯣꯏꯊꯣꯛꯀꯗꯕꯅꯤ꯫ ꯑꯩꯗꯤ ꯅꯨꯡꯁꯤꯈ꯭ꯔꯦ, ꯅꯨꯡꯁꯤꯈ꯭ꯔꯦ꯫" ꯆꯥꯎꯕꯤ ꯉꯥꯡ ꯉꯥꯡꯗꯅ ꯆꯀ꯭ꯔꯤꯗ ꯇꯛꯂꯕ ꯆꯦꯡ ꯆꯃꯥꯡꯁꯤꯡꯗꯨꯕꯨ ꯁꯨꯝꯕꯜꯗ ꯑꯃꯨꯛ ꯍꯥꯞꯇꯨꯅ ꯆꯦꯡ ꯑꯣꯟꯅꯅꯕ ꯁꯨꯔꯤ꯫ ꯊꯥꯗꯣꯏꯒ ꯁꯤꯟꯊꯣꯏꯕꯤꯒꯁꯨ ꯑꯁꯨꯝ ꯂꯥꯛꯄꯅ ꯈꯨꯟꯗꯣꯜꯗꯨ ꯌꯧꯁꯤꯜꯂꯛꯂꯤ꯫ ꯂꯝꯕꯤꯒꯤ ꯃꯇꯥꯏ ꯖꯒꯥ ꯑꯃꯗ ꯍꯧꯔꯤꯕ ꯍꯩꯅꯧ ꯄꯥꯝꯕꯤ ꯑꯆꯧꯕꯗꯨꯒꯤ ꯃꯈꯣꯡꯗ ꯄꯥꯔꯩꯍꯟꯕꯒ ꯈꯣꯏꯔꯥꯕꯒꯁꯨ ꯐꯝꯗꯨꯅ ꯂꯩꯔꯝꯃꯤ꯫ ꯈꯣꯏꯔꯥꯕ ꯁꯤꯟꯊꯣꯏꯕꯤꯕꯨ ꯀꯧꯗꯨꯅ ꯃꯃꯤꯠꯇꯨꯗꯤ ꯊꯥꯗꯣꯏꯗ ꯌꯦꯡꯂꯒ ꯍꯥꯏꯔꯛꯂꯤ, "ꯀꯔꯤꯅꯣ ꯊꯣꯏꯕꯤꯌꯥ, ꯉꯁꯤꯗꯤ ꯌꯥꯝꯅ ꯊꯦꯡꯉꯤꯗ꯫ ꯏꯇꯥꯎ ꯏꯕꯥꯅꯤꯅ ꯍꯩꯅꯧ ꯃꯈꯣꯡꯁꯤꯗ ꯐꯝꯂꯛꯏꯁꯦ ꯐꯅꯗꯤ ꯀꯨꯏꯔꯦ꯫ ꯑꯃ ꯐꯖꯕꯤ ꯁꯥꯕꯤꯁꯦ ꯉꯥꯏꯕꯗ ꯊꯦꯡꯂꯤ ꯑꯣꯏꯔꯝꯅꯤꯅꯦ꯫ ꯃꯃꯥꯏꯁꯤ ꯌꯥꯗꯦꯕ꯫ ꯐꯁꯨ ꯐꯖꯔꯣꯏꯗꯕ ꯁꯛꯁꯤꯗ ꯀꯦꯔꯤꯅꯤ ꯀꯥꯏꯅ ꯇꯧꯔꯤꯁꯤ꯫ ꯀꯩ ꯃꯥꯜꯂꯤ ꯌꯦꯡꯉꯨꯅꯦ꯫" ꯊꯥꯗꯣꯏꯁꯨ ꯇꯥꯞ ꯑꯣꯛꯇꯨꯅ ꯈꯨꯝꯃꯤ, "ꯏꯁ, ꯁꯛꯇꯥꯅꯦꯅ ꯍꯧꯗꯣꯡ ꯑꯃꯨꯕ ꯍꯦꯛ ꯃꯥꯟꯈꯩ ꯃꯤꯒꯁꯨ ꯅꯣꯛꯅꯔꯤꯕ꯫ ꯏꯕꯨꯡꯉꯣ, ꯃꯁꯛ ꯐꯖꯕ ꯃꯤꯅ ꯅꯣꯡꯃꯇ ꯃꯤ ꯅꯣꯛꯅꯗꯕꯅꯦ꯫ ꯅꯣꯏꯒꯨꯝꯕ ꯑꯊꯤꯕ ꯃꯤꯁꯤꯅ ꯈꯤꯠ ꯃꯍꯦꯜꯂꯤ ꯃꯤ ꯅꯣꯛꯅꯕ꯫ ꯅꯃꯥꯏꯗꯨꯕꯨ ꯃꯤꯡꯁꯦꯜꯒ ꯑꯃꯠꯇ ꯌꯦꯡꯗ꯭ꯔꯕ꯭ꯔꯣ?" ꯈꯣꯏꯔꯥꯕꯁꯨ ꯅꯣꯛꯈꯤ ꯅꯣꯛꯈꯤ ꯇꯧꯗꯨꯅ ꯍꯥꯏꯔꯛꯂꯤ, "ꯑꯩꯕꯨ ꯊꯥꯗꯣꯏ ꯅꯪꯅꯤ ꯀꯥꯏꯅ ꯃꯤꯡ ꯄꯟꯈꯤꯕ꯭ꯔꯣ? ꯅꯪꯅ ꯑꯗꯨꯛ ꯌꯥꯝꯅ ꯁꯥꯎꯔꯤꯗꯨꯕꯣ? ꯑꯊꯤꯕ ꯃꯤ ꯍꯥꯏꯁꯦ ꯁꯤꯅꯤꯅꯦ, ꯍꯥ? ꯃꯤꯅ ꯋꯥ ꯍꯥꯏꯕꯒ ꯑꯃꯠꯇ ꯌꯥꯗꯦ, ꯃꯁꯥꯗ ꯑꯗꯨꯝ ꯄꯥꯟꯖꯕ ꯖꯥꯠꯅꯤ꯫ ꯁꯤꯁꯨ ꯅꯪꯉꯣꯟꯗ ꯅꯠꯇꯦꯀꯣ, ꯑꯩꯗꯤ ꯁꯨꯝ ꯍꯥꯏꯖꯕꯅꯤ꯫" "ꯑꯩꯁꯨ ꯅꯪꯉꯣꯟꯗꯅꯤ ꯍꯥꯏꯈꯤꯗꯦ꯫ ꯃꯤꯒꯤ ꯐꯖꯕ ꯊꯤꯕ ꯄꯥꯟꯅꯗ꯭ꯔꯤꯉꯩ ꯅꯁꯥꯒꯤ ꯑꯊꯤꯕ ꯃꯥꯏꯊꯣꯡꯗꯣ ꯍꯥꯟꯅ ꯌꯦꯡꯖꯧ꯫" ꯑꯅꯤꯗꯨꯒꯤ ꯃꯇꯧꯗꯨꯗ ꯁꯤꯟꯊꯣꯏꯕꯤꯒ ꯄꯥꯔꯩꯍꯟꯕꯒꯗꯤ ꯅꯣꯛꯄꯗ ꯂꯣꯏꯔꯦ꯫ ꯉꯁꯤꯅ ꯑꯍꯥꯟꯕ ꯅꯠꯇꯦ, ꯑꯗꯨꯝ ꯇꯧ ꯂꯩꯔꯕꯅꯤ꯫ ꯍꯦꯛ ꯎꯅꯕꯒ ꯈꯠꯅꯗꯣꯏꯗ ꯇꯧꯏ꯫ ꯊꯥꯗꯣꯏꯁꯨ ꯃꯁꯛ ꯀꯩꯁꯨ ꯊꯤꯔꯨꯕ ꯅꯠꯇꯦ, ꯑꯗꯨꯝ ꯐꯖꯔꯤꯕꯅꯤ꯫ ꯊꯥꯗꯣꯏꯒꯤ ꯐꯥꯒꯤꯅꯤ ꯈꯪꯗꯕꯤ ꯃꯊꯟꯇ ꯁꯥꯎꯖꯕꯤꯗꯨ ꯈꯣꯏꯔꯥꯕꯅ ꯍꯦꯛ ꯍꯦꯛ ꯂꯛꯅꯗꯨꯅ ꯁꯥꯎꯍꯟꯕꯅꯤ꯫ ꯄꯥꯔꯩꯍꯟꯕꯅ ꯅꯣꯛꯂꯒ ꯃꯕꯥꯅꯤ ꯌꯦꯡꯂꯒ ꯍꯥꯏꯔꯛꯂꯤ, "ꯌꯥꯔꯦ, ꯀꯩꯗꯧꯔꯒꯦ ꯅꯕꯥꯅꯤꯕꯣ? ꯎꯅꯗ꯭ꯔꯁꯨ ꯄꯪꯍꯪꯗ ꯍꯪꯉꯤ, ꯎꯅꯔꯦ ꯍꯦꯛꯇ ꯈꯠꯅꯩ꯫ ꯅꯕꯥꯅꯤ ꯈꯠꯅꯕ ꯌꯦꯡꯉꯤꯉꯩꯗꯅꯦ ꯁꯤꯡꯖꯨ ꯌꯥꯎꯔꯛꯏ ꯀꯥꯏꯁꯦ ꯂꯣꯏꯅ ꯀꯥꯎꯊꯣꯛꯎꯔꯦ꯫ ꯇꯣꯠꯇ꯭ꯔꯤꯉꯩꯗꯅꯦ ꯂꯣꯏꯅ ꯃꯨꯜ ꯂꯣꯏꯔꯝꯃꯅꯤ꯫" ꯈꯣꯏꯔꯥꯕꯁꯨ ꯊꯥꯗꯣꯏꯒꯤ ꯃꯅꯥꯛꯇ ꯆꯪꯁꯤꯟꯗꯨꯅ ꯑꯃꯨꯛ ꯊꯦꯝꯂꯤ꯫ "ꯅꯪꯅ ꯁꯥꯎꯕꯗꯨ ꯌꯦꯡꯅꯤꯡꯉꯦꯅꯅ ꯑꯩꯅ ꯁꯨꯝ ꯅꯨꯡꯁꯤꯕꯩ ꯂꯛꯅꯕꯅꯤꯗ꯫ ꯅꯇꯥ ꯊꯣꯏꯕꯤꯅ ꯑꯩꯒꯤ ꯊꯥꯗꯣꯏꯗꯒꯤ ꯐꯖꯕ ꯀꯔꯤꯁꯨ ꯍꯦꯟꯕ ꯅꯠꯇꯦꯗ꯫ ꯁꯥꯎꯅꯨꯁꯦ, ꯑꯃꯨꯛꯇ ꯐꯝꯊꯧꯁꯤ꯫ ꯏꯇꯥꯎ ꯏꯕꯥꯅꯤꯅꯅꯦ ꯁꯤꯡꯖꯨꯁꯨ ꯂꯩꯔꯛꯄꯅꯤ꯫ ꯅꯪ ꯇꯣꯠꯂꯨꯁꯤ, ꯑꯗꯨꯒ ꯍꯥꯎꯅ ꯆꯥꯊꯣꯛꯁꯤ꯫" ꯁꯤ ꯍꯥꯏꯔꯒ ꯄꯥꯔꯩꯍꯟꯕꯗ ꯃꯤꯠꯆꯤ ꯈꯠꯆꯜꯂꯤ꯫ ꯊꯥꯗꯣꯏꯁꯨ ꯃꯆꯤꯟꯒꯗꯨ ꯄꯩꯊꯣꯛꯂꯒ ꯃꯈꯥꯗ ꯐꯝꯊꯩ꯫ ꯃꯈꯣꯏ ꯃꯔꯤꯃꯛ ꯏꯀꯣꯏ ꯀꯣꯏꯅ ꯐꯝꯃꯤ꯫ ꯊꯥꯗꯣꯏꯅ ꯁꯤꯡꯖꯨꯗꯨꯁꯨ ꯇꯣꯠꯂꯒ ꯄꯨꯟꯅ ꯆꯥꯃꯤꯟꯅꯔꯤ꯫ ꯁꯤꯡꯖꯨꯗꯨ ꯆꯥꯕ ꯂꯣꯏꯔꯒ ꯃꯆꯤ ꯃꯆꯤꯗ ꯃꯈꯣꯏ ꯑꯅꯤ ꯑꯅꯤ ꯐꯝꯗꯨꯅ ꯋꯥꯔꯤ ꯉꯥꯏꯍꯥꯛꯁꯨ ꯁꯥꯟꯅꯩ꯫ ꯄꯥꯔꯩꯍꯟꯕꯒ ꯁꯤꯟꯊꯣꯏꯕꯤꯒꯗꯤ ꯏꯪꯅ ꯇꯞꯅ ꯐꯝꯗꯨꯅ ꯋꯥꯔꯤ ꯀꯌꯥ ꯅꯨꯡꯁꯤꯅ ꯁꯥꯟꯅꯩ꯫ ꯈꯣꯏꯔꯥꯕꯒ ꯊꯥꯗꯣꯏꯒꯗꯤ ꯃꯈꯨꯠꯑꯣ ꯃꯁꯥꯑꯣ ꯑꯃꯨꯛ ꯈꯠꯅ ꯑꯃꯨꯛ ꯅꯣꯛ, ꯄꯩꯊꯣꯛꯂꯒ ꯑꯃꯨꯛ ꯂꯩ꯫ ꯂꯣꯏꯔꯦ, ꯃꯕꯥꯅꯤꯗꯤ ꯄꯨꯔꯥ ꯍꯨꯏꯒ ꯍꯧꯗꯣꯡꯒꯅꯤ꯫ ꯑꯁꯨꯝꯅ ꯅꯨꯡꯊꯤꯜꯒꯤ ꯃꯇꯝꯁꯨ ꯍꯧꯈꯤ꯫ ꯑꯍꯤꯡ ꯅꯣꯡꯌꯥꯏꯒꯤ ꯃꯇꯝꯅꯤ꯫ ꯃꯃꯥꯏꯗꯨꯁꯨ ꯂꯣꯏꯅ ꯈꯨꯝꯃꯤ꯫ ꯃꯃꯤꯠꯀꯤ ꯖꯒꯥꯗꯨ ꯈꯛ ꯐꯥꯠꯂꯤ꯫ ꯃꯁꯥ ꯄꯨꯝꯕꯁꯨ ꯑꯃꯨꯕ ꯐꯤꯖꯣꯜ ꯉꯥꯛꯇ ꯁꯦꯠꯂꯤ꯫ ꯈꯨꯜ ꯀꯌꯥ ꯂꯥꯟꯗꯨꯅ ꯆꯤꯡꯅꯨꯡꯒꯤ ꯑꯔꯣꯟꯕ ꯂꯝꯕꯤ ꯑꯗꯨꯗ ꯁꯒꯣꯜ ꯑꯃ ꯇꯣꯡꯗꯨꯅ ꯌꯥꯡꯅ ꯊꯧꯔꯛꯂꯤ꯫ ꯅꯤꯄꯥ ꯑꯗꯨ ꯃꯃꯥꯏꯗꯨꯁꯨ ꯇꯨꯡꯂꯣꯝꯗ ꯑꯃꯨꯛ ꯑꯃꯨꯛ ꯍꯟꯗꯨꯅ ꯌꯦꯡꯂꯤ꯫ ꯅꯤꯄꯥ ꯑꯗꯨꯒꯤ ꯃꯇꯨꯡ ꯈꯔ ꯂꯥꯞꯇꯛꯅ ꯅꯨꯄꯥ ꯃꯤꯑꯣꯏ ꯑꯅꯤꯈꯛꯁꯨ ꯁꯒꯣꯜ ꯌꯥꯡꯅ ꯊꯧꯗꯨꯅ ꯇꯥꯟꯅꯔꯛꯂꯤ꯫ ꯃꯤꯑꯣꯏ ꯑꯅꯤꯗꯨꯁꯨ ꯑꯃꯨꯕ ꯐꯤꯖꯣꯜ ꯉꯥꯛꯇꯅꯤ ꯁꯦꯠꯂꯤꯕꯗꯨ꯫ ꯃꯃꯥꯏꯁꯨ ꯂꯣꯏꯅ ꯈꯨꯝꯃꯤ꯫ ꯁꯅꯥ ꯀꯣꯅꯨꯡꯒꯤ ꯑꯔꯣꯟꯕ ꯂꯥꯟꯃꯤ ꯉꯥꯛꯇꯁꯨ ꯃꯥꯜꯂꯤ ꯃꯈꯣꯏꯗꯨ꯫ ꯃꯃꯥꯡꯗ ꯊꯧꯔꯤꯕ ꯁꯒꯣꯜꯗꯨ ꯑꯁꯨꯛꯀꯤ ꯃꯇꯤꯛ ꯌꯥꯡꯏ꯫ ꯇꯨꯡꯗꯒꯤ ꯑꯅꯤꯗꯨꯁꯨ ꯀꯟꯅ ꯇꯥꯟꯅꯔꯛꯂꯤ꯫ ꯁꯨꯝ ꯇꯥꯟꯅꯔꯛꯄꯅ ꯈꯔ ꯅꯛꯁꯤꯜꯂꯛꯂꯤ꯫ ꯃꯇꯝꯗꯨꯗ ꯅꯤꯄꯥ ꯑꯃꯅ ꯁꯒꯣꯜꯒꯤ ꯅꯥꯀꯜꯗ ꯌꯥꯜꯂꯤꯕ ꯇꯤꯃꯦꯟꯇꯥ ꯑꯗꯨ ꯐꯠ ꯂꯧꯊꯣꯛꯇꯨꯅ ꯃꯃꯥꯡꯗ ꯊꯧꯔꯤꯕ ꯁꯒꯣꯜꯗꯨꯒꯤ ꯃꯈꯧꯔꯤ ꯃꯄꯥ ꯍꯥꯏꯐꯦꯠ ꯌꯦꯡꯂꯒ ꯂꯥꯛꯇꯨꯅ ꯂꯪꯈꯤ꯫ ꯌꯦꯡꯈꯤꯕ ꯃꯄꯥ ꯑꯗꯨꯃꯛ ꯆꯞ ꯆꯥꯅ ꯄꯥꯜꯂꯤ꯫ ꯁꯒꯣꯜꯗꯨ ꯌꯥꯡꯅ ꯊꯧꯔꯛꯄ ꯑꯣꯏꯕꯅ ꯃꯊꯛ ꯃꯈꯥ ꯑꯣꯟꯗꯨꯅ ꯌꯨꯡꯁꯤꯜꯂꯤ꯫ ꯁꯒꯣꯜ ꯊꯛꯇ ꯇꯣꯡꯈꯤꯕ ꯅꯤꯄꯥ ꯑꯗꯨꯁꯨ ꯃꯥꯂꯦꯝ ꯂꯩꯃꯥꯏꯗꯨꯗ ꯇꯥꯔꯛꯇꯨꯅ ꯐꯅ ꯁꯥꯡꯅ ꯊꯔꯣ ꯊꯔꯣ ꯑꯣꯟꯗꯨꯅ ꯇꯥꯏ꯫ ꯇꯨꯡꯗ ꯇꯥꯟꯅꯔꯛꯈꯤꯕ ꯅꯤꯄꯥ ꯑꯅꯤꯗꯨ ꯁꯒꯣꯜ ꯃꯊꯛꯇꯒꯤ ꯐꯟ ꯐꯟ ꯆꯣꯡꯊꯔꯛꯂꯒ ꯃꯈ꯭ꯋꯥꯡꯗ ꯌꯥꯜꯂꯤꯕ ꯊꯥꯡꯁꯥꯡꯗꯨ ꯁꯠꯇꯨꯅ ꯇꯥꯔꯤꯕ ꯅꯤꯄꯥꯗꯨꯒꯤ ꯃꯅꯥꯛꯇ ꯆꯦꯟꯁꯤꯜꯂꯤ꯫ ꯅꯨꯡꯒꯥꯏ ꯃꯔꯛꯇ ꯊꯔꯣ ꯊꯔꯣ ꯑꯣꯟꯗꯨꯅ ꯇꯥꯕꯒꯤ ꯃꯐꯤ ꯐꯨꯔꯤꯠꯀꯥꯗꯨ ꯃꯇꯠ ꯃꯇꯠ ꯇꯠꯂꯤ꯫ ꯃꯁꯥꯗꯨꯁꯨ ꯏꯍꯤꯡ ꯅꯍꯤꯡ ꯁꯥꯔꯤ꯫ ꯅꯤꯄꯥ ꯑꯃ ꯆꯪꯁꯤꯟꯗꯨꯅ ꯃꯃꯥꯏꯗ ꯈꯨꯝꯂꯤꯕ ꯐꯤꯗꯨ ꯐꯠ ꯆꯤꯡꯊꯣꯛꯏ꯫ ꯅꯤꯄꯥꯗꯨꯒꯤ ꯃꯥꯏꯊꯣꯡꯗꯨ ꯎꯕꯗ ꯃꯆꯤꯜ ꯄꯥꯏꯔꯞ ꯆꯤꯡꯗꯨꯅ ꯍꯥꯏꯔꯛꯂꯤ, "ꯅꯪ ꯑꯣꯏꯔ? ꯑꯣꯏꯔꯝꯒꯅꯤ ꯍꯥꯏꯕꯁꯨ ꯈꯪꯏ꯫ ꯅꯪꯕꯨ ꯆꯤꯡꯅꯗꯨꯅ ꯁꯦꯟꯅꯔꯛꯄ ꯃꯇꯝ ꯀꯨꯏꯔꯕꯅꯤ꯫ ꯉꯁꯤꯗꯤ ꯅꯪ ꯀꯗꯥꯏꯗ ꯆꯦꯟꯒꯅꯤ? ꯀꯗꯥꯏ ꯅꯪꯅ ꯂꯣꯠꯇꯨꯅ ꯄꯨꯔꯤꯕ ꯏꯅꯤꯡꯊꯧꯒꯤ ꯆꯦꯄꯥꯎꯗꯣ?" ꯅꯨꯄꯥꯗꯣ ꯃꯆꯤꯜꯗꯒꯤ ꯋꯥꯍꯩ ꯑꯃ ꯐꯥꯎꯕ ꯀꯥꯡꯂꯛꯇꯦ꯫ ꯁꯣꯔꯗꯨꯁꯨ ꯊꯥꯕꯦꯠ ꯊꯥꯕꯦꯠ ꯍꯣꯟꯗꯨꯅ ꯃꯅꯥꯛꯇ ꯍꯧꯔꯤꯕ ꯁꯅꯥ ꯈꯣꯡꯅꯥꯡꯗꯨꯒꯤ ꯃꯈꯣꯡꯗ ꯁꯤꯠ ꯁꯤꯠꯇꯨꯅ ꯆꯠꯂꯒ ꯈꯣꯡꯅꯥꯡ ꯃꯈꯣꯡ ꯑꯗꯨꯗ ꯉꯥꯊꯗꯨꯅ ꯐꯝꯂꯤ꯫ ꯃꯃꯤꯠꯇꯨꯅ ꯅꯨꯄꯥ ꯑꯅꯤꯗꯨꯗ ꯈꯥꯅ ꯌꯦꯡꯂꯤ꯫ ꯃꯇꯧꯗꯨꯗ ꯁꯥꯎꯅ ꯊꯥꯡꯁꯥꯡ ꯑꯗꯨꯅ ꯅꯤꯄꯥꯗꯨꯒꯤ ꯃꯉꯛ ꯑꯗꯨꯗ ꯊꯝꯂꯒ ꯍꯥꯏꯔꯛꯏ, "ꯏꯅꯤꯡꯊꯧꯅ ꯅꯪꯕꯨ ꯀꯌꯥꯝ ꯊꯥꯖꯅ ꯊꯝꯃꯤ? ꯑꯗꯨꯒ ꯊꯥꯖꯕ ꯃꯤꯅ ꯊꯥꯖꯕ ꯃꯥꯡꯍꯟꯕ, ꯅꯊꯤꯕꯣꯡꯅ ꯅꯤꯡꯊꯧꯒꯤ ꯆꯥꯕ, ꯋꯥꯅ ꯃꯤꯒꯤ ꯉꯥꯡꯕ, ꯅꯔꯩꯕꯥꯛꯀꯤ ꯅꯤꯡꯊꯧꯕꯨ ꯃꯤꯅ ꯍꯥꯠꯅꯕ ꯂꯥꯡꯁꯤꯟꯕ, ꯃꯤꯊꯤꯕꯣꯡ ꯃꯤꯇꯝꯕꯥꯜ ꯑꯣꯏꯗꯨꯅ ꯍꯤꯡꯒꯗꯕꯒꯤ ꯁꯔꯨꯛ ꯅꯪꯗꯤ ꯁꯤꯕꯗ ꯃꯇꯤꯛ ꯆꯥꯔꯕꯅꯤ꯫ ꯅꯪꯅ ꯐꯅ ꯁꯤꯡꯉꯦ ꯍꯥꯏꯗꯅ ꯇꯧꯔꯤꯕ ꯄꯨꯝꯕ ꯅꯤꯡꯊꯧꯒꯤ ꯃꯅꯥ ꯐꯛꯂꯥꯡꯗ ꯊꯦꯠꯂꯤ ꯍꯥꯏꯕꯗꯣ ꯈꯪꯍꯧꯗ꯭ꯔ ꯃꯥꯜꯂꯦ꯫" ꯃꯃꯤꯠꯇꯨꯗꯤ ꯈꯥꯅ ꯑꯗꯨꯃꯛ ꯌꯦꯡꯂꯤ, ꯑꯗꯨꯕꯨ ꯋꯥꯍꯩ ꯑꯃ ꯍꯥꯏꯒꯦ ꯍꯥꯏꯗꯅ ꯆꯤꯝꯕꯥꯜꯗꯨ ꯍꯦꯛ ꯀꯥꯔꯛꯄꯒ ꯅꯥꯀꯜꯗꯒꯤ ꯊꯥꯡꯁꯥꯡꯗꯨꯅ ꯃꯉꯛ ꯑꯗꯨꯗ ꯐꯠ ꯍꯥꯏꯈꯤ꯫ ꯃꯃꯤꯠ ꯑꯣꯟꯈꯠꯇꯨꯅ ꯇꯠꯂꯕ ꯃꯀꯣꯛꯇꯨ ꯃꯥꯂꯦꯝ ꯂꯩꯃꯥꯏꯗ ꯄꯨꯞ ꯀꯦꯟꯈꯤ꯫ ꯃꯉꯛꯇꯨꯗꯒꯤ ꯏꯅꯁꯨ ꯕ꯭ꯔꯤ ꯕ꯭ꯔꯤ ꯀꯥꯞꯄꯤ꯫ ꯁꯅꯥ ꯈꯣꯡꯅꯥꯡꯒꯤ ꯃꯈꯣꯡ ꯑꯗꯨ ꯏꯅ ꯄꯨꯡꯂꯣꯏ ꯂꯣꯏꯔꯤ꯫ ꯅꯤꯄꯥ ꯑꯃꯗꯨꯅ ꯁꯠ ꯍꯥꯏꯔꯛꯏ, "ꯀꯔꯤꯅꯣ ꯏꯇꯥꯎ, ꯃꯥꯕꯨ ꯍꯦꯛꯇ ꯂꯣꯏꯁꯤꯜꯂꯤꯕꯁꯤ? ꯍꯪꯒꯗꯕ ꯋꯥ ꯌꯥꯝ ꯋꯥꯠꯂꯤꯅꯤ꯫ ꯃꯉꯣꯟꯗꯒꯤ ꯑꯩꯈꯣꯏꯅ ꯈꯪꯒꯗꯕ ꯋꯥ ꯌꯥꯝꯅ ꯂꯩꯔꯤ꯫ ꯑꯁ, ꯏꯇꯥꯎ ꯅꯪꯁꯤꯁꯨꯀꯣ ꯑꯣꯟꯊꯣꯛꯅ ꯐꯤꯡꯈ꯭ꯔꯦ꯫" ꯑꯃꯗꯨꯁꯨ ꯀꯔꯤꯃꯠꯇ ꯊꯧꯁꯥꯗꯅ ꯈꯨꯝꯃꯛꯂꯤ, "ꯃꯤꯊꯤꯕꯣꯡꯁꯤꯗꯒꯤ ꯑꯩꯈꯣꯏꯅ ꯀꯔꯤꯕꯨ ꯈꯪꯗꯣꯏꯅꯣ? ꯁꯤꯅ ꯃꯇꯤꯛ ꯆꯥꯔꯤ꯫ ꯏꯅꯤꯡꯊꯧꯅ ꯁꯥꯍꯧꯔꯤꯕ ꯃꯊꯥꯗꯨ ꯅꯪꯁꯨ ꯑꯃꯨꯛꯇꯪ ꯈꯜꯂꯨꯅꯤ꯫ ꯑꯩ ꯏꯅꯤꯡꯊꯧꯒꯤ ꯃꯇꯧ ꯌꯦꯡꯕ ꯉꯝꯗ꯭ꯔꯕꯅꯤ꯫ ꯑꯗꯣ ꯅꯪ ꯑꯃꯨꯛꯇꯪ ꯌꯦꯡꯉꯨ, ꯃꯁꯥꯗ ꯀꯔꯤ ꯀꯔꯤ ꯌꯥꯎꯏ ꯍꯥꯏꯕꯗꯨ꯫ ꯃꯥꯒꯤ ꯃꯈꯨꯠꯇ ꯁꯣꯏꯗꯅ ꯂꯩꯔꯝꯈꯤꯅꯤ꯫ ꯃꯥꯅ ꯆꯦꯄꯥꯎꯗꯨ ꯅꯥꯊꯩꯕꯒꯤ ꯃꯇꯝ ꯐꯪꯈꯤꯗ꯭ꯔꯤ꯫ ꯑꯗꯨꯅ ꯁꯣꯏꯗꯅ ꯂꯩꯔꯝꯈꯤꯅꯤ꯫" ꯑꯃꯗꯨꯁꯨ ꯆꯪꯁꯤꯟꯗꯨꯅ ꯁꯤꯔꯤꯕ ꯅꯤꯄꯥꯗꯨꯒꯤ ꯃꯁꯥ ꯇꯥꯞ ꯇꯥꯞ ꯄꯥꯏꯗꯨꯅ ꯀꯔꯤ ꯌꯥꯎꯏ ꯍꯥꯏꯗꯨꯅ ꯊꯤꯔꯤ꯫ ꯃꯈ꯭ꯋꯥꯡꯗꯨꯗ ꯐꯤ ꯑꯃꯅ ꯆꯦꯠꯅ ꯀꯤꯗꯨꯅ ꯈꯥꯎꯌꯣꯝ ꯑꯃꯈꯛ ꯌꯥꯎꯔꯝꯂꯤꯕꯗꯨ ꯊꯦꯡꯅꯔꯦ꯫ ꯃꯈꯣꯏ ꯑꯅꯤ ꯆꯪꯗꯨꯅ ꯈꯥꯎꯌꯣꯝ ꯃꯆꯥꯗꯨ ꯍꯥꯡꯇꯣꯛꯇꯨꯅ ꯀꯔꯤ ꯀꯔꯤ ꯌꯥꯎꯏ ꯍꯥꯏꯗꯨꯅ ꯌꯦꯡꯂꯤ꯫ ꯅꯤꯡꯊꯧ ꯈꯣꯏꯔꯦꯜ ꯂꯥꯛꯄꯅ ꯃꯥꯒꯤ ꯃꯔꯨꯞ ꯅꯤꯡꯊꯧ ꯑꯃꯗ ꯄꯤꯔꯨꯆꯣ ꯍꯥꯏꯗꯨꯅ ꯊꯥꯈꯤꯕ ꯆꯦꯄꯥꯎꯗꯨꯅꯤ꯫ ꯀꯣꯅꯨꯡꯒꯤ ꯃꯔꯝꯗ ꯁꯤꯟꯕ ꯊꯨꯡꯅ ꯇꯥꯛꯂꯕ ꯆꯦꯛ ꯑꯃꯁꯨ ꯌꯥꯎꯔꯤ꯫ ꯅꯤꯄꯥ ꯑꯅꯤꯗꯨ ꯃꯗꯨ ꯎꯕꯗ ꯋꯥꯏ ꯁꯪꯕꯒꯤ ꯁꯣꯔ ꯑꯃ ꯍꯣꯟꯇꯣꯛꯏ꯫ ꯑꯗꯨꯝꯅ ꯂꯩꯔꯤꯉꯩ ꯃꯇꯝꯗꯨꯗ ꯃꯈꯣꯏꯒꯤ ꯁꯒꯣꯜ ꯑꯅꯤꯗꯨ ꯃꯈꯣꯡ ꯈꯨꯃꯥꯡꯗꯨ ꯋꯥꯡꯅ ꯋꯥꯡꯅ ꯊꯥꯡꯒꯠꯇꯨꯅ ꯈꯦꯡꯅ ꯈꯦꯡꯅ ꯈꯣꯡꯂꯛꯂꯤ꯫ ꯂꯩꯔꯤꯕ ꯆꯤꯡꯃꯥꯏ ꯑꯗꯨꯗꯁꯨ ꯂꯝꯍꯨꯏ ꯀꯌꯥꯅ ꯀꯟꯅ ꯀꯟꯅ ꯈꯣꯡꯂꯛꯂꯤ꯫ ꯅꯤꯄꯥ ꯑꯅꯤꯗꯨ ꯃꯃꯤꯠ ꯌꯦꯡꯅꯗꯨꯅ ꯐꯨꯛ ꯐꯨꯛ ꯍꯧꯒꯠꯂꯛꯂꯒ ꯁꯒꯣꯜ ꯂꯩꯔꯤꯕꯗꯨꯒꯤ ꯃꯅꯥꯛꯇ ꯆꯠꯀꯦ ꯍꯥꯏꯗꯨꯅ ꯇꯧꯏ꯫ ꯑꯗꯨꯕꯨ ꯃꯈꯣꯡꯗ ꯀꯅꯥꯒꯨꯝꯕ ꯑꯃꯅ ꯐꯥꯕꯒꯨꯝ ꯊꯥꯡꯗꯨꯅ ꯆꯠꯄ ꯌꯥꯈꯤꯗ꯭ꯔꯦ꯫ ꯃꯇꯧꯗꯨꯗ ꯁꯒꯣꯜ ꯑꯅꯤꯗꯨꯗꯤ ꯀꯟꯅ ꯀꯟꯅ ꯈꯣꯡꯕ ꯍꯦꯟꯖꯤꯜꯂꯛꯂꯤ꯫ ꯈꯣꯡꯅꯥꯡ ꯄꯥꯝꯕꯤꯗꯨꯗ ꯌꯥꯟꯊ ꯌꯥꯟꯊꯗꯨꯅ ꯂꯩꯔꯤꯕ ꯃꯔꯥꯁꯤꯡꯗꯨ ꯃꯊꯟꯇ ꯃꯔꯦꯡ ꯃꯔꯦꯡ ꯆꯠꯄ ꯍꯧꯔꯛꯏ꯫ ꯃꯨꯁꯤꯟ ꯃꯨꯁꯤꯟ ꯃꯨꯕ ꯃꯃꯤꯠꯅ ꯉꯧꯔꯣꯛ ꯉꯧꯕ ꯀꯌꯥ ꯈꯣꯡꯅꯥꯡ ꯄꯥꯝꯕꯤ ꯑꯗꯨꯗ ꯁꯤꯟꯕ ꯊꯨꯡꯅ ꯇꯣꯡ ꯇꯣꯡꯗꯨꯅ ꯂꯩꯔꯤ꯫ ꯑꯉꯥꯡ ꯀꯌꯥꯅ ꯀꯞꯄꯒꯤ ꯈꯣꯟꯖꯦꯜꯁꯨ ꯅꯥꯀꯣꯡ ꯁꯤꯡꯖꯥ ꯌꯩꯅ ꯇꯥꯔꯤ꯫ ꯈꯣꯡꯅꯥꯡꯒꯤ ꯃꯔꯥ ꯀꯌꯥ ꯑꯗꯨꯅ ꯃꯈꯣꯏ ꯑꯅꯤꯕꯨ ꯁꯦꯠꯅ ꯌꯦꯠꯁꯤꯟꯗꯨꯅ ꯊꯝꯈ꯭ꯔꯦ꯫ ꯃꯊꯛꯇ ꯇꯣꯡꯂꯝꯕ ꯐꯠꯇ꯭ꯔꯕ ꯂꯥꯏꯃꯨ ꯇꯤꯟꯃꯨ ꯀꯌꯥꯗꯨꯁꯨ ꯃꯤꯑꯣꯏ ꯑꯅꯤꯗꯨꯒꯤ ꯃꯁꯥꯗ ꯆꯣꯡꯁꯤꯟꯗꯨꯅ ꯃꯆꯦꯠ ꯃꯆꯦꯠ ꯁꯦꯠꯂꯒ ꯐꯤꯕꯝ ꯊꯤꯅ ꯈꯨꯗꯛ ꯑꯗꯨꯗ ꯍꯥꯠꯇꯣꯛꯂꯝꯃꯤ꯫ ꯃꯇꯧ ꯑꯗꯨꯗ ꯁꯒꯣꯜ ꯑꯅꯤꯗꯣ ꯑꯃꯨꯛꯇꯪ ꯍꯧꯅ ꯈꯣꯡꯂꯝꯂꯒ ꯃꯐꯝꯗꯨꯗꯒꯤ ꯌꯥꯡꯅ ꯆꯦꯟꯈꯤ꯫ ꯂꯝꯍꯨꯏ ꯀꯌꯥꯗꯨꯁꯨ ꯍꯧꯅ ꯍꯧꯅ ꯆꯤꯡꯃꯥꯏꯗ ꯅꯤꯟꯕ ꯃꯈꯩ ꯃꯈꯣꯏ ꯃꯁꯦꯜ ꯑꯣꯟꯁꯤꯟꯅꯗꯨꯅ ꯈꯣꯡꯂꯤ꯫ ꯑꯌꯨꯛ ꯑꯉꯟꯕꯒꯤ ꯃꯝꯁꯨꯞ ꯃꯝꯁꯨꯞ ꯇꯧꯕ ꯃꯇꯝ ꯑꯗꯨꯗ ꯄꯥꯔꯩꯍꯟꯕꯒ ꯈꯣꯏꯔꯥꯕꯒꯗꯨ ꯎꯅꯧ ꯁꯤꯡꯖꯥ ꯌꯥꯜꯂꯨꯁꯤ ꯍꯥꯏꯗꯅ ꯍꯧꯅꯔꯒ ꯂꯥꯛꯂꯝꯃꯤ꯫ ꯃꯤꯑꯣꯏ ꯑꯇꯩꯗꯒꯤ ꯃꯈꯣꯏ ꯑꯅꯤꯅ ꯄꯨꯡꯖꯥ ꯈꯔ ꯈꯖꯤꯛ ꯉꯟꯈꯠꯂꯤ꯫ ꯑꯁꯨꯝ ꯂꯥꯛꯄꯅ ꯆꯤꯡꯈꯣꯡꯗꯨ ꯌꯧꯁꯤꯜꯂꯛꯂꯤ꯫ ꯆꯤꯡꯈꯣꯡꯗꯨꯗ ꯍꯧꯔꯤꯕ ꯁꯅꯥ ꯈꯣꯡꯅꯥꯡ ꯄꯥꯝꯕꯤꯗꯨ ꯃꯗꯨꯒꯤ ꯃꯄꯥ ꯌꯧꯔꯛꯄꯗ ꯁꯒꯣꯜ ꯑꯃ ꯇꯥꯗꯨꯅ ꯂꯩꯔꯤꯕꯗꯨ ꯈꯣꯏꯔꯥꯕꯅ ꯍꯥꯟꯅ ꯍꯦꯛ ꯎꯔꯨꯔꯦ꯫ "ꯑꯦ, ꯏꯇꯥꯎ, ꯀꯔꯤꯅꯣ ꯁꯤꯗꯤ? ꯑꯩ, ꯁꯒꯣꯜꯅꯤꯅꯦ ꯏꯇꯥꯎ, ꯁꯤꯔꯕ ꯖꯥꯠꯂꯥ? ꯑꯃꯨꯛꯇ ꯌꯦꯡꯁꯤ ꯂꯥꯎꯅꯦ꯫ ꯃꯈꯧꯔꯤꯁꯤꯗ ꯇꯤꯃꯦꯟ ꯇꯥ ꯑꯃꯁꯨ ꯌꯨꯡꯗꯨꯅ ꯂꯩꯔꯦꯅꯦ꯫ ꯑꯁ, ꯅꯨꯡꯉꯥꯏꯇꯦꯅꯦ꯫" ꯁꯤ ꯍꯥꯏꯗꯅ ꯈꯣꯏꯔꯥꯕꯗꯨ ꯁꯒꯣꯜꯗꯨꯒꯤ ꯃꯅꯥꯛꯇ ꯆꯪꯗꯨꯅ ꯆꯦꯞꯊ ꯆꯦꯞꯊ ꯀꯣꯏꯌꯦꯡ ꯌꯦꯡꯂꯤ꯫ ꯄꯥꯔꯩꯍꯟꯕꯁꯨ ꯁꯒꯣꯜꯗꯨ ꯌꯦꯡꯂꯝꯂꯒ ꯑꯀꯣꯏꯕꯗꯨ ꯍꯥꯏꯐꯦꯠ ꯌꯦꯡꯂꯛꯄꯗ ꯈꯣꯡꯅꯥꯡꯗꯨꯒꯤ ꯃꯈꯣꯡꯗ ꯃꯤꯑꯣꯏ ꯑꯅꯤ ꯑꯍꯨꯝ ꯇꯥꯗꯨꯅ ꯂꯩꯔꯤꯕꯗꯨ ꯇꯞꯅ ꯇꯞꯅ ꯃꯌꯦꯛ ꯁꯦꯡꯅ ꯎꯔꯛꯂꯤ꯫ ꯄꯥꯔꯩꯍꯟꯕꯁꯨ ꯆꯦꯟꯁꯤꯟꯗꯨꯅ ꯇꯥꯗꯨꯅ ꯂꯩꯔꯤꯕ ꯃꯤꯑꯣꯏꯁꯤꯡꯗꯨꯕꯨ ꯌꯦꯡꯂꯤ꯫ ꯐꯤꯕꯝꯗꯨꯗꯤ ꯄꯨꯔꯥ ꯀꯩꯅꯣꯝ ꯇꯧꯔꯤ꯫ ꯉꯔꯥꯡ ꯃꯉꯛ ꯀꯛꯇꯨꯅ ꯍꯥꯠꯈꯤꯕ ꯅꯤꯄꯥ ꯑꯗꯨꯅ ꯃꯇꯥꯏ ꯑꯃꯗ ꯃꯁꯥꯒ ꯃꯀꯣꯛꯀ ꯇꯣꯈꯥꯏ ꯇꯣꯈꯥꯏ ꯂꯩꯔꯤ꯫ ꯑꯅꯤ ꯑꯃꯅ ꯈꯣꯡꯅꯥꯡꯒꯤ ꯅꯥꯀꯜ ꯑꯃꯗ ꯃꯈꯣꯡ ꯇꯠꯄ ꯌꯥꯎ, ꯃꯈꯨꯠ ꯇꯠꯄ ꯌꯥꯎ, ꯃꯀꯣꯛꯁꯤꯡꯗꯨꯁꯨ ꯆꯤꯡꯊꯠꯈꯤꯕꯒꯤ ꯃꯑꯣꯡꯗ ꯀꯦꯟꯕꯃꯛꯇꯤ ꯅꯠꯇꯕꯤ ꯊꯔꯥꯛ ꯊꯔꯥꯛ ꯌꯥꯟꯗꯨꯅ ꯂꯩ꯫ ꯃꯁꯥꯒꯤ ꯎꯟꯁꯥ ꯄꯨꯝꯕ ꯃꯇꯠ ꯃꯇꯠ ꯏꯍꯤꯡ ꯅꯥꯍꯤꯡ ꯁꯥꯈꯩ ꯂꯩꯔꯤ꯫ ꯍꯩꯅꯗꯕ ꯍꯪꯒꯣꯏꯕ ꯑꯃꯁꯨ ꯐꯥꯎꯔꯤ꯫ ꯅꯤꯄꯥ ꯑꯃꯒꯤ ꯇꯠꯂꯕ ꯃꯈꯨꯠꯇꯨꯅ ꯀꯔꯤꯒꯨꯝꯕ ꯑꯃ ꯆꯦꯠꯅ ꯄꯥꯏꯔꯤꯕꯗꯨ ꯄꯥꯔꯩꯍꯟꯕ ꯎꯔꯗꯨꯅ ꯍꯩꯅꯗ ꯍꯩꯅꯗ ꯆꯪꯁꯤꯟꯗꯨꯅ ꯑꯇꯠꯄ ꯃꯈꯨꯠꯇꯨꯗꯒꯤ ꯇꯞꯅ ꯂꯧꯊꯣꯛꯏ꯫ ꯀꯔꯤꯅꯣ ꯍꯥꯏꯕ ꯈꯪꯅꯤꯡꯂꯗꯨꯅ ꯍꯥꯡꯗꯣꯛꯇꯨꯅ ꯌꯦꯡꯂꯤ꯫ ꯈꯣꯏꯔꯥꯕꯁꯨ ꯆꯪꯁꯤꯜꯂꯛꯇꯨꯅ ꯃꯆꯤꯟꯒꯗꯨ ꯈꯨꯝꯂꯒ ꯍꯥꯏꯔꯛꯂꯤ, "ꯁꯨꯃꯥꯏꯅ ꯍꯥꯠꯄ ꯃꯤꯍꯥꯠꯁꯤꯕꯨ ꯀꯅꯥꯅ ꯍꯧꯅꯒꯦ? ꯑꯗꯨꯁꯨ ꯃꯌꯥꯝꯅ ꯈꯧꯇꯛ ꯆꯥꯅꯕ ꯈꯣꯡꯅꯥꯡ ꯃꯈꯣꯡ ꯑꯁꯤꯗ꯫ ꯁꯤꯗꯩꯗꯤ ꯈꯣꯡꯅꯥꯡ ꯃꯄꯥ ꯂꯥꯟꯕ ꯀꯅꯥꯝꯇ ꯉꯝꯃꯔꯣꯏ꯫ ꯍꯥꯟꯅꯗꯩ ꯈꯔꯒ ꯀꯤꯕꯒ꯫ ꯀꯔꯤꯅꯣ ꯏꯇꯥꯎ, ꯏꯇꯥꯎꯅ ꯄꯥꯏꯔꯤꯕꯗꯨꯅ ꯁꯅꯥ ꯂꯨꯄꯥꯒ ꯈꯔ ꯌꯥꯎꯔꯝꯂꯕꯗꯤ ꯐꯗꯧꯅꯤꯅꯦ꯫" ꯄꯥꯔꯩꯍꯟꯕꯒꯤ ꯃꯄꯥꯕꯨꯡ ꯑꯁꯤ ꯀꯣꯅꯨꯡꯒꯤ ꯐꯝꯅꯥꯏꯕ ꯑꯃꯗꯤ ꯂꯥꯟꯃꯤꯃꯛ ꯑꯣꯏꯗ꯭ꯔꯕꯁꯨ ꯀꯣꯅꯨꯡꯒ ꯈꯔ ꯃꯔꯤ ꯁꯝꯅꯕ ꯃꯤꯁꯛꯅꯤ꯫ ꯑꯗꯨꯅ ꯀꯣꯅꯨꯡꯒꯤ ꯃꯍꯩꯁꯪꯗ ꯂꯥꯏꯔꯤꯛ ꯇꯝꯃꯛꯏ꯫ ꯃꯥꯅ ꯈꯪꯖ ꯍꯩꯖꯕ ꯄꯨꯝꯕ ꯃꯆꯥ ꯄꯥꯔꯩꯍꯟꯕꯗ ꯂꯣꯏꯅ ꯇꯥꯛꯄꯤ ꯇꯝꯕꯤꯔꯝꯃꯤ꯫ ꯀꯣꯅꯨꯡꯒꯤ ꯃꯔꯝꯗꯁꯨ ꯋꯥ ꯀꯌꯥ ꯍꯥꯏꯕꯤ꯫ ꯑꯗꯨꯅ ꯄꯥꯔꯩꯍꯟꯕꯁꯨ ꯂꯥꯏꯔꯤꯛ ꯃꯌꯦꯛ ꯏꯕ ꯄꯥꯕ ꯂꯣꯏꯅ ꯍꯩꯔꯝꯃꯤ꯫ ꯃꯥꯅ ꯉꯁꯤ ꯊꯦꯡꯅꯔꯤꯕ ꯆꯦꯄꯥꯎꯁꯤꯡ ꯑꯗꯨ ꯍꯦꯛ ꯌꯦꯡꯕꯗ ꯁꯅꯥ ꯀꯣꯅꯨꯡꯒꯤ ꯑꯔꯣꯟꯕ ꯆꯦꯄꯥꯎꯅꯤ ꯍꯥꯏꯕ ꯈꯪꯂꯝꯃꯤ꯫ ꯑꯗꯨꯅ ꯄꯣꯠꯁꯛꯇꯨ ꯐꯠ ꯀꯣꯟꯁꯤꯟꯗꯨꯅ ꯀꯔꯤꯁꯨ ꯅꯠꯇꯕ ꯁꯥꯗꯨꯅ ꯈꯨꯝꯂꯛꯂꯤ, "ꯑꯗꯨꯅꯤ ꯏꯇꯥꯎ, ꯑꯩꯁꯨ ꯑꯗꯨꯝꯅ ꯈꯜꯂꯤꯕꯅꯤ꯫ ꯑꯗꯨꯕꯨ ꯀꯔꯤꯅꯣ ꯆꯤꯇꯠ ꯐꯤꯗꯠ ꯑꯣꯏꯔꯝꯃꯤꯗ꯫ ꯑꯗꯨ ꯏꯇꯥꯎ, ꯁꯤꯕꯨ ꯀꯝꯗꯧꯁꯤ ꯍꯥꯏꯅꯣ? ꯈꯨꯜꯂꯛꯇ ꯀꯨꯝꯗꯨꯅ ꯐꯥꯎꯁꯤ ꯃꯤꯌꯥꯝꯗ ꯍꯥꯏꯍꯧꯔꯨꯕꯅ ꯐꯔꯣꯏꯗ꯭ꯔꯥ? ꯁꯤꯔꯤꯕ ꯃꯤꯑꯣꯏꯁꯤꯡꯁꯤꯁꯨ ꯑꯆꯝꯕ ꯑꯃꯠꯇ ꯅꯠꯇꯦ꯫ ꯑꯩꯈꯣꯏ ꯄꯥꯕꯅ ꯍꯥꯏꯕꯗ ꯀꯣꯅꯨꯡꯒꯤ ꯑꯔꯣꯟꯕ ꯂꯥꯟꯃꯤꯁꯤꯡꯒꯤ ꯐꯤꯖꯣꯜꯁꯦ ꯑꯁꯨꯝꯅ ꯂꯣꯏꯅ ꯁꯦꯠꯂꯤ ꯍꯥꯏ꯫ ꯑꯗꯨꯅ ꯃꯈꯣꯏꯁꯦ ꯀꯣꯅꯨꯡꯒꯤ ꯑꯔꯣꯟꯕ ꯂꯥꯟꯃꯤ ꯁꯣꯏꯗꯅ ꯑꯣꯏꯔꯝꯒꯅꯤ꯫" ꯈꯣꯏꯔꯥꯕꯁꯨ ꯀꯩꯝꯇ ꯈꯟꯖꯤꯜꯂꯨꯗ꯭ꯔꯦ꯫ "ꯑꯗꯨꯗꯤ ꯏꯇꯥꯎ, ꯀꯝꯗꯧꯅꯤ? ꯑꯩꯈꯣꯏꯒꯤ ꯈꯨꯜꯁꯦ ꯑꯃꯨꯛ ꯑꯋꯥꯐꯝꯗ ꯇꯥꯗꯣꯏ ꯖꯥꯠꯂꯥ? ꯀꯣꯅꯨꯡꯒꯤ ꯂꯥꯟꯃꯤ ꯃꯌꯥꯝ ꯑꯃꯨꯛ ꯂꯥꯛꯂꯒ ꯈꯨꯟꯖꯥ ꯃꯌꯥꯝꯁꯤꯕꯨ ꯃꯐꯝ ꯃꯔꯥꯡ ꯈꯪꯗ ꯑꯣꯠꯂꯗꯤ ꯀꯝꯗꯧꯅꯤ? ꯑꯁ, ꯃꯊꯥꯕꯨ ꯁꯥꯏꯗ꯫ ꯑꯗꯨ ꯏꯇꯥꯎꯅ ꯍꯥꯏꯕꯗꯨꯅ ꯐꯅꯤ꯫ ꯂꯥꯛꯑꯣ, ꯆꯤꯡꯒ ꯑꯃꯠꯇ ꯆꯠꯂꯔꯣꯏꯁꯤ꯫ ꯃꯤ ꯈꯔꯁꯨ ꯂꯥꯛꯄ ꯃꯥꯜꯂꯤ, ꯈꯣꯟꯖꯦꯜ ꯇꯥꯏ꯫ ꯄꯨꯟꯅ ꯍꯥꯏꯅꯔꯨꯔꯁꯤ꯫" ꯑꯁꯨꯝꯅ ꯃꯈꯣꯏ ꯑꯅꯤꯁꯨ ꯍꯜꯂꯛꯏ꯫ ꯆꯤꯡꯗ ꯁꯤꯡ ꯌꯥꯟꯕ ꯂꯥꯛꯄ ꯃꯤꯑꯣꯏ ꯈꯔꯁꯨ ꯂꯝꯕꯤꯗ ꯊꯦꯡꯅꯔꯤ꯫ ꯃꯈꯣꯏꯗꯁꯨ ꯄꯥꯎꯗꯨ ꯇꯝꯃꯤ꯫ ꯑꯁꯨꯝꯅ ꯃꯊꯪ ꯃꯊꯪ ꯈꯨꯜ ꯄꯨꯝꯕ ꯁꯔꯥ ꯆꯟꯈ꯭ꯔꯦ꯫ ꯊꯪꯅꯕ ꯈꯨꯜꯒꯤ ꯃꯤꯑꯣꯏꯁꯤꯡ ꯐꯥꯎꯕ ꯂꯣꯏꯅ ꯌꯦꯡꯕ ꯂꯥꯛꯅꯔꯝꯃꯤ꯫ ꯃꯤꯑꯣꯏ ꯈꯨꯗꯤꯡꯃꯛꯀꯤ ꯋꯥꯈꯜ ꯃꯤꯄꯥꯏꯕ, ꯑꯀꯤꯕ ꯂꯣꯏꯅ ꯐꯥꯎꯅꯩ, ꯇꯨꯡꯗ ꯑꯃꯨꯛ ꯀꯔꯤ ꯊꯣꯛꯂꯛꯀꯅꯤ ꯍꯥꯏꯗꯅ꯫ ꯑꯗꯨꯕꯨ ꯐꯤꯕꯝ ꯆꯥꯗ꯭ꯔꯕ ꯑꯁꯤꯕ ꯍꯛꯆꯥꯡꯁꯤꯡꯗꯨꯕꯨ ꯁꯨꯝ ꯊꯝꯕꯗꯤ ꯌꯥꯗꯕꯅ, ꯏꯔꯩꯄꯨꯡ ꯑꯁꯤꯒꯤ ꯈꯨꯟꯖꯥ ꯃꯤꯑꯣꯏꯁꯤꯡ, ꯑꯍꯜ ꯂꯃꯟ ꯀꯌꯥꯅ ꯈꯨꯗꯛꯇ ꯃꯤꯐꯝ ꯑꯃ ꯐꯝꯗꯨꯅ ꯀꯝꯗꯧꯁꯤꯒꯦ ꯍꯥꯏꯗꯅ ꯋꯥꯇꯥꯅꯔꯝꯃꯤ꯫ ꯄꯥꯔꯩꯍꯟꯕꯒꯤ ꯃꯄꯥꯕꯨꯡ ꯄꯤꯁꯛꯁꯨ ꯃꯤꯐꯝ ꯑꯗꯨꯕꯨ ꯃꯀꯣꯛ ꯆꯤꯡꯅ ꯌꯥꯎꯔꯝꯃꯤ꯫ ꯃꯤꯌꯥꯝꯕꯨ ꯌꯦꯡꯅ ꯄꯤꯁꯛꯅ ꯍꯥꯏꯔꯛꯂꯤ, "ꯃꯤꯐꯝ ꯑꯁꯤꯗ ꯌꯥꯎꯕꯤꯔꯤꯕ ꯑꯍꯜ ꯂꯃꯟ ꯑꯃꯗꯤ ꯏꯆꯥ ꯏꯅꯥꯎ ꯄꯨꯝꯅꯃꯛ ꯇꯥꯕꯤꯌꯨ꯫ ꯉꯁꯤ ꯐꯤꯕꯝ ꯆꯥꯗꯅ ꯃꯤꯍꯥꯠ ꯊꯤꯅ ꯁꯤꯔꯝꯂꯤꯕ ꯃꯤꯑꯣꯏ ꯑꯍꯨꯝ ꯑꯁꯤ ꯀꯣꯅꯨꯡꯒꯤ ꯑꯔꯣꯟꯕ ꯂꯥꯟꯃꯤ ꯉꯥꯛꯇꯅꯤ꯫ ꯑꯗꯨꯕꯨ ꯏꯅꯤꯡꯊꯧ ꯀꯩꯐꯥꯕꯅ ꯀꯣꯟꯕ ꯀꯣꯅꯨꯡꯒꯤ ꯂꯥꯟꯃꯤꯗꯤ ꯅꯠꯇꯦ꯫ ꯀꯔꯝꯕ ꯅꯤꯡꯊꯧꯒꯤ ꯑꯔꯣꯟꯕ ꯂꯥꯟꯃꯤꯅꯣ ꯍꯥꯏꯕꯗꯨꯗꯤ ꯑꯩꯅꯁꯨ ꯈꯪꯕ ꯉꯝꯗ꯭ꯔꯦ꯫ ꯑꯗꯨꯅ ꯍꯛꯆꯥꯡꯁꯤꯡ ꯑꯁꯤꯁꯨ ꯑꯁꯨꯝꯅ ꯊꯝꯕꯗꯤ ꯌꯥꯔꯣꯏꯗꯕ ꯐꯤꯕꯝ ꯍꯥꯏꯕꯗꯨ ꯑꯣꯏꯔꯦ꯫ ꯁꯤꯔꯝꯂꯤꯕ ꯃꯐꯝꯁꯤꯁꯨ ꯑꯩꯈꯣꯏꯒꯤ ꯏꯔꯩꯄꯨꯡꯁꯤꯒꯤ ꯖꯒꯥ ꯑꯣꯏꯕꯅ ꯍꯧꯖꯤꯛꯃꯛ ꯈꯨꯟꯖꯥ ꯃꯤꯑꯣꯏꯁꯤꯡꯅ ꯃꯊꯧ ꯃꯉꯝ ꯇꯧꯗꯨꯅ ꯂꯣꯏꯁꯤꯟꯈ꯭ꯔꯁꯤ꯫ ꯁꯅꯥ ꯈꯣꯡꯅꯥꯡ ꯃꯈꯣꯡ ꯑꯁꯤꯁꯨ ꯀꯔꯝꯕ ꯃꯐꯝꯅꯣ ꯃꯤꯌꯥꯝꯅ ꯍꯦꯟꯅ ꯈꯪꯅꯔꯕ ꯋꯥꯐꯝꯅꯤ꯫ ꯑꯗꯨꯅ ꯉꯜꯂꯤꯉꯩ ꯃꯇꯝꯁꯤꯗ ꯌꯥꯡꯅ ꯂꯣꯏꯁꯤꯟꯅꯕ ꯇꯧꯁꯤ꯫ ꯏꯄꯨ ꯍꯣꯏ, ꯈꯨꯔꯥ ꯍꯣꯏꯅꯁꯨ ꯀꯔꯤ ꯈꯟꯕꯤꯕ ꯑꯗꯨꯝ ꯍꯥꯏꯕꯤꯌꯨ꯫" ꯈꯔ ꯑꯍꯜ ꯑꯣꯏꯔꯕ ꯅꯤꯄꯥ ꯑꯃꯅ ꯍꯥꯏꯔꯛꯂꯤ, "ꯏꯕꯨꯡꯉꯣ ꯄꯤꯁꯛꯅ ꯍꯥꯏꯔꯤꯕ ꯋꯥꯐꯝꯁꯦ ꯃꯁꯤꯅ ꯈ꯭ꯋꯥꯏꯗꯒꯤ ꯐꯒꯅꯤ꯫ ꯏꯅꯤꯡꯊꯧ ꯀꯩꯐꯥꯕꯅ ꯀꯣꯟꯕ ꯀꯣꯅꯨꯡꯒꯤ ꯂꯥꯟꯃꯤ ꯅꯠꯇꯦꯁꯨ ꯍꯥꯏꯔꯕꯅꯤꯅ, ꯃꯤꯑꯣꯏꯁꯤꯡꯁꯤꯕꯨ ꯃꯇꯝ ꯈꯖꯤꯛ ꯐꯥꯎ ꯄꯟꯊꯗꯅ ꯃꯊꯧ ꯃꯉꯝ ꯇꯧꯅꯕ ꯁꯤꯟ ꯂꯥꯡꯂꯣ꯫ ꯀꯨꯏꯊꯔꯕꯗꯤ ꯋꯥ ꯌꯥꯝꯅ ꯌꯥꯝꯅꯔꯛꯄꯁꯨ ꯌꯥꯏ꯫ ꯑꯩꯈꯣꯏꯒꯤ ꯏꯔꯩꯄꯨꯡ ꯈꯨꯜ ꯑꯁꯤꯁꯨ ꯑꯋꯥꯐꯝꯗ ꯇꯥꯔꯛꯂꯣꯏ ꯍꯥꯏꯅꯤꯡꯉꯥꯏ ꯂꯩꯇꯦ꯫" ꯂꯩꯔꯤꯕ ꯃꯤꯑꯣꯏꯁꯤꯡꯗꯨꯁꯨ ꯄꯤꯁꯛꯀꯤ ꯋꯥꯐꯝ ꯑꯗꯨꯗ ꯂꯣꯏꯅ ꯌꯥꯔꯝꯃꯤ꯫ ꯑꯍꯜꯗꯨꯅ ꯑꯃꯨꯛ ꯃꯈꯥ ꯇꯥꯔꯛꯂꯤ, "ꯑꯗꯨꯗꯤ ꯏꯕꯨꯡꯉꯣ ꯄꯤꯁꯛ, ꯁꯨꯝꯗꯧꯔꯣ꯫ ꯅꯪꯅ ꯑꯉꯥꯡꯁꯤꯡꯁꯦ ꯈꯔ ꯁꯤꯜ ꯂꯥꯡꯕꯤꯔꯣ꯫ ꯁꯤ ꯇꯧ, ꯁꯤ ꯇꯧ ꯍꯥꯏꯕꯗꯨ ꯁꯤꯔꯕ ꯐꯤꯕꯝꯁꯤꯁꯨ ꯌꯥꯝꯅ ꯐꯤꯕꯝ ꯀꯥꯏꯔꯦ꯫ ꯑꯗꯨꯅ ꯅꯪꯅ ꯇꯥꯛꯂꯒ ꯐꯅ ꯐꯅꯕ ꯍꯧꯖꯤꯛꯃꯛ ꯂꯣꯏꯁꯤꯟꯅꯕ ꯇꯧꯔꯣ꯫ ꯑꯃꯥꯏꯕ ꯈꯨꯜ ꯑꯗꯨꯁꯨ ꯁꯅꯥ ꯈꯣꯡꯅꯥꯡ ꯃꯈꯣꯡꯗ ꯂꯥꯏꯊꯧ ꯑꯃꯗꯤ ꯇꯧꯕꯤꯗꯕ ꯌꯥꯗꯦꯅ ꯈꯔ ꯀꯟꯅ ꯍꯥꯏꯌꯨ꯫ ꯅꯠꯇ꯭ꯔꯕꯗꯤ ꯈꯨꯜ ꯂꯩꯀꯥꯏꯁꯦ ꯃꯑꯣꯡ ꯑꯃ ꯇꯥꯔꯛꯂꯣꯏꯗꯧꯔꯤ꯫" ꯑꯁꯨꯝꯅ ꯄꯤꯁꯛꯅ ꯂꯝꯖꯤꯡꯗꯨꯅ ꯐꯤꯕꯝ ꯀꯥꯏꯅ ꯁꯤꯔꯕ ꯃꯤꯑꯣꯏꯁꯤꯡꯗꯨꯒꯤ ꯃꯊꯧ ꯃꯉꯝꯁꯨ ꯆꯤꯡꯈꯣꯡꯗꯨꯒꯤ ꯃꯆꯤ ꯑꯃꯗ ꯇꯧꯔꯝꯃꯤ꯫ ꯑꯁꯤꯕ ꯑꯅꯤ ꯑꯃꯗꯤ ꯃꯈꯣꯡ ꯃꯈꯨꯠ ꯂꯣꯏꯅ ꯇꯠꯂꯕꯅꯤꯅ ꯀꯅꯥꯅ ꯀꯅꯥꯅꯣ ꯃꯊꯣꯡ ꯃꯔꯝ ꯈꯪꯗ ꯌꯥꯅ ꯌꯥꯅꯕ ꯄꯪꯍꯥꯞꯇ ꯍꯥꯞꯆꯤꯟꯗꯨꯅ ꯇꯧꯗꯕꯗꯤ ꯌꯥꯗ ꯌꯥꯅ ꯌꯥꯅꯕ ꯁꯤꯜꯂꯝꯃꯤ꯫ ꯄꯨꯝꯅꯃꯛ ꯄꯤꯁꯛꯅ ꯇꯧꯔꯒ ꯂꯣꯏꯁꯤꯜꯂꯝꯃꯤ꯫ ꯑꯗꯨꯕꯨ ꯈꯣꯡꯅꯥꯡ ꯃꯈꯣꯡ ꯑꯗꯨꯗ ꯂꯥꯏ ꯈꯣꯏꯔꯝꯕꯒꯤ ꯋꯥꯐꯝ ꯑꯗꯨꯗꯤ ꯀꯨꯜꯂꯅ ꯌꯥꯔꯛꯂꯝꯗꯦ꯫ ꯂꯥꯏꯊꯧꯗꯨ ꯇꯧꯕ ꯉꯝꯂꯣꯏ, ꯑꯇꯣꯞꯄ ꯑꯃꯥꯏꯕ ꯑꯃ ꯑꯣꯏꯅ ꯊꯤꯕꯤꯌꯨ ꯍꯥꯏꯗꯅ ꯍꯥꯏꯔꯛꯂꯝꯃꯤ꯫ ꯃꯔꯝ ꯑꯁꯤꯅ ꯏꯔꯩꯄꯨꯡꯁꯤꯒꯤ ꯈꯨꯟꯖꯥ ꯃꯤꯑꯣꯏ ꯈꯨꯗꯤꯡꯃꯛ ꯑꯀꯤꯕ ꯃꯤꯄꯥꯏꯕ ꯍꯦꯜꯂꯝꯃꯤ꯫ ꯅꯨꯃꯤꯠꯁꯤꯗꯒꯤ ꯌꯨꯝꯊꯣꯡ ꯈꯨꯗꯤꯡꯃꯛ ꯍꯦꯟꯅ ꯆꯦꯛꯁꯤꯟꯅ ꯊꯣꯡ ꯆꯦꯠꯅ ꯂꯣꯟꯗꯨꯅ ꯂꯥꯏ ꯇꯤꯟ ꯆꯪꯗꯅꯕ ꯄꯥꯝꯕꯩ ꯀꯌꯥ ꯇꯧꯔꯒ ꯂꯩꯅꯔꯝꯃꯤ꯫ ꯅꯣꯡꯃ ꯅꯤꯅꯤꯒꯤ ꯃꯇꯝꯁꯨ ꯍꯧꯈꯤꯔꯝꯃꯤ꯫ ꯆꯤꯡꯂꯣꯟ ꯃꯉꯥ ꯇꯔꯨꯛꯂꯣꯝ ꯂꯥꯜꯂꯒ ꯂꯩꯕ ꯅꯤꯡꯊꯧꯒꯤ ꯀꯣꯅꯨꯡ ꯑꯃꯈꯛꯅꯤ꯫ ꯀꯣꯅꯨꯡꯗꯨꯒꯤ ꯃꯅꯨꯡꯗ ꯊꯝꯂꯤꯕ ꯅꯤꯡꯊꯧꯒꯤ ꯑꯔꯣꯟꯕ ꯀꯥꯗꯨꯗꯅꯤ꯫ ꯃꯃꯥꯏ ꯈꯨꯝꯕ ꯐꯤꯖꯣꯜ ꯑꯃꯨꯕ ꯉꯥꯛꯇ ꯁꯦꯠꯄ ꯂꯥꯟꯃꯤ ꯑꯃ ꯈꯨꯔꯨ ꯈꯨꯗ ꯀꯨꯟꯗꯨꯅ ꯅꯤꯡꯊꯧ ꯈꯣꯏꯔꯦꯜ ꯂꯥꯛꯄꯗ ꯍꯥꯏꯔꯤ, "ꯏꯅꯤꯡꯊꯧ, ꯅꯅꯥꯏ ꯑꯩꯈꯣꯏꯅ ꯊꯤꯕ ꯌꯥꯕ ꯊꯤꯔꯤ꯫ ꯑꯔꯣꯟꯕ ꯂꯥꯟꯃꯤꯁꯤꯡ ꯆꯥꯈꯥꯏꯗꯨꯅ ꯃꯐꯝ ꯈꯨꯗꯤꯡ ꯊꯥꯗꯣꯛꯂꯒ ꯀꯣꯏꯅ ꯌꯦꯡꯖꯕꯅꯤ꯫ ꯆꯠꯈꯤꯕ ꯂꯥꯟꯃꯤ ꯈꯨꯗꯤꯡꯃꯛ ꯉꯔꯥꯡ ꯑꯍꯤꯡꯒꯤ ꯃꯇꯝꯗ ꯂꯣꯏꯅ ꯀꯣꯅꯨꯡꯗ ꯊꯨꯡꯂꯔꯦ꯫ ꯑꯩ ꯏꯁꯥꯃꯛ ꯑꯋꯥꯡ ꯃꯥꯏꯀꯩ ꯄꯥꯡꯖꯕꯅꯤ꯫ ꯆꯠꯈꯤꯕ ꯑꯔꯣꯟꯕ ꯁꯒꯣꯜ ꯂꯥꯟꯃꯤ ꯑꯅꯤ ꯑꯗꯨꯒꯤ ꯃꯁꯥꯗꯤ ꯌꯥꯎꯔꯛꯇ ꯁꯒꯣꯜ ꯈꯛꯇꯃꯛ ꯆꯤꯡꯒꯣꯜ ꯑꯃꯗ ꯑꯩꯈꯣꯏꯅ ꯊꯦꯡꯅꯖꯔꯨꯔꯦ꯫ ꯃꯗꯨꯗꯒꯤꯗꯤ ꯑꯩꯒꯤ ꯈꯣꯡꯕꯨ ꯑꯗꯨꯒ ꯁꯒꯣꯜ ꯑꯗꯨꯅ ꯍꯜꯂꯛꯂꯤꯕ ꯑꯗꯨꯒꯤ ꯃꯥꯏꯀꯩ ꯇꯝꯅ ꯆꯠꯇꯨꯅ ꯆꯦꯛꯁꯤꯟꯅ ꯊꯤꯖꯔꯛꯏ꯫ ꯃꯥꯏꯈꯨꯝ ꯍꯥꯡꯗꯨꯅ ꯑꯆꯝꯕ ꯈꯨꯟꯖꯥ ꯃꯤꯑꯣꯏ ꯁꯥꯗꯨꯅ ꯆꯠꯆꯕꯅꯤ꯫ ꯑꯗꯨꯕꯨ ꯏꯅꯤꯡꯊꯧ꯫" ꯅꯤꯡꯊꯧ ꯈꯣꯏꯔꯦꯜ ꯂꯥꯛꯄ ꯃꯈꯨꯠꯇꯨꯅ ꯑꯁꯥꯡꯕ ꯃꯀꯣꯏꯗꯨ ꯅꯥꯟꯗꯨꯅ ꯍꯥꯏꯔꯛꯂꯤ, "ꯃꯗꯨꯗꯒꯤꯗꯤ ꯀꯩꯗꯧꯔꯕ? ꯃꯈꯥ ꯍꯥꯏꯔꯛꯎ꯫" ꯂꯥꯟꯃꯤꯗꯨꯁꯨ ꯇꯞꯅ ꯃꯈꯥ ꯇꯥꯔꯛꯂꯤ, "ꯏꯅꯤꯡꯊꯧ, ꯏꯅꯤꯡꯊꯧꯒꯤ ꯌꯦꯛꯅꯕ ꯑꯣꯏꯔꯤꯕ ꯃꯉꯛ ꯀꯟꯈ꯭ꯔꯕ ꯅꯤꯡꯊꯧ ꯀꯩꯐꯥꯕꯅ ꯀꯣꯟꯕ ꯈꯨꯟ ꯏꯔꯩꯄꯨꯡꯗꯅꯤ꯫ ꯏꯔꯩꯄꯨꯡꯒꯤ ꯈꯨꯟꯖꯥ ꯃꯤꯑꯣꯏ ꯈꯔ ꯊꯦꯡꯅꯗꯨꯅ ꯋꯥꯔꯤ ꯋꯥꯇꯥꯏ ꯀꯌꯥꯁꯨ ꯇꯧꯔꯛꯏ꯫ ꯃꯗꯨꯗ ꯃꯣꯏꯅ ꯍꯥꯏꯔꯛꯄꯗ ꯏꯔꯩꯄꯨꯡꯒꯤ ꯈꯨꯟꯗꯣꯜ ꯆꯤꯡꯈꯣꯡ ꯑꯗꯨꯗ ꯁꯅꯥ ꯈꯣꯡꯅꯥꯡ ꯄꯥꯝꯕꯤ ꯑꯆꯧꯕ ꯑꯃ ꯍꯧꯍꯧꯏ꯫ ꯃꯗꯨꯒꯤ ꯃꯈꯣꯡꯗ ꯏꯅꯤꯡꯊꯧꯒꯤ ꯂꯥꯟꯃꯤ ꯑꯣꯏꯒꯅꯤ ꯍꯥꯏꯗꯨꯅ ꯆꯤꯡꯅꯕ ꯃꯤꯑꯣꯏ ꯑꯍꯨꯝꯈꯛ ꯐꯤꯕꯝ ꯀꯥꯏꯅ ꯁꯤꯗꯨꯅ ꯂꯩꯔꯝꯃꯤ ꯍꯥꯏ꯫ ꯑꯌꯨꯛ ꯑꯉꯟꯕꯗ ꯊꯦꯡꯅꯕ ꯑꯣꯏꯔꯕ ꯃꯥꯜꯂꯤ꯫ ꯅꯤꯡꯊꯧ ꯀꯩꯐꯥꯕꯒꯤ ꯂꯥꯟꯃꯤ ꯅꯠꯇꯦ ꯈꯪꯂꯗꯨꯅ ꯁꯅꯥ ꯈꯣꯡꯅꯥꯡꯗꯨꯒꯤ ꯃꯅꯥꯛꯇ ꯑꯗꯨꯃꯛ ꯂꯩꯔꯣꯜ ꯆꯟꯈ꯭ꯔꯦ ꯍꯥꯏ꯫ ꯑꯗꯣ ꯏꯅꯤꯡꯊꯧ, ꯅꯅꯥꯏ ꯑꯩꯅ ꯀꯨꯞꯅ ꯊꯤꯖꯔꯕ ꯃꯇꯨꯡꯗ ꯃꯈꯣꯏ ꯑꯍꯨꯝꯗꯨ ꯑꯃꯅ ꯅꯤꯡꯊꯧꯒꯤ ꯃꯥꯌꯣꯛꯇ ꯂꯩꯕ ꯍꯨꯔꯥꯟꯕ ꯃꯤꯊꯤꯕꯣꯡ ꯑꯗꯨꯅꯤ꯫ ꯑꯅꯤꯗꯨꯅ ꯑꯔꯣꯟꯕ ꯂꯥꯟꯃꯤ ꯍꯨꯔꯥꯟꯕꯗꯨꯕꯨ ꯇꯥꯟꯅꯈꯤꯕ ꯃꯈꯣꯏꯗꯨꯅꯤ꯫" ꯈꯣꯏꯔꯦꯜ ꯂꯥꯛꯄ ꯇꯍꯥ ꯇꯍꯥ ꯇꯧꯗꯨꯅ ꯋꯥ ꯃꯔꯛ ꯊꯠꯂꯛꯏ, "ꯑꯗꯨꯗꯤ ꯑꯩꯒꯤ ꯆꯦꯄꯥꯎꯗꯨꯗꯤ ꯐꯪꯂꯛꯂꯕ꯭ꯔꯥ?" "ꯇꯞꯊꯕꯤꯌꯨ ꯏꯅꯤꯡꯊꯧ, ꯅꯅꯥꯏꯅ ꯀꯨꯞꯅ ꯊꯤꯖꯔꯤ꯫ ꯆꯦꯄꯥꯎꯗꯨ ꯏꯈꯨꯠꯁꯤꯅꯗꯤ ꯐꯪꯖꯔꯛꯇ꯭ꯔꯤ꯫ ꯑꯗꯨꯕꯨ ꯑꯁꯤꯕ ꯍꯛꯆꯥꯡꯁꯤꯡꯁꯤꯗꯒꯤ ꯀꯔꯤꯒꯨꯝꯕ ꯄꯣꯠꯁꯛ ꯑꯃꯠꯇ ꯐꯪꯗꯦ꯫ ꯃꯣꯏꯁꯨ ꯊꯤꯔꯨꯗꯤ ꯍꯥꯏꯔꯤ꯫ ꯐꯤꯕꯝ ꯆꯥꯗꯅ ꯁꯤꯔꯝꯕꯗꯨ ꯎꯕꯗ ꯈꯨꯗꯛꯇ ꯑꯗꯨꯃꯛ ꯃꯊꯧ ꯃꯉꯝ ꯂꯣꯏꯁꯤꯟꯈ꯭ꯔꯦ ꯍꯥꯏ꯫ ꯅꯅꯥꯏꯅ ꯈꯟꯖꯕꯗ ꯃꯤꯊꯤꯕꯣꯡ ꯍꯨꯔꯥꯟꯕꯗꯨꯒꯤ ꯃꯁꯥꯗ ꯆꯦꯄꯥꯎꯗꯨ ꯁꯥꯒꯣꯟꯅꯗꯨꯅ ꯑꯗꯨꯃꯛ ꯂꯩꯔꯝꯂꯒꯅꯤ ꯍꯥꯏꯗꯅ ꯈꯜꯂꯤ꯫" ꯈꯣꯏꯔꯦꯜ ꯂꯥꯛꯄꯗꯨ ꯉꯥꯏꯍꯥꯛ ꯇꯨꯃꯤꯟꯅ ꯂꯩ꯫ ꯋꯥꯈꯜ ꯍꯥꯏꯐꯦꯠ ꯇꯧꯔꯒ ꯇꯞꯅ ꯑꯃꯨꯛ ꯍꯥꯏꯔꯛꯏ, "ꯃꯗꯨ ꯑꯣꯏꯔꯕꯗꯤ ꯐꯩ꯫ ꯑꯗꯨꯕꯨ ꯑꯩꯒꯤ ꯌꯦꯛꯅꯕ ꯑꯣꯏꯔꯤꯕ ꯅꯤꯡꯊꯧ ꯀꯩꯐꯥꯕ, ꯃꯍꯥꯛꯅ ꯀꯣꯟꯕ ꯈꯨꯜ ꯑꯃꯒꯤ ꯃꯅꯨꯡꯗ ꯑꯩꯒꯤ ꯑꯗꯨꯛ ꯂꯨꯔꯕ ꯄꯣꯠꯁꯛ ꯑꯗꯨꯕꯨ ꯊꯝꯕ ꯍꯥꯏꯕꯁꯦ ꯇꯨꯡꯗ ꯑꯩꯒꯤ ꯑꯆꯧꯕ ꯃꯥꯏꯊꯤꯕ ꯑꯃ ꯑꯣꯏꯔꯛꯀꯅꯤ꯫ ꯀꯣꯅꯨꯡꯁꯤꯒꯤ ꯑꯔꯣꯠ ꯑꯊꯨꯞ ꯄꯨꯝꯅꯃꯛ ꯆꯦꯄꯥꯎꯗꯨꯗ ꯃꯌꯦꯛ ꯁꯦꯡꯅ ꯏꯈꯤꯕꯅꯤ꯫ ꯑꯩꯒꯤ ꯑꯣꯏꯕ ꯑꯔꯣꯟꯕ ꯂꯝꯕꯤ ꯀꯌꯥ ꯇꯥꯛꯄ ꯆꯦꯛꯇꯨꯁꯨ ꯌꯥꯎꯈꯤꯕ ꯑꯣꯏꯕꯅ ꯑꯩꯅ ꯃꯊꯥ ꯍꯦꯟꯅ ꯁꯥꯕꯅꯤ꯫ ꯑꯩꯅ ꯂꯥꯏꯊꯣꯛꯂꯨꯕ ꯑꯣꯏꯕꯒꯤ ꯐꯤꯕꯝꯁꯤ ꯌꯧꯔꯤꯕꯅꯤ꯫ ꯑꯗꯨꯕꯨ ꯐꯔꯦ, ꯃꯤꯀꯨꯞꯁꯤꯗꯒꯤ ꯍꯧꯗꯨꯅ ꯅꯪꯅ ꯄꯨꯝꯅꯃꯛ ꯐꯅꯕ ꯁꯤꯜꯂꯨ꯫ ꯑꯔꯣꯟꯕ ꯂꯝꯕꯤ ꯈꯨꯗꯤꯡꯃꯛ ꯂꯣꯏꯅ ꯆꯦꯛꯁꯤꯟꯅ ꯉꯥꯛ ꯁꯦꯟꯒꯗꯕꯅꯤ꯫ ꯑꯗꯨꯒ ꯃꯔꯨ ꯑꯣꯏꯅ ꯏꯔꯩꯄꯨꯡꯒꯤ ꯁꯅꯥ ꯈꯣꯡꯅꯥꯡ ꯃꯈꯣꯡ ꯑꯗꯨꯗ ꯃꯤꯆꯝ ꯁꯥꯗꯨꯅ ꯂꯥꯟꯃꯤ ꯈꯔ ꯊꯥꯈꯣ꯫ ꯃꯐꯝꯗꯨꯗ ꯁꯒꯣꯜ ꯇꯣꯡꯗꯨꯅ ꯆꯪꯕ ꯌꯥꯔꯣꯏ꯫ ꯂꯥꯞꯇꯛꯅ ꯎꯃꯪ ꯑꯃꯗ ꯁꯒꯣꯜꯁꯤꯡ ꯑꯗꯨ ꯄꯨꯟꯗꯨꯅ ꯊꯝꯒꯗꯕꯅꯤ꯫ ꯑꯗꯨꯒ ꯃꯈꯣꯡꯅ ꯃꯐꯝ ꯑꯗꯨ ꯇꯝꯅ ꯆꯠꯂꯒ ꯑꯍꯤꯡꯒꯤ ꯃꯇꯝꯗ ꯑꯁꯤꯕ ꯍꯛꯆꯥꯡꯁꯤꯡ ꯑꯗꯨꯕꯨ ꯂꯩꯕꯥꯛ ꯂꯩꯔꯣꯜ ꯆꯟꯈꯤꯕ ꯃꯐꯝ ꯑꯗꯨ ꯍꯣꯒꯥꯏꯗꯨꯅ ꯆꯦꯛꯁꯤꯟꯅ ꯌꯣꯝꯂꯒ ꯄꯨꯔꯛꯀꯗꯕꯅꯤ꯫ ꯀꯔꯤꯒꯨꯝꯕ ꯃꯇꯝ ꯑꯁꯤꯅ ꯀꯨꯏꯁꯟꯈ꯭ꯔꯕꯗꯤ ꯅꯤꯡꯊꯧ ꯀꯩꯐꯥꯕꯅ ꯀꯔꯤ ꯊꯣꯛꯂꯛꯂꯕꯅꯣ ꯍꯥꯏꯗꯅ ꯁꯣꯏꯗꯅ ꯃꯤ ꯊꯥꯗꯣꯛꯇꯨꯅ ꯊꯤꯕ ꯍꯧꯔꯛꯀꯅꯤ꯫ ꯑꯗꯨꯅ ꯌꯥꯝꯅ ꯆꯦꯛꯁꯤꯟꯅ ꯅꯤꯅꯤ ꯍꯨꯝꯅꯤꯁꯤꯒꯤ ꯃꯅꯨꯡꯗ ꯊꯕꯛ ꯄꯨꯝꯕ ꯂꯣꯏꯁꯤꯟꯅꯕ ꯇꯧ꯫ ꯌꯥꯔꯦ, ꯊꯣꯛꯈ꯭ꯔꯣ꯫ ꯑꯩ ꯇꯨꯃꯤꯟꯅ ꯉꯥꯏꯍꯥꯛꯇ ꯄꯣꯊꯥꯍꯧꯒꯦ꯫" "ꯐꯒꯅꯤ ꯅꯤꯡꯊꯧ, ꯅꯅꯥꯏꯅ ꯐꯅꯕ ꯁꯤꯟꯖꯔꯒꯦ꯫" ꯑꯁꯤ ꯍꯥꯏꯔꯝꯗꯨꯅ ꯂꯥꯟꯃꯤꯗꯨꯁꯨ ꯊꯣꯛꯈꯤ꯫ ꯅꯤꯡꯊꯧ ꯈꯣꯏꯔꯦꯜ ꯂꯥꯛꯄꯁꯨ ꯃꯊꯥ ꯁꯥꯅ ꯁꯅꯥ ꯀꯥꯅꯨꯡ ꯑꯗꯨꯗ ꯋꯥꯈꯜ ꯀꯌꯥ ꯈꯟꯗꯨꯅ ꯂꯩꯍꯧꯔꯤ꯫ ꯁꯣꯝꯗꯅ ꯀꯝꯗꯧꯔꯤ? ꯏꯔꯩꯄꯨꯡ ꯈꯨꯜꯗꯅꯤ꯫ ꯅꯨꯃꯤꯗꯥꯡꯗꯣ ꯐꯅꯗꯤ ꯊꯦꯡꯂꯤ꯫ ꯈꯨꯜꯒꯤ ꯃꯤꯑꯣꯏ ꯀꯅꯥꯁꯨ ꯃꯝꯃꯨ ꯃꯝꯁꯤꯟꯈ꯭ꯔꯕꯗꯤ ꯌꯨꯝꯗꯒꯤ ꯃꯄꯥꯜ ꯀꯅꯥꯁꯨ ꯊꯣꯛꯅꯗ꯭ꯔꯕꯅꯤ꯫ ꯑꯗꯨꯕꯨ ꯄꯥꯈꯪ ꯃꯆꯥ ꯃꯤꯀꯤ ꯂꯥꯏꯀꯤꯗꯕ, ꯑꯍꯜ ꯂꯃꯟꯅ ꯉꯥꯡꯂꯕꯁꯨ ꯂꯧꯗꯕ ꯃꯈꯣꯏ ꯅꯤꯄꯥ ꯑꯍꯨꯝꯗꯨ ꯍꯤꯗꯥꯛꯁꯨ ꯉꯥꯎꯔꯤ ꯉꯥꯎꯔꯤ ꯇꯧꯗꯨꯅ ꯈꯨꯟꯗꯣꯜꯒꯤ ꯆꯤꯡꯈꯣꯡ ꯂꯝꯕꯤ ꯑꯗꯨꯗ ꯃꯌꯨꯝ ꯍꯜꯂꯛꯂꯤ꯫ ꯂꯝꯕꯤꯗꯨꯁꯨ ꯆꯨꯝꯅꯒ ꯂꯥꯛꯄ ꯅꯠꯇꯦ꯫ ꯃꯁꯥꯗꯨꯁꯨ ꯍꯤꯗꯥꯛ ꯉꯥꯎꯕꯒꯤ ꯍꯥꯏ ꯍꯥꯏꯗꯅ ꯏꯁꯩꯕꯨ ꯁꯛꯄꯣ ꯀꯣꯏꯔꯥꯎꯕꯨ ꯂꯥꯎꯕꯣ ꯇꯧꯗꯨꯅ ꯃꯣꯏꯒꯤ ꯊꯣꯛꯄ ꯂꯥꯡ ꯂꯥꯡꯗꯅꯅꯤ ꯂꯥꯛꯂꯤꯕꯗꯣ꯫ ꯁꯨꯝ ꯂꯥꯛꯄꯅ ꯁꯅꯥ ꯈꯣꯡꯅꯥꯡ ꯍꯧꯔꯤꯕ ꯃꯄꯥꯗꯨ ꯌꯧꯁꯤꯜꯂꯛꯀꯗꯧꯔꯤ꯫ ꯃꯈꯣꯏ ꯑꯍꯨꯝꯒꯤ ꯃꯔꯛꯇꯒꯤ ꯈꯔ ꯀꯤꯒꯟꯕ ꯑꯃꯅ ꯀꯔꯤꯒꯨꯝꯕ ꯑꯃ ꯃꯃꯤꯠꯇ ꯎꯕꯒꯨꯝꯅ ꯆꯠꯂꯝꯕꯗꯒꯤ ꯆꯞ ꯂꯦꯞꯈꯤ꯫ ꯃꯥꯅ ꯑꯗꯨꯝꯅ ꯇꯨꯃꯤꯟꯅ ꯂꯦꯞꯇꯨꯅ ꯂꯩꯈꯤꯕꯗꯨꯗ ꯑꯅꯤꯗꯨꯁꯨ ꯍꯥꯏꯐꯦꯠ ꯂꯦꯞꯇꯨꯅ ꯑꯃꯅ ꯍꯥꯏꯔꯛꯂꯤ, "ꯀꯔꯤꯅꯣ ꯏꯇꯥꯎ? ꯀꯔꯤ ꯑꯃꯨꯛ ꯇꯧꯔꯒꯦ? ꯃꯤꯅ ꯀꯤꯅꯩꯌꯦꯅ ꯑꯌꯨꯛ ꯅꯨꯡꯊꯤꯜꯗ ꯐꯥꯎꯕ ꯆꯠꯅꯗ꯭ꯔꯕ ꯖꯒꯥꯁꯤꯗ ꯑꯩꯈꯣꯏꯅ ꯐꯥꯎꯗꯨꯅ ꯂꯥꯛꯂꯤ꯫ ꯑꯗꯨꯒ ꯍꯩꯅꯕꯤ ꯃꯐ ꯆꯞ ꯆꯥꯅ ꯍꯦꯛ ꯂꯦꯞꯄꯤꯁꯤꯕꯨ ꯅꯠꯇꯦ, ꯂꯥꯏ ꯊꯣꯛꯂꯛꯄ ꯉꯥꯏꯁꯤ ꯍꯥꯏꯕ꯭ꯔꯣ? ꯑꯩꯗꯤ ꯌꯥꯏꯅꯦ, ꯍꯦꯛꯇ ꯐꯥꯁꯤꯅꯦ꯫" ꯑꯗꯨꯝꯅ ꯍꯥꯏꯖꯤꯜꯂꯛꯄꯗꯨꯗ ꯃꯁꯥꯗꯨ ꯍꯩꯅꯗꯕ ꯍꯦꯟꯅ ꯐꯥꯎꯔꯛꯂꯤ꯫ ꯈꯣꯟꯖꯦꯜꯗꯨꯁꯨ ꯐꯥꯏꯔꯤ ꯐꯥꯏꯔꯤ ꯅꯤꯛꯅ ꯃꯈꯨꯠꯀꯗꯨ ꯈꯣꯡꯅꯥꯡ ꯃꯈꯣꯡ ꯑꯗꯨꯋꯥꯏꯗ ꯊꯤꯟꯗꯨꯅ ꯍꯥꯏꯔꯛꯂꯤ, "ꯏꯇꯥꯎ, ꯑꯩꯒꯤ ꯈꯣꯡꯁꯦ ꯊꯥꯡꯗꯨꯅ ꯆꯠꯄ ꯉꯝꯗ꯭ꯔꯤ꯫ ꯅꯣꯏꯗꯤ ꯑꯃꯠꯇ ꯎꯗ꯭ꯔꯕ꯭ꯔꯥ? ꯈꯣꯡꯅꯥꯡ ꯃꯈꯣꯡꯁꯤꯗ ꯀꯔꯤꯅꯣ ꯐꯟ ꯐꯟ ꯆꯣꯡꯗꯨꯅ ꯂꯩꯔꯤꯁꯤꯕꯣ? ꯈꯣꯡꯅꯥꯡ ꯃꯁꯥꯁꯤꯁꯨ ꯐꯔ ꯐꯔ ꯍꯥꯏꯗꯅ ꯂꯩꯔꯤ꯫ ꯑꯩꯅ ꯉꯁꯥꯏꯅ ꯉꯟꯅ ꯍꯟꯁꯤ, ꯉꯟꯅ ꯍꯟꯁꯤ ꯍꯥꯏꯖꯕꯅꯤ꯫" ꯁꯤ ꯍꯥꯏꯗꯅ ꯃꯀ꯭ꯂꯥꯞꯇꯨ ꯅꯤꯛꯅ ꯂꯦꯞꯂꯤ꯫ ꯀꯤꯃꯟꯕꯒꯤ ꯃꯄꯥꯜꯁꯨ ꯊꯣꯛꯆꯤꯜꯂꯤ꯫ ꯑꯅꯤꯗꯨꯗꯤ ꯀꯔꯤꯁꯨ ꯊꯧꯁꯥꯕ ꯅꯠꯇꯦ꯫ ꯑꯃꯅ ꯍꯥꯏꯔꯛꯂꯤ, "ꯍꯦꯔꯥ ꯏꯇꯥꯎ, ꯅꯤꯄꯥꯅꯕꯨ ꯑꯗꯨꯛ ꯌꯥꯝꯅ ꯀꯤꯕ ꯍꯧꯅꯕ꯭ꯔꯣ? ꯏꯁ, ꯀꯤꯃꯟꯗꯅ ꯅꯥꯄꯤꯒꯗꯨ ꯂꯣꯏꯅ ꯆꯣꯠꯂꯤꯅꯦ ꯏꯇꯥꯎ ꯅꯪꯗꯤ꯫ ꯍꯦꯔꯥ, ꯀꯗꯥꯏꯗꯒꯤ ꯂꯥꯏ ꯇꯤꯟꯅꯣ? ꯊꯣꯛꯇ ꯊꯣꯛꯂꯛꯁꯅꯨꯅꯦ, ꯑꯩ ꯇꯧꯒꯦ, ꯍꯦꯛꯇ ꯅꯝꯃ ꯂꯣꯏꯔꯦ꯫" ꯁꯤ ꯍꯥꯏꯗꯅ ꯃꯃꯥꯡ ꯑꯣꯏꯔꯞ ꯆꯠꯂꯤ꯫ ꯊꯥꯡꯂꯝꯕ ꯈꯣꯡꯊꯥꯡꯗꯨ ꯆꯞ ꯂꯦꯞꯈꯤ꯫ ꯃꯇꯧꯗꯨꯗ ꯅꯤꯄꯥ ꯑꯃꯗꯨꯁꯨ ꯃꯃꯥꯏꯗꯨ ꯅꯣꯟꯈꯠꯂꯛꯇꯨꯅ ꯌꯦꯡꯉꯛꯏ꯫ ꯃꯇꯝꯁꯤꯗꯗꯤ ꯃꯈꯣꯏ ꯑꯍꯨꯝꯃꯛ ꯄꯨꯟꯅ ꯎꯔꯤ꯫ ꯈꯣꯡꯅꯥꯡ ꯃꯄꯥ ꯆꯞ ꯆꯥꯅ, ꯃꯁꯥꯗꯤ ꯃꯄꯨꯡ ꯐꯥꯅ ꯑꯃꯠꯇ ꯌꯥꯎꯗ, ꯃꯈꯨꯠ ꯃꯇꯠ, ꯃꯈꯣꯡ ꯃꯇꯠ, ꯃꯤꯠ ꯅꯥ ꯑꯅꯤꯁꯨ ꯏꯆꯥꯎ ꯆꯥꯎꯅ ꯃꯤꯑꯣꯏꯕꯒꯤ ꯍꯛꯆꯥꯡꯁꯤꯡ ꯑꯗꯨ ꯃꯇꯠ ꯃꯇꯠ ꯂꯣꯏꯅ ꯐꯟ ꯐꯟ ꯆꯣꯡꯗꯨꯅ ꯂꯩꯔꯤꯕꯗꯨ꯫ ꯃꯇꯧꯗꯨꯗ ꯑꯍꯨꯝꯗꯨ ꯆꯞ ꯃꯥꯟꯅꯅ ꯑꯃꯨꯛꯇꯪ ꯀꯟꯅ ꯂꯥꯎꯔꯝꯂꯒ ꯃꯅꯤꯡ ꯍꯟꯗꯨꯅ ꯆꯦꯟꯕ ꯍꯧꯏ꯫ ꯑꯗꯨꯕꯨ ꯈꯨꯠ ꯃꯇꯠꯁꯤꯡꯗꯨ ꯐꯟ ꯐꯟ ꯁꯥꯡꯗꯣꯔꯛꯇꯨꯅ ꯆꯦꯜꯂꯤꯕ ꯃꯈꯣꯡꯁꯤꯡꯗꯨ ꯇꯥꯞ ꯇꯥꯞ ꯌꯥꯟꯗꯨꯅ ꯐꯥꯈ꯭ꯔꯦ꯫ ꯑꯗꯨꯒ ꯈꯣꯡꯅꯥꯡ ꯃꯈꯣꯡ ꯑꯗꯨꯗ ꯁꯣꯔꯣ ꯁꯣꯔꯣ ꯑꯃꯨꯛ ꯆꯤꯡꯈꯤ꯫ ꯈꯣꯡꯅꯥꯡ ꯄꯥꯝꯕꯤ ꯑꯗꯨꯁꯨ ꯃꯁꯥ ꯃꯔꯦꯟ ꯄꯨꯝꯕ ꯐꯔ ꯐꯔ ꯍꯥꯏꯗꯨꯅ ꯎꯊꯛꯇꯨꯗꯒꯤ ꯑꯃꯨ ꯑꯃꯨꯕ ꯀꯌꯥꯁꯨ ꯐꯟ ꯐꯟ ꯆꯣꯡꯊꯔꯛꯂꯤ꯫ ꯃꯅꯥꯛ ꯑꯗꯨꯋꯥꯏꯒꯤ ꯃꯣꯡꯁꯣꯡꯁꯤꯡ ꯑꯗꯨꯗꯒꯤꯁꯨ ꯐꯤꯕꯝ ꯀꯥꯏꯔꯕ ꯑꯉꯥꯡ ꯀꯁꯥ ꯐꯠꯇꯕ ꯀꯌꯥꯁꯨ ꯈꯣꯟꯖꯦꯜ ꯌꯥꯛꯅ ꯌꯥꯛꯅ ꯀꯞꯇꯨꯅ ꯃꯔꯤ ꯃꯔꯤ ꯊꯣꯔꯛꯂꯤ꯫ ꯃꯇꯧꯗꯨꯗ ꯑꯍꯨꯝꯗꯨꯗꯤ ꯆꯦꯟꯕꯁꯨ ꯉꯝꯗ, ꯀꯤꯕꯅ ꯇꯧꯐꯝ ꯈꯪꯗ, ꯀꯞꯄ ꯅꯠꯇꯅ ꯎꯄꯥꯏ ꯂꯩꯇꯦ꯫ ꯁꯣꯝꯗꯅ ꯄꯥꯔꯩꯍꯟꯕꯗꯣ ꯇꯨꯝꯂꯝꯕꯗꯒꯤ ꯃꯤꯀꯞ ꯈꯪꯊꯣꯛ ꯊꯣꯛꯂꯛꯏ꯫ ꯑꯍꯤꯡꯒꯤ ꯃꯇꯝꯁꯤꯗ ꯃꯇꯥꯡ ꯆꯥꯗꯅ ꯀꯔꯤꯒꯨꯝꯕ ꯑꯃ ꯅꯤꯡꯁꯤꯡꯂꯛꯂꯤ꯫ ꯄꯥꯔꯩꯍꯟꯕ ꯐꯨꯛ ꯍꯧꯒꯠꯇꯨꯅ ꯄꯤꯁꯛꯅ ꯇꯨꯝꯂꯤꯕ ꯀꯥꯗꯨꯗ ꯂꯥꯛꯇꯨꯅ ꯃꯄꯥꯕꯨ ꯍꯧꯗꯣꯛꯏ꯫ ꯄꯤꯁꯛꯁꯨ ꯃꯃꯤꯠꯇꯣ ꯁꯤꯡꯕꯣꯏ ꯁꯤꯡꯗꯕꯣꯏ ꯍꯥꯏꯔꯛꯂꯤ, "ꯍꯥꯏ, ꯀꯩꯅꯣꯅꯦ ꯊꯣꯏꯕ?" ꯄꯥꯔꯩꯍꯟꯕꯁꯨ ꯃꯄꯥꯕꯨ ꯃꯤꯠ ꯁꯤꯡꯅꯕ ꯃꯁꯥꯗꯣ ꯅꯣꯝꯂꯒ ꯍꯥꯏꯔꯤ, "ꯕꯥꯕꯥ, ꯃꯤꯠ ꯑꯃꯨꯛꯇ ꯁꯤꯡꯉꯨꯕꯁꯤ, ꯑꯃꯨꯛꯇ ꯍꯧꯒꯠꯂꯣꯕ, ꯑꯔꯨꯕ ꯋꯥ ꯑꯃ ꯂꯩꯔꯤꯕ꯫ ꯑꯁ ꯕꯥꯕꯥ, ꯃꯤꯠ ꯑꯃꯨꯛꯇ ꯁꯤꯡꯉꯨꯝꯅꯤ꯫" "ꯊꯣꯏꯕ, ꯑꯣꯟꯊꯣꯛꯅ ꯅꯨꯡꯉꯥꯏꯈꯤꯗ꯭ꯔꯦꯗ ꯑꯍꯤꯡꯁꯤꯗ ꯅꯪꯕꯣ꯫ ꯍꯌꯦꯡ ꯅꯣꯡꯉꯥꯜꯂꯒ ꯍꯥꯏꯕ ꯌꯥꯔꯣꯏꯗ꯭ꯔꯅꯦ ꯅꯪꯒꯤ ꯋꯥꯗꯨꯕꯣ?" ꯄꯥꯔꯩꯍꯟꯕ ꯃꯄꯥꯒꯤ ꯃꯈꯨꯠꯇꯨ ꯄꯥꯏꯔꯒ ꯆꯤꯡꯏ꯫ "ꯑꯁ, ꯌꯥꯔꯣꯏꯕ ꯄꯥꯕ, ꯍꯧꯖꯤꯛ ꯍꯥꯏꯗꯧ ꯋꯥꯅꯦꯕ, ꯂꯥꯛꯇ ꯂꯥꯛꯎꯁꯤ꯫" ꯁꯤ ꯍꯥꯏꯗꯅ ꯄꯤꯁꯛꯄꯨ ꯆꯤꯡꯗꯨꯅ ꯃꯥꯒꯤ ꯀꯥꯗꯨꯗ ꯄꯨꯁꯤꯜꯂꯤ꯫ ꯐꯃꯨꯡꯒꯤ ꯃꯆꯤ ꯑꯃꯗ ꯃꯄꯥꯕꯨ ꯐꯝꯊꯍꯜꯂꯤ꯫ ꯄꯥꯔꯩꯍꯟꯕ ꯃꯥꯒꯤ ꯁꯥꯇꯤꯜ ꯎꯄꯨ ꯃꯆꯥꯗꯨꯗ ꯆꯦꯛꯁꯤꯟꯅ ꯊꯝꯂꯤꯕ ꯄꯣꯠꯁꯛꯇꯨ ꯂꯧꯊꯣꯛꯇꯨꯅ ꯃꯄꯥꯕꯨꯒꯤ ꯃꯅꯥꯛꯇ ꯊꯝꯂꯤ꯫ ꯃꯥꯒꯤ ꯇꯣꯉꯥꯟꯕ ꯐꯤ ꯑꯃꯅꯁꯨ ꯆꯦꯠꯅ ꯌꯣꯝꯁꯤꯜꯂꯤ꯫ ꯌꯣꯝꯁꯤꯜꯂꯤꯕꯁꯤꯡꯗꯨ ꯇꯞꯅ ꯂꯧꯊꯣꯛꯏ꯫ ꯄꯤꯁꯛꯁꯨ ꯀꯔꯤꯅꯣ ꯈꯟꯅ ꯃꯨꯟꯅ ꯌꯦꯡꯗꯨꯅ ꯂꯩꯔꯤ꯫ ꯐꯤꯌꯣꯝꯗꯨꯒꯤ ꯃꯅꯨꯡꯗ ꯌꯥꯎꯔꯤꯕ ꯄꯣꯠꯁꯛ ꯑꯅꯤꯗꯨꯕꯨ ꯄꯨꯊꯣꯛꯇꯨꯅ ꯃꯄꯥꯕꯨꯡꯒꯤ ꯃꯥꯡꯗ ꯊꯝꯃꯤ꯫ ꯑꯗꯨꯒ ꯇꯞꯅ ꯍꯥꯏꯔꯛꯏ, "ꯕꯥꯕꯥ, ꯁꯤ ꯑꯃꯨꯛꯇꯪ ꯌꯦꯡꯉꯨꯅꯦ꯫ ꯅꯍꯥꯟ ꯈꯨꯟꯗꯣꯟꯒꯤ ꯁꯅꯥ ꯈꯣꯡꯅꯥꯡ ꯃꯈꯣꯡꯗ ꯁꯤꯗꯨꯅ ꯂꯩꯔꯝꯕ ꯃꯁꯛ ꯈꯪꯗꯕ ꯂꯥꯟꯃꯤꯁꯤꯡꯗꯣ, ꯃꯗꯨꯒꯤ ꯃꯁꯥꯗꯒꯤ ꯑꯩꯅ ꯐꯪꯕꯅꯤ꯫ ꯃꯤꯑꯣꯏ ꯀꯅꯥꯁꯨ ꯈꯪꯍꯟꯗ ꯑꯩꯅ ꯇꯨꯃꯤꯟꯅ ꯌꯦꯞꯁꯤꯟꯗꯨꯅ ꯄꯨꯔꯛꯄꯅꯤ꯫ ꯍꯥꯏꯐꯦꯠ ꯌꯦꯡꯕꯗ ꯑꯔꯨꯕ ꯑꯃꯗꯤ ꯑꯔꯣꯟꯕ ꯆꯦꯄꯥꯎꯅꯤ ꯆꯤꯡꯅꯕꯗꯒꯤ꯫ ꯑꯩꯅ ꯅꯍꯥꯟꯗꯒꯤ ꯄꯥꯕꯗ ꯍꯥꯏꯒꯗꯕꯗꯣ ꯑꯗꯨꯝ ꯃꯔꯥꯡ ꯃꯔꯥꯡ ꯀꯥꯎꯊꯣꯛꯂꯨꯔꯦ꯫ ꯍꯧꯖꯤꯛ ꯑꯍꯤꯡꯁꯤꯗ ꯅꯤꯡꯁꯤꯡꯂꯛꯏꯁꯤꯅꯤ꯫ ꯑꯗꯨ ꯄꯥꯕ, ꯄꯥꯕꯅ ꯀꯔꯤꯅꯣ ꯍꯥꯏꯕꯗꯣ ꯐꯖꯅ ꯑꯃꯨꯛꯇꯪ ꯌꯦꯡꯕꯤꯌꯣꯕ꯫ ꯑꯩꯅ ꯃꯌꯦꯛ ꯈꯪꯗꯕ ꯃꯌꯥꯝꯁꯨ ꯌꯥꯎꯏ꯫ ꯑꯗꯨꯅ ꯐꯖꯅ ꯒ꯭ꯌꯥꯟ ꯇꯥꯕꯗꯣ ꯑꯩ ꯉꯝꯗ꯭ꯔꯦꯕ꯫" ꯄꯤꯁꯛꯁꯨ ꯆꯦꯄꯥꯎ ꯑꯃꯗꯤ ꯐꯤꯌꯦꯛ ꯑꯅꯤꯗꯨꯕꯨ ꯄꯨꯛꯅꯤꯡ ꯆꯪꯅ ꯉꯥꯏꯍꯥꯛ ꯃꯨꯟꯅ ꯌꯦꯡꯏ꯫ ꯑꯔꯤꯕ ꯃꯌꯦꯛꯁꯤꯡꯗꯨꯁꯨ ꯃꯨꯟꯅ ꯄꯥꯏ꯫ ꯃꯗꯨ ꯄꯨꯝꯅꯃꯛ ꯈꯪꯂꯕꯗ ꯄꯤꯁꯛ ꯃꯃꯤꯠ ꯃꯅꯥ ꯆꯞ ꯌꯨꯡꯈ꯭ꯔꯦ꯫ ꯄꯣꯠꯁꯛ ꯑꯅꯤꯗꯨꯁꯨ ꯄꯥꯈꯠꯅ ꯁꯠ ꯁꯠ ꯈꯨꯝꯖꯤꯟꯗꯨꯅ ꯍꯥꯟꯅꯒꯤ ꯃꯇꯧꯒꯨꯝ ꯆꯦꯛꯁꯤꯟꯅ ꯊꯝꯃꯤ꯫ ꯃꯄꯥꯒꯤ ꯃꯇꯧꯗꯨꯗ ꯄꯥꯔꯩꯍꯟꯕ ꯇꯉꯛ ꯇꯉꯛ ꯌꯦꯡꯗꯨꯅ ꯍꯪꯂꯛꯂꯤ, "ꯄꯥꯕ, ꯀꯔꯤꯅꯣ? ꯀꯩꯗꯧꯔꯒꯦ? ꯄꯥꯕꯅ ꯄꯥꯈꯠꯂꯤꯗꯨ ꯀꯔꯤꯒꯤꯅꯣꯕ?" ꯄꯤꯁꯛ ꯈꯣꯟꯖꯦꯜꯗꯨ ꯇꯞꯅ ꯃꯆꯥ ꯈꯛ ꯇꯥꯅꯕꯒꯤ ꯃꯑꯣꯡꯗ ꯍꯥꯏꯔꯛꯂꯤ, "ꯊꯣꯏꯕ, ꯋꯥꯐꯝꯁꯦ ꯅꯥꯀꯣꯡ ꯑꯅꯤ ꯁꯨꯕ ꯌꯥꯗꯦꯀꯣ꯫ ꯄꯣꯠꯁꯛ ꯑꯅꯤꯁꯤꯁꯨ ꯌꯨꯝꯁꯤꯗ ꯅꯪꯒꯤ ꯈꯨꯠꯇ ꯂꯩ ꯍꯥꯏꯕ ꯀꯅꯥꯁꯨ ꯈꯪꯍꯟꯕ ꯌꯥꯔꯣꯏ꯫ ꯀꯔꯤꯒꯨꯝꯕ ꯍꯦꯛ ꯈꯪꯈꯤꯕꯗ ꯏꯃꯨꯡꯁꯤ ꯑꯋꯥꯐꯝꯗ ꯁꯣꯏꯗꯅ ꯇꯥꯒꯅꯤ꯫ ꯑꯩ ꯍꯧꯖꯤꯛꯇꯤ ꯄꯨꯝꯅꯃꯛ ꯈꯪꯂꯤ꯫ ꯁꯤꯔꯝꯂꯤꯕ ꯃꯁꯛ ꯈꯪꯗꯕ ꯂꯥꯟꯃꯤꯁꯤꯡꯗꯣ ꯑꯇꯩꯒꯤ ꯑꯣꯏꯔꯝꯗ꯭ꯔꯤ꯫ ꯑꯩꯈꯣꯏ ꯏꯅꯤꯡꯊꯧ ꯀꯩꯐꯥꯕꯒ ꯃꯇꯝ ꯄꯨꯝꯕꯗ ꯌꯦꯛꯅꯕ ꯑꯣꯏꯔꯤꯕ ꯃꯕꯨꯛꯆꯦꯜ ꯄꯤꯛꯈ꯭ꯔꯕ ꯈ꯭ꯋꯥꯏꯗꯒꯤ ꯇꯝꯊꯤꯕ ꯅꯤꯡꯊꯧ ꯈꯣꯏꯔꯦꯜꯂꯥꯛꯄ ꯍꯥꯏꯔꯤꯕ ꯁꯤꯡꯂꯣꯟ ꯀꯌꯥ ꯂꯥꯜꯂꯒ ꯂꯩꯕ ꯃꯩꯇꯩ ꯅꯤꯡꯊꯧꯗꯨꯒꯤ ꯑꯔꯣꯟꯕ ꯂꯥꯟꯃꯤ ꯉꯥꯛꯇꯅꯤ꯫" ꯄꯥꯔꯩꯍꯟꯕ ꯄꯥꯈꯠꯅ ꯑꯃꯨꯛ ꯍꯪꯂꯛꯂꯤ, "ꯄꯥꯕ, ꯑꯗꯨꯒꯤ ꯈꯣꯏꯔꯦꯜꯂꯥꯛꯄ ꯍꯥꯏꯔꯤꯕ ꯅꯤꯡꯊꯧꯗꯨꯗꯤ ꯄꯥꯕꯅ ꯋꯥꯔꯤ ꯂꯤꯕꯗ ꯌꯥꯝꯅ ꯐꯠꯇꯦ ꯍꯥꯏꯕꯗꯥꯏꯅꯦ? ꯑꯗꯨꯒ ꯃꯥꯒꯤ ꯂꯥꯟꯃꯤꯅ ꯑꯩꯈꯣꯏꯒꯤ ꯈꯨꯜꯁꯤꯗ ꯀꯝꯗꯧꯅ ꯆꯪꯂꯛꯂꯤꯕ ꯑꯣꯏꯖꯥꯠꯅꯣ? ꯃꯣꯏꯒꯤ ꯀꯣꯅꯨꯡꯒ ꯑꯩꯈꯣꯏ ꯈꯨꯜꯁꯤꯒꯗꯤ ꯐꯅꯌꯥꯝꯁꯨ ꯂꯥꯞꯄꯤ꯫ ꯁꯤꯐꯥꯎꯒꯤ ꯃꯔꯣꯜꯁꯤ ꯑꯃꯨꯛꯇ ꯑꯩꯕꯨ ꯒ꯭ꯌꯥꯟ ꯇꯥꯍꯜꯂꯨ꯫ ꯁꯤꯅꯤ ꯑꯩꯅ ꯌꯥꯝꯅ ꯈꯪꯅꯤꯡꯂꯤꯕꯁꯤ꯫" ꯄꯤꯁꯛ ꯁꯣꯔ ꯁꯥꯡꯅ ꯑꯃꯨꯛꯇ ꯍꯣꯟꯊꯩ꯫ "ꯏꯄꯥ ꯍꯥꯏꯔꯒꯦ, ꯃꯨꯟꯅ ꯇꯥꯔꯣ꯫ ꯑꯗꯨꯕꯨ ꯑꯇꯣꯞꯄ ꯃꯤꯑꯣꯏ ꯀꯅꯥꯒꯤ ꯅꯥꯀꯣꯡ ꯌꯧꯕ ꯌꯥꯗꯦ ꯍꯥꯏꯕꯁꯤꯃꯗꯤ ꯅꯪꯅ ꯅꯤꯡꯁꯤꯡꯒꯗꯕꯅꯤ꯫ ꯆꯦꯄꯥꯎꯁꯤꯗ ꯍꯥꯏꯔꯤꯕ ꯋꯥꯔꯣꯜꯁꯤ ꯑꯇꯩ ꯅꯠꯇꯦ꯫ ꯅꯤꯡꯊꯧ ꯈꯣꯏꯔꯦꯜꯂꯥꯛꯄꯅ ꯃꯥꯒꯤ ꯃꯔꯨꯞꯁꯤꯡꯒꯤ ꯈꯨꯂꯥꯛꯄ ꯀꯩꯁꯤꯡꯗ ꯄꯤꯕ ꯑꯔꯣꯠꯄ ꯆꯦꯄꯥꯎꯅꯤ꯫ ꯋꯥꯔꯣꯜꯁꯤꯗꯤ ꯈꯨꯂꯥꯛꯄ ꯀꯩꯁꯤꯡꯒ ꯅꯤꯡꯊꯧ ꯈꯣꯏꯔꯦꯜꯂꯥꯛꯄꯒ ꯃꯈꯣꯏ ꯑꯅꯤ ꯃꯥꯟꯅꯗꯨꯅ ꯅꯤꯡꯊꯧ ꯀꯩꯐꯥꯕꯕꯨ ꯃꯥꯏꯊꯤꯕ ꯄꯤꯁꯤ, ꯂꯣꯔꯦꯜ ꯀꯛꯇꯕ ꯌꯥꯗꯦ ꯁꯤꯅꯤ꯫ ꯑꯇꯩ ꯋꯥꯔꯣꯜ ꯀꯌꯥꯁꯨ ꯏꯔꯤ꯫ ꯏꯄꯥꯅ ꯁꯝꯂꯞꯅ ꯃꯔꯨ ꯑꯣꯏꯕꯗꯨ ꯍꯥꯏꯕꯅꯤ꯫ ꯑꯗꯨꯒ ꯐꯤ ꯃꯆꯦꯠ ꯑꯃ ꯌꯥꯎꯔꯤꯕꯁꯤꯅ ꯈꯣꯏꯔꯦꯜꯂꯥꯛꯄ ꯃꯍꯥꯛꯀꯤ ꯀꯣꯅꯨꯡꯒꯤ ꯑꯣꯏꯕ ꯑꯔꯣꯟꯕ ꯂꯝꯕꯤ ꯂꯤꯈꯨꯜꯅꯤ꯫ ꯃꯁꯤ ꯈꯨꯂꯥꯛꯄ ꯀꯩꯁꯤꯡꯗ ꯇꯥꯛꯇꯨꯅ ꯈꯪꯍꯟꯕ ꯑꯣꯏꯒꯗꯧꯔꯤꯕꯅꯤ꯫ ꯍꯥꯏꯕꯗꯤ ꯃꯍꯥꯛꯀꯤ ꯑꯔꯣꯠ ꯑꯊꯨꯞ ꯀꯌꯥꯗꯨꯕꯨ ꯈꯨꯂꯥꯛꯄ ꯀꯩꯁꯤꯡꯗ ꯍꯥꯏꯗꯨꯅ ꯃꯥꯒꯤ ꯃꯇꯦꯡ ꯄꯥꯡꯅꯕ ꯍꯣꯠꯅꯕ ꯑꯣꯏꯒꯅꯤ꯫ ꯑꯗꯨꯕꯨ ꯏꯄꯥꯅ ꯈꯟꯕꯗ ꯍꯟꯗꯛ ꯈꯨꯜꯁꯤꯗ ꯁꯤꯔꯝꯂꯤꯕ ꯃꯤꯑꯣꯏ ꯑꯍꯨꯝꯗꯨꯒꯤ ꯃꯅꯨꯡꯗ ꯈꯣꯏꯔꯦꯜ ꯂꯥꯛꯄꯅ ꯈ꯭ꯋꯥꯏꯗꯒꯤ ꯊꯥꯖꯕ ꯑꯔꯣꯟꯕ ꯂꯥꯟꯃꯤ ꯑꯃ ꯁꯣꯏꯗꯅ ꯌꯥꯎꯔꯝꯒꯅꯤ꯫ ꯊꯥꯖꯔꯤꯕ ꯃꯤꯁꯛꯇꯨꯅ ꯅꯤꯡꯊꯧ ꯈꯣꯏꯔꯦꯜ ꯂꯥꯛꯄꯒꯤ ꯃꯥꯌꯣꯛꯇ ꯊꯕꯛ ꯇꯧꯔꯛꯄꯗꯒꯤ ꯑꯇꯣꯞꯄ ꯑꯔꯣꯟꯕ ꯂꯥꯟꯃꯤꯅ ꯍꯥꯠꯅꯕꯅꯤ ꯍꯥꯏꯗꯅ ꯇꯥꯟꯅꯔꯛꯄ ꯁꯣꯏꯗꯅ ꯑꯣꯏꯒꯅꯤ꯫" ꯄꯥꯔꯩꯍꯟꯕ ꯋꯥ ꯃꯔꯛ ꯊꯠꯇꯨꯅ ꯍꯪꯂꯛꯂꯤ, "ꯑꯗꯨꯗꯤ ꯄꯥꯕ, ꯃꯣꯏ ꯄꯨꯟꯅ ꯈꯣꯡꯅꯥꯡ ꯃꯈꯣꯡ ꯑꯗꯨꯗ ꯁꯤꯔꯝꯂꯤꯕꯗꯨꯅ ꯃꯔꯝ ꯀꯔꯤꯒꯤ ꯑꯣꯏꯔꯕꯖꯥꯠꯅꯣ? ꯑꯗꯨꯒ ꯈꯨꯂꯥꯛꯄ ꯀꯩꯁꯤꯡ ꯍꯥꯏꯔꯤꯕꯁꯤꯅ ꯀꯌꯥꯝ ꯐꯥꯎꯕ ꯑꯣꯏꯕꯒꯤ ꯅꯤꯡꯊꯧ ꯈꯣꯏꯔꯦꯜ ꯂꯥꯛꯄꯅ ꯂꯥꯟꯒꯤ ꯃꯇꯦꯡ ꯅꯤꯔꯤꯕꯅꯣ?" "ꯏꯄꯥꯅ ꯈꯪꯕ ꯄꯨꯝꯅꯃꯛ ꯉꯁꯤꯗꯤ ꯏꯆꯥꯒꯤ ꯃꯐꯝꯗ ꯍꯥꯏꯔꯒꯦ꯫ ꯃꯤꯑꯣꯏ ꯑꯍꯨꯝ ꯑꯗꯨꯅ ꯈꯣꯡꯅꯥꯡ ꯃꯈꯣꯡꯗꯨꯗ ꯄꯨꯟꯅ ꯁꯤꯔꯝꯕꯒꯤ ꯃꯔꯝꯗꯤ ꯑꯩꯅ ꯆꯞ ꯆꯥꯕ ꯍꯥꯏꯕ ꯉꯝꯗꯦ꯫ ꯑꯗꯨꯕꯨ ꯉꯁꯤ ꯅꯣꯡꯃ ꯅꯤꯅꯤꯁꯤꯒꯤ ꯃꯃꯥꯡꯗ ꯃꯁꯛ ꯈꯪꯗꯕ ꯃꯤꯑꯣꯏ ꯈꯔ ꯑꯩꯈꯣꯏꯒꯤ ꯏꯔꯩꯄꯨꯡ ꯈꯨꯜꯁꯤꯗ ꯂꯥꯛꯂꯝꯃꯤ꯫ ꯑꯗꯨꯒ ꯃꯔꯝ ꯆꯥꯗꯕ ꯋꯥ ꯀꯌꯥꯁꯨ ꯍꯪꯂꯝꯃꯤ꯫ ꯃꯗꯨꯅ ꯃꯔꯝ ꯑꯣꯏꯔꯒ ꯏꯄꯥꯅ ꯈꯪꯕ ꯉꯝꯃꯤ ꯃꯗꯨꯗꯤ ꯊꯧꯗꯣꯛꯁꯦ ꯑꯔꯥꯏꯕ ꯑꯣꯏꯔꯣꯏ꯫ ꯃꯇꯨꯡꯗꯁꯨ ꯁꯣꯏꯗꯅ ꯀꯔꯤꯒꯨꯝꯕ ꯈꯔ ꯊꯣꯛꯂꯛꯈꯤꯒꯅꯤ꯫ ꯑꯩꯅ ꯀꯔꯤꯁꯨ ꯈꯟꯖꯤꯜꯂꯨꯗꯕꯅꯤ꯫ ꯑꯗꯨꯕꯨ ꯅꯪꯅ ꯉꯁꯤ ꯄꯥꯏꯔꯝꯂꯤꯕ ꯄꯣꯠꯁꯛ ꯑꯁꯤ ꯎꯕꯗꯒꯤ ꯍꯦꯟꯅ ꯃꯌꯦꯛ ꯁꯦꯡꯅ ꯈꯪꯂꯤ꯫ ꯁꯛꯈꯪꯗꯕ ꯃꯤꯑꯣꯏ ꯈꯔ ꯈꯨꯜꯁꯤꯗ ꯂꯥꯛꯂꯝꯕꯗꯨ ꯄꯣꯠꯁꯛ ꯑꯅꯤꯁꯤꯒꯤ ꯂꯤꯈꯨꯜ ꯂꯤꯔꯛꯄ ꯁꯣꯏꯗꯅ ꯑꯣꯏꯒꯅꯤ꯫ ꯑꯗꯨꯒ ꯑꯃꯅ ꯈꯨꯂꯥꯛꯄ ꯀꯩꯁꯤꯡ ꯍꯥꯏꯔꯤꯕ ꯆꯤꯡꯒꯤ ꯅꯤꯡꯊꯧꯁꯤ ꯑꯔꯥꯏꯕ ꯅꯤꯡꯊꯧ ꯅꯠꯇꯦ꯫ ꯇꯝꯄꯥꯛꯇ ꯂꯩꯔꯤꯕ ꯅꯤꯡꯊꯧ ꯀꯌꯥꯅ ꯍꯦꯟꯖꯤꯟꯕ ꯉꯝꯗꯕ, ꯍꯤꯔꯝ ꯈꯨꯗꯤꯡꯗ ꯑꯐꯕꯁꯨ ꯐꯠꯇꯕꯁꯨ ꯄꯨꯝꯅꯃꯛ ꯈꯪ ꯍꯩꯔꯕ ꯃꯤꯑꯣꯏ ꯀꯌꯥ ꯑꯃꯗꯤ ꯈꯨꯜ ꯀꯌꯥꯒꯤ ꯈꯨꯂꯥꯛꯄ ꯑꯣꯏꯗꯨꯅ ꯂꯩꯔꯤꯕ ꯃꯌꯥꯝꯅ ꯃꯥꯕꯨ ꯀꯤꯅ ꯆꯠꯅꯕꯒꯤ ꯃꯔꯝꯗꯤ ꯈꯨꯂꯥꯛꯄ ꯀꯩꯁꯤꯡ ꯃꯍꯥꯛ ꯃꯁꯥꯃꯛ ꯆꯥꯎꯔꯕ ꯃꯤꯍꯤꯡ ꯆꯥꯕ ꯀꯩ ꯑꯃꯒꯤ ꯁꯛꯂꯣꯟ ꯂꯧꯕ ꯉꯝꯃꯤ꯫ ꯃꯔꯝ ꯑꯁꯤ ꯂꯩꯕꯅ ꯀꯅꯥꯅꯁꯨ ꯃꯥꯕꯨ ꯍꯦꯟꯖꯤꯟꯕ ꯉꯝꯗ ꯂꯩꯅꯔꯤꯕꯅꯤ꯫ ꯑꯗꯨꯒꯨꯝꯂꯕ ꯀꯩꯑꯣꯟꯕ ꯉꯝꯕ ꯈꯨꯀꯟ ꯄꯥꯡꯒꯟꯕ ꯅꯤꯡꯊꯧ ꯑꯃꯕꯨ ꯈꯣꯏꯔꯦꯜ ꯂꯥꯛꯄꯅ ꯃꯥꯒꯤ ꯃꯤꯆꯪꯗ ꯂꯩꯔꯕꯗꯤ ꯑꯩꯈꯣꯏꯒꯤ ꯅꯤꯡꯊꯧ ꯀꯩꯐꯥꯕꯕꯨ ꯂꯥꯏꯅ ꯈꯨꯗꯨꯝ ꯆꯟꯕ ꯉꯝꯒꯅꯤ ꯈꯜꯂꯔꯗꯨꯅ ꯈꯨꯂꯥꯛꯄ ꯀꯩꯁꯤꯡꯗ ꯂꯥꯟꯒꯤ ꯃꯇꯦꯡ ꯅꯤꯔꯤꯕꯅꯤ꯫ ꯄꯥꯕ, ꯄꯥꯕꯅ ꯍꯥꯏꯔꯤꯕꯁꯤꯕꯨ ꯑꯁꯦꯡꯕ꯭ꯔꯅꯦ? ꯃꯤꯅꯕꯨ ꯀꯩ ꯑꯣꯟꯕ ꯉꯝꯃꯤ ꯍꯥꯏꯕꯁꯤꯕꯨ ꯑꯩꯗꯤ ꯊꯥꯖꯗꯦꯗ꯫ ꯊꯥꯖꯗꯕ ꯊꯕꯛꯇꯨꯅꯤꯅꯦ ꯇꯥꯏꯕꯪꯗ ꯑꯣꯏꯔꯤꯕꯁꯤ꯫ ꯏꯄꯥꯅ ꯍꯥꯏꯔꯤꯕꯁꯤ ꯑꯁꯦꯡꯕ ꯉꯥꯛꯇꯅꯤ꯫ ꯑꯗꯨꯅ ꯊꯣꯏꯕ, ꯄꯣꯠꯁꯛ ꯑꯅꯤꯁꯤꯒꯤ ꯃꯔꯨ ꯑꯣꯏꯕ ꯃꯥꯒꯤ ꯁꯤꯖꯤꯟꯅꯅꯕ ꯃꯇꯥꯡ ꯃꯇꯝ ꯑꯃ ꯁꯣꯏꯗꯅ ꯂꯥꯛꯀꯅꯤ꯫ ꯃꯇꯝ ꯑꯗꯨ ꯌꯧꯗ꯭ꯔꯤ ꯐꯥꯎꯕꯗꯤ ꯀꯅꯥꯁꯨ ꯈꯪꯍꯟ ꯎꯍꯟꯗ ꯂꯣꯠꯅ ꯆꯦꯛꯁꯤꯟꯅ ꯊꯝꯃꯨꯀꯣ꯫ ꯑꯁꯤꯒꯤ ꯋꯥꯔꯤ ꯑꯃꯨꯛ ꯍꯟꯅ ꯁꯥꯟꯅꯕ ꯌꯥꯗꯦ꯫ ꯐꯔꯦ, ꯐꯔꯦ, ꯅꯪꯁꯨ ꯅꯣꯡ ꯉꯥꯟꯒꯗꯧꯔꯤ꯫ ꯉꯥꯏꯍꯥꯛ ꯉꯥꯏꯍꯥꯛ ꯄꯣꯊꯥꯁꯤ꯫ ꯏꯄꯥꯁꯨ ꯉꯥꯏꯍꯥꯛ ꯇꯨꯝꯃꯨꯈꯤꯒꯦ꯫" ꯑꯁꯤ ꯍꯥꯏꯔꯝꯗꯨꯅ ꯄꯤꯁꯛꯁꯨ ꯊꯣꯛꯈꯤ꯫ ꯄꯥꯔꯩꯍꯟꯕ ꯄꯣꯠꯁꯛ ꯑꯅꯤꯗꯨꯕꯨ ꯍꯥꯟꯅꯗꯒꯤ ꯍꯦꯟꯅ ꯆꯦꯠꯅ ꯌꯣꯝꯁꯤꯟꯗꯨꯅ ꯃꯐꯝ ꯆꯥꯅ ꯊꯝꯈꯤ꯫ ꯇꯨꯝꯊꯕꯗꯤ ꯌꯥꯗ ꯋꯥꯈꯜ ꯀꯌꯥ ꯈꯟꯗꯨꯅ ꯐꯃꯨꯡꯗꯨꯗ ꯂꯣꯡꯅ ꯍꯤꯞꯂꯒ ꯅꯣꯡꯉꯥꯟꯕ ꯉꯥꯏꯔꯤ꯫ ꯑꯌꯨꯛ ꯑꯉꯟꯕꯗꯨꯗ ꯈꯨꯜ ꯂꯩꯀꯥꯏꯗꯨ ꯄꯨꯡꯂꯥꯡ ꯍꯦꯛ ꯂꯥꯡꯏ꯫ ꯂꯝꯕꯤ ꯁꯣꯔꯣꯛ ꯑꯗꯨꯁꯨ ꯃꯤꯅ ꯃꯔꯤ ꯃꯔꯤ ꯆꯠꯅꯩ꯫ ꯏꯔꯩꯄꯨꯡꯒꯤ ꯈꯨꯟꯖꯥ ꯃꯤꯑꯣꯏ ꯄꯨꯝꯕ ꯑꯀꯤꯕ ꯃꯤꯄꯥꯏꯕꯗꯨꯅ ꯍꯦꯟꯈ꯭ꯔꯦ꯫ ꯉꯁꯤꯁꯨ ꯈꯣꯡꯅꯥꯡ ꯃꯈꯣꯡ ꯑꯗꯨꯗ ꯃꯤꯑꯣꯏ ꯑꯍꯨꯝ ꯐꯤꯕꯝ ꯆꯥꯗꯨꯅ ꯁꯤꯔꯝꯂꯦ ꯍꯥꯏꯗꯅ ꯅꯤꯄꯥ ꯑꯍꯨꯝ ꯑꯗꯨꯒꯤ ꯏꯃꯨꯡ ꯃꯅꯨꯡꯒꯤ ꯃꯤꯁꯨ ꯀꯞꯅ ꯂꯥꯎꯅꯕ ꯀꯌꯥ ꯇꯧꯔꯤ꯫ ꯑꯁꯨꯝꯅ ꯏꯔꯩꯄꯨꯡ ꯈꯨꯜꯁꯤ ꯅꯣꯡꯃ ꯅꯣꯡꯃꯒꯤ ꯃꯤꯁꯤ ꯃꯤꯅꯥ ꯇꯣꯏꯔꯛꯏ꯫ ꯑꯃꯥꯏꯕ ꯑꯃꯥꯏꯕꯤ ꯑꯃꯠꯇꯅꯁꯨ ꯌꯦꯡꯕꯤꯌꯨ ꯍꯥꯏꯕ ꯌꯥꯔꯝꯗꯦ꯫ ꯅꯣꯡꯃꯒꯤ ꯃꯇꯝꯁꯨ ꯍꯧꯈ꯭ꯔꯦ꯫ ꯉꯁꯤꯗꯤ ꯅꯨꯡꯊꯤꯜꯒꯤ ꯃꯇꯝ ꯑꯗꯨꯗ ꯃꯇꯥ ꯊꯥꯗꯣꯏꯒ ꯂꯣꯏꯅꯗꯨꯅ ꯁꯤꯟꯊꯣꯏꯕꯤ ꯃꯈꯣꯏ ꯑꯅꯤꯗꯨ ꯈꯨꯠꯇ ꯄꯣꯂꯥꯡ ꯃꯆꯥ ꯑꯃꯃꯝ ꯄꯥꯏꯅꯗꯨꯅ ꯂꯧꯕꯨꯛ ꯃꯥꯏꯀꯩ ꯄꯥꯡꯂꯛꯂꯤ꯫ ꯇꯨꯡꯗ ꯈꯔ ꯂꯥꯞꯇꯛꯅ ꯄꯥꯔꯩꯍꯟꯕꯁꯨ ꯃꯇꯥꯎ ꯈꯣꯏꯔꯥꯕꯒ ꯋꯥꯔꯤ ꯁꯥ ꯁꯥꯗꯅ ꯂꯩꯁꯥꯕꯤ ꯑꯅꯤꯗꯨꯒꯤ ꯈꯣꯡꯊꯥꯡ ꯃꯇꯨꯡ ꯏꯟꯅ ꯂꯥꯛꯂꯤ꯫ ꯅꯨꯄꯤ ꯑꯅꯤꯗꯣ ꯆꯠꯂꯝꯕꯗꯒꯤ ꯍꯥꯏꯐꯦꯠ ꯂꯦꯞꯄꯤ꯫ ꯊꯥꯗꯣꯏꯅ ꯂꯧꯕꯨꯛ ꯑꯗꯨꯒꯤ ꯑꯀꯣꯏꯕꯗ ꯍꯥꯏꯐꯦꯠ ꯌꯦꯡꯂꯒ ꯃꯇꯥꯗ ꯑꯣꯟꯁꯤꯟꯗꯨꯅ ꯍꯥꯏꯔꯛꯂꯤ, "ꯏꯇꯥ, ꯌꯥꯝꯅ ꯂꯥꯞꯅ ꯆꯠꯂꯒꯨꯝꯁꯤ, ꯃꯇꯝꯅ ꯃꯇꯝ ꯐꯠꯇꯕꯅꯦ꯫ ꯃꯁꯤꯒꯤ ꯂꯧꯄꯥꯛ ꯑꯁꯦ ꯑꯁꯤꯅ ꯈ꯭ꯋꯥꯏꯗꯒꯤ ꯍꯦꯟꯅ ꯐꯨꯅꯤꯜꯁꯤ ꯍꯧꯕ ꯃꯥꯜꯂꯤ꯫ ꯂꯩꯄꯥꯛꯁꯤꯁꯨ ꯏꯅꯤꯜ ꯈꯔ ꯂꯩ꯫ ꯑꯗꯨꯅ ꯂꯧꯄꯥꯛꯁꯤꯗ ꯍꯧꯔꯤꯕ ꯐꯨꯅꯤꯜꯁꯤꯡꯁꯦ ꯂꯣꯏꯅ ꯅꯧ ꯅꯧ ꯂꯥꯎꯏ꯫ ꯃꯔꯛ ꯃꯔꯛꯇ ꯀꯦꯡꯉꯣꯏꯁꯨ ꯌꯥꯝꯅ ꯍꯧꯕ ꯎꯏ꯫ ꯊꯪꯅꯕ ꯂꯧꯄꯥꯛꯁꯤꯗꯁꯨ ꯀꯦꯡꯉꯣꯏ ꯌꯥꯝꯅ ꯍꯧꯏ꯫ ꯑꯗꯨꯅ ꯏꯇꯥ, ꯁ꯭ꯋꯥꯏꯗꯒꯤ ꯑꯣꯏꯅ ꯍꯦꯛꯂꯁꯤ꯫" ꯁꯤꯟꯊꯣꯏꯕꯤꯁꯨ ꯂꯧꯄꯥꯛ ꯑꯗꯨꯗ ꯍꯧꯔꯤꯕ ꯀꯦꯡꯉꯣꯏ ꯐꯨꯅꯤꯜꯁꯤꯡꯗ ꯌꯦꯡꯗꯨꯅ ꯈꯨꯝꯂꯤ, "ꯍꯣꯏ ꯏꯇꯥ, ꯑꯗꯨꯝꯅ ꯇꯧꯔꯁꯤ꯫ ꯁꯤꯗꯒꯤ ꯍꯦꯟꯅ ꯆꯠꯂꯒꯨꯝꯁꯤꯗ꯫ ꯂꯧꯄꯥꯛ ꯑꯅꯤꯁꯤꯗꯒꯤ ꯑꯗꯨꯝ ꯍꯦꯛꯂꯁꯤ, ꯑꯁꯨꯛ ꯌꯥꯝꯅ ꯍꯧꯔꯤꯕꯁꯤꯕꯨ꯫" "ꯑꯗꯨꯗꯤ ꯂꯥꯛꯑꯣ ꯏꯇꯥ, ꯍꯦꯛꯄ ꯍꯧꯔꯁꯦ꯫ ꯊꯦꯡꯕꯁꯨ ꯌꯥꯔꯣꯏ, ꯅꯨꯃꯤꯠ ꯃꯌꯨꯝ ꯆꯪꯗ꯭ꯔꯤꯀꯥꯟꯗ ꯌꯨꯝ ꯌꯧꯍꯧꯅꯕ ꯇꯧꯁꯤꯀꯣ ꯏꯇꯥ꯫" "ꯍꯣꯏ ꯏꯇꯥ, ꯑꯗꯨꯗꯤ ꯍꯦꯛꯂꯣ, ꯑꯩꯁꯨ ꯍꯦꯛꯂꯒꯦ꯫" ꯑꯁꯨꯝꯅ ꯑꯅꯤꯗꯨ ꯃꯥꯒꯤ ꯃꯥꯒꯤ ꯄꯣꯂꯥꯡꯗꯨꯗ ꯐꯨꯅꯤꯜ ꯀꯦꯡꯉꯣꯏꯁꯤꯡꯗꯨ ꯍꯦꯛꯇꯨꯅ ꯍꯥꯞꯅꯔꯤ꯫ ꯏꯀꯥꯟ ꯀꯥꯟꯅꯗ ꯅꯤꯄꯥ ꯑꯅꯤꯗꯨꯁꯨ ꯌꯧꯁꯤꯜꯂꯛꯂꯤ꯫ ꯈꯣꯏꯔꯥꯕꯁꯨ ꯃꯥꯒꯤ ꯍꯧꯅꯕꯤ ꯐꯥꯒꯤ ꯇꯧ ꯇꯧꯗꯅ ꯊꯥꯗꯣꯏꯒꯤ ꯃꯅꯥꯛꯇ ꯆꯪꯈꯤ꯫ ꯄꯥꯔꯩꯍꯟꯕꯁꯨ ꯅꯣꯛꯃꯤ ꯅꯣꯛꯃꯤ ꯇꯧꯗꯨꯅ ꯁꯤꯟꯊꯣꯏꯕꯤꯒꯤ ꯃꯅꯥꯛꯇ ꯆꯪꯁꯤꯟꯗꯨꯅ ꯐꯨꯅꯤꯜ ꯄꯥꯝꯕꯤꯗꯨ ꯑꯃ ꯑꯅꯤ ꯐꯨꯛꯄ ꯍꯧꯏ꯫ ꯁꯤꯟꯊꯣꯏꯕꯤꯁꯨ ꯃꯃꯣꯟ ꯅꯣꯛꯇꯨꯅ ꯃꯥꯒꯤ ꯍꯦꯛꯐꯝ ꯊꯣꯛꯄ ꯍꯦꯛꯇꯨꯅ ꯂꯩ꯫ ꯄꯥꯔꯩꯍꯟꯕ ꯃꯈꯨꯠꯇ ꯄꯥꯏꯔꯤꯕ ꯐꯨꯅꯤꯜ ꯄꯥꯝꯕꯤ ꯑꯗꯨꯕꯨ ꯄꯣꯂꯥꯡꯗꯨꯗ ꯍꯥꯞꯅ ꯍꯥꯞꯅ ꯍꯥꯏꯔꯛꯂꯤ꯫ "ꯀꯔꯤꯅꯣꯗ, ꯃꯇꯦꯡ ꯄꯥꯡꯕꯤꯕ ꯃꯤ ꯑꯃ ꯂꯥꯛꯂꯒ ꯍꯔꯥꯎ ꯍꯔꯥꯎ ꯇꯔꯥꯝꯕ ꯋꯥꯍꯩ ꯑꯃ ꯐꯥꯎ ꯍꯥꯏꯗꯕꯁꯤꯕꯣ? ꯌꯥꯝꯅ ꯋꯥ ꯈꯪꯗꯕ ꯂꯩꯁꯥꯕꯤ ꯑꯣꯏꯔ ꯃꯥꯜꯂꯦꯗ꯫" ꯁꯤꯟꯊꯣꯏꯕꯤꯁꯨ ꯏꯇꯞ ꯇꯞꯅ ꯈꯨꯝꯂꯛꯂꯤ꯫ "ꯍꯥꯏꯔꯤꯁꯤꯅꯗꯤ ꯌꯥꯝꯅ ꯏꯀꯥꯏ ꯈꯪꯕ ꯄꯥꯈꯪꯅꯤꯅ꯫" "ꯆꯨꯝꯗ꯭ꯔꯣ ꯑꯩꯅ ꯍꯥꯏꯔꯤꯁꯦ?" "ꯆꯨꯝꯗꯦ ꯀꯩꯁꯨ꯫ ꯑꯗꯣ ꯇꯥꯗ꯫" "ꯑꯗꯨ ꯀꯩꯗꯧꯔꯕ?" ꯁꯤꯟꯊꯣꯏꯕꯤ ꯑꯦꯟꯁꯥꯡ ꯍꯥꯞꯂꯤꯕ ꯄꯣꯂꯥꯡꯗꯣ ꯃꯈꯥꯗ ꯊꯝꯗꯨꯅ ꯅꯥꯀꯜꯗꯒꯤ ꯀꯦꯡꯉꯣꯏ ꯄꯥꯝꯕꯤꯗꯨꯕꯨ ꯍꯦꯛꯅ ꯍꯦꯛꯅ ꯃꯄꯨꯛꯅꯤꯡ ꯋꯥꯖꯅ ꯍꯥꯏꯔꯛꯂꯤ꯫ "ꯇꯥꯗ, ꯑꯩꯅ ꯍꯦꯟꯖꯤꯟꯅ ꯈꯟꯕꯒꯤ ꯅꯠꯇꯦ꯫ ꯍꯟꯗꯛ ꯃꯔꯛꯁꯦ ꯑꯩꯒꯤ ꯈꯣꯝꯂꯦꯟ ꯃꯪꯂꯥꯟꯗ ꯐꯤꯉꯧ ꯁꯦꯠꯄ ꯃꯁꯛ ꯈꯪꯗꯕ ꯃꯤꯑꯣꯏ ꯀꯌꯥ ꯇꯣꯏꯅ ꯎꯏ꯫ ꯃꯈꯣꯏꯅ ꯑꯩꯒꯤ ꯈꯨꯗꯥꯡꯁꯤꯕꯨ ꯄꯥꯏꯗꯨꯅ ꯍꯦꯛ ꯍꯦꯛ ꯆꯤꯡꯏ꯫ ꯃꯪꯂꯥꯟꯗꯨꯗ ꯑꯃꯨꯕ ꯐꯤꯖꯪ ꯑꯃ ꯈꯥꯗꯨꯅ ꯇꯥꯗꯒ ꯑꯩꯒ ꯐꯤꯖꯪꯗꯨꯒꯤ ꯋꯥꯡꯃ ꯋꯥꯡꯃꯗꯁꯨ ꯂꯩꯅꯔꯝꯃꯤ꯫ ꯑꯗꯨꯒ ꯇꯥꯏꯕꯪꯗꯁꯨ ꯑꯩ ꯏꯁꯥꯁꯦ ꯑꯃꯨꯛ ꯑꯃꯨꯛ ꯋꯥꯈꯜ ꯃꯥꯡꯕꯒꯨꯝꯅ ꯇꯧꯏ꯫ ꯑꯗꯨꯅ ꯇꯥꯗ, ꯑꯩꯒꯤ ꯋꯥꯈꯜꯁꯤ ꯅꯨꯡꯉꯥꯏꯐꯝ ꯈꯪꯗꯦ꯫ ꯈꯨꯗꯣꯡꯊꯤꯕ ꯅꯪꯒꯗ꯭ꯔꯥ ꯍꯥꯏꯗꯅ ꯌꯥꯝꯅ ꯄꯥꯈꯠꯂꯤ꯫ ꯉꯁꯤ ꯅꯣꯡꯃ ꯅꯤꯅꯤꯁꯦ ꯏꯃꯥꯁꯨ ꯃꯪꯍꯥ ꯌꯥꯝ ꯅꯨꯡꯉꯥꯏꯇꯦ ꯇꯣꯏꯅ ꯍꯥꯏꯗꯣ꯫" ꯁꯤꯟꯊꯣꯏꯕꯤꯅ ꯍꯦꯛꯂꯤꯕ ꯀꯦꯡꯉꯣꯏꯗꯨꯕꯨ ꯄꯥꯔꯩꯍꯟꯕꯅ ꯂꯧꯗꯨꯅ ꯄꯣꯂꯥꯡꯗꯨꯗ ꯍꯥꯞꯄꯤ꯫ ꯃꯤꯠꯌꯦꯡ ꯑꯗꯨꯗꯤ ꯅꯨꯄꯤꯗꯨꯒꯤ ꯋꯥꯖꯕꯒꯤ ꯃꯇꯧ ꯎꯠꯂꯤꯕ ꯃꯥꯏꯊꯣꯡ ꯑꯗꯨꯗ ꯅꯨꯡꯁꯤꯅ ꯌꯦꯡꯂꯤ꯫ ꯁꯤꯟꯊꯣꯏꯕꯤꯗꯨ ꯋꯥꯈꯜꯗ ꯀꯔꯤ ꯈꯜꯂꯨꯔꯕꯅꯣ, ꯃꯤꯠꯂꯨꯗꯨꯗ ꯄꯤꯒꯤ ꯏꯔꯥ ꯆꯦꯟꯕ ꯍꯧꯔꯛꯏ꯫ ꯃꯍꯧꯁꯥꯅ ꯃꯄꯤ ꯅꯧꯖꯕꯤꯅꯤ, ꯍꯤꯔꯝ ꯈꯨꯗꯤꯡꯗ ꯑꯣꯏꯕ ꯑꯣꯏꯗꯕ ꯋꯥꯈꯜ ꯍꯦꯟꯅ ꯈꯟꯖꯤꯟꯒꯟꯕꯤꯅꯤ꯫ ꯃꯁꯤꯒꯤ ꯃꯤꯠꯀꯨꯞꯁꯤꯗꯁꯨ ꯅꯨꯄꯤ ꯃꯥꯒꯤ ꯍꯦꯟꯅ ꯈꯟꯖꯤꯟꯕ ꯃꯇꯧꯗꯨ ꯎꯠꯇꯨꯅ ꯏꯔꯥ ꯆꯦꯜꯂꯝꯕ ꯃꯤꯠꯂꯨ ꯑꯗꯨꯗꯒꯤ ꯄꯤꯔꯥꯡ ꯃꯔꯤꯛ ꯈꯔ ꯆꯦꯟꯊꯔꯛꯂꯤ꯫ ꯄꯥꯔꯩꯍꯟꯕ ꯃꯈꯨꯠꯇꯨ ꯂꯥꯝꯗꯨꯅ ꯁꯤꯟꯊꯔꯛꯂꯤꯕ ꯄꯤꯔꯥꯡꯗꯨꯕꯨ ꯏꯅ ꯇꯩꯊꯣꯛꯇꯨꯅ ꯑꯣꯏꯅꯅ ꯆꯩꯔꯛꯂꯤ꯫ "ꯊꯣꯏꯕꯤ ꯍꯥꯏꯕꯤ ꯑꯄꯪꯕꯤ, ꯅꯪꯒꯤꯗꯃꯛ ꯑꯩꯅ ꯅꯇꯨꯡꯗ ꯅꯃꯤꯒꯨꯝ ꯏꯟꯅꯔꯤꯕꯁꯤꯗ ꯅꯪꯅ ꯀꯔꯤꯒꯤ ꯑꯗꯨꯝꯅ ꯋꯥꯈꯜ ꯄꯤꯛꯂꯤꯕꯅꯣ? ꯑꯩꯅ ꯑꯗꯨꯝ ꯇꯧꯅꯨ ꯍꯥꯏꯗꯅ ꯀꯌꯥꯔꯛ ꯍꯥꯏꯕ ꯅꯠꯇ꯭ꯔꯣ? ꯃꯪꯂꯥꯟ ꯍꯥꯏꯕꯁꯤꯗꯤ ꯃꯪꯂꯥꯟꯅꯤ, ꯃꯀꯨ ꯃꯪꯅꯤ꯫ ꯃꯪꯂꯥꯟꯒꯤ ꯋꯥꯕꯨ ꯅꯪꯅ ꯇꯥꯏꯕꯪꯗ ꯀꯞꯄ ꯍꯧꯅꯕ꯭ꯔꯣ? ꯁꯤ, ꯅꯪꯒꯤ ꯃꯤꯠꯂꯨꯗꯒꯤ ꯇꯥꯔꯛꯂꯤꯕ ꯄꯤꯔꯥꯡꯗꯨꯒꯤ ꯆꯩꯅꯥꯗꯤꯅꯦ, ꯑꯩꯒꯤ ꯊꯃꯣꯏꯁꯤꯗ ꯐꯥꯎꯏ꯫ ꯑꯗꯨꯅ ꯑꯩꯒꯤ ꯊꯣꯏꯕꯤꯗ ꯀꯞꯄ ꯌꯥꯗꯦ꯫ ꯃꯇꯝ ꯆꯨꯞꯄꯗ ꯃꯣꯃꯣꯟꯇ ꯅꯣꯛꯇꯨꯅ ꯍꯔꯥꯎꯅ ꯂꯩꯒꯗꯕꯅꯤ꯫ ꯅꯪꯒꯤꯗꯃꯛ ꯑꯩ ꯂꯩꯔꯤꯁꯤꯅꯤ꯫ ꯍꯟꯗꯛ ꯈꯨꯜ ꯑꯁꯤꯗ ꯃꯤꯁꯤ ꯃꯤꯅꯥ ꯇꯣꯏꯕꯒꯤ, ꯅꯪꯅ ꯋꯥꯈꯜ ꯍꯦꯟꯅ ꯈꯟꯖꯤꯟꯕꯒꯤ ꯃꯪꯂꯥꯟꯗ ꯃꯪꯔꯦꯝ ꯍꯩꯔꯦꯝꯅꯅ ꯎꯕꯅꯤ꯫ ꯀꯔꯤꯁꯨ ꯈꯟꯒꯅꯨ꯫" ꯁꯤꯟꯊꯣꯏꯕꯤꯁꯨ ꯄꯥꯔꯩꯍꯟꯕꯗ ꯑꯣꯟꯁꯤꯟꯗꯨꯅ ꯇꯍꯤꯡ ꯇꯍꯤꯡꯕ ꯃꯥꯏꯊꯣꯡꯗꯨꯒ ꯂꯣꯏꯅꯅ ꯅꯨꯡꯁꯤꯕ ꯈꯣꯟꯊꯣꯛꯇ ꯃꯤꯠꯌꯦꯡꯗꯨ ꯃꯤꯠꯆꯥꯟꯅꯅ ꯈꯨꯝꯂꯛꯂꯤ꯫ "ꯑꯩꯅ ꯀꯞꯂꯤꯕꯁꯦ ꯅꯨꯡꯁꯤꯕ ꯅꯪꯒꯤꯅꯤ꯫ ꯅꯪꯒꯤꯗꯃꯛ ꯋꯥꯖꯗꯨꯅ ꯅꯨꯡꯁꯤ ꯃꯔꯤꯁꯦ ꯄꯟꯊꯨꯡ ꯌꯧꯕ ꯉꯝꯗ ꯂꯃꯈꯥꯡꯗ ꯃꯐꯝ ꯈꯪꯗꯅ ꯃꯥꯡꯈ꯭ꯔꯕꯗꯤ ꯍꯥꯏꯗꯅ ꯃꯤꯄꯥꯏ ꯄꯣꯛꯄꯒꯤ ꯃꯤꯠꯂꯨꯁꯤꯗ ꯄꯤꯔꯥꯡ ꯏꯍꯧꯕꯅꯤꯗꯣ꯫ ꯄꯥꯡꯒꯜ ꯁꯣꯟꯕꯤ ꯅꯨꯖꯥ ꯑꯣꯏꯖꯔꯕꯁꯨ, ꯅꯨꯡꯁꯤ ꯅꯁꯨꯡꯂꯥꯡꯒꯤꯗꯃꯛ ꯑꯋꯥꯡꯕ ꯆꯤꯡꯗꯣꯜ ꯀꯥꯔꯕꯁꯨ, ꯁꯥꯃꯨ ꯍꯛꯆꯥꯡꯁꯦ ꯆꯣꯛꯊꯕ ꯅꯥꯏꯔꯣꯏꯗꯣ꯫ ꯄꯥꯝꯕ ꯀꯩꯔꯦꯜꯒ ꯂꯝꯖꯦꯟ ꯇꯥꯟꯅꯧ ꯍꯥꯏꯔꯕꯁꯨ ꯃꯤꯄꯥꯏꯕ ꯄꯣꯛꯆꯔꯣꯏ꯫ ꯑꯗꯨꯕꯨ ꯅꯨꯡꯁꯤꯕ ꯅꯪꯒ ꯂꯥꯞꯅꯕꯗꯤ ꯅꯅꯥꯎ ꯑꯣꯏꯕꯤ ꯑꯩꯍꯥꯛ ꯃꯄꯣꯛꯁꯤꯃꯒꯤ ꯉꯝꯖꯔꯣꯏ꯫ ꯃꯪꯂꯥꯟ ꯑꯣꯏꯔꯕꯁꯨ, ꯇꯥꯏꯕꯪꯕꯨ ꯑꯣꯏꯔꯕꯁꯨ, ꯅꯪ ꯍꯥꯏꯕ ꯅꯪꯁꯦ ꯌꯥꯝꯅ ꯄꯥꯝꯃꯨꯖꯩ꯫ ꯄꯨꯛꯅꯤꯡ ꯋꯥꯈꯜ ꯑꯁꯤꯗ ꯑꯁꯨꯛꯀꯤ ꯃꯇꯤꯛ ꯅꯨꯡꯁꯤꯕ ꯐꯥꯎꯏ꯫ ꯈꯪꯗꯦ, ꯑꯩꯒꯤ ꯄꯨꯛꯅꯤꯡꯁꯦ ꯌꯥꯝꯅ ꯃꯤꯄꯥꯏ꯫" "ꯌꯥꯔꯦꯁꯦ ꯊꯣꯏꯕꯤ, ꯑꯗꯨꯝꯅ ꯋꯥꯈꯜꯗꯣ ꯄꯤꯛꯁꯤꯜꯂꯕꯗꯤ ꯌꯥꯔꯔꯣꯏ꯫ ꯑꯩꯁꯦ ꯅꯪꯒꯤꯅꯤ, ꯅꯪ ꯈꯛꯇꯒꯤꯅꯤ꯫ ꯑꯩꯅꯁꯨ ꯅꯪꯕꯨ ꯀꯩꯗꯧꯅꯨꯡꯗ ꯃꯤꯔꯥꯏꯕ, ꯂꯥꯞꯊꯣꯛꯄ ꯍꯥꯏꯕꯗꯣ ꯂꯩꯔꯣꯏ꯫ ꯅꯪꯗꯤ ꯑꯩꯒꯤ ꯄꯨꯝꯅꯃꯛꯅꯤ꯫ ꯀꯥꯟꯅꯗꯕ ꯋꯥꯈꯜ ꯄꯪꯈꯟꯗ ꯈꯟꯗꯣꯏ ꯁꯔꯨꯛꯅꯦ, ꯑꯦꯟꯁꯥꯡꯗꯨꯁꯨ ꯆꯔꯥ ꯐꯥꯔꯅꯤ꯫ ꯅꯨꯃꯤꯠ ꯂꯩꯔꯤꯀꯥꯟꯗ ꯌꯨꯝꯗ ꯀꯥꯅꯕ ꯇꯧꯁꯤ꯫ ꯅꯨꯃꯤꯠ ꯑꯐꯕ ꯑꯃ ꯌꯦꯡꯂꯒꯅꯦ, ꯄꯥꯕ ꯏꯃꯥꯍꯣꯏ ꯊꯥꯔꯛꯂꯒꯦ꯫ ꯅꯪꯁꯨ ꯌꯨꯝꯗ ꯏꯃꯥꯗ ꯍꯥꯏꯔꯣ꯫ ꯑꯩꯁꯨ ꯍꯣꯔꯦꯟ ꯅꯨꯃꯤꯗꯥꯡ ꯏꯃꯥꯗ ꯍꯥꯏꯔꯒꯦ꯫ ꯑꯩꯈꯣꯏ ꯏꯃꯥ ꯄꯥꯕꯗꯤ ꯑꯗꯨꯝ ꯌꯥ ꯂꯩꯔꯕꯅꯤ꯫" ꯑꯁꯨꯝꯅ ꯋꯥꯔꯤ ꯀꯌꯥ ꯁꯥꯟꯅ ꯁꯥꯟꯅꯗꯨꯅ ꯑꯦꯟꯁꯥꯡꯗꯨꯁꯨ ꯍꯦꯛꯄ ꯆꯔꯥ ꯐꯥꯔꯛꯂꯤ꯫ ꯌꯨꯝꯗ ꯀꯥꯔꯁꯤ ꯍꯥꯏꯗꯨꯅ ꯃꯈꯣꯏ ꯃꯔꯤꯗꯨ ꯄꯨꯟꯅ ꯂꯥꯛꯃꯤꯟꯅꯩ꯫ ꯑꯁꯨꯝꯅ ꯅꯨꯡꯊꯤꯜꯒꯤ ꯃꯇꯝꯁꯨ ꯍꯧꯈꯤ꯫ ꯁꯣꯝꯗꯅ ꯀꯝꯗꯧꯏ? ꯏꯔꯩꯄꯨꯡ ꯇꯝꯅ ꯂꯥꯛꯈꯤꯕ ꯈꯣꯏꯔꯦꯜ ꯂꯥꯛꯄꯒꯤ ꯑꯔꯣꯟꯕ ꯂꯥꯟꯃꯤꯁꯤꯡꯗꯨ ꯏꯔꯩꯄꯨꯡ ꯌꯧꯁꯤꯜꯂꯛꯂꯦ꯫ ꯁꯒꯣꯜꯗꯒꯤ ꯀꯨꯝꯊꯗꯨꯅ ꯈꯔ ꯁꯨꯛꯄ ꯎꯃꯪ ꯃꯆꯥ ꯑꯃꯗ ꯃꯐꯝ ꯆꯥꯕ ꯌꯦꯡꯗꯨꯅ ꯁꯒꯣꯜꯁꯤꯡꯗꯨꯕꯨ ꯆꯦꯠꯅ ꯄꯨꯟꯗꯨꯅ ꯊꯝꯂꯝꯃꯤ꯫ ꯃꯈꯨꯠꯇ ꯃꯩꯔꯥ ꯑꯆꯧꯕ ꯑꯃꯠꯇ ꯄꯥꯏꯗꯦ꯫ ꯃꯩꯔꯥ ꯊꯥꯟꯗꯨꯅ ꯂꯥꯛꯂꯕꯗꯤ ꯈꯨꯟꯖꯥ ꯃꯤꯑꯣꯏꯅ ꯈꯪꯈꯤ ꯎꯈꯤꯅꯤ ꯍꯥꯏꯗꯨꯅꯅꯤ꯫ ꯆꯠꯂꯤꯕ ꯈꯣꯡ ꯂꯝꯕꯤ ꯑꯗꯨ ꯈꯛ ꯎꯅꯕ ꯈꯨꯠꯁꯦꯝꯒꯤ ꯑꯄꯤꯛꯄ ꯃꯉꯥꯜ ꯅꯥꯏꯕ ꯄꯣꯠꯁꯛ ꯑꯃ ꯄꯥꯏꯗꯨꯅ ꯆꯠꯂꯤ꯫ ꯄꯨꯡ ꯈꯔꯒꯤ ꯃꯇꯨꯡꯗ ꯁꯅꯥ ꯈꯣꯡꯅꯥꯡ ꯃꯈꯣꯡꯗꯨ ꯌꯧꯔꯛꯂꯤ꯫ ꯄꯨꯡꯆꯤꯛ ꯆꯤꯛꯏ ꯃꯐꯝꯗꯨ꯫ ꯃꯈꯣꯏ ꯃꯤꯑꯣꯏ ꯃꯉꯥꯅꯤ ꯂꯥꯛꯂꯤꯕꯗꯨ꯫ ꯈꯣꯡꯅꯥꯡꯒꯤ ꯅꯥꯀꯜꯗ ꯂꯩꯔꯤꯕ ꯃꯣꯡꯁꯣꯡꯗꯨ ꯇꯝꯅ ꯃꯔꯤ ꯃꯔꯤ ꯆꯪꯁꯤꯜꯂꯤ꯫ ꯃꯈꯣꯏ ꯃꯉꯥꯗꯨ ꯆꯤꯟꯕꯥꯜꯗꯒꯤ ꯋꯥꯍꯩ ꯑꯃ ꯐꯥꯎꯕ ꯊꯣꯛꯇꯦ꯫ ꯃꯁꯥꯅ ꯈꯪꯅ ꯁꯠ ꯁꯠ ꯆꯪꯁꯤꯟꯗꯨꯅ ꯂꯩꯔꯤꯕ ꯃꯣꯡꯐꯝ ꯑꯗꯨ ꯃꯣꯏꯅ ꯄꯨꯔꯛꯄ ꯂꯩꯄꯥꯛ ꯇꯧꯅꯕ ꯈꯨꯠꯂꯥꯏꯁꯤꯡ ꯑꯗꯨꯅ ꯁꯠ ꯁꯠ ꯇꯧꯕ ꯍꯧꯔꯛꯏ꯫ ꯃꯇꯝꯁꯤꯗ ꯄꯨꯡꯆꯤꯛ ꯆꯤꯛꯂꯝꯕ ꯃꯐꯝꯗꯨ ꯆꯤꯡꯃꯥꯏꯗꯨꯗ ꯂꯝꯍꯨꯏ ꯀꯌꯥꯅ ꯍꯧꯅ ꯍꯧꯅ ꯈꯣꯡꯂꯛꯂꯤ꯫ ꯃꯁꯥꯁꯤꯡꯗꯨ ꯍꯥꯏꯐꯦꯠ ꯇꯨ ꯆꯨꯡꯕꯗꯤ ꯐꯥꯎꯏ꯫ ꯃꯃꯤꯠꯁꯤꯡ ꯑꯗꯨꯅꯁꯨ ꯀꯤꯔꯨꯞ ꯀꯤꯔꯨꯞ ꯌꯦꯡꯅꯩ꯫ ꯑꯗꯨꯕꯨ ꯊꯣꯏꯅ ꯈꯟꯖꯤꯟꯗ ꯃꯈꯥ ꯇꯥꯅ ꯂꯩꯄꯥꯛꯇꯨ ꯇꯧꯊꯣꯛꯂꯤ꯫ ꯂꯦꯞꯄ ꯂꯩꯇ ꯇꯧꯊꯣꯛꯄꯅ ꯉꯥꯏꯍꯥꯛꯀꯤ ꯃꯇꯨꯡ ꯂꯩꯄꯥꯛꯇꯨ ꯇꯪꯈꯥꯏ ꯍꯦꯟꯖꯤꯟꯈ꯭ꯔꯦ꯫ ꯏꯀꯨꯏ ꯀꯨꯏꯗꯅ ꯑꯁꯤꯕ ꯍꯛꯆꯥꯡꯁꯤꯡ ꯑꯗꯨꯁꯨ ꯊꯦꯡꯅꯔꯝꯃꯤ꯫ ꯅꯨꯄꯥ ꯑꯃ ꯃꯈꯥꯗ ꯐꯠ ꯀꯨꯝꯊꯗꯨꯅ ꯑꯁꯤꯕ ꯍꯛꯆꯥꯡ ꯑꯃ ꯍꯥꯟꯅ ꯂꯧꯈꯠꯅꯕ ꯍꯣꯠꯅꯩ꯫ ꯑꯗꯨꯕꯨ ꯍꯛꯆꯥꯡꯗꯨ ꯄꯥꯛꯅ ꯂꯦꯡꯕ ꯉꯝꯂꯝꯗꯦ꯫ ꯃꯩꯁꯨ ꯐꯖꯅ ꯎꯗꯕꯒ꯫ ꯅꯤꯄꯥꯗꯨꯅ ꯃꯊꯛꯇ ꯑꯣꯟꯈꯠꯇꯨꯅ ꯍꯥꯏꯔꯛꯂꯤ, "ꯑꯉꯝꯕ, ꯃꯩ ꯃꯉꯥꯜꯗꯣ ꯈꯔ ꯅꯣꯟꯊꯕꯤꯔꯛꯎ, ꯀꯩꯝꯇ ꯎꯗ꯭ꯔꯦ꯫" ꯃꯊꯛꯇꯒꯤ ꯅꯨꯄꯥ ꯑꯃꯅ ꯃꯩꯗꯨ ꯍꯥꯏꯐꯦꯠ ꯃꯈꯨꯠꯇꯨꯅ ꯇꯤꯡꯊꯗꯨꯅ ꯃꯈꯥꯗ ꯎꯅꯕ ꯍꯣꯠꯅꯩ꯫ ꯃꯈꯥꯗꯒꯤ ꯅꯤꯄꯥ ꯑꯗꯨꯁꯨ ꯑꯁꯤꯕ ꯍꯛꯆꯥꯡꯗꯨꯕꯨ ꯊꯥꯡꯒꯠꯀꯦ ꯍꯥꯏꯗꯅ ꯐꯠ ꯀꯣꯟꯈꯠꯂꯤ꯫ ꯃꯁꯥꯗꯨ ꯀꯣꯟꯈꯠꯇꯨꯅ ꯆꯤꯡꯈꯠꯂꯛꯄꯅꯤ꯫ ꯑꯗꯨꯕꯨ ꯅꯥꯀꯣꯡ ꯃꯌꯥꯗꯨꯗ ꯃꯤꯑꯣꯏ ꯑꯃꯅ ꯁꯣꯔ ꯆꯥꯎꯅ ꯆꯥꯎꯅ ꯍꯣꯟꯕꯒꯤ ꯃꯈꯣꯜ ꯑꯃ ꯇꯥꯔꯛꯂꯝꯃꯤ꯫ ꯃꯇꯧꯗꯨꯗ ꯅꯨꯄꯥꯗꯨ ꯑꯐꯤꯡ ꯑꯐꯥꯏ ꯑꯣꯏꯅ ꯑꯁꯤꯕ ꯍꯛꯆꯥꯡꯗꯨꯕꯨ ꯐꯠ ꯂꯩꯊꯣꯛꯇꯨꯅ ꯌꯦꯡꯏ꯫ ꯑꯁꯤꯕ ꯍꯛꯆꯥꯡꯗꯨ ꯃꯃꯤꯠ ꯉꯧꯔꯣꯛ ꯉꯧꯅ ꯏꯔꯥꯎ ꯂꯥꯎꯅ ꯄꯥꯡꯗꯨꯅ ꯂꯩꯔꯝꯃꯤ꯫ ꯃꯌꯥꯗꯁꯨ ꯏ ꯍꯤꯒꯠꯂꯒ ꯃꯃꯥꯏ ꯃꯨꯁꯤꯟ ꯃꯨꯈꯩ ꯍꯩꯅꯗꯕ ꯑꯀꯤꯕ ꯈꯣꯟꯖꯦꯜ ꯑꯃꯗ ꯈꯤ ꯈꯤ ꯅꯣꯛꯂꯤ꯫ ꯃꯈꯥ ꯅꯥꯀꯜꯗ ꯂꯩꯍꯧꯔꯤꯕ ꯑꯁꯤꯕ ꯍꯛꯆꯥꯡ ꯑꯅꯤꯗꯨꯁꯨ ꯃꯊꯟꯇ ꯐꯨꯛ ꯐꯨꯛ ꯍꯧꯒꯠꯂꯛꯇꯨꯅ ꯁꯞ ꯌꯨꯡꯅ ꯂꯦꯞꯇꯨꯅ ꯂꯩ꯫ ꯑꯃꯗꯤ ꯃꯀꯣꯛꯇꯨ ꯀꯦꯟꯒꯗꯕꯒꯤ ꯐꯔ ꯐꯔ ꯍꯥꯏꯔꯒ ꯑꯣꯟꯊꯣꯛꯄ ꯐꯤꯕꯝ ꯑꯃꯗ ꯃꯁꯥꯗꯨꯁꯨ ꯄꯤꯗ꯭ꯔꯦꯛ ꯄꯤꯗ꯭ꯔꯦꯛ ꯊꯦꯛꯇꯨꯅ ꯂꯩ꯫ ꯃꯩ ꯄꯥꯏꯗꯨꯅ ꯅꯣꯟꯊꯔꯤꯕ ꯅꯤꯄꯥꯗꯨ ꯈꯪꯍꯧꯗꯦ, ꯃꯉꯛꯁꯝꯗꯨ ꯇꯥꯞ ꯄꯥꯏꯗꯨꯅ ꯃꯈꯥꯗ ꯆꯤꯡꯊꯈꯤꯕ꯫ ꯃꯇꯧꯗꯨꯅ ꯃꯊꯛꯇ ꯂꯩꯔꯝꯕ ꯑꯍꯨꯝꯗꯨ ꯑꯀꯤ ꯄꯥꯈꯠꯄꯗꯨꯅ ꯃꯥꯒꯤ ꯃꯥꯒꯤ ꯊꯣꯛꯄ ꯂꯥꯎ ꯂꯥꯎꯗꯨꯅ ꯃꯐꯝꯗꯨꯗꯒꯤ ꯆꯦꯟꯊꯣꯔꯛꯂꯤ꯫ ꯍꯣꯡꯐꯝ ꯃꯅꯨꯡꯗ ꯂꯩꯍꯧꯔꯤꯕ ꯑꯅꯤꯗꯨꯁꯨ ꯃꯊꯛꯇ ꯀꯥꯈꯠꯅꯕ ꯀꯟꯅ ꯍꯣꯠꯅꯩ꯫ ꯑꯁꯤꯕ ꯍꯛꯆꯥꯡ ꯑꯍꯨꯝꯗꯨꯁꯨ ꯑꯃꯨꯛꯇ ꯑꯣꯏꯕ ꯂꯣꯏꯔꯤ꯫ ꯁꯣꯝꯗꯅ ꯑꯍꯨꯝꯗꯨꯁꯨ ꯀꯟꯅ ꯆꯦꯟꯊꯣꯛꯄꯗ ꯁꯅꯥ ꯈꯣꯡꯅꯥꯡ ꯃꯈꯣꯡ ꯑꯗꯨ ꯌꯧꯔꯤ꯫ ꯑꯃꯗꯤ ꯈꯔ ꯃꯥꯡ ꯑꯣꯏꯔꯞꯅ ꯃꯈꯣꯏꯅ ꯂꯥꯛꯈꯤꯕ ꯂꯝꯕꯤ ꯑꯗꯨ ꯇꯝꯅ ꯀꯟꯅ ꯆꯦꯟꯈ꯭ꯔꯦ꯫ ꯑꯅꯤꯗꯨꯁꯨ ꯇꯨꯡꯒ ꯃꯥꯡꯒ ꯆꯦꯜꯂꯛꯄꯅꯤ꯫ ꯑꯗꯨꯕꯨ ꯀꯝꯗꯧꯅꯅꯣ ꯈꯪꯗꯦ, ꯆꯞ ꯃꯥꯟꯅꯅ ꯈꯨꯗꯤ ꯊꯤꯗꯨꯅ ꯎꯄ꯭ꯔꯥꯡ ꯎꯞꯂꯒ ꯇꯨꯁꯜꯂꯤ꯫ ꯃꯇꯝꯗꯨꯗ ꯑꯉꯥꯡ ꯑꯃ ꯀꯞ ꯀꯞꯇꯨꯅ ꯍꯦꯛ ꯃꯃꯥꯡ ꯑꯗꯨꯗ ꯁꯟ ꯁꯥꯔꯒ ꯆꯪꯁꯤꯜꯂꯛꯏ꯫ ꯑꯅꯤꯗꯨ ꯀꯤꯅ ꯐꯨꯛ ꯍꯧꯒꯠꯇꯨꯅ ꯆꯦꯟꯒꯦ ꯇꯧꯏ꯫ ꯑꯗꯨꯕꯨ ꯑꯀꯣꯏꯕꯗꯨꯗ ꯑꯉꯥꯡ ꯃꯆꯥ ꯀꯌꯥꯅ ꯇꯦꯡꯊꯥ ꯇꯦꯡꯊꯥꯅ ꯀꯟꯅ ꯀꯟꯅ ꯀꯞꯈꯠꯂꯛꯂꯤ꯫ ꯑꯉꯥꯡ ꯀꯞꯄꯒꯤ ꯈꯣꯟꯖꯦꯜ ꯑꯗꯨꯅ ꯅꯥꯀꯣꯡ ꯁꯤꯡꯖꯥ ꯌꯩꯔꯗꯨꯅ ꯃꯅꯥꯀꯣꯡꯁꯤꯡꯗꯨ ꯃꯦꯟꯁꯤꯜꯂꯤ꯫ ꯑꯗꯨꯝꯅ ꯂꯩꯔꯤꯉꯩꯗꯨꯗ ꯃꯣꯡꯐꯝ ꯃꯅꯨꯡꯗ ꯂꯩꯍꯧꯔꯤꯕ ꯑꯁꯤꯕ ꯍꯛꯆꯥꯡ ꯑꯍꯨꯝꯗꯨ ꯃꯁꯥ ꯄꯨꯝꯕ ꯃꯇꯠ ꯃꯇꯠ ꯊꯔꯥꯛ ꯊꯔꯥꯛ ꯌꯥꯟꯗꯨꯅ ꯁꯣꯔꯣ ꯁꯣꯔꯣ ꯆꯤꯡꯂꯒ ꯃꯈꯣꯏ ꯑꯅꯤꯒꯤ ꯃꯅꯥꯛꯇ ꯆꯪꯁꯤꯜꯂꯛꯂꯤ꯫ ꯑꯅꯤꯗꯨꯁꯨ ꯀꯤꯅ ꯇꯨꯡꯍꯜꯂꯤ, ꯑꯗꯨꯕꯨ ꯎꯄꯥꯏ ꯂꯩꯇꯦ꯫ ꯃꯈꯣꯡ ꯄꯥꯏꯗꯨꯅ ꯁꯣꯔꯣ ꯁꯣꯔꯣ ꯃꯣꯡꯐꯝ ꯂꯩꯔꯤꯕ ꯑꯗꯣꯝꯗ ꯆꯤꯡꯗꯨꯅ ꯄꯨꯁꯤꯟꯈꯤ꯫ ꯑꯅꯤꯗꯨꯁꯨ ꯀꯟꯅ ꯀꯟꯅ ꯀꯞꯇꯨꯅ ꯂꯥꯎ ꯈꯣꯡꯂꯤ꯫ ꯃꯃꯥꯡꯗ ꯆꯦꯟꯈꯤꯕ ꯅꯤꯄꯥꯗꯨꯃꯗꯤ ꯃꯥꯒꯤ ꯆꯦꯡ ꯂꯩꯕꯅ ꯑꯁꯣꯏ ꯑꯉꯥꯝ ꯌꯥꯎꯗꯅ ꯃꯐꯝ ꯑꯗꯨꯗꯒꯤ ꯅꯥꯟꯊꯣꯔꯛꯂꯤ꯫ ꯁꯅꯥ ꯈꯣꯡꯅꯥꯡꯒꯤ ꯅꯥꯀꯜꯗ ꯂꯩꯔꯤꯕ ꯃꯣꯡꯐꯝ ꯑꯗꯨ ꯂꯩꯕꯥꯛꯇꯨꯁꯨ ꯂꯣꯏꯅ ꯇꯧꯊꯣꯛꯇꯨꯅ ꯏꯆꯥꯏ ꯆꯥꯏꯅ ꯂꯩꯔꯤ꯫ ꯐꯨꯝꯈꯤꯕ ꯑꯁꯤꯕ ꯍꯛꯆꯥꯡ ꯑꯍꯨꯝ ꯑꯗꯨꯁꯨ ꯃꯁꯥ ꯄꯨꯝꯕ ꯂꯣꯏꯅ ꯄꯠꯊ ꯄꯨꯝꯊꯗꯨꯅ ꯂꯩꯔꯣꯜ ꯅꯨꯡ ꯑꯗꯨꯗ ꯇꯥꯗꯨꯅ ꯂꯩꯔꯤ꯫ ꯃꯣꯡꯐꯝ ꯃꯅꯨꯡꯗ ꯂꯩꯈꯤꯕ ꯅꯤꯄꯥ ꯑꯅꯤꯗꯨꯁꯨ ꯃꯁꯥ ꯄꯨꯝꯕ ꯊꯨꯞꯆꯤꯟꯗꯨꯅ ꯊꯋꯥꯏ ꯌꯥꯎꯗꯕ ꯍꯛꯆꯥꯡ ꯍꯥꯏꯕꯗꯨ ꯑꯣꯏꯔꯤ꯫ ꯃꯊꯛꯇꯨꯗꯅ ꯉꯁꯥꯏꯒꯤ ꯆꯤꯡꯗꯨꯅ ꯄꯨꯈꯤꯕ ꯂꯥꯟꯃꯤ ꯑꯅꯤꯗꯨ ꯐꯤꯕꯝ ꯀꯥꯏꯅ ꯁꯤꯗꯨꯅ ꯂꯩꯔꯤ꯫ ꯑꯁꯨꯝꯅ ꯃꯇꯝ ꯈꯔꯁꯨ ꯍꯧꯈꯤ꯫ ꯆꯤꯡꯈꯣꯡ ꯑꯗꯨꯗ ꯃꯤꯑꯣꯏ ꯀꯅꯥꯁꯨ ꯆꯪꯅꯈꯤꯗ꯭ꯔꯤ꯫ ꯃꯔꯝ ꯑꯁꯤꯅ ꯃꯣꯡꯐꯝ ꯍꯣꯒꯥꯏꯕ, ꯑꯁꯤꯕ ꯍꯛꯆꯥꯡ ꯀꯌꯥ ꯇꯥꯗꯨꯅ ꯂꯩꯕꯗꯨ ꯈꯨꯟꯖꯥ ꯃꯤꯑꯣꯏ ꯀꯅꯥꯅꯁꯨ ꯈꯪꯂꯝ ꯎꯔꯝꯗꯦ꯫ ꯏꯔꯩꯄꯨꯡ ꯈꯨꯜ ꯑꯁꯤꯁꯨ ꯅꯣꯡꯃ ꯅꯣꯡꯃꯒꯤ ꯑꯀꯤ ꯇꯝꯅꯕ, ꯂꯥꯏꯑꯣꯡ ꯈꯪꯗꯅ ꯃꯤꯑꯣꯏ ꯀꯌꯥ ꯁꯤꯕ ꯑꯁꯨꯝ ꯂꯦꯞꯇꯅ ꯇꯧꯔꯛꯂꯤ꯫ ꯄꯥꯔꯩꯍꯟꯕꯒꯤ ꯌꯨꯝꯗꯅꯤ꯫ ꯑꯌꯨꯛꯇꯨ ꯃꯥꯡꯒꯣꯜ ꯑꯗꯨꯗ ꯅꯨꯡꯁꯥ ꯌꯥꯏꯗꯨꯅ ꯃꯈꯣꯏ ꯄꯨꯟꯅ ꯋꯥꯔꯤ ꯁꯥꯟꯅꯔꯤ꯫ ꯕꯤꯅꯥ ꯃꯄꯨꯔꯣꯏꯕꯗ ꯑꯣꯟꯁꯤꯟꯗꯨꯅ, "ꯈꯪꯗꯦ, ꯈꯪꯗꯦ, ꯑꯩꯗꯤ ꯏꯃꯧꯗꯣ ꯉꯁꯤꯃꯛ ꯌꯨꯝꯁꯤꯗ ꯊꯝꯅꯤꯡꯂꯕꯅꯤ꯫ ꯃꯇꯝ ꯊꯤꯟꯊꯕ ꯀꯔꯤꯁꯨ ꯀꯥꯟꯅꯗꯦ꯫ ꯑꯗꯨꯅ ꯃꯄꯥ, ꯍꯟꯗꯛ ꯂꯥꯛꯂꯤꯕ ꯃꯉꯥꯅꯤ ꯄꯥꯟꯕ ꯅꯤꯡꯊꯧꯀꯥꯕ ꯅꯨꯃꯤꯠꯁꯦ ꯃꯁꯤꯗ ꯍꯦꯛꯇ ꯃꯥꯡꯒꯣꯜ ꯀꯥꯔꯨꯔꯁꯤ꯫ ꯏꯆꯦ ꯊꯝꯕꯥꯜꯅꯁꯨ ꯑꯌꯥꯕ ꯄꯤꯔꯛꯂꯦ꯫ ꯀꯌꯥꯗꯤ ꯅꯨꯡꯉꯥꯏꯔꯦ꯫ ꯑꯩꯗꯤ ꯊꯣꯏꯕꯤꯁꯦ ꯄꯤꯛꯂꯤꯉꯩꯗꯒꯤ ꯑꯁꯨꯝ ꯅꯨꯡꯁꯤꯔꯛꯂꯕꯅꯤ꯫ ꯃꯁꯛꯅ ꯃꯁꯛ ꯐꯖꯔꯤꯕ, ꯑꯋꯥꯠꯄ ꯑꯃꯠꯇ ꯍꯦꯛ ꯂꯩꯇꯦ꯫" ꯄꯤꯁꯛꯁꯨ ꯅꯣꯛꯇꯨꯅ ꯈꯨꯝꯃꯛꯂꯤ, "ꯍꯣꯏꯗ, ꯍꯣꯏꯗ, ꯑꯩꯁꯨ ꯏꯃꯧꯅ ꯊꯣꯡꯕ ꯆꯥꯛꯀꯥꯗꯣ ꯆꯥꯅꯤꯡꯂꯕꯅꯤꯅꯦ, ꯏꯁꯨꯀꯥꯗꯣ ꯄꯝꯅꯤꯡꯂꯕꯅꯤꯅꯦ꯫ ꯐꯔꯦ, ꯐꯔꯦ, ꯃꯉꯥꯅꯤ ꯄꯥꯟꯕꯁꯤꯗꯅꯦ ꯃꯥꯡꯒꯣꯜꯗꯣ ꯍꯦꯛ ꯀꯥꯊꯣꯛꯂꯁꯤ꯫ ꯀꯨꯏꯅꯒ ꯂꯩꯔꯣꯏꯁꯤ, ꯊꯥ ꯑꯃ ꯑꯅꯤꯁꯤꯗ ꯍꯦꯛꯇ ꯍꯣꯡꯗꯣꯛꯂꯒꯗꯕꯅꯤ꯫ ꯈꯨꯟꯅꯦꯅ ꯃꯤꯁꯤ ꯃꯤꯅꯥꯅ ꯇꯣꯏꯔꯛꯏꯕ, ꯂꯥꯏ ꯇꯤꯟꯅ ꯃꯊꯤ ꯐꯣꯡꯕ ꯍꯦꯜꯂꯛꯂꯤꯕ꯫ ꯑꯗꯨꯅ ꯀꯨꯏꯅ ꯁꯥꯡꯅ ꯊꯤꯟꯊꯕ ꯌꯥꯕ ꯅꯠꯇ꯭ꯔꯤ꯫ ꯑꯩꯁꯨ ꯁꯥꯒꯩꯒꯤ ꯑꯍꯜ ꯑꯃꯅꯤꯇꯪ ꯍꯥꯏꯅꯕ ꯇꯧꯔꯒꯦ꯫ ꯃꯃꯥ ꯅꯪꯁꯨ ꯀꯅꯥ ꯀꯅꯥꯅꯣ ꯍꯦꯛ ꯍꯥꯏꯔꯣ꯫ ꯌꯥꯝꯅꯗꯤ ꯂꯥꯡꯒꯨꯝꯁꯤ, ꯈꯨꯜꯁꯦ ꯏꯔꯥꯡ ꯐꯠꯇꯕꯅꯤꯅ꯫" ꯄꯥꯔꯩꯍꯟꯕꯗꯤ ꯀꯩꯝꯇ ꯍꯥꯏꯗꯦ꯫ ꯅꯣꯛꯐꯦꯠ ꯅꯣꯛꯐꯦꯠ ꯇꯧꯗꯨꯅ ꯅꯥꯀꯜꯗ ꯐꯝꯂꯒ ꯁꯥꯟꯅꯔꯤꯕ ꯋꯥꯔꯤꯗꯨ ꯇꯥꯗꯨꯅ ꯂꯩꯔꯤ꯫ ꯑꯁꯨꯝꯅ ꯏꯃꯨꯡ ꯑꯅꯤ ꯌꯥꯅꯗꯨꯅ ꯁꯤꯟꯊꯣꯏꯕꯤꯕꯨ ꯃꯃꯧ ꯑꯣꯏꯅꯕ ꯍꯥꯏꯗꯅ ꯃꯥꯡꯒꯣꯜꯁꯨ ꯀꯥꯔꯝꯃꯤ꯫ ꯂꯨꯍꯣꯡꯕꯒꯤ ꯃꯇꯝꯁꯨ ꯃꯊꯪ ꯊꯥꯗ ꯂꯦꯞꯂꯝꯃꯤ꯫ ꯁꯣꯝꯗꯅ ꯀꯝꯗꯧꯔꯤ? ꯈꯣꯏꯔꯦꯜ ꯂꯥꯛꯄꯒꯤ ꯀꯣꯅꯨꯡꯗꯅꯤ꯫ ꯈꯣꯏꯔꯦꯜ ꯂꯥꯛꯄ ꯁꯥꯎꯅ ꯍꯪꯒꯠ ꯍꯟꯗ ꯆꯠꯇꯨꯅ ꯂꯩꯔꯤ꯫ ꯃꯅꯥꯛꯇ ꯂꯩꯔꯤꯕ ꯂꯥꯟꯃꯤ ꯑꯗꯨꯗ ꯑꯃꯨꯛ ꯑꯣꯟꯁꯤꯟꯗꯨꯅ ꯑꯁꯥꯎꯕꯗꯨ ꯍꯥꯏꯊꯔꯛꯏ꯫ "ꯀꯔꯤꯒꯨꯝꯕ ꯑꯩꯒꯤ ꯆꯦꯄꯥꯎ ꯈꯨꯌꯦꯛ ꯑꯗꯨꯅ ꯁꯣꯏꯗꯅ ꯈꯨꯟꯖꯥ ꯃꯤꯑꯣꯏꯅ ꯐꯪꯂꯝꯕ ꯄꯥꯏꯁꯤꯜꯂꯝꯕ ꯊꯣꯛꯂꯕꯗꯤ, ꯑꯩꯅ ꯆꯍꯤ ꯀꯌꯥ ꯁꯥꯒꯠꯇꯨꯅ ꯂꯥꯛꯂꯤꯕ ꯋꯥꯈꯜ ꯄꯨꯝꯕ ꯂꯣꯏꯅ ꯃꯥꯡꯕ ꯇꯥꯕꯅꯤ꯫ ꯑꯗꯨꯕꯨ ꯑꯩꯅ ꯈꯟꯈꯤꯕ ꯅꯤꯡꯈꯤꯕ ꯑꯃꯠꯇ ꯊꯨꯡꯗꯅ ꯇꯣꯛꯄꯗꯤ ꯌꯥꯔꯣꯏ꯫ ꯀꯩꯐꯥꯕꯕꯨ ꯅꯣꯡꯃ ꯅꯠꯇ꯭ꯔꯒ ꯅꯣꯡꯃꯗꯤ ꯑꯩꯅ ꯃꯥꯏꯊꯤꯕ ꯄꯤꯕ ꯍꯥꯏꯕꯁꯤ ꯑꯩꯒꯤ ꯂꯦꯡꯗ꯭ꯔꯕ ꯋꯥꯁꯛ ꯑꯣꯏꯈ꯭ꯔꯕꯅꯤ꯫ ꯍꯣꯏ, ꯅꯍꯥꯛ ꯈꯛꯇ ꯑꯣꯏꯔꯕꯁꯨ ꯃꯐꯝ ꯑꯗꯨꯗꯒꯤ ꯍꯤꯡꯗꯨꯅ ꯂꯥꯛꯄ ꯍꯥꯏꯕꯁꯤ ꯑꯃꯔꯣꯝꯗꯗꯤ ꯌꯥꯝꯅ ꯐꯔꯤ꯫ ꯑꯗꯨꯕꯨ ꯑꯩꯒꯤ ꯊꯥꯖꯕꯗ ꯃꯣꯡꯐꯝꯗꯨꯒꯤ ꯃꯅꯨꯡꯗ ꯑꯩꯒꯤ ꯄꯣꯠꯁꯛꯇꯨ ꯀꯩꯗꯧꯅꯨꯡꯗ ꯂꯩꯔꯝꯂꯣꯏ꯫ ꯊꯧꯗꯣꯛꯇꯨꯕꯨ ꯏꯍꯥꯟ ꯍꯥꯟꯅ ꯊꯦꯡꯅꯕ ꯃꯤꯑꯣꯏ ꯈꯔꯅ ꯁꯣꯏꯗꯅ ꯄꯥꯏꯁꯤꯟꯗꯨꯅ ꯊꯝꯂꯝꯒꯅꯤ꯫ ꯏꯔꯤꯕ ꯈꯨꯌꯦꯛꯇꯨꯕꯨ ꯈꯪꯗ꯭ꯔꯕꯁꯨ ꯄꯥꯏꯁꯤꯟꯗꯨꯅ ꯁꯣꯏꯗꯅ ꯂꯩꯔꯝꯒꯅꯤ꯫ ꯑꯗꯨꯅ ꯊꯧꯗꯣꯛꯁꯤ ꯀꯩꯐꯥꯕꯒꯤ ꯅꯥꯀꯣꯡ ꯌꯧꯗ꯭ꯔꯤꯉꯩ ꯏꯔꯩꯄꯨꯡ ꯈꯨꯜ ꯑꯗꯨꯕꯨ ꯅꯩꯈꯥꯏꯗꯨꯅ ꯑꯩꯒꯤ ꯆꯦꯄꯥꯎ ꯈꯨꯌꯦꯛꯇꯨꯕꯨ ꯐꯪꯅꯕ ꯊꯤꯒꯗꯕꯅꯤ꯫ ꯍꯧꯖꯤꯛꯃꯛ ꯈꯨꯗꯛ ꯑꯁꯤꯗ ꯁꯤꯟ ꯂꯥꯡꯂꯨꯔꯣ꯫" "ꯏꯅꯤꯡꯊꯧ, ꯑꯗꯨꯕꯨ ꯍꯦꯛꯇ ꯌꯥꯒꯗ꯭ꯔꯅꯦ? ꯑꯩꯈꯣꯏ ꯑꯃꯨꯛꯀ ꯍꯦꯟꯅ ꯑꯋꯥꯕ ꯇꯥꯔꯣꯏꯗ꯭ꯔꯥ? ꯏꯅꯤꯡꯊꯧꯅ ꯀꯣꯟꯕ ꯈꯨꯜꯁꯨ ꯅꯠꯇꯦ꯫ ꯃꯗꯨꯅ ꯃꯔꯝ ꯑꯣꯏꯔꯒ ꯍꯦꯟꯅ ꯑꯆꯧꯕ ꯏꯔꯥꯡ ꯑꯃ ꯑꯣꯏꯒꯗ꯭ꯔꯥ ꯁꯤꯅꯤ꯫ ꯍꯥꯏꯕꯗꯤ ꯂꯥꯟ ꯇꯧꯅꯕ ꯑꯩꯈꯣꯏꯒꯤ ꯂꯥꯂꯣꯡ ꯃꯄꯨꯡ ꯐꯥꯗ꯭ꯔꯤ꯫ ꯃꯗꯨꯅ ꯍꯥꯏꯖꯕꯅꯤ ꯏꯅꯤꯡꯊꯧ꯫" "ꯀꯔꯤꯁꯨ ꯇꯧꯔꯣꯏ꯫ ꯑꯗꯨꯕꯨ ꯈꯔꯗꯤ ꯆꯦꯛꯁꯤꯜꯂꯨ꯫ ꯈꯨꯜꯗꯨꯕꯨ ꯍꯦꯛꯇ ꯑꯣꯠ ꯅꯩꯕꯗꯤ ꯌꯥꯔꯣꯏ꯫ ꯍꯥꯟꯅ ꯐꯖꯅ ꯋꯥꯍꯪ ꯄꯥꯍꯪ ꯇꯧꯒꯗꯕꯅꯤ꯫ ꯆꯤꯡꯅꯕ ꯃꯤ ꯂꯩꯔꯕꯗꯤ ꯐꯨ ꯆꯩꯗꯨꯅ ꯑꯣꯠꯂꯨ, ꯑꯁꯦꯡꯕ ꯑꯆꯨꯝꯕ ꯈꯪꯅꯕ꯫ ꯑꯩꯒꯤ ꯄꯣꯠꯁꯛꯇꯨꯕꯨ ꯐꯪꯂꯕ ꯇꯨꯡꯗꯗꯤ ꯅꯈꯣꯏꯅ ꯈꯨꯜꯗꯨꯗ ꯇꯧꯅꯤꯡꯕ ꯀꯨꯁꯤ ꯇꯧꯔꯝꯗꯨꯅ ꯎꯐꯨꯜ ꯁꯥꯅ ꯅꯩꯈꯥꯏꯔꯝꯃꯨ꯫ ꯅꯨꯄꯤ ꯑꯉꯥꯡ ꯑꯃꯠꯇ ꯈꯥꯛꯂꯝꯒꯅꯨ꯫" ꯄꯨꯛꯆꯦꯜ ꯐꯠꯈꯤꯗ꯭ꯔꯕ ꯈꯣꯏꯔꯦꯜ ꯂꯥꯛꯄꯒꯤ ꯌꯥꯊꯪꯅ ꯂꯥꯂꯣꯡ ꯀꯌꯥ ꯁꯤꯟꯗꯨꯅ ꯈꯨꯗꯛꯁꯤꯗ ꯁꯒꯣꯜ ꯂꯥꯟꯃꯤ ꯀꯌꯥ ꯏꯔꯩꯄꯨꯡ ꯇꯝꯅ ꯆꯠꯄ ꯍꯧꯈ꯭ꯔꯦ꯫ ꯅꯨꯃꯤꯠ ꯅꯤꯅꯤꯒꯤ ꯃꯇꯨꯡꯅꯤ꯫ ꯑꯌꯨꯛꯀꯤ ꯆꯥꯛꯆꯥ ꯃꯥꯡ ꯑꯗꯨꯗ ꯈꯣꯏꯔꯥꯕꯗꯨ ꯇꯐꯤꯡ ꯇꯐꯤꯡ ꯇꯧꯗꯨꯅ ꯄꯥꯔꯩꯍꯟꯕꯒꯤ ꯌꯨꯝꯗ ꯆꯦꯜꯂꯛꯂꯝꯃꯤ꯫ ꯄꯥꯔꯩꯍꯟꯕꯁꯨ ꯁꯨꯃꯥꯡ ꯃꯇꯣꯜ ꯑꯗꯨꯗ ꯃꯥꯒꯤ ꯁꯒꯣꯜ ꯑꯃꯨꯕꯗꯨꯕꯨ ꯃꯇꯨꯁꯤꯡꯗꯨ ꯅꯥꯟ ꯅꯥꯟꯗꯨꯅ ꯂꯩꯔꯝꯕꯅꯤ꯫ ꯈꯣꯏꯔꯥꯕꯅ ꯄꯥꯈꯠꯅ ꯂꯥꯛꯄꯗꯨꯗ ꯀꯔꯤꯅꯣ ꯈꯟꯅ ꯃꯥꯁꯨ ꯆꯪꯁꯤꯟꯗꯨꯅ ꯍꯪꯂꯛꯂꯤ, "ꯏꯇꯥꯎ, ꯀꯩꯗꯧꯕ ꯌꯥꯎꯔꯒꯦ? ꯅꯪꯅ ꯑꯗꯨꯛ ꯌꯥꯝ ꯄꯥꯈꯠꯅ ꯂꯥꯛꯂꯤꯕꯗꯨꯕꯣ?" ꯄꯥꯔꯩꯍꯟꯕꯒꯤ ꯈꯨꯗꯥꯡꯗꯨꯕꯨ ꯄꯥꯏꯗꯨꯅ ꯆꯤꯡꯂꯒ ꯃꯥꯡꯒꯣꯜ ꯙꯥꯔꯤ ꯑꯗꯨꯗ ꯄꯨꯟꯅ ꯐꯝꯊꯩ꯫ ꯈꯣꯏꯔꯥꯕ ꯃꯃꯥꯏꯗꯨ ꯂꯩꯗꯨꯅ ꯑꯀꯣꯏꯕꯗꯨꯗꯁꯨ ꯍꯥꯏꯐꯦꯠ ꯌꯦꯡꯂꯒ ꯇꯞꯅ ꯍꯥꯏꯔꯛꯏ, "ꯏꯇꯥꯎ, ꯑꯩꯈꯣꯏ ꯈꯨꯜꯗ ꯁꯒꯣꯜ ꯂꯥꯟꯃꯤ 10ꯃꯨꯛ ꯆꯪꯍꯧꯔꯦ꯫ ꯑꯩꯅ ꯂꯝꯕꯤ ꯂꯥꯛꯄꯗ ꯏꯄꯨ ꯊꯣꯡꯂꯦꯟꯒ ꯂꯥꯟꯃꯤ ꯈꯔꯒ ꯋꯥꯔꯤ ꯁꯥꯟꯅꯗꯨꯅ ꯂꯩꯔꯝꯃꯤ꯫ ꯑꯗꯨꯗ ꯑꯩꯅ ꯍꯥꯏꯐꯦꯠ ꯇꯥꯔꯛꯄꯅꯤ꯫ ꯋꯥꯗꯨ ꯇꯥꯕꯗ ꯑꯩ ꯌꯨꯝꯗꯒ ꯆꯪꯗꯈꯩ ꯅꯣꯏꯗ ꯂꯥꯛꯂꯤꯁꯤꯅꯤ꯫ ꯑꯗꯨꯒ ꯅꯍꯥꯟꯃꯨꯛ ꯈꯣꯡꯅꯥꯡ ꯃꯈꯣꯡꯗ ꯁꯤꯔꯝꯕ ꯃꯤꯑꯣꯏ ꯑꯍꯨꯝꯗꯣ, ꯑꯗꯨꯅ ꯁꯦꯠꯂꯝꯕ ꯐꯤꯖꯣꯜ ꯑꯗꯨꯒ ꯍꯧꯖꯤꯛ ꯂꯥꯛꯍꯧꯕ ꯁꯒꯣꯜ ꯂꯥꯟꯃꯤꯁꯤꯡꯗꯨꯒ ꯐꯤꯖꯣꯜ ꯆꯞ ꯃꯥꯟꯅꯩ꯫ ꯃꯃꯥꯏꯁꯨ ꯂꯣꯏꯅ ꯈꯨꯝꯃꯤ꯫" ꯁꯒꯣꯜ ꯂꯥꯟꯃꯤ ꯄꯜꯂꯛꯄꯗꯨꯗ ꯄꯥꯔꯩꯍꯟꯕ ꯃꯁꯥꯗꯨ ꯂꯩꯇꯥꯗ, "ꯏꯇꯥꯎ, ꯍꯥꯏꯗꯧ ꯋꯥꯗꯨ ꯁꯠ ꯁꯠ ꯍꯥꯏꯔꯛꯑꯣ꯫ ꯀꯣꯏꯊꯣꯛꯇꯅ ꯑꯃꯨꯛ ꯂꯩꯔꯅꯨ꯫ ꯏꯄꯨ ꯊꯣꯡꯂꯦꯟꯒ ꯀꯔꯤ ꯍꯥꯏꯅꯍꯧꯏ ꯍꯥꯏꯕꯗꯣ ꯍꯥꯏꯔꯛꯑꯣ꯫" ꯁꯒꯣꯜ ꯂꯥꯟꯃꯤ ꯑꯃꯅ ꯏꯄꯨ ꯊꯣꯡꯂꯦꯟꯗ ꯍꯥꯏꯍꯧꯔꯤꯁꯦ ꯁꯤꯅꯤ꯫ ꯅꯨꯃꯤꯠꯇꯨꯗ ꯈꯣꯡꯅꯥꯡ ꯃꯈꯣꯡꯗꯒꯤ ꯑꯁꯤꯕ ꯍꯛꯆꯥꯡꯗꯨꯕꯨ ꯏꯍꯥꯟ ꯍꯥꯟꯅ ꯊꯦꯡꯅꯕ ꯃꯤꯑꯣꯏꯗꯣ ꯀꯅꯥ ꯀꯅꯥꯅꯣ ꯁꯤꯅꯤ꯫ ꯄꯥꯔꯩꯍꯟꯕ ꯄꯥꯈꯠꯅ, "ꯑꯗꯨꯗꯤ ꯏꯇꯥꯎ, ꯏꯄꯨ ꯊꯣꯡꯂꯦꯟꯅ ꯑꯩꯈꯣꯏ ꯑꯅꯤꯅꯤ ꯍꯥꯏꯗꯣꯛꯍꯧꯔꯕ꯭ꯔꯥ?" "ꯑꯗꯨꯕꯨꯗꯤ ꯍꯥꯏꯍꯧꯗꯦ ꯏꯄꯨꯅꯁꯨ꯫ ꯀꯅꯥ ꯀꯅꯥꯅꯣ ꯃꯁꯛꯇꯨꯕꯨꯗꯤ ꯚꯥꯞ ꯑꯣꯏꯗ꯭ꯔꯦ꯫ ꯆꯤꯡꯗ ꯆꯠꯄ ꯃꯤꯑꯣꯏ ꯈꯔꯅ ꯊꯦꯡꯅꯔꯛꯄꯅꯤ ꯍꯥꯏꯅꯕꯨꯗꯤ ꯈꯨꯝꯍꯧꯏ꯫ ꯑꯗꯨꯒ ꯏꯄꯨ ꯊꯣꯡꯂꯦꯟꯅ ꯑꯩꯉꯣꯟꯗꯁꯨ ꯏꯪꯒꯤꯠ ꯑꯃ ꯄꯤꯔꯛꯏ, ꯑꯩꯕꯨ ꯆꯠꯈ꯭ꯔꯣ ꯍꯥꯏꯗꯅ꯫ ꯑꯩꯅ ꯈꯟꯕꯗ ꯏꯄꯨꯒꯤ ꯏꯪꯒꯤꯠꯇꯣ ꯅꯣꯏꯗ ꯆꯠꯇꯨꯅ ꯅꯣꯏ ꯄꯥꯕꯒ ꯋꯥ ꯇꯥꯟꯅꯔꯨꯆꯣ ꯍꯥꯏꯕ ꯃꯥꯜꯂꯤ꯫ ꯏꯄꯨꯗꯤ ꯅꯣꯏ ꯄꯥꯕꯒꯁꯨ ꯌꯥꯝꯅ ꯆꯥꯟꯅꯅ ꯂꯨꯅꯁꯨ ꯄꯨꯟꯕꯗꯨꯗ ꯑꯩ ꯅꯣꯏꯗ ꯑꯗꯨꯝ ꯆꯪꯉꯛꯑꯕꯅꯤ꯫ ꯑꯗꯨ ꯀꯃꯥꯏꯅ ꯇꯧꯁꯤ ꯍꯥꯏꯕꯅꯣ? ꯏꯕꯥꯅꯤꯕꯨ ꯁꯒꯣꯜ ꯂꯥꯟꯃꯤꯁꯤꯡꯁꯤꯅ ꯐꯨꯕꯗ ꯑꯃꯨꯛ ꯁꯤꯗꯣꯏ ꯖꯥꯠꯂꯥ? ꯑꯣꯟꯊꯣꯛꯅ ꯇꯟꯈ꯭ꯔꯦꯗ ꯑꯩꯗꯤ꯫ ꯅꯠꯇꯦ, ꯃꯣꯏꯅ ꯍꯧꯖꯤꯛ ꯊꯤꯒꯠꯂꯛꯏꯁꯤꯕꯨ ꯀꯔꯤꯒꯤꯅꯣ ꯍꯥꯏꯕꯅꯤꯗ꯫ ꯉꯥꯏꯈꯣ ꯏꯇꯥꯎ, ꯃꯣꯏꯒꯤꯁꯦ ꯏꯇꯥꯎ ꯏꯕꯥꯅꯤꯅ ꯍꯥꯠꯂꯤꯕꯅꯤ ꯀꯥꯏꯅ ꯍꯥꯏꯔꯛꯇꯣꯏꯕ ꯖꯥꯠꯂꯣ? ꯏꯕꯥꯅꯤꯅ ꯍꯥꯟꯅ ꯊꯦꯡꯅꯕꯅꯤꯅ꯫" ꯄꯥꯔꯩꯍꯟꯕ ꯈꯨꯝꯗꯦ, ꯇꯨꯃꯤꯟꯅ ꯃꯪꯗꯨꯅ ꯂꯩ꯫ ꯇꯟꯖꯥꯗꯨꯗ ꯄꯤꯁꯛꯁꯨ ꯏꯃꯨꯡꯗꯒꯤ ꯊꯣꯔꯛꯂꯝꯃꯤ꯫ ꯃꯄꯥꯕꯨꯡ ꯎꯕꯗ ꯄꯥꯔꯩꯍꯟꯕ ꯆꯪꯁꯤꯟꯗꯨꯅ ꯋꯥꯔꯝ ꯄꯨꯝꯕ ꯇꯝꯃꯤ꯫ ꯄꯤꯁꯛ ꯄꯥꯈꯠꯅ ꯊꯣꯡꯒꯥꯜꯂꯣꯝꯗ ꯍꯥꯏꯐꯦꯠ ꯌꯦꯡꯂꯝꯂꯒ ꯃꯥꯡ ꯊꯥꯗꯨꯅ ꯏꯃꯨꯡ ꯆꯪꯈꯤ꯫ ꯃꯈꯣꯏ ꯑꯅꯤꯁꯨ ꯆꯪꯂꯛꯂꯣ ꯍꯥꯏꯔꯝꯂꯒ ꯏꯃꯨꯡ ꯌꯧꯔꯕꯗ ꯄꯤꯁꯛꯅ ꯋꯥꯔꯤ ꯄꯨꯝꯕ ꯈꯣꯏꯔꯥꯕꯒꯤ ꯃꯐꯝꯗꯁꯨ ꯂꯤꯗꯨꯅ ꯈꯪꯍꯜꯂꯝꯃꯤ꯫ ꯋꯥꯔꯤꯁꯤꯡꯗꯨ ꯇꯥꯔꯨꯕꯗ ꯈꯣꯏꯔꯥꯕꯗꯤ ꯃꯀ꯭ꯂꯥꯞꯇꯨ ꯅꯤꯛꯇꯨꯅ ꯄꯥꯈꯠꯅ ꯂꯩꯔꯤ꯫ ꯄꯤꯁꯛꯅ ꯃꯈꯣꯏ ꯑꯅꯤꯕꯨ ꯌꯦꯡꯗꯨꯅ ꯇꯞꯅ ꯍꯥꯏꯔꯛꯏ, "ꯏꯄꯥ ꯋꯥ ꯍꯥꯏꯒꯦ, ꯅꯈꯣꯏ ꯑꯅꯤꯃꯛ ꯃꯨꯟꯅ ꯇꯥꯎ꯫ ꯍꯧꯖꯤꯛ ꯈꯨꯜꯁꯦ ꯐꯤꯕꯝ ꯑꯃ ꯇꯧꯔꯛꯂꯒꯅꯤ꯫ ꯂꯥꯛꯂꯤꯕ ꯁꯒꯣꯜ ꯂꯥꯟꯃꯤ 10ꯔꯣꯝ ꯑꯗꯨꯅ ꯑꯔꯣꯏꯕ ꯑꯣꯏꯔꯣꯏ꯫ ꯑꯇꯩ ꯑꯍꯦꯟꯕ ꯁꯣꯏꯗꯅ ꯂꯥꯛꯈꯤꯒꯅꯤ꯫ ꯑꯗꯨꯅ ꯊꯣꯏꯕ, ꯏꯆꯥ ꯈꯣꯏꯔꯥꯕ ꯅꯈꯣꯏ ꯑꯅꯤ ꯍꯧꯖꯤꯛꯃꯛ ꯈꯨꯜꯁꯤꯕꯨ ꯊꯥꯗꯣꯛꯇꯨꯅ ꯏꯅꯤꯡꯊꯧ ꯀꯩꯐꯥꯕꯒꯤ ꯀꯣꯅꯨꯡ ꯌꯧꯅꯕ ꯆꯠꯀꯗꯕꯅꯤ꯫ ꯀꯣꯅꯨꯡꯒꯤ ꯑꯔꯣꯟꯕ ꯑꯁꯝꯕ ꯂꯝꯕꯤ ꯏꯄꯥꯅ ꯇꯥꯛꯀꯅꯤ꯫ ꯏꯆꯥ ꯈꯣꯏꯔꯥꯕ, ꯅꯪꯁꯨ ꯅꯪꯒꯤ ꯏꯃꯥꯗ ꯑꯩꯅ ꯐꯖꯅ ꯋꯥꯔꯤ ꯁꯥꯎꯔꯒꯦ꯫ ꯅꯌꯨꯝꯗ ꯆꯪꯉꯨꯔꯒꯅꯨ, ꯃꯇꯝ ꯂꯩꯔꯔꯣꯏ꯫ ꯑꯩꯒꯤ ꯁꯒꯣꯜꯁꯤ ꯏꯆꯥ ꯅꯍꯥꯛꯀꯤ ꯑꯣꯏꯔꯣ꯫ ꯅꯇꯥꯎꯒꯤꯗꯤ ꯃꯥꯒꯤ ꯁꯒꯣꯜꯁꯤ ꯂꯩꯖꯔꯤ꯫ ꯁꯒꯣꯜ ꯑꯁꯤ ꯇꯣꯡꯗꯨꯅ ꯆꯠꯈꯤꯒꯗꯕꯅꯤ꯫" ꯄꯥꯔꯩꯍꯟꯕ ꯃꯄꯥꯕꯨ ꯌꯦꯡꯅ ꯅꯨꯡꯉꯥꯏꯇꯅ ꯍꯥꯏꯔꯛꯏ, "ꯄꯥꯕ, ꯑꯩꯈꯣꯏꯅ ꯆꯠꯈ꯭ꯔꯒ ꯏꯃꯥ ꯄꯥꯕ ꯍꯣꯏ ꯑꯋꯥꯐꯝꯗ ꯇꯥꯍꯧꯔꯕꯗꯤ ꯀꯝꯗꯧꯒꯅꯤ? ꯆꯤꯟꯗꯣꯟ ꯀꯥꯏꯗꯣꯡꯕ ꯈꯨꯟꯖꯥ ꯃꯤꯑꯣꯏ ꯀꯅꯥꯅ ꯃꯤꯁꯛꯇꯨꯕꯨ ꯏꯇꯥꯎ ꯏꯕꯥꯅꯤꯅꯤ ꯍꯥꯏꯗꯨꯅ ꯇꯥꯛꯊꯣꯔꯛꯄ ꯊꯣꯛꯂꯕꯗꯤ ꯏꯇꯥꯎ ꯏꯕꯥꯅꯤꯕꯨ ꯁꯣꯏꯗꯅ ꯊꯤꯔꯛꯀꯅꯤ꯫ ꯑꯩꯈꯣꯏꯕꯨ ꯐꯪꯗ꯭ꯔꯕꯗ ꯌꯨꯝꯒꯤ ꯃꯤꯑꯣꯏꯁꯤꯡ ꯍꯦꯟꯅ ꯑꯋꯥꯕ ꯇꯥꯒꯅꯤ꯫ ꯑꯗꯨꯅ ꯄꯥꯕ, ꯅꯆꯥ ꯆꯠꯄ ꯉꯝꯖꯔꯣꯏ꯫" ꯄꯤꯁꯛ ꯃꯆꯥꯒꯤ ꯆꯤꯡꯅꯕꯗꯨꯕꯨ ꯀꯣꯛꯅꯕ ꯇꯞꯅ ꯊꯦꯝꯖꯤꯟꯕꯤꯔꯛꯏ꯫ "ꯊꯣꯏꯕ, ꯃꯗꯨꯒꯤꯗꯃꯛ ꯏꯆꯥꯅ ꯋꯥꯒꯅꯨꯅꯦ꯫ ꯂꯥꯛꯂꯤꯕ ꯁꯒꯣꯜ ꯂꯥꯟꯃꯤꯁꯤꯡꯗꯣ ꯏꯅꯤꯡꯊꯧ ꯀꯩꯐꯥꯕꯒꯤ ꯂꯥꯟꯃꯤ ꯅꯠꯇꯦ ꯍꯥꯏꯕ ꯈꯨꯟꯖꯥ ꯃꯤꯑꯣꯏ ꯂꯣꯏꯅ ꯈꯪꯂꯝꯒꯅꯤ꯫ ꯑꯗꯨꯅ ꯀꯩꯗꯧꯅꯨꯡꯗ ꯏꯅꯤꯡꯊꯧ ꯀꯩꯐꯥꯕꯒꯤ ꯂꯥꯟꯃꯤ ꯅꯠꯇꯕ ꯑꯇꯣꯞꯄ ꯂꯥꯟꯃꯤ ꯑꯃꯠꯇꯗ ꯀꯔꯤꯒꯨꯝꯕ ꯋꯥꯐꯝ ꯑꯃꯠꯇ ꯍꯥꯏꯗꯣꯛꯂꯣꯏ꯫ ꯑꯗꯨꯅ ꯂꯥꯟꯃꯤꯁꯤꯡ ꯑꯁꯤꯅ ꯈꯨꯜꯁꯤꯗ ꯀꯣꯏꯁꯤꯜꯂꯛꯇ꯭ꯔꯤꯉꯩ ꯅꯈꯣꯏ ꯑꯅꯤ ꯈꯨꯜꯁꯤꯕꯨ ꯊꯥꯗꯣꯛꯇꯕ ꯌꯥꯗꯕꯅꯤ꯫" ꯕꯤꯅꯥꯁꯨ ꯊꯣꯛꯂꯛꯇꯨꯅ ꯋꯥꯔꯤꯗꯨ ꯇꯥꯔꯨꯔꯤ꯫ ꯅꯨꯄꯤꯒ ꯑꯣꯏꯕꯒ ꯄꯥꯈꯠꯇꯨꯅ ꯀꯞꯇꯨꯅ ꯂꯩꯈ꯭ꯔꯦ, ꯃꯆꯥꯕꯨ ꯑꯋꯥꯐꯝꯗ ꯇꯥꯔꯕꯗꯤ ꯍꯥꯏꯗꯅ꯫ ꯑꯗꯨꯕꯨ ꯆꯠꯇꯕꯗꯤ ꯌꯥꯗꯕꯅ ꯃꯆꯥ ꯑꯅꯤꯕꯨ ꯆꯥꯛ ꯆꯥꯈꯣꯝ ꯈꯔ ꯈꯔ ꯏꯟꯕꯤꯔꯝꯃꯤ꯫ ꯂꯝꯕꯤꯗ ꯆꯥꯅꯕꯅꯤ ꯍꯥꯏꯗꯅ ꯑꯆꯥ ꯑꯊꯛ ꯐꯤ ꯑꯊꯥꯕ ꯑꯃꯅꯤꯁꯨ ꯌꯣꯝꯕꯤꯔꯝꯃꯤ꯫ ꯄꯤꯁꯛꯅꯁꯨ ꯑꯔꯣꯟꯕ ꯂꯝꯕꯤ ꯑꯗꯨꯕꯨ ꯃꯌꯦꯛ ꯁꯦꯡꯅ ꯇꯥꯛꯄꯤꯔꯝꯃꯤ꯫ ꯋꯥꯔꯝ ꯂꯤꯈꯨꯜ ꯀꯌꯥꯁꯨ ꯍꯥꯏꯕꯤꯔꯤ꯫ ꯀꯩꯐꯥꯕꯒꯤ ꯂꯥꯟꯃꯤ ꯑꯃꯗꯤ ꯀꯣꯅꯨꯡꯗ ꯁꯛ ꯇꯥꯛꯂꯨꯅꯕ, ꯃꯥꯒꯤ ꯃꯤꯅꯤ ꯍꯥꯏꯕ ꯈꯪꯅꯅꯕ ꯀꯔꯤꯒꯨꯝꯕ ꯄꯣꯠꯁꯛ ꯑꯃꯁꯨ ꯃꯈꯣꯏ ꯑꯅꯤꯒꯤ ꯃꯐꯝꯗ ꯁꯤꯟꯅꯔꯝꯃꯤ꯫ ꯑꯁꯨꯝꯅ ꯄꯤꯁꯛꯅ ꯁꯤꯟꯗꯨꯅ ꯈꯣꯏꯔꯥꯕ ꯃꯈꯣꯏ ꯑꯅꯤ ꯁꯒꯣꯜ ꯑꯃꯃꯝ ꯇꯣꯡꯗꯨꯅ ꯃꯈꯣꯏ ꯀꯅꯥꯁꯨ ꯎꯗ꯭ꯔꯤꯉꯩ ꯈꯨꯜꯁꯤꯗꯒꯤ ꯆꯠꯈꯤꯔꯝꯃꯤ꯫ ꯈꯣꯏꯔꯥꯕꯒꯤ ꯌꯨꯝꯗ ꯆꯠꯇꯨꯅ ꯄꯤꯁꯛꯅꯁꯨ ꯋꯥꯔꯤ ꯑꯗꯨꯕꯨꯁꯨ ꯂꯣꯟꯅ ꯇꯝꯂꯔꯦ꯫ ꯈꯨꯜꯒꯤ ꯃꯤꯑꯣꯏꯅ ꯍꯪꯂꯕꯁꯨ ꯂꯪꯐꯩꯗ ꯆꯠꯈꯤ ꯍꯥꯏꯗꯨꯅ ꯈꯨꯝꯃꯨ ꯇꯥꯛꯄꯤꯔꯝꯃꯤ꯫ ꯅꯨꯃꯤꯠ ꯍꯨꯝꯅꯤꯒꯤ ꯃꯇꯨꯡꯅꯤ꯫ ꯅꯤꯡꯊꯧ ꯀꯩꯐꯥꯕꯒꯤ ꯀꯣꯅꯨꯡꯗꯅꯤ꯫ ꯑꯇꯩ ꯅꯤꯡꯊꯧ ꯀꯣꯅꯨꯡꯁꯤꯡꯗꯒꯤ ꯈ꯭ꯋꯥꯏꯗꯒꯤ ꯍꯦꯟꯅ ꯐꯖꯕ, ꯅꯤꯡꯊꯤꯕ ꯍꯦꯟꯕ ꯀꯣꯅꯨꯡꯅꯤ꯫ ꯆꯤꯡꯌꯥꯗꯨꯗ ꯄꯥꯛ ꯆꯥꯎꯅ ꯁꯅꯥ ꯂꯨꯄꯥ ꯀꯌꯥꯅ ꯌꯣꯝꯗꯨꯅ ꯍꯛꯇꯨꯅ ꯁꯥꯕ ꯁꯅꯥ ꯀꯣꯅꯨꯡ ꯄꯨꯡꯂꯪ ꯍꯦꯛ ꯂꯪꯉꯤ꯫ ꯑꯋꯥꯠꯄ ꯑꯃꯠꯇ ꯍꯦꯛ ꯂꯩꯇꯅ ꯁꯤꯟꯐꯝ ꯈꯨꯗꯤꯡꯒꯤ ꯍꯤꯔꯝ ꯄꯨꯝꯅꯃꯛ ꯖꯒꯥ ꯖꯒꯥ ꯈꯥꯏꯗꯣꯛꯇꯨꯅ ꯇꯔꯨ ꯇꯅꯥꯟꯅ ꯅꯤꯡꯊꯤꯅ ꯂꯩꯔꯤ꯫ ꯆꯤꯡꯌꯥꯒꯤ ꯑꯆꯤꯛꯄ ꯂꯩꯀꯣꯜꯗꯨꯗ ꯃꯣꯃꯣꯟ ꯃꯣꯃꯣꯟ ꯅꯣꯛꯇꯨꯅ ꯂꯩꯀꯣꯜ ꯑꯗꯨꯒꯤ ꯐꯖꯕꯁꯤꯡꯗꯨ ꯊꯋꯥꯏ ꯇꯥꯅ ꯌꯦꯡꯂꯤ꯫ ꯌꯦꯡꯅ ꯌꯦꯡꯅ ꯃꯅꯥꯏ ꯁꯦꯅꯨꯕꯨꯁꯨ ꯀꯧꯔꯤ꯫ "ꯁꯦꯅꯨ, ꯍꯥꯏ ꯁꯦꯅꯨ ꯍꯥꯏꯕꯤ ꯅꯥꯄꯪꯕꯤ, ꯅꯪꯕꯨ ꯇꯥꯗꯕ꯭ꯔꯥ ꯑꯩꯅ ꯀꯧꯔꯤꯕꯁꯦ?" ꯃꯅꯥꯏ ꯁꯦꯅꯨꯗꯨꯁꯨ ꯇꯐꯤꯡ ꯇꯐꯤꯡ ꯆꯪꯂꯛꯇꯨꯅ ꯈꯨꯝꯂꯛꯂꯤ꯫ "ꯃꯖꯥ ꯏꯕꯦꯝꯃ, ꯅꯅꯥꯏ ꯁꯦꯅꯨ ꯇꯥꯖꯩ, ꯀꯔꯤ ꯇꯥꯛꯄꯤꯒꯗꯕꯅꯣ? ꯃꯖꯥ ꯏꯕꯦꯝꯃꯒꯤ ꯅꯥꯆꯣꯝ ꯁꯦꯝꯅꯕ ꯀꯔꯝꯕ ꯂꯩꯔꯥꯡ ꯂꯩꯈꯜ ꯄꯨꯖꯔꯛꯎ ꯍꯥꯏꯕꯒꯦ?" ꯂꯤꯟꯊꯣꯏꯁꯅꯥ ꯑꯌꯦꯡꯕ ꯑꯃꯗ ꯌꯦꯡꯗꯨꯅ ꯅꯣꯛꯃꯤ ꯅꯣꯛꯃꯤ ꯑꯗꯨꯃꯛ ꯍꯥꯏꯔꯤ꯫ "ꯁꯦꯅꯨ, ꯅꯪꯕꯨ ꯂꯥꯎꯅꯦ ꯑꯩꯒꯤ ꯏꯅꯥꯛꯇ ꯑꯃꯨꯛꯇ ꯐꯝꯈꯣ꯫ ꯅꯥꯆꯣꯝꯒꯤ ꯅꯠꯇꯤꯌꯦ, ꯌꯥꯝꯅ ꯂꯨꯕ ꯋꯥ ꯑꯃ ꯂꯩꯔꯦ꯫ ꯑꯗꯨꯒꯤ ꯅꯪꯒ ꯇꯥꯟꯅꯁꯦ ꯍꯥꯏꯗꯅ ꯇꯧꯕꯅꯤ꯫ ꯃꯖꯥ ꯏꯕꯦꯝꯃ, ꯀꯔꯤ ꯀꯔꯝꯕ ꯑꯔꯨꯕ ꯋꯥꯕꯨ ꯑꯣꯏꯔꯕꯅꯣ? ꯍꯦꯛꯇ ꯇꯥꯛꯄꯤꯌꯨꯗꯣ꯫" "ꯑꯗꯨꯕꯨꯔꯣ, ꯁꯦꯅꯨ, ꯉꯔꯥꯡ ꯑꯍꯤꯡ ꯑꯩꯒꯤ ꯈꯣꯝꯂꯦꯟ ꯃꯪꯂꯥꯟꯗ ꯁꯛꯈꯪꯗꯕ ꯇꯝꯕ ꯑꯃ ꯎꯔꯝꯃꯤꯗꯣ, ꯃꯥꯏꯊꯣꯡꯗꯨꯁꯨ ꯇꯔꯨꯝ ꯇꯔꯨꯝꯃꯗꯅ ꯑꯣꯟꯊꯣꯛꯅ ꯅꯨꯡꯁꯤꯈ꯭ꯔꯦ꯫ ꯐꯤꯕꯝ ꯃꯨꯔꯇꯤ ꯍꯥꯏꯔꯕꯁꯨ ꯅꯣꯡꯁꯥ ꯁꯕꯥꯅꯤ, ꯑꯋꯥꯠꯄ ꯀꯔꯤꯁꯨ ꯂꯩꯇꯦ꯫ ꯁꯛꯈꯪꯗꯕ ꯇꯝꯕꯗꯨꯕꯨ ꯑꯩꯒꯤ ꯊꯃꯣꯏ ꯂꯀꯥ ꯅꯨꯡꯁꯤꯗꯅꯦ ꯂꯥꯠꯇꯨꯅ ꯊꯝꯈ꯭ꯔꯦꯗꯣ꯫ ꯑꯄꯥꯝ ꯅꯨꯡꯁꯤ ꯐꯥꯎꯔꯦ꯫ ꯏꯃꯤꯠ ꯑꯁꯤꯗ ꯇꯝꯕꯗꯨꯒꯤ ꯅꯣꯛꯃꯤ ꯅꯣꯛꯃꯤꯕ ꯃꯥꯏꯊꯣꯡꯗꯣ ꯑꯗꯨꯝ ꯎꯗꯨꯅꯇ ꯂꯩꯔꯦ꯫ ꯃꯁꯤꯕꯨ ꯀꯝꯗꯧꯁꯤ ꯍꯥꯏꯕꯅꯣꯅꯦ, ꯁꯦꯅꯨ?" ꯃꯅꯥꯏ ꯁꯤꯅꯨꯗꯨ ꯃꯈ꯭ꯋꯥꯡꯒ ꯃꯦꯠꯂꯒ ꯍꯦꯛꯇ ꯂꯥꯛꯊꯔꯛꯏ꯫ "ꯍꯦꯔꯥ ꯃꯖꯥ ꯏꯕꯦꯝꯃ, ꯑꯗꯨꯕꯨ ꯀꯔꯤ ꯌꯥꯋꯥꯅꯣ? ꯃꯪꯂꯥꯟꯒꯤ ꯋꯥꯕꯨ ꯇꯥꯏꯕꯪ ꯑꯁꯤꯗ ꯀꯌꯥ ꯅꯨꯡꯉꯥꯏꯅ ꯋꯥꯈꯜ ꯁꯥꯒꯠꯂꯤꯕ? ꯅꯅꯥꯏ ꯁꯤꯅꯨ ꯑꯣꯏꯕꯒꯤ ꯑꯗꯨꯃꯛ ꯇꯥꯔꯕ ꯍꯥꯏꯗꯨꯅꯤ꯫ ꯃꯤꯑꯣꯏ ꯀꯅꯥꯒꯤ ꯅꯥꯀꯣꯡ ꯌꯧꯈ꯭ꯔꯕꯗꯤ ꯃꯖꯥ ꯏꯕꯦꯝꯃꯕꯨ ꯋꯥꯈꯜ ꯆꯣꯏꯔꯦ ꯍꯥꯏꯗꯅ ꯁꯣꯏꯗꯅ ꯍꯥꯏꯅꯕꯤꯔꯅꯤ꯫ ꯑꯩꯗꯤ ꯌꯥꯝꯅ ꯑꯔꯨꯕ ꯋꯥꯒ ꯃꯥꯜꯂꯨꯔꯦ꯫ ꯑꯗꯨꯒ ꯃꯪꯂꯥꯟꯒꯤ ꯋꯥ ꯑꯣꯏꯔꯦꯀꯣ꯫ ꯅꯅꯥꯏ ꯁꯤꯅꯨ ꯈꯪꯖꯗꯦ ꯃꯖꯥ ꯏꯕꯦꯝꯃ꯫ ꯅꯥꯆꯣꯝ ꯁꯦꯝꯅꯕ ꯂꯩ ꯍꯦꯛꯆꯔꯨꯈꯤꯒꯦ, ꯂꯩꯀꯣꯜꯗ ꯆꯠꯈꯤꯕ ꯀꯨꯏꯔꯦ ꯍꯥꯏꯗꯅ ꯏꯅꯤꯡꯊꯧꯅ ꯊꯤꯔꯛꯂꯒꯅꯤ꯫ ꯑꯉꯥꯡ ꯃꯄꯣꯛ ꯅꯨꯡꯉꯥꯏꯇꯕ ꯃꯥꯟꯕ ꯃꯖꯥ ꯏꯕꯦꯝꯃꯒꯤ ꯅꯤꯡꯉꯥꯏꯗꯣ ꯅꯅꯥꯏ ꯁꯤꯅꯨꯗ ꯇꯧꯕꯤꯔꯛꯂꯒꯅꯨ꯫" ꯑꯁꯤ ꯍꯥꯏꯔꯝꯗꯨꯅ ꯐꯦꯠ ꯍꯥꯏꯗꯣꯛꯂꯒ ꯁꯤꯅꯨꯗꯨ ꯆꯠꯈ꯭ꯔꯦ꯫ ꯃꯖꯥ ꯏꯕꯦꯝꯃꯒꯤ ꯑꯆꯥꯟꯕꯤ ꯃꯅꯥꯏ ꯁꯤꯅꯨꯅꯤ ꯑꯁꯨꯛꯀꯤ ꯃꯇꯤꯛ ꯅꯨꯡꯁꯤꯅ ꯂꯨꯅ ꯂꯣꯏꯅꯖꯕꯅꯤ꯫ ꯃꯖꯥ ꯏꯕꯦꯝꯃꯅ ꯈꯣꯏꯗꯥꯖꯕ ꯂꯩꯔꯥꯡ ꯂꯩꯈꯜ ꯈꯔ ꯍꯦꯛꯇꯨꯅ ꯀꯣꯅꯨꯡ ꯇꯝꯅ ꯑꯃꯨꯛ ꯂꯥꯛꯂꯤ꯫ ꯀꯣꯅꯨꯡꯒꯤ ꯃꯆꯤ ꯑꯃꯗ ꯐꯝꯗꯨꯅ ꯂꯤꯟꯊꯣꯏ ꯁꯅꯥ ꯁꯦꯅꯨꯒ ꯂꯣꯏꯅꯅ ꯂꯩꯔꯥꯡ ꯅꯥꯆꯣꯝ ꯑꯗꯨꯕꯨ ꯁꯦꯝꯂꯤ꯫ ꯁꯅꯥꯊꯣꯡꯗꯒꯤ ꯃꯃꯥꯏ ꯈꯨꯝꯕ ꯅꯤꯄꯥ ꯑꯃ ꯂꯥꯟꯃꯤ ꯑꯃꯒ ꯄꯨꯟꯅ ꯆꯪꯂꯛꯂꯤꯕꯗꯨ ꯂꯤꯟꯊꯣꯏ ꯁꯅꯥꯅ ꯍꯦꯛ ꯎꯔꯨꯔꯦ꯫ ꯂꯤꯟꯊꯣꯏ ꯁꯅꯥ ꯃꯁꯥꯗꯨ ꯁ꯭ꯋꯥꯏ ꯂꯥꯎꯏ꯫ ꯆꯪꯂꯛꯂꯤꯕ ꯁꯛꯈꯪꯗꯕ ꯃꯃꯥꯏ ꯈꯨꯝꯕ ꯅꯤꯄꯥ ꯑꯗꯨꯕꯨ ꯎꯕꯗ ꯀꯔꯤꯅꯣ ꯈꯪꯗꯕ ꯏꯍꯨꯜ ꯑꯃ ꯊꯃꯣꯏꯗꯨꯗ ꯐꯥꯎꯔꯛꯂꯤ꯫ ꯅꯤꯄꯥ ꯑꯗꯨꯒꯤ ꯈꯣꯡꯗꯒꯤ ꯇꯣꯟ ꯐꯥꯎꯕ ꯃꯤꯠꯀꯨꯞꯇꯈꯩ ꯃꯨꯟꯅ ꯌꯦꯡꯗꯨꯅ ꯂꯩ꯫ ꯂꯤꯟꯊꯣꯏ ꯁꯅꯥ ꯋꯥꯈꯜꯗꯁꯨ ꯈꯜꯂꯤ, "ꯈꯦꯠꯅꯕ ꯑꯃꯠꯇ ꯍꯦꯛ ꯂꯩꯇꯦ" ꯍꯥꯏꯗꯅ ꯅꯤꯄꯥ ꯑꯗꯨꯒꯤ ꯈꯨꯝꯂꯤꯕ ꯃꯥꯏꯊꯣꯡꯗꯨꯁꯨ ꯌꯦꯡꯅꯤꯡꯕ ꯐꯥꯎꯔꯛꯏ꯫ ꯋꯥꯈꯜꯗꯨꯁꯨ ꯂꯩꯇꯥꯗ꯭ꯔꯦ꯫ ꯃꯆꯥ ꯏꯕꯦꯝꯃꯒꯤ ꯈꯣꯏꯔꯥꯡꯕ ꯄꯨꯛꯅꯤꯡꯗꯣ ꯃꯄꯨ ꯃꯥꯅ ꯈꯪꯕꯤꯔꯝꯃꯒꯨꯝ ꯅꯥꯀꯟꯗꯒꯤ ꯂꯥꯟꯃꯤ ꯑꯃ ꯅꯤꯄꯥꯗꯨꯒꯤ ꯍꯦꯛ ꯃꯃꯥꯡꯗꯨꯗ ꯊꯣꯛ ꯂꯥꯎꯅ ꯈꯨꯗꯤ ꯊꯤꯖꯤꯜꯂꯛꯂꯤ꯫ ꯑꯗꯨꯝꯅ ꯇꯧꯔꯛꯄꯗ ꯄꯥꯏꯐꯝ ꯆꯥꯍꯧꯗ꯭ꯔꯗꯨꯅ ꯅꯤꯄꯥ ꯑꯗꯨꯒꯤ ꯃꯥꯏꯊꯣꯡꯗ ꯈꯨꯝꯂꯤꯕ ꯐꯤꯗꯨꯒꯤ ꯐꯤꯖꯤ ꯑꯃꯗ ꯈꯔ ꯌꯥꯜꯂꯨꯗꯨꯅ ꯈꯨꯝꯂꯝꯕ ꯐꯤ ꯑꯗꯨ ꯇꯞꯅ ꯅꯥꯟꯊꯣꯔꯛꯂꯤ꯫ ꯃꯆꯥ ꯏꯕꯦꯝ ꯑꯗꯨ ꯃꯃꯤꯠ ꯂꯥꯎꯊꯣꯛꯇꯨꯅ ꯐꯝꯂꯝꯕꯗꯒꯤ ꯐꯨꯛ ꯍꯧꯒꯠꯂꯤ꯫ "ꯍꯩꯃꯥ, ꯁꯦꯅꯨ!" ꯂꯤꯟꯊꯣꯏ ꯁꯅꯥꯅ ꯈꯪꯂꯥꯎ ꯂꯥꯎꯔꯛꯄꯗꯨꯗ ꯁꯦꯅꯨꯗꯨ ꯈꯪꯄ꯭ꯔꯦꯛ ꯈꯪꯅ ꯌꯦꯡꯈꯠꯂꯛꯏ꯫ "ꯀꯔꯤ ꯃꯇꯧꯅꯣ ꯃꯆꯥ ꯏꯕꯦꯝꯃ, ꯑꯗꯨ ꯀꯟꯅ ꯂꯥꯎꯕꯤꯔꯤꯕꯗꯨꯕꯣ?" "ꯅꯅꯥꯏ ꯁꯤꯅꯨ ꯅꯥ ꯄꯪꯖꯗꯤꯌꯦ, ꯇꯞꯅ ꯑꯗꯨꯝ ꯍꯥꯏꯕꯤꯌꯨ꯫ ꯀꯔꯤ ꯀꯔꯝꯕ ꯁꯕꯥꯎ ꯂꯟꯕꯥꯎ ꯂꯥꯛꯂꯕꯅꯣ ꯃꯖꯥ ꯏꯕꯦꯝꯃꯅ ꯑꯗꯨꯛꯇ ꯍꯥꯕꯤꯔꯤꯕꯗꯨꯕꯣ?" ꯅꯤꯄꯥꯗꯨꯒꯤ ꯅꯥꯟꯊꯔꯛꯂꯤꯕ ꯐꯤꯗꯨ ꯃꯥꯏꯊꯣꯡ ꯊꯨꯡꯅ ꯎꯗ꯭ꯔꯤꯉꯩ, ꯃꯈꯨꯠꯅ ꯐꯤꯗꯨꯕꯨ ꯇꯥꯞ ꯌꯥꯟꯗꯨꯅ ꯍꯥꯟꯅꯒꯤ ꯃꯇꯧꯒꯨꯝ ꯃꯤꯠꯀꯤ ꯖꯒꯥ ꯐꯥꯠꯇꯨꯅ ꯂꯣꯏꯅ ꯈꯨꯝꯖꯤꯟꯈ꯭ꯔꯦ꯫ ꯂꯥꯟꯃꯤ ꯑꯗꯨꯒꯤ ꯃꯇꯨꯡ ꯏꯟꯅꯗꯨꯅ ꯀꯣꯅꯨꯡ ꯃꯅꯨꯡ ꯂꯣꯝꯗ ꯆꯪꯈꯤ꯫ ꯃꯥꯏꯊꯣꯡ ꯑꯗꯨꯗꯕꯨ ꯌꯦꯡꯅꯤꯡꯅ ꯌꯦꯡꯒꯦ ꯈꯟꯅ ꯉꯥꯏꯖꯔꯤꯕ ꯃꯖꯥ ꯏꯕꯦꯝꯃꯒꯤ ꯑꯁꯥ ꯄꯨꯝꯕ ꯈꯨꯗꯛꯇ ꯀꯥꯏꯈ꯭ꯔꯦ꯫ ꯃꯖꯥ ꯏꯕꯦꯝꯃ ꯈꯣꯏꯔꯥꯡ ꯈꯣꯏꯁꯥꯎꯅꯅ ꯁꯦꯅꯨꯒꯤ ꯈꯨꯗꯥꯡꯗꯨ ꯇꯥꯞ ꯄꯥꯏꯗꯨꯅ ꯆꯤꯡꯈꯠꯂꯤ꯫ "ꯁꯦꯅꯨ, ꯆꯠꯂꯣ꯫ ꯏꯄꯥ ꯅꯤꯡꯊꯧꯒꯤ ꯃꯥꯏꯀꯩꯗꯅꯤ ꯅꯨꯄꯥ ꯑꯁꯤꯅ ꯆꯪꯈ꯭ꯔꯤꯕꯁꯤ꯫ ꯅꯪꯁꯨ ꯃꯇꯨꯡ ꯏꯟꯅꯗꯨꯅ ꯁꯛꯈꯪꯗꯕ ꯃꯃꯥꯏ ꯈꯨꯝꯕ ꯇꯝꯕꯁꯦ ꯃꯈꯨꯠ ꯈꯨꯗꯥꯡ ꯄꯥꯏꯗꯨꯅ ꯁꯅꯥ ꯑꯩꯒꯤ ꯏꯅꯥꯛ ꯇꯝꯅꯕ ꯄꯨꯔꯛꯎꯗꯣ꯫ ꯁꯅꯥ ꯑꯩꯒꯤ ꯅꯤꯡꯖꯕ ꯀꯥꯏꯕ ꯍꯥꯏꯕꯁꯦ ꯃꯤꯠꯀꯨꯞꯁꯤꯅ ꯑꯍꯥꯟꯕꯅꯤ꯫ ꯑꯁꯨꯝꯅ ꯑꯃꯨꯛꯇ ꯇꯧꯈꯤꯗ꯭ꯔꯤ꯫ ꯁꯛꯈꯪꯗꯕ ꯇꯝꯕꯁꯤꯒꯤ ꯃꯥꯏꯊꯣꯡꯁꯦ ꯌꯦꯡꯗꯕ ꯌꯥꯗꯕꯅꯤ꯫ ꯆꯠꯂꯨ ꯁꯦꯅꯨ, ꯇꯝꯕꯁꯤꯕꯨ ꯑꯃꯨꯛꯇ ꯏꯅꯥꯛꯇ ꯄꯨꯔꯛꯎ꯫ ꯁꯅꯥ ꯑꯩꯒꯤ ꯈꯣꯏꯔꯥꯡꯕ ꯄꯨꯛꯅꯤꯡꯁꯦ ꯑꯃꯨꯛꯇ ꯏꯪꯊꯒꯦ꯫" "ꯃꯖꯥ ꯏꯕꯦꯝꯃ, ꯈꯣꯏꯔꯥꯡꯕ ꯄꯨꯛꯅꯤꯡꯗꯨ ꯑꯃꯨꯛꯇ ꯇꯞꯊꯕꯤꯌꯨ꯫ ꯁꯛꯈꯪꯗꯕ ꯇꯝꯕꯁꯦ ꯀꯔꯤꯒꯨꯝꯕ ꯑꯊꯨ ꯑꯀꯥꯏꯒꯤ ꯀꯣꯅꯨꯡꯗ ꯂꯦꯡꯂꯛꯄ ꯃꯥꯜꯂꯤ꯫ ꯐꯤꯕꯝ ꯃꯑꯣꯡꯁꯤ ꯎꯖꯕꯗ ꯃꯩꯁꯥ ꯃꯥꯕꯨ ꯆꯦꯜꯂꯛꯄ ꯂꯥꯟꯕꯥꯎꯕꯨ ꯄꯨꯔꯛꯄ ꯃꯥꯜꯂꯤꯗ꯫ ꯑꯗꯨꯅ ꯃꯖꯥ ꯏꯕꯦꯝꯃ, ꯌꯥꯝꯅ ꯇꯍꯥꯒꯨꯝꯁꯤ꯫" "ꯁꯦꯅꯨ, ꯅꯪꯅꯗꯤ ꯏꯔꯥꯏ ꯂꯥꯏꯅ ꯑꯗꯨꯝꯅ ꯍꯦꯛ ꯆꯤꯟꯕꯥꯟ ꯀꯥꯡꯂꯤꯕ, ꯑꯗꯨꯕꯨ ꯑꯩꯒꯤ ꯄꯨꯛꯅꯤꯡ ꯋꯥꯈꯜ ꯑꯅꯤꯁꯤꯗꯤ ꯌꯥꯝꯅ ꯂꯩꯇꯥꯗ꯭ꯔꯦꯗꯣ꯫ ꯑꯩꯒꯤ ꯈꯣꯝꯂꯦꯟ ꯃꯪꯂꯥꯟꯗ ꯂꯥꯛꯂꯝꯕ, ꯑꯩꯕꯨ ꯅꯨꯡꯁꯤ ꯏꯍꯨꯜ ꯄꯤꯔꯝꯕ, ꯊꯃꯣꯏ ꯑꯁꯤꯕꯨꯁꯨ ꯍꯨꯗꯨꯅ ꯄꯨꯈꯤꯕ ꯁꯛꯈꯪꯗꯕ ꯇꯝꯕꯗꯨꯒ ꯌꯥꯝꯅ ꯁꯛ ꯃꯥꯟꯅꯩꯗꯣ ꯁꯦꯅꯨ꯫ ꯃꯔꯝꯁꯤꯅ ꯁꯅꯥ ꯑꯩꯒꯤ ꯄꯨꯛꯅꯤꯡꯁꯦ ꯂꯩꯇꯥꯗꯕꯅꯤ꯫ ꯇꯝꯕꯁꯤꯒꯤ ꯇꯁꯦꯡꯕ ꯃꯥꯏꯊꯣꯡꯗꯣ ꯎꯖꯅꯤꯡꯕꯅꯤ꯫" ꯃꯖꯥ ꯏꯕꯦꯝꯃꯒꯤ ꯈꯨꯠꯅ ꯁꯦꯝꯂꯕ ꯂꯩꯔꯥꯡ ꯅꯥꯆꯣꯝꯗꯨ ꯁꯦꯅꯨꯅ ꯂꯧꯗꯨꯅ ꯃꯖꯥ ꯏꯕꯦꯝꯃꯒꯤ ꯑꯣꯏ ꯊꯪꯕ ꯅꯥꯞꯄꯗꯨꯗ ꯊꯦꯠꯆꯤꯜꯂꯤ꯫ ꯂꯩꯍꯥꯎ ꯀꯨꯆꯨ ꯉꯝꯖꯕꯤ ꯀꯣꯏꯗꯥꯅꯕꯤ ꯃꯥꯏꯊꯣꯡꯅꯤ꯫ ꯂꯥꯏꯕꯛꯇ ꯅꯝꯂꯤꯕ ꯃꯥꯂꯦꯝ ꯂꯩꯁꯥ ꯑꯗꯨꯅꯒ ꯅꯥꯆꯣꯝꯗꯨ ꯊꯦꯠꯆꯤꯟꯈꯤꯕꯗꯒꯤ ꯃꯒꯨꯟ ꯑꯃ ꯃꯉꯥꯜ ꯅꯥꯏꯔꯔꯦ꯫ ꯁꯅꯥꯔꯩ ꯃꯩꯆꯥꯛꯄꯤ ꯃꯥꯅ ꯌꯥꯎꯕꯗꯨꯃ, ꯄꯦꯇꯨꯛꯂꯩ ꯃꯈꯣꯡ ꯁꯪꯇꯛ ꯇꯧꯕꯗꯨꯃ, ꯇꯈꯦꯜꯂꯩ ꯑꯃꯒ ꯍꯥꯞꯆꯤꯟꯗꯨꯅ ꯑꯄꯨꯟꯕ ꯂꯩꯈꯣꯛ ꯑꯣꯏꯍꯜꯂꯒ ꯅꯤꯡꯊꯧ ꯃꯅꯥꯅ ꯁꯦꯠꯅ ꯌꯦꯠꯂꯤ꯫ ꯃꯍꯧꯁꯥꯅ ꯃꯖꯥ ꯏꯕꯦꯝꯃ ꯅꯥꯆꯣꯝꯗ ꯌꯥꯝꯅ ꯉꯥꯎꯖꯕꯤꯅꯤ꯫ ꯉꯁꯤꯗꯤ ꯅꯥꯆꯣꯝꯗꯨꯁꯨ ꯑꯣꯟꯊꯣꯛꯅ ꯅꯤꯡꯊꯤꯖꯈ꯭ꯔꯦ꯫ ꯃꯖꯥ ꯏꯕꯦꯝꯃꯒꯤ ꯃꯨꯔꯕ ꯁꯝꯂꯥꯡꯗꯨꯕꯨ ꯄꯥꯏꯕꯣꯏ ꯅꯥꯟꯕꯣꯏ ꯁꯥꯟꯅꯗꯨꯅ ꯁꯦꯅꯨ ꯇꯞꯅ ꯍꯥꯏꯔꯛꯂꯤ, "ꯑꯗꯨꯕꯨꯕ ꯃꯖꯥ ꯏꯕꯦꯝꯃ, ꯇꯝꯕꯁꯤꯒꯤ ꯃꯥꯏꯊꯣꯡꯁꯤꯕꯨ ꯍꯦꯛꯇ ꯎꯅꯤꯡꯏ ꯍꯥꯏꯗꯅ ꯃꯇꯥꯡ ꯃꯇꯝ ꯌꯦꯡꯗꯕꯁꯨ ꯌꯥꯗꯦꯗꯣ꯫ ꯑꯗꯨꯅ ꯋꯥꯡꯂꯦꯟ ꯄꯨꯡꯖꯥ ꯈꯖꯤꯛꯇꯤ ꯉꯥꯏꯈꯤꯁꯤ꯫ ꯅꯅꯥꯏ ꯁꯦꯅꯨꯅ ꯍꯥꯏꯖꯕꯗꯨꯃꯛꯅꯤ, ꯌꯦꯡꯕꯤꯌꯨ꯫ ꯇꯝꯕꯗꯨꯕꯨ ꯊꯝꯂꯝꯗꯨꯅ ꯂꯥꯟꯃꯤꯁꯤ ꯊꯣꯔꯛꯂꯤꯕꯁꯤ꯫ ꯏꯅꯤꯡꯊꯧꯒꯤ ꯁꯅꯥ ꯊꯣꯡꯖꯥꯎꯁꯤꯁꯨ ꯄꯣꯔꯣꯜ ꯁꯦꯠꯅ ꯊꯥꯈ꯭ꯔꯦꯗꯣ꯫ ꯃꯤꯠꯀꯨꯞꯁꯤꯗ ꯅꯅꯥꯏ ꯁꯦꯅꯨꯅ ꯆꯪꯂꯨꯔꯕꯗꯤ ꯁꯦꯅꯨ ꯏꯉꯛꯁꯤ ꯀꯦꯟꯕ ꯅꯠꯇꯅ ꯎꯄꯥꯏ ꯂꯩꯇꯦꯗꯣ꯫ ꯃꯖꯥ ꯏꯕꯦꯝꯃ, ꯋꯥꯕꯤꯒꯅꯨ꯫ ꯅꯅꯥꯏ ꯂꯥꯟꯃꯤ ꯑꯃꯗ ꯌꯥꯋꯥ ꯑꯃꯕꯨ ꯁꯦꯠꯅ ꯁꯤꯟꯅꯒꯦ꯫ ꯇꯝꯕꯁꯤꯕꯨ ꯁꯪꯍꯟꯖꯒꯦꯗꯣ꯫" ꯃꯖꯥ ꯏꯕꯦꯝꯃ ꯋꯥꯈꯜꯗꯤ ꯌꯥꯝꯅ ꯅꯨꯡꯉꯥꯏꯇ꯭ꯔꯤ꯫ ꯑꯗꯨꯕꯨ ꯃꯇꯥꯡ ꯇꯥꯟꯖꯥꯅ ꯌꯥꯗꯕ ꯑꯣꯏꯕꯅ ꯄꯨꯛꯅꯤꯡꯗꯨ ꯈꯣꯏꯔꯥꯡꯅꯅ ꯑꯗꯨꯃꯛ ꯂꯩꯔꯤ꯫ ꯁꯣꯝꯗꯅ ꯀꯝꯗꯧꯔꯤ? ꯏꯔꯩꯄꯨꯡ ꯈꯨꯜꯗꯅꯤ꯫ ꯂꯥꯟꯃꯤ 50ꯃꯨꯛꯅ ꯈꯨꯜꯗꯨ ꯏꯀꯣꯏ ꯀꯣꯏꯁꯤꯟꯗꯨꯅ ꯈꯨꯟꯖꯥ ꯃꯤꯑꯣꯏ ꯑꯃꯠꯇ ꯈꯨꯜꯒꯤ ꯋꯥꯡꯃ ꯂꯥꯜꯍꯟꯈꯤꯗ꯭ꯔꯤ꯫ ꯌꯨꯝꯊꯣꯡ ꯈꯨꯗꯤꯡ ꯆꯪꯗꯨꯅ ꯑꯔꯩꯕ ꯅꯤꯄꯥ ꯀꯧꯊꯣꯛꯂꯒ ꯋꯥꯍꯪ ꯄꯥꯎꯍꯪꯗꯨꯅ ꯁꯤꯡꯅꯕ ꯌꯥꯎꯔꯕꯗꯤ ꯐꯨ ꯆꯩꯗꯨꯅꯁꯨ ꯇꯝꯊꯤꯅ ꯑꯣꯠꯂꯤ꯫ ꯑꯗꯨꯕꯨ ꯉꯛꯂꯤꯕꯗꯤ ꯏꯔꯩꯄꯨꯡꯒꯤ ꯈꯨꯟꯖꯥ ꯃꯤꯑꯣꯏ ꯑꯃꯠꯇꯅ ꯅꯨꯃꯤꯠꯇꯨꯗ ꯑꯁꯤꯕ ꯍꯛꯆꯥꯡꯗꯨꯕꯨ ꯏꯍꯥꯟ ꯍꯥꯟꯅ ꯊꯦꯡꯅꯔꯤꯕ ꯄꯥꯔꯩ ꯍꯟꯕ ꯑꯃꯗꯤ ꯈꯣꯏꯔꯥꯕ ꯃꯈꯣꯏ ꯑꯅꯤꯅꯤ ꯍꯥꯏꯕ ꯈꯪꯂꯕꯁꯨ ꯂꯥꯟꯃꯤꯁꯤꯡꯗꯨꯒꯤ ꯃꯐꯝꯗ ꯀꯅꯥꯝꯇꯅ ꯃꯈꯣꯏ ꯑꯅꯤꯅꯤ ꯇꯥꯛꯊꯣꯛꯂꯝꯗꯦ꯫ ꯑꯁꯤꯒꯨꯝꯕ ꯑꯅꯝ ꯀꯟꯕ ꯃꯇꯧꯁꯤꯅ ꯈꯨꯜꯁꯤꯕꯨ ꯍꯦꯟꯅ ꯑꯣꯠꯄ ꯅꯩꯕ ꯍꯦꯜꯂꯛꯂꯝꯃꯤ꯫ ꯐꯨꯕꯗ ꯄꯥꯟꯐꯝ ꯆꯥꯗꯅ ꯄꯥꯟꯕꯗꯒꯤ ꯊꯋꯥꯏ ꯃꯥꯡꯕ ꯈꯨꯟꯖꯥ ꯃꯤꯑꯣꯏꯁꯨ ꯌꯥꯎꯔꯝꯃꯤ꯫ ꯅꯤꯄꯥꯗꯒꯤ ꯍꯦꯟꯇꯣꯛꯇꯅ ꯅꯨꯄꯤ ꯑꯉꯥꯡꯗ ꯐꯥꯎꯕ ꯈꯨꯠ ꯊꯥꯗꯨꯅ ꯐꯨꯊꯕ ꯍꯧꯔꯛꯂꯝꯃꯤ꯫ ꯑꯁꯣꯝꯗꯅ ꯑꯔꯣꯟꯕ ꯆꯤꯡ ꯂꯝꯕꯤꯗꯨꯗꯅꯤ꯫ ꯏꯔꯩꯄꯨꯡ ꯈꯨꯜꯁꯨ ꯏꯉꯥꯟ ꯉꯥꯟꯅ ꯎꯔꯤ, ꯈꯔ ꯑꯗꯨꯝ ꯅꯛꯅꯔꯤ꯫ ꯀꯩꯐꯥꯕ ꯅꯤꯡꯊꯧꯒꯤ ꯁꯒꯣꯜ ꯂꯥꯟꯃꯤ ꯃꯉꯥꯃꯨꯛꯅꯤ꯫ ꯏꯔꯩꯄꯨꯡ ꯈꯨꯜꯗ ꯊꯣꯛꯂꯤꯕ ꯊꯧꯗꯣꯛꯁꯤꯡꯗꯨꯕꯨ ꯃꯈꯨꯠ ꯈꯨꯇꯨꯝ ꯇꯥꯗꯨꯅ ꯆꯥꯛꯅ ꯌꯦꯡꯂꯤ꯫ ꯂꯥꯟꯃꯤ ꯑꯃꯅ ꯃꯄꯤ ꯏꯔꯥ ꯆꯦꯟꯗꯨꯅ ꯍꯥꯏꯔꯤ, ꯑꯉꯝꯕ, ꯃꯇꯧꯁꯤꯕꯨ ꯑꯁꯨꯝꯅ ꯁꯨꯝ ꯌꯦꯡꯗꯨꯅ ꯂꯩꯈꯤꯁꯦ ꯍꯥꯏꯕ꯭ꯔꯥ? ꯑꯩꯈꯣꯏꯅ ꯆꯤꯡꯅꯕ ꯑꯗꯨꯃꯛꯁꯨ ꯆꯨꯝꯂꯤ꯫ ꯈꯨꯜꯁꯤꯗ ꯆꯪꯂꯛꯂꯤꯕ ꯂꯥꯟꯃꯤꯁꯤꯡꯁꯦ ꯄꯨꯛꯆꯦꯜ ꯄꯤꯛꯄ, ꯈꯣꯏꯔꯦꯜ ꯂꯥꯛꯄꯒꯤ ꯂꯥꯟꯃꯤ ꯉꯥꯛꯇꯅꯤ꯫ ꯌꯦꯛꯅꯕꯅ ꯏꯁꯥꯒꯤ ꯏꯔꯝꯗ ꯆꯪꯂꯛꯇꯨꯅ ꯈꯨꯟꯖꯥ ꯃꯤꯌꯥꯝꯁꯤꯕꯨ ꯑꯣꯠ ꯅꯩꯔꯤꯕꯁꯤ ꯀꯔꯝꯅ ꯌꯦꯡꯗꯨꯅ ꯂꯩꯁꯤ ꯍꯥꯏꯕꯅꯣ? ꯑꯃꯅ ꯑꯃꯨꯛ ꯆꯥꯛꯅ ꯍꯥꯏꯔꯛꯂꯤ꯫ ꯏꯔꯩꯄꯨꯡ ꯈꯨꯜꯁꯤꯗ ꯃꯈꯣꯏꯅ ꯇꯧꯔꯤꯕꯁꯤ ꯎꯕꯗ ꯏꯁꯥꯒꯤ ꯏꯃꯤꯠꯁꯦ ꯀꯣꯊꯣꯛꯅꯤꯡꯕ ꯍꯥꯏꯕꯗꯨ ꯌꯧꯔꯦ꯫ ꯌꯦꯛꯅꯕꯅ ꯏꯔꯝꯗ ꯆꯪꯂꯛꯇꯨꯅ ꯏꯃꯥꯡꯁꯤꯗ ꯑꯁꯨꯛ ꯇꯝꯊꯤꯔ ꯐꯥꯎꯕ ꯀꯔꯤꯃꯠꯇ ꯇꯧꯗꯅ ꯌꯦꯡꯗꯨꯅ ꯂꯩꯕ ꯍꯥꯏꯕꯁꯤ ꯍꯤꯡꯂꯨꯕꯒꯤ ꯀꯔꯤꯁꯨ ꯀꯥꯟꯅꯗ꯭ꯔꯦ꯫ ꯅꯥꯀꯜꯗꯒꯤ ꯑꯃꯅ ꯑꯃꯨꯛ ꯍꯥꯏꯔꯛꯂꯤ, "ꯑꯉꯝꯕ ꯄꯨꯝꯅꯃꯛ ꯇꯥꯕꯤꯌꯨ꯫ ꯑꯩꯈꯣꯏꯅ ꯑꯁꯨꯝꯅ ꯂꯩꯔꯤꯕꯁꯤ ꯑꯩꯈꯣꯏ ꯄꯥꯡꯗꯕꯒꯤ ꯅꯠꯇꯦ, ꯃꯥꯏꯊꯤꯕ ꯍꯥꯏꯕꯗꯨ ꯂꯩꯇꯅꯕꯒꯤꯗꯃꯛꯇꯅꯤ꯫ ꯈꯨꯜꯁꯤꯗ ꯍꯧꯖꯤꯛ ꯍꯧꯖꯤꯛ ꯃꯈꯣꯏ ꯂꯥꯟꯃꯤ 50ꯃꯨꯛꯇꯤ ꯂꯩꯔꯤ꯫ ꯑꯁꯤꯅꯁꯨ ꯂꯣꯏꯔꯝꯂꯣꯏ꯫ ꯑꯗꯨꯅ ꯐꯤꯕꯝꯁꯤꯗ ꯑꯩꯈꯣꯏ ꯃꯔꯤ ꯃꯉꯥꯁꯤꯅ ꯆꯪꯂꯒ ꯀꯩꯗꯧꯔꯨꯅꯤ? ꯑꯩꯅ ꯈꯟꯕꯗ ꯑꯩꯈꯣꯏꯒꯤꯁꯨ ꯀꯣꯅꯨꯡꯗꯒꯤ ꯑꯍꯦꯟꯕ ꯂꯥꯟꯃꯤ ꯀꯌꯥ ꯍꯌꯦꯡꯒꯤ ꯅꯨꯃꯤꯠꯇ ꯁꯣꯏꯗꯅ ꯌꯧꯔꯛꯂꯒꯅꯤ꯫ ꯑꯗꯨꯅ ꯑꯉꯝꯕ ꯄꯨꯝꯅꯃꯛ ꯋꯥꯔꯕꯁꯨ ꯋꯥꯅ ꯍꯌꯦꯡꯒꯤ ꯅꯨꯃꯤꯠ ꯑꯁꯤ ꯐꯥꯎꯕꯗꯤ ꯉꯥꯏꯈꯤꯁꯤ꯫ ꯑꯗꯨꯒ ꯀꯔꯥꯝ ꯆꯥꯎꯕ ꯈꯣꯏꯔꯦꯜ ꯂꯥꯛꯄꯒꯤ ꯂꯥꯟꯃꯤ ꯄꯨꯝꯅꯃꯛ ꯃꯁꯥꯒ ꯃꯉꯛꯀ ꯇꯣꯉꯥꯟ ꯇꯣꯉꯥꯟ ꯇꯥꯍꯟꯒꯗꯕꯅꯤ꯫ ꯆꯪꯕ ꯌꯥꯔꯦ ꯈꯪꯅ ꯈꯪꯅ ꯑꯩꯈꯣꯏꯒꯤ ꯉꯝꯈꯩꯁꯤꯕꯨ ꯂꯥꯟꯁꯤꯟꯗꯨꯅ ꯈꯣꯏꯔꯦꯜ ꯂꯥꯛꯄꯒꯤ ꯂꯥꯟꯃꯤ ꯆꯪꯂꯛꯂꯕꯅꯤꯅ ꯃꯈꯣꯏ ꯁꯤꯕ ꯇꯥꯕꯅꯤ꯫ ꯑꯃꯠꯇ ꯍꯤꯡꯅ ꯍꯜꯍꯟꯈꯤꯕ ꯌꯥꯗꯦ꯫ ꯑꯗꯨꯅꯤ ꯑꯉꯝꯕ, ꯃꯈꯣꯏ ꯑꯃꯠꯇ ꯂꯦꯝꯅ ꯊꯥꯔꯣꯏꯗꯕꯅꯤ꯫ ꯈꯨꯟꯖꯥ ꯃꯤꯑꯣꯏ ꯀꯌꯥꯗꯤ ꯊꯋꯥꯏ ꯃꯥꯡꯕ ꯌꯥꯎꯔꯕ ꯃꯥꯜꯂꯤ꯫ ꯅꯨꯄꯤ ꯑꯉꯥꯡꯁꯨ ꯌꯥꯎꯅ ꯈꯨꯠ ꯊꯥꯕ ꯎꯏ꯫ ꯑꯗꯨꯅ ꯃꯇꯝꯁꯦ ꯁꯨꯝ ꯆꯣꯟꯊꯔꯕꯗꯤ ꯈꯨꯜꯁꯤ ꯄꯨꯡꯂꯣꯏ ꯂꯣꯏꯔꯅꯤ꯫ ꯍꯌꯦꯡ ꯐꯥꯎꯕꯗꯤ ꯀꯣꯅꯨꯡꯒꯤ ꯂꯥꯟꯃꯤ ꯌꯧꯁꯤꯜꯂꯛꯄ꯭ꯔꯥ ꯍꯥꯏꯗꯅ ꯉꯥꯏꯔꯁꯤ꯫ ꯌꯧꯔꯛꯇ꯭ꯔꯒꯅ ꯀꯔꯤꯅꯣ ꯑꯩꯈꯣꯏꯅ ꯇꯧꯕ ꯌꯥꯕ ꯎꯄꯥꯏꯁꯨ ꯊꯤꯕ ꯍꯧꯁꯤ꯫ ꯇꯨꯃꯤꯟꯅ ꯌꯦꯡꯗꯨꯅꯗꯤ ꯂꯩꯔꯒꯨꯝꯁꯤ꯫" ꯑꯁꯨꯝꯅ ꯀꯩ ꯐꯥꯕꯒꯤ ꯂꯥꯟꯃꯤ ꯃꯉꯥꯗꯨꯁꯨ ꯋꯥ ꯀꯌꯥ ꯇꯥꯅꯔꯤ꯫ ꯏꯔꯩꯄꯨꯡꯒꯤ ꯈꯨꯟꯖꯥꯁꯤꯡꯁꯨ ꯊꯣꯡ ꯆꯦꯠꯅ ꯆꯦꯠꯅ ꯂꯣꯜꯂꯒ ꯃꯤꯠꯀꯨꯞ ꯅꯥꯎꯝ ꯁꯤꯡꯅ ꯂꯩꯅꯔꯤ꯫ ꯂꯥꯟꯃꯤꯁꯤꯡꯗꯨꯒꯤ ꯇꯝꯊꯤꯕ ꯃꯇꯧꯗꯨꯅ ꯅꯤꯡꯉꯣꯜ ꯂꯩꯕ ꯏꯃꯨꯡꯁꯤꯡꯗꯤ ꯃꯆꯥ ꯅꯤꯡꯉꯣꯜꯁꯤꯡꯗꯣ ꯐꯝꯕꯦꯜ ꯀꯥꯡꯈꯗ ꯆꯪꯍꯜꯂꯒ ꯂꯣꯠꯇꯨꯅ ꯂꯩꯍꯜꯂꯤ꯫ ꯊꯣꯡꯖꯤꯜ ꯋꯥꯡꯃ ꯂꯥꯜꯍꯟꯗꯦ, ꯃꯪꯒꯣꯜ ꯆꯨꯔꯤ ꯀꯨꯝꯍꯟꯗꯦ꯫ ꯋꯥꯏꯔꯦꯜ ꯂꯥꯛꯄꯒꯤ ꯂꯥꯟꯃꯤ ꯃꯌꯥꯝꯗꯨꯁꯨ ꯁꯤꯡꯅ ꯁꯤꯡꯅꯕ ꯏꯃꯨꯡ ꯆꯪꯗꯨꯅ ꯄꯣꯠ ꯆꯩ ꯀꯌꯥ ꯊꯨꯒꯥꯏ ꯌꯥꯟꯈꯥꯏꯕ, ꯏꯃꯨꯡꯒꯤ ꯅꯨꯄꯤ ꯑꯉꯥꯡ ꯀꯌꯥ ꯐꯨ ꯆꯩꯕ ꯀꯟꯅ ꯆꯠꯊꯔꯤ꯫ ꯑꯍꯤꯡꯒꯤ ꯃꯇꯝ ꯑꯁꯤ ꯐꯥꯎꯕ ꯂꯦꯝꯅ ꯊꯥꯗꯦ꯫ ꯍꯥꯏꯅ ꯍꯥꯏꯅ ꯅꯣꯡꯉꯥꯜꯂꯝꯗꯥꯏꯒꯤ ꯑꯃꯝ ꯑꯉꯥꯟ ꯁꯤꯟꯅꯕ ꯃꯇꯝ ꯑꯗꯨꯋꯥꯏꯗ ꯀꯩꯐꯥꯕ ꯅꯤꯡꯊꯧꯒꯤ ꯌꯥꯝꯂꯕ ꯂꯥꯟꯃꯤ ꯀꯌꯥ ꯑꯁꯝꯕ ꯑꯔꯣꯟꯕ ꯂꯝꯕꯤꯗꯨꯗ ꯂꯥꯛꯈꯤꯕꯗꯨ ꯌꯧꯁꯤꯜꯂꯛꯂꯦ꯫ ꯃꯈꯣꯏ ꯃꯉꯥꯗꯨꯁꯨ ꯄꯨꯟꯅ ꯊꯦꯡꯅꯗꯨꯅ ꯂꯥꯂꯣꯡ ꯀꯌꯥ ꯇꯥꯟꯅꯔꯝꯃꯤ꯫ ꯂꯥꯟꯃꯤ ꯑꯃꯅ ꯃꯌꯥꯝꯗꯨꯕꯨ ꯇꯥꯅꯕ ꯍꯥꯏꯔꯛꯂꯤ, "ꯑꯉꯝꯕ ꯄꯨꯝꯅꯃꯛꯅ ꯋꯥꯡꯂꯦꯟ ꯄꯨꯡꯐꯝ ꯆꯥꯅ ꯂꯥꯛꯄꯤꯕꯁꯦ ꯌꯥꯝꯅ ꯅꯨꯡꯉꯥꯏꯖꯩ꯫ ꯏꯔꯩꯄꯨꯡꯒꯤ ꯈꯨꯟꯖꯥ ꯄꯨꯝꯅꯃꯛ ꯈꯝꯕꯤ ꯃꯩꯊꯛꯇ ꯉꯧꯕꯒꯨꯝ ꯋꯥꯅ ꯈꯥꯡꯂꯤꯕꯅꯤ꯫ ꯅꯣꯡꯉꯥꯜꯂꯝꯗꯥꯏ ꯃꯤꯀꯨꯞꯁꯤꯗ ꯏꯔꯩꯄꯨꯡ ꯈꯨꯜꯁꯤꯕꯨ ꯀꯣꯏꯁꯤꯟꯒꯗꯕꯅꯤ꯫ ꯐꯠꯇ꯭ꯔꯕ ꯈꯣꯏꯔꯦꯜ ꯂꯥꯛꯄꯒꯤ ꯂꯥꯟꯃꯤ ꯑꯃꯠꯇ ꯍꯤꯡꯅ ꯅꯥꯟꯊꯣꯛꯍꯟꯈꯤꯕ ꯌꯥꯔꯣꯏ꯫ ꯃꯈꯣꯏꯅ ꯇꯧꯔꯤꯕꯁꯤ ꯑꯩꯈꯣꯏꯒꯤ ꯏꯅꯤꯡꯊꯧꯕꯨ ꯁꯤꯡꯅꯕꯅꯤ꯫ ꯑꯗꯨꯅ ꯂꯣꯔꯦꯜ ꯃꯥꯕꯨ ꯀꯛꯇꯨꯅ ꯂꯥꯟꯃꯤ ꯄꯨꯝꯅꯃꯛ ꯍꯥꯠꯀꯗꯕꯅꯤ꯫ ꯑꯉꯝꯕ ꯄꯨꯝꯅꯃꯛꯅ ꯏꯔꯩꯄꯨꯡ ꯇꯝꯅ ꯆꯪꯁꯤꯜꯂꯁꯤ꯫ ꯏꯈꯨꯠꯁꯨ ꯊꯥꯡꯂꯦꯟ ꯈꯨꯠꯄꯥꯏ ꯆꯦꯠꯅ ꯄꯥꯏꯕꯤꯔꯣ꯫" ꯁꯤ ꯍꯥꯏꯗꯨꯅ ꯂꯥꯟꯃꯤꯗꯨꯒꯤ ꯈ꯭ꯋꯥꯡꯆꯦꯠꯇ ꯌꯦꯞꯂꯤꯕ ꯋꯥ ꯎꯇꯣꯡ ꯃꯥꯟꯕ ꯄꯣꯠꯁꯛ ꯑꯗꯨ ꯄꯨꯊꯣꯛꯇꯨꯅ ꯏꯔꯩꯄꯨꯡꯒꯤ ꯈꯨꯜꯂꯣꯝꯗ ꯃꯥꯏ ꯑꯣꯟꯁꯤꯜꯂꯤ꯫ ꯎꯇꯣꯡꯗꯨꯒꯤ ꯃꯅꯤꯡꯗ ꯂꯪꯍꯤ ꯃꯔꯤ ꯑꯃ ꯌꯥꯜꯂꯤꯕꯗꯨ ꯄꯥꯏꯗꯨꯅ ꯑꯅꯤꯔꯛ ꯑꯍꯨꯝꯂꯛ ꯆꯤꯡꯏ꯫ ꯑꯗꯨꯝꯅ ꯇꯧꯕꯗ ꯎꯇꯣꯡ ꯃꯅꯨꯡ ꯑꯗꯨꯗꯒꯤ ꯃꯩꯔꯤ ꯊꯣꯛꯇꯨꯅ ꯑꯇꯤꯌꯥꯗꯨꯗ ꯑꯍꯨꯕ ꯃꯈꯣꯜ ꯑꯃꯒ ꯂꯣꯏꯅꯅ ꯄꯣꯛ ꯄꯣꯛ ꯄꯣꯛꯈꯥꯏ꯫ ꯁꯣꯝꯗꯅ ꯄꯤꯁꯛꯁꯨ ꯎꯏꯕꯣꯏ ꯀꯩꯕꯣꯏ ꯐꯖꯅ ꯇꯨꯝꯊꯕꯗꯤ ꯌꯥꯗ ꯂꯩꯔꯝꯕꯅꯤ꯫ ꯑꯗꯨꯝꯅ ꯑꯍꯨꯕ ꯃꯈꯣꯜ ꯈꯔ ꯄꯣꯛꯈꯥꯏꯈꯤꯕꯒꯤ ꯇꯥꯔꯛꯄꯗꯨꯗ ꯃꯃꯥꯡ ꯊꯣꯡꯗꯣ ꯍꯥꯡꯗꯨꯅ ꯁꯨꯃꯥꯡꯗ ꯆꯦꯟꯊꯣꯔꯛꯂꯤ꯫ ꯄꯤꯁꯛ ꯃꯣꯃꯣꯟ ꯅꯣꯛꯇꯨꯅ ꯏꯃꯨꯡꯗ ꯑꯃꯨꯛ ꯆꯦꯟꯁꯤꯜꯂꯒ ꯃꯥꯒꯤ ꯈꯨꯠꯆꯥꯕꯤ ꯊꯥꯡꯁꯥꯡꯗꯨ ꯁꯦꯠꯅ ꯄꯥꯏꯗꯨꯅ ꯊꯣꯡꯒꯥꯜ ꯇꯝꯅ ꯃꯤꯠꯁꯤꯡ ꯅꯥꯁꯤꯡꯅ ꯊꯣꯛꯈꯤ꯫ ꯄꯤꯁꯛꯇ ꯅꯠꯇꯅ ꯏꯔꯩꯄꯨꯡꯒꯤ ꯈꯨꯟꯖꯥ ꯅꯤꯄꯥ ꯈꯨꯗꯤꯡꯃꯛ ꯑꯍꯧꯕ ꯃꯈꯣꯜ ꯑꯃ ꯄꯣꯛꯈꯥꯏꯈꯤꯕꯗꯨꯗꯒꯤ ꯃꯁꯥꯗ ꯑꯀꯤꯕ ꯑꯃꯠꯇ ꯂꯩꯇ ꯃꯁꯥ ꯃꯁꯥꯒꯤ ꯈꯨꯠꯂꯥꯏ ꯑꯃꯃꯝ ꯄꯥꯏꯗꯨꯅ ꯂꯣꯏꯅ ꯆꯦꯟꯊꯣꯛꯅꯔꯛꯂꯤ꯫ ꯈꯣꯏꯔꯦꯜ ꯂꯥꯛꯄꯒꯤ ꯂꯥꯟꯃꯤꯁꯤꯡꯗꯨꯁꯨ ꯄꯣꯛꯈꯥꯏꯈꯤꯕ ꯃꯈꯣꯜ ꯑꯗꯨꯕꯨ ꯀꯔꯤꯅꯣ ꯈꯟꯅ ꯂꯩꯔꯤꯉꯩ ꯇꯥꯟꯖꯥꯗꯨꯗ ꯈꯨꯟꯖꯥ ꯃꯤꯑꯣꯏ ꯀꯌꯥꯅ ꯃꯈꯨꯠꯇ ꯈꯨꯠꯂꯥꯏ ꯄꯥꯏꯗꯨꯅ ꯂꯥꯎ ꯂꯥꯎꯗꯨꯅ ꯆꯦꯟꯊꯣꯛꯅꯔꯛꯄꯗꯨꯗ ꯃꯈꯣꯏꯁꯨ ꯃꯥꯏꯀꯩ ꯈꯨꯗꯤꯡ ꯆꯥꯏꯈꯥꯏꯗꯨꯅ ꯈꯨꯟꯖꯥ ꯃꯤꯑꯣꯏꯁꯤꯡꯗꯨꯕꯨ ꯐꯨꯕ ꯍꯥꯠꯄ ꯇꯧꯗꯨꯅ ꯑꯀꯟꯕ ꯃꯑꯣꯡꯗ ꯃꯨꯛꯅꯔꯝꯃꯤ꯫ ꯇꯥꯟꯖꯥꯗꯨꯗ ꯀꯩꯐꯥꯕꯒꯤ ꯂꯥꯟꯃꯤ ꯀꯌꯥꯗꯨꯁꯨ ꯈꯨꯜ ꯌꯧꯁꯤꯜꯂꯛꯇꯨꯅ ꯈꯣꯏꯔꯦꯜ ꯂꯥꯛꯄꯒꯤ ꯂꯥꯟꯃꯤ ꯀꯌꯥꯗꯨꯕꯨ ꯈꯨꯠ ꯊꯥꯕ ꯍꯧꯔꯛꯂꯦ꯫ ꯌꯨꯝ ꯌꯨꯝꯗ ꯂꯩꯍꯧꯕ ꯅꯨꯄꯤ ꯑꯉꯥꯡ ꯀꯌꯥꯗꯨꯁꯨ ꯃꯍꯩ ꯃꯍꯩ ꯑꯀꯤꯕ ꯄꯥꯈꯠꯄꯅ ꯂꯣꯏꯅ ꯁꯥꯐꯒꯗꯕ ꯃꯐꯝꯗ ꯆꯦꯟꯊꯣꯔꯛꯇꯨꯅ ꯃꯆꯤ ꯃꯆꯤ ꯄꯨꯟꯅ ꯄꯨꯟꯁꯤꯜꯂꯒ ꯂꯣꯠꯇꯨꯅ ꯂꯩꯅꯔꯦ꯫ ꯈꯨꯟꯖꯥꯁꯤꯡ ꯑꯗꯨꯗꯤ ꯁꯔꯤꯛ ꯁꯔꯥꯛ ꯐꯖꯅ ꯇꯝꯗꯕ ꯍꯩꯇꯕ ꯑꯣꯏꯕꯅ ꯈꯣꯏꯔꯦꯜ ꯂꯥꯛꯄꯒꯤ ꯐꯠꯇ꯭ꯔꯕ ꯂꯥꯟꯃꯤ ꯀꯌꯥꯗꯨꯒꯤ ꯃꯈꯨꯠꯇ ꯃꯤꯑꯣꯏ ꯀꯌꯥ ꯊꯋꯥꯏ ꯊꯥꯔꯝꯃꯤ꯫ ꯅꯣꯡꯉꯥꯜꯂꯝꯗꯥꯏ ꯃꯇꯝ ꯑꯁꯤꯗ ꯏꯔꯩꯄꯨꯡ ꯈꯨꯜ ꯄꯨꯔꯥ ꯐꯤꯕꯝ ꯑꯃ ꯇꯥꯗ꯭ꯔꯦ꯫ ꯐꯠꯇ꯭ꯔꯕ ꯂꯥꯟꯃꯤꯁꯤꯡ ꯑꯗꯨꯅ ꯌꯨꯝ ꯀꯌꯥꯁꯨ ꯃꯩꯅ ꯇꯨꯝꯅ ꯊꯥꯕ ꯍꯧꯔꯛꯏ꯫ ꯅꯤꯡꯊꯧ ꯀꯩꯐꯥꯕꯒꯤ ꯂꯥꯟꯃꯤ ꯃꯌꯥꯝ ꯑꯗꯨꯁꯨ ꯀꯣꯏꯁꯤꯜꯂꯒ ꯆꯪꯂꯛꯇꯨꯅ ꯈꯣꯏꯔꯦꯜ ꯂꯥꯛꯄꯒꯤ ꯂꯥꯟꯃꯤꯒ ꯌꯥꯝꯅ ꯀꯟꯅ ꯈꯨꯠ ꯊꯣꯛꯅꯔꯤ꯫ ꯅꯨꯄꯤ ꯑꯉꯥꯡꯁꯤꯡꯗꯤ ꯌꯨꯝ ꯃꯩ ꯆꯥꯛꯄ ꯎꯕꯗ ꯀꯞꯅ ꯂꯥꯎꯅꯗꯨꯅ ꯑꯃꯨꯛꯇꯣꯏꯕ ꯂꯣꯏꯔꯤ꯫ ꯂꯥꯟꯃꯤ ꯈꯔꯒ ꯇꯧꯔꯒ ꯅꯨꯄꯤ ꯑꯉꯥꯡꯁꯤꯡꯗꯨꯕꯨ ꯆꯦꯛꯁꯤꯟꯅ ꯉꯥꯛꯂꯤ꯫ ꯃꯈꯣꯏꯕꯨ ꯉꯥꯛꯄꯤꯕ ꯂꯥꯟꯃꯤ ꯀꯌꯥ ꯂꯥꯛꯂꯕꯗ ꯃꯁꯥꯗ ꯂꯩꯔꯝꯕ ꯑꯀꯤꯕ ꯀꯌꯥꯗꯨ ꯈꯔꯗꯤ ꯅꯦꯝꯊꯔꯦ꯫ ꯑꯗꯨꯕꯨ ꯃꯋꯥ ꯃꯄꯨꯔꯣꯏꯕ, ꯃꯆꯥ ꯃꯁꯨ, ꯌꯨꯝꯊꯣꯡꯒꯤ ꯅꯨꯄꯥ ꯀꯌꯥ ꯂꯥꯟꯃꯤꯁꯤꯡꯗꯨꯒ ꯈꯨꯠ ꯊꯣꯛꯅꯔꯤꯕꯗꯨꯒꯤ ꯈꯜꯂꯨꯕꯗ ꯇꯨꯃꯤꯟꯅ ꯂꯩꯁꯤꯟꯕꯗꯤ ꯉꯝꯗ꯭ꯔꯦ꯫ ꯈꯣꯏꯔꯦꯜ ꯂꯥꯛꯄꯒꯤ ꯂꯥꯟꯃꯤꯁꯤꯡꯗꯨꯁꯨ ꯑꯍꯥꯟꯕ ꯆꯪꯈꯤꯕ ꯃꯇꯝꯗꯗꯤ 50ꯃꯨꯛ ꯑꯣꯏꯈꯤꯕꯅꯤ꯫ ꯑꯗꯨꯕꯨ ꯀꯔꯝꯕ ꯇꯥꯟꯖꯥꯗꯕꯨ ꯂꯥꯛꯈꯤꯕꯅꯣ, 100ꯔꯣꯝ ꯍꯦꯜꯂꯝꯂꯦ꯫ ꯑꯗꯨ ꯑꯣꯏꯔꯕꯁꯨ ꯀꯩꯐꯥꯕꯒꯤ ꯂꯥꯛꯈꯤꯕ ꯂꯥꯟꯃꯤꯅ ꯃꯁꯤꯡ ꯌꯥꯝꯕ ꯍꯦꯟꯕꯅ ꯑꯃꯗꯤ ꯈꯨꯜꯒꯤ ꯅꯤꯄꯥ ꯅꯍꯥ ꯀꯌꯥꯁꯨ ꯌꯥꯎꯕꯅ ꯃꯈꯣꯏꯕꯨ ꯂꯥꯏꯅ ꯈꯨꯗꯨꯝ ꯆꯟꯁꯤꯟꯕ ꯍꯧꯔꯛꯂꯦ꯫ ꯅꯣꯡꯁꯨ ꯃꯄꯨꯡ ꯐꯥꯅ ꯉꯥꯜꯂꯕꯅꯤ꯫ ꯈꯣꯏꯔꯦꯜ ꯂꯥꯛꯄꯒꯤ ꯂꯥꯟꯃꯤ ꯍꯤꯡꯍꯧꯔꯤꯕ ꯈꯔꯗꯨ ꯃꯥꯏꯊꯤꯔꯒꯅꯤ ꯈꯪꯂꯕꯗ ꯃꯊ꯭ꯋꯥꯏ ꯍꯤꯡꯖꯅꯕ ꯈꯨꯜꯁꯤꯗꯒꯤ ꯆꯦꯟꯊꯣꯛꯅꯕ ꯍꯣꯠꯅꯩ꯫ ꯑꯗꯨꯕꯨ ꯑꯀꯣꯏꯕꯗ ꯁꯤꯟꯕ ꯊꯨꯡꯅ ꯊꯠꯇꯨꯅ ꯂꯩꯈꯤꯕꯅ ꯎꯄꯥꯏ ꯂꯩꯇ꯭ꯔꯤ꯫ ꯈꯣꯏꯔꯦꯜ ꯂꯥꯛꯄꯒꯤ ꯂꯥꯟꯃꯤ ꯄꯨꯝꯅꯃꯛ ꯏꯔꯩꯄꯨꯡ ꯈꯨꯜ ꯃꯅꯨꯡ ꯑꯁꯤꯗ ꯃꯊ꯭ꯋꯥꯏ ꯊꯥꯔꯝꯃꯤ꯫ ꯐꯩꯐꯥꯕꯒꯤ ꯂꯥꯟꯃꯤ ꯀꯌꯥꯁꯨ ꯑꯁꯣꯛ ꯑꯄꯟ ꯑꯁꯤ ꯑꯅꯥ ꯈꯔꯗꯤ ꯑꯗꯨꯃꯛ ꯌꯥꯎꯔꯝꯃꯤ꯫ ꯃꯩ ꯆꯥꯛꯈꯤꯕꯒꯤ ꯌꯨꯝ ꯀꯌꯥꯁꯨ ꯃꯩꯈꯨ ꯋꯥ ꯋꯥ ꯀꯥꯗꯨꯅ ꯂꯩꯔꯤ꯫ ꯅꯨꯄꯤ ꯑꯉꯥꯡ ꯀꯌꯥꯗꯨꯁꯨ ꯂꯣꯏꯅ ꯊꯣꯔꯛꯂꯒ ꯑꯁꯤ ꯑꯅꯥ ꯑꯁꯣꯛ ꯑꯄꯟ ꯀꯌꯥ ꯌꯥꯎꯔꯤꯕꯗꯨ ꯌꯦꯡꯁꯤꯟꯕꯤꯔꯝꯃꯤ꯫ ꯃꯄꯨꯔꯣꯏꯕ ꯀꯌꯥ, ꯃꯆꯥ ꯀꯌꯥ, ꯑꯁꯤꯕ ꯌꯥꯎꯕ ꯏꯃꯨꯡꯗꯤ ꯋꯥꯟꯊ ꯋꯥꯟꯊꯗꯨꯅ ꯀꯞꯂꯤ꯫ ꯄꯤꯁꯛꯁꯨ ꯃꯁꯥꯗꯨ ꯈꯔ ꯁꯣꯛꯇꯨꯅ ꯏ ꯀꯌꯥ ꯊꯣꯛꯂꯤ꯫ ꯑꯌꯨꯛ ꯑꯁꯤꯗ ꯂꯥꯟꯃꯤ ꯀꯌꯥ ꯆꯥꯏꯊꯣꯛꯇꯨꯅ ꯏꯔꯩ ꯄꯨꯡꯈꯣꯜꯁꯤꯒꯤ ꯑꯀꯣꯏꯕ ꯃꯅꯥꯛ ꯅꯛꯄ ꯆꯤꯡꯈꯣꯡ ꯆꯤꯡꯌꯥ ꯀꯌꯥ ꯆꯠꯇꯨꯅ ꯌꯦꯡꯁꯤꯜꯂꯝꯃꯤ꯫ ꯆꯤꯡꯈꯣꯡꯗ ꯍꯧꯔꯤꯕ ꯈꯣꯡꯅꯥꯡꯗꯨꯒꯤ ꯃꯅꯥꯛꯇ ꯂꯩꯔꯤꯕ ꯃꯣꯡꯐꯝꯗꯨꯗꯁꯨ ꯁꯤꯕ ꯀꯨꯏꯗ꯭ꯔꯤꯕ ꯂꯥꯟꯃꯤ ꯀꯌꯥꯒꯤ ꯑꯁꯤꯕ ꯍꯛꯆꯥꯡ ꯇꯥ ꯇꯥꯗꯨꯅ ꯂꯩꯔꯝꯃꯤ꯫ ꯃꯣꯡꯐꯝꯁꯨ ꯍꯣꯒꯥꯏꯗꯨꯅ ꯂꯩꯍꯧꯔꯦ ꯍꯥꯏꯗꯅ ꯈꯨꯟꯖꯥ ꯃꯤꯑꯣꯏꯁꯤꯡꯒꯤ ꯅꯥꯀꯣꯡ ꯁꯤꯟꯕ ꯊꯨꯡꯅ ꯇꯥꯔꯔꯤ꯫ ꯑꯣꯏꯔꯤꯕ ꯐꯤꯕꯝ ꯑꯁꯤꯗ ꯈꯨꯜꯁꯤꯕꯨ ꯊꯥꯗꯣꯛꯇꯨꯅ ꯊꯝꯕꯗꯤ ꯌꯥꯔꯔꯣꯏ ꯍꯥꯏꯗꯅ ꯂꯥꯟꯃꯤ ꯈꯔ ꯇꯧꯗꯨꯅ ꯏꯔꯩꯄꯨꯡ ꯈꯨꯜꯁꯤꯕꯨ ꯃꯥꯏꯀꯩ ꯈꯥꯏꯗꯣꯛꯇꯨꯅ ꯉꯥꯛꯂꯝꯃꯤ꯫ ꯉꯁꯤꯒꯤ ꯊꯧꯗꯣꯛꯇ ꯂꯩꯈꯤꯗ꯭ꯔꯕ ꯈꯨꯟꯖꯥ ꯃꯤꯑꯣꯏ ꯀꯌꯥ ꯑꯗꯨꯕꯨ ꯏꯔꯩꯄꯨꯡꯒꯤ ꯑꯍꯥꯡꯕ ꯖꯒꯥ ꯑꯃꯗ ꯄꯨꯟꯅ ꯂꯩꯔꯣꯜ ꯆꯟꯗꯨꯅ ꯏꯀꯥꯏ ꯈꯨꯝꯅꯕ ꯎꯠꯇꯨꯅ ꯃꯊꯧ ꯃꯉꯝ ꯂꯣꯏꯁꯤꯜꯂꯝꯃꯤ꯫ ꯊꯋꯥꯏ ꯌꯥꯎꯗ꯭ꯔꯕ ꯂꯥꯟꯃꯤ ꯀꯌꯥꯒꯤ ꯑꯁꯤꯕ ꯍꯛꯆꯥꯡ ꯑꯗꯨꯕꯨꯅ ꯀꯣꯅꯨꯡ ꯇꯝꯅ ꯂꯥꯟꯃꯤ ꯈꯔꯅ ꯉꯥꯛ ꯁꯦꯟꯗꯨꯅ ꯄꯨꯈꯤꯔꯝꯃꯤ꯫ ꯅꯨꯃꯤꯠꯁꯤꯃ ꯃꯔꯥꯡ ꯃꯔꯥꯡ ꯇꯧꯗꯨꯅ ꯍꯧꯈ꯭ꯔꯦ꯫ ꯂꯥꯟꯃꯤ ꯀꯌꯥ ꯑꯁꯤꯒꯤ ꯂꯩꯐꯝ ꯆꯥꯐꯝꯁꯨ ꯈꯨꯜꯒꯤ ꯃꯤꯑꯣꯏꯁꯤꯡꯅ ꯃꯐꯝ ꯆꯥꯅ ꯁꯤꯜ ꯂꯥꯡꯂꯝꯃꯤ꯫ ꯃꯊꯪꯒꯤ ꯑꯌꯨꯛꯇꯨ ꯄꯤꯁꯛꯀꯤ ꯌꯨꯝꯗꯅꯤ꯫ ꯑꯁꯣꯛꯄꯁꯤꯡꯗꯨꯕꯨ ꯍꯤꯗꯥꯛ ꯍꯥꯞꯄꯤꯗꯨꯅ ꯍꯤꯒꯥ ꯌꯩꯕꯤꯔꯤ꯫ ꯊꯣꯡꯂꯦꯟꯁꯨ ꯂꯥꯛꯇꯨꯅ ꯃꯥꯡꯒꯣꯜꯗꯨꯗ ꯐꯝꯂꯤ꯫ ꯂꯥꯟꯃꯤ ꯑꯃꯅꯤꯁꯨ ꯄꯤꯁꯛꯀꯤ ꯌꯨꯝꯗ ꯉꯥꯛ ꯁꯦꯟꯗꯨꯅ ꯂꯩꯔꯤ꯫ ꯊꯣꯡꯂꯦꯟꯅ ꯄꯤꯁꯛꯄꯨ ꯌꯦꯡꯗꯨꯅ ꯍꯥꯏꯔꯛꯂꯤ, "ꯏꯕꯨꯡꯉꯣ ꯄꯤꯁꯛ, ꯅꯪꯕꯨ ꯈꯨꯜꯁꯤꯒꯤ ꯑꯣꯏꯔꯤꯕ ꯐꯤꯕꯝꯁꯤꯗ ꯑꯁꯨꯝꯅ ꯀꯌꯥꯝ ꯀꯨꯏꯅ ꯂꯣꯠꯇꯨꯅ ꯂꯩꯈꯤꯒꯦ ꯍꯥꯏꯕꯅꯣ? ꯃꯐꯝ ꯃꯔꯥꯡ ꯈꯪꯗꯅ ꯑꯁꯤꯕ ꯀꯌꯥ ꯌꯥꯎꯔꯦ꯫ ꯐꯠꯇꯕ ꯂꯥꯏꯃꯨ ꯇꯤꯟꯃꯨ ꯀꯌꯥꯁꯨ ꯅꯣꯡꯃ ꯅꯣꯡꯃꯒꯤ ꯃꯊꯤ ꯐꯣꯡꯕ ꯍꯦꯜꯂꯛꯂꯤ꯫ ꯈꯣꯡꯅꯥꯡ ꯃꯈꯣꯡꯗꯒꯤ ꯍꯦꯟꯕ ꯉꯝꯂꯝꯗꯕ ꯁꯥꯔꯣꯏ ꯉꯥꯔꯣꯏ ꯀꯌꯥꯁꯨ ꯍꯧꯖꯤꯛꯇꯤ ꯈꯨꯜ ꯃꯅꯨꯡꯁꯤꯗ ꯌꯧꯁꯤꯜꯂꯛꯂꯗꯨꯅ ꯑꯍꯤꯡ ꯑꯃꯝꯕ ꯈꯨꯗꯤꯡ ꯇꯝꯅ ꯂꯥꯏ ꯁꯥꯗꯅ ꯑꯀꯤ ꯑꯈꯪ ꯄꯤꯕꯁꯨ ꯍꯦꯟꯖꯤꯜꯂꯛꯂꯤ꯫ ꯃꯔꯛꯁꯤꯗ ꯃꯤꯍꯧ ꯁꯥꯎꯕ ꯈꯣꯏꯔꯦꯜ ꯂꯥꯛꯄꯒꯤ ꯂꯥꯟꯃꯤ ꯀꯌꯥꯅ ꯉꯔꯥꯡꯇ ꯑꯃꯨꯛ ꯈꯨꯜꯁꯦ ꯑꯋꯥꯕ ꯀꯌꯥ ꯇꯥꯍꯜꯂꯔꯦ꯫ ꯈꯨꯟꯖꯥ ꯃꯤꯑꯣꯏ ꯀꯌꯥ ꯑꯃꯗꯤ ꯀꯣꯅꯨꯡꯒꯤ ꯂꯥꯟꯃꯤ ꯀꯌꯥꯁꯨ ꯃꯊ꯭ꯋꯥꯏ ꯊꯥꯈ꯭ꯔꯦꯗꯣ꯫ ꯍꯧꯖꯤꯛ ꯈꯨꯜꯁꯦ ꯀꯔꯤ ꯑꯣꯏꯔꯛꯀꯅꯤ ꯇꯝꯕ ꯉꯝꯕ ꯅꯠꯇꯦ꯫ ꯑꯇꯣꯞꯄ ꯑꯃꯥꯏꯕ ꯑꯃꯥꯏꯕꯤ ꯑꯃꯠꯇꯅꯁꯨ ꯈꯨꯜꯁꯤꯗ ꯂꯥꯏꯊꯧ ꯇꯧꯕꯤꯌꯨ ꯍꯥꯏꯕ ꯌꯥꯗ꯭ꯔꯦꯗꯣ꯫ ꯅꯪꯅ ꯑꯃꯨꯛ ꯃꯤꯆꯝ ꯑꯃ ꯁꯥꯗꯅ ꯀꯔꯤꯃꯠꯇ ꯈꯪꯗꯕ ꯑꯃꯒꯨꯝ ꯇꯨꯃꯤꯟꯅ ꯂꯩꯁꯤꯜꯂꯕꯗꯤ ꯍꯦꯟꯅ ꯍꯦꯟꯅ ꯑꯋꯥꯐꯝꯗ ꯇꯥꯔꯛꯄ ꯍꯥꯏꯕꯁꯤ ꯁꯣꯏꯗ꯭ꯔꯕꯅꯤ꯫ ꯑꯗꯨꯅ ꯏꯕꯨꯡꯉꯣ ꯄꯤꯁꯛ, ꯅꯪ ꯑꯃꯨꯛꯇꯪꯗꯤ ꯋꯥꯈꯜ ꯃꯨꯟꯅ ꯈꯜꯍꯟꯅꯤꯡꯉꯤꯗꯣ꯫ ꯄꯤꯁꯛ ꯁꯣꯔ ꯁꯥꯡꯅ ꯑꯃꯨꯛꯇꯪ ꯍꯣꯟꯊꯔꯒ ꯈꯨꯝꯂꯛꯂꯤ, "ꯈꯨꯔꯥ, ꯑꯩꯁꯨ ꯀꯔꯤ ꯍꯥꯏꯒꯗꯕꯅꯣ ꯈꯪꯗ꯭ꯔꯦ꯫ ꯋꯥꯈꯜꯁꯤ ꯈꯜꯂꯤꯕꯅꯤ꯫ ꯑꯩꯁꯨ ꯈꯨꯜꯁꯤꯕꯨ ꯀꯝꯗꯧꯅ ꯍꯥꯟꯅꯒꯨꯝ ꯑꯣꯏꯍꯟꯁꯤꯒꯦ ꯍꯥꯏꯗꯅ꯫" "ꯏꯕꯨꯡꯉꯣ ꯄꯤꯁꯛ, ꯍꯧꯖꯤꯛ ꯈꯟꯕꯒꯤ ꯃꯇꯝ ꯅꯠꯇꯦꯅꯦ꯫ ꯈꯨꯜꯒꯤ ꯃꯤꯑꯣꯏ ꯑꯃꯠꯇꯅ ꯅꯪꯕꯨ ꯀꯅꯥꯅꯣ ꯍꯥꯏꯕ ꯃꯌꯦꯛ ꯁꯦꯡꯅ ꯈꯪꯗ꯭ꯔꯕꯁꯨ, ꯅꯪ ꯈꯨꯔꯥꯅꯗꯤ ꯃꯨꯟꯅ ꯈꯪꯉꯤꯅꯦ꯫ ꯀꯅꯥꯁꯨ ꯈꯪꯍꯟ ꯎꯍꯟꯗꯅ ꯈꯨꯜꯁꯦ ꯀꯟꯅꯕ ꯂꯣꯟꯅ ꯂꯣꯟꯅ ꯂꯥꯏꯊꯧ ꯀꯌꯥ ꯇꯧꯗꯨꯅ ꯉꯥꯛꯊꯣꯛꯂꯒ ꯊꯝꯃꯤ ꯍꯥꯏꯕꯁꯨ ꯅꯪ ꯈꯨꯔꯥ ꯈꯪꯉꯤꯗꯣ꯫ ꯀꯥꯟꯅꯗꯦ, ꯀꯥꯟꯅꯗꯦ꯫ ꯈꯨꯜꯁꯤꯗ ꯊꯣꯛꯂꯤꯕ ꯑꯃꯗꯤ ꯆꯥꯏꯗꯨꯅ ꯂꯩꯔꯤꯕ ꯇꯤꯟꯃꯨ ꯂꯩꯃꯨ ꯀꯌꯥꯁꯤꯕꯨ ꯅꯪꯅ ꯑꯔꯣꯏ ꯑꯈꯝ ꯂꯩꯍꯟꯒꯗꯕꯅꯤ꯫ ꯏꯅꯤꯡꯊꯧ ꯀꯩꯐꯥꯕꯒꯤ ꯑꯆꯥꯟꯕ ꯃꯅꯥꯏ ꯑꯃꯗꯤ ꯁꯅꯥ ꯀꯣꯅꯨꯡꯒꯤ ꯑꯃꯥꯏ ꯂꯣꯏꯁꯪꯒꯤ ꯑꯃꯥꯏꯕ ꯃꯀꯣꯛꯅꯤ ꯍꯥꯏꯕꯁꯦ ꯈꯨꯟꯖꯥ ꯃꯤꯌꯥꯝꯗ ꯈꯪꯍꯟꯕꯒꯤ ꯃꯇꯝ ꯌꯧꯔꯦꯅꯦ꯫ ꯅꯪ ꯑꯃ ꯂꯩꯅ ꯂꯩꯅ ꯑꯇꯣꯞꯄ ꯑꯃꯥꯏꯕ ꯊꯤꯗꯨꯅ ꯈꯨꯜꯁꯤꯕꯨ ꯍꯦꯟꯅ ꯑꯋꯥꯐꯝꯗ ꯇꯥꯍꯟꯅꯕ ꯍꯣꯠꯅꯔꯒꯨꯝꯁꯤ꯫" ꯄꯤꯁꯛ ꯉꯥꯏꯍꯥꯛ ꯋꯥꯈꯜ ꯇꯧꯗꯨꯅ ꯇꯞꯅ ꯍꯥꯏꯔꯛꯂꯤ, "ꯍꯣꯏ ꯈꯨꯔꯥ, ꯈꯨꯔꯥꯅ ꯍꯥꯏꯕ ꯌꯥꯖꯔꯤ꯫ ꯑꯗꯨꯕꯨ ꯑꯩ ꯏꯁꯥꯁꯦ ꯈꯤꯇꯪ ꯐꯈꯤꯁꯅꯨ꯫ ꯑꯁꯣꯛꯄꯁꯤꯡꯁꯦ ꯈꯔ ꯍꯦꯛ ꯐꯕꯒ ꯑꯩ ꯄꯨꯝꯅꯃꯛ ꯃꯥꯏꯄꯨꯅꯖꯔꯒꯦ꯫ ꯅꯤꯅꯤ ꯍꯨꯝꯅꯤꯗꯤ ꯑꯁꯣꯏ ꯑꯉꯥꯝ ꯌꯥꯎꯗꯅꯕ ꯆꯦꯛꯁꯤꯟꯅ ꯂꯩꯃꯤꯟꯅꯔꯁꯤ꯫" ꯁꯨꯝꯅ ꯋꯥꯔꯤ ꯋꯥꯇꯥꯏ ꯈꯔ ꯁꯥꯟꯅꯔꯒ ꯊꯣꯡꯂꯦꯟꯁꯨ ꯍꯟꯈ꯭ꯔꯦ꯫ ꯑꯁꯦꯡꯕꯅꯤ, ꯄꯤꯁꯛꯁꯦ ꯑꯃꯥꯏꯕ ꯑꯃꯅꯤ꯫ ꯁꯅꯥ ꯀꯣꯅꯨꯡꯗ ꯑꯃꯥꯏꯕ ꯃꯀꯣꯛ ꯑꯣꯏꯅ ꯐꯝ ꯄꯨꯔꯤꯕꯅꯤ꯫ ꯋꯥꯐꯝ ꯑꯁꯤ ꯄꯤꯁꯛꯀꯤ ꯂꯣꯏꯅꯕꯤ ꯕꯤꯅꯥ ꯑꯃꯗꯤ ꯊꯣꯡꯂꯦꯟ ꯃꯈꯣꯏ ꯑꯅꯤ ꯅꯠꯇꯅ ꯈꯨꯜꯒꯤ ꯃꯤꯑꯣꯏ ꯀꯅꯥꯁꯨ ꯈꯪꯗꯦ꯫ ꯄꯤꯁꯛꯀꯤ ꯈꯟꯖꯕ ꯋꯥꯈꯜ ꯑꯃ ꯂꯩ꯫ ꯃꯔꯝꯁꯤꯅ ꯈꯨꯟꯖꯥ ꯃꯤꯌꯥꯝꯗ ꯃꯍꯥꯛꯄꯨ ꯑꯃꯥꯏꯕ ꯑꯃꯅꯤ ꯍꯥꯏꯕꯁꯦ ꯈꯪꯍꯟꯗꯕꯅꯤ꯫ ꯑꯗꯨꯕꯨ ꯃꯇꯥꯡ ꯃꯇꯝꯅ ꯌꯥꯗꯕꯅ ꯉꯁꯤꯒꯤ ꯅꯨꯃꯤꯠꯁꯤꯗꯒꯤ ꯄꯤꯁꯛ ꯀꯅꯥꯅꯣ ꯍꯥꯏꯕꯁꯦ ꯊꯣꯡꯂꯦꯟꯅ ꯈꯨꯜꯒꯤ ꯃꯤꯑꯣꯏꯁꯤꯡꯗ ꯃꯁꯛ ꯇꯥꯛꯂꯝꯃꯤ꯫ ꯃꯤꯄꯥꯏꯕ ꯑꯋꯥꯕ ꯀꯌꯥ ꯄꯣꯛꯂꯝꯕ ꯃꯤꯌꯥꯝꯗꯨꯁꯨ ꯍꯔꯥꯎꯅꯕꯅ ꯂꯣꯏꯔꯦ꯫ ꯑꯀꯤꯕ ꯀꯣꯛꯂꯒꯅꯤ ꯈꯟꯕꯗ꯫ ꯅꯣꯡꯃ ꯅꯤꯅꯤꯒꯤ ꯃꯇꯝꯁꯨ ꯍꯧꯈ꯭ꯔꯦ꯫ ꯑꯍꯤꯡꯒꯤ ꯃꯇꯝꯅꯤ꯫ ꯆꯤꯡꯃꯥꯏꯗꯨꯗ ꯂꯝꯍꯨꯏ ꯀꯌꯥꯅ ꯈꯨꯜꯂꯣꯝꯗ ꯑꯣꯟꯁꯤꯟ ꯑꯣꯟꯁꯤꯟꯗꯅ ꯂꯥꯛ ꯂꯥꯛꯇꯨꯅ ꯈꯣꯡꯂꯤ꯫ ꯈꯨꯜ ꯃꯅꯨꯡꯗꯁꯨ ꯂꯩꯔꯛ ꯈꯨꯂꯛꯇ ꯃꯤꯑꯣꯏ ꯀꯌꯥꯅ ꯅꯤꯡꯉꯝꯗꯅ ꯀꯞ ꯀꯞꯇꯨꯅ ꯆꯠꯄꯒꯤ ꯈꯣꯟꯖꯦꯜ ꯃꯌꯦꯛ ꯁꯦꯡꯅ ꯇꯥꯔꯤ꯫ ꯃꯀꯨ ꯃꯤꯠꯂꯥꯎꯕꯤ ꯀꯌꯥꯅꯁꯨ ꯂꯥꯛ ꯂꯥꯛꯇꯅ ꯑꯍꯤꯡꯁꯤꯗ ꯈꯣꯡꯂꯤ꯫ ꯏꯔꯩꯄꯨꯡꯒꯤ ꯈꯥ ꯃꯥꯏꯀꯩꯗ ꯉꯥꯛꯂꯤꯕ ꯂꯥꯟꯃꯤꯁꯤꯡꯗꯣ ꯄꯥꯈꯟ ꯃꯆꯥ ꯑꯃ ꯈꯜꯂꯒ ꯃꯃꯥꯡꯗꯅ ꯃꯩꯖꯥꯎ ꯊꯥꯔꯒ ꯑꯍꯤꯡ ꯌꯥꯔꯤꯛꯂꯤꯕꯗꯣ ꯈꯨꯟꯖꯥ ꯃꯤꯌꯥꯝꯅꯗꯤ ꯌꯨꯝꯂꯣꯝꯗ ꯂꯩꯁꯤ ꯅꯨꯡꯉꯥꯏꯔꯣꯏ, ꯂꯥꯏ ꯇꯤꯟꯁꯨ ꯃꯊꯤ ꯈꯔ ꯄꯣꯡꯕꯅꯤ ꯍꯥꯏꯖꯕꯅꯤ꯫ ꯑꯍꯤꯡ ꯅꯣꯡꯌꯥꯏ ꯃꯇꯝ ꯑꯣꯏꯔꯤ꯫ ꯄꯥꯈꯜ ꯑꯗꯨꯗ ꯏꯁꯤ ꯁꯤꯅ ꯅꯨꯡꯉꯥꯏꯅ ꯇꯨꯝꯂꯤ꯫ ꯃꯇꯥꯏ ꯊꯪꯂꯤꯕ ꯅꯤꯄꯥꯗꯣ ꯃꯪ ꯑꯣꯏ ꯇꯥꯏꯕꯪ ꯑꯣꯏ ꯅꯨꯄꯤ ꯑꯃꯅ ꯃꯄꯨꯛꯅꯤꯡ ꯅꯨꯡꯁꯤꯅ ꯍꯤꯛꯅ ꯍꯤꯛꯅ ꯀꯞꯄꯒꯤ ꯈꯣꯟꯖꯦꯜ ꯑꯃ ꯇꯥꯔꯛꯂꯝꯃꯤ꯫ ꯇꯥꯔꯤꯕ ꯈꯣꯟꯖꯦꯜ ꯑꯗꯨꯅ ꯇꯨꯝꯊꯕ ꯌꯥꯗ ꯑꯣꯏꯔꯨꯝ ꯑꯣꯏꯔꯨꯝ ꯇꯧꯗꯨꯅ ꯇꯞꯅ ꯍꯧꯒꯠꯂꯛꯂꯤ꯫ ꯀꯔꯤꯁꯨ ꯊꯣꯏꯅ ꯑꯀꯤꯕ ꯄꯣꯛꯂꯨꯗꯦ꯫ ꯑꯗꯨꯅ ꯃꯄꯥꯜꯗ ꯊꯣꯔꯛꯇꯨꯅ ꯀꯞꯂꯤꯕꯗꯨ ꯀꯅꯥꯅꯣ ꯍꯥꯏꯗꯅ ꯑꯀꯣꯏꯕꯗꯨꯗ ꯌꯦꯡꯂꯤ꯫ ꯈꯔ ꯂꯥꯞꯇꯛꯅ ꯅꯨꯄꯤꯒꯤ ꯁꯕꯥꯟ ꯃꯥꯟꯕ ꯑꯃꯈꯛ ꯀꯞ ꯀꯞꯇꯨꯅ ꯆꯨꯝꯗ꯭ꯔꯤꯡꯅ ꯆꯠꯂꯤꯕꯗꯨ ꯍꯦꯛ ꯎꯔꯨꯔꯦ꯫ ꯀꯅꯥꯅꯣꯅꯦ ꯑꯍꯤꯡꯁꯤꯗꯕꯣ? ꯅꯨꯄꯤꯁꯨ ꯑꯣꯏꯔ ꯃꯥꯜꯂꯦ ꯇꯧꯔꯤꯁꯤ꯫ ꯃꯌꯨꯝꯗꯒ ꯈꯠꯅ ꯆꯩꯅ ꯌꯥꯎꯔꯕ ꯖꯥꯠꯂꯅꯦ? ꯑꯁꯤ ꯈꯟꯗꯨꯅ ꯆꯠꯂꯤꯕ ꯅꯨꯄꯤꯗꯨꯒꯤ ꯃꯇꯨꯡ ꯏꯟꯅꯩ꯫ ꯅꯨꯄꯤꯗꯨꯕꯨ ꯂꯦꯞꯇꯅꯁꯨ ꯀꯧꯏ꯫ ꯑꯗꯨꯕꯨ ꯄꯥꯎꯈꯨꯝ ꯀꯔꯤꯁꯨ ꯄꯤꯔꯛꯇꯦ꯫ ꯆꯠꯐꯝ ꯊꯣꯛꯄ ꯑꯗꯨꯝ ꯆꯠꯂꯤ꯫ ꯅꯨꯄꯤꯗꯨꯒꯤ ꯃꯅꯥꯛ ꯅꯛꯅ ꯌꯧꯒꯗꯕ ꯃꯥꯜꯂꯒ ꯁꯨꯡꯌꯧ ꯌꯧꯗꯦ꯫ ꯅꯤꯄꯥꯗꯨꯁꯨ ꯃꯁꯥꯗꯨ ꯑꯄꯨꯅꯕ ꯑꯃꯅ ꯄꯨꯕꯒꯨꯝ ꯆꯨꯝꯗ꯭ꯔꯤꯡꯅ ꯑꯗꯨꯝ ꯆꯠꯂꯤ꯫ ꯎꯅ ꯎꯅ ꯃꯤꯠꯃꯥꯡꯗꯒꯤ ꯅꯨꯄꯤꯗꯨ ꯁ꯭ꯋꯥꯏ ꯃꯥꯡꯈꯤ꯫ ꯃꯇꯧꯗꯨꯗ ꯁ꯭ꯋꯥꯏ ꯂꯥꯎꯏ꯫ ꯑꯀꯣꯏꯕꯗꯨꯗ ꯀꯣꯏꯔꯩ ꯂꯩꯗꯨꯅ ꯌꯦꯡꯕꯅꯤ, ꯑꯗꯨꯕꯨ ꯀꯅꯥꯁꯨ ꯎꯗꯦ꯫ ꯄꯨꯡꯁꯤꯛ ꯍꯦꯛ ꯁꯤꯛꯏ꯫ ꯃꯁꯥꯗꯨ ꯒ꯭ꯌꯥꯟ ꯈꯔ ꯇꯥꯔꯛꯄꯒꯨꯝ ꯇꯧꯏ꯫ ꯃꯥꯅ ꯂꯩꯔꯝꯂꯤꯕꯁꯤ ꯀꯗꯥꯏꯗꯅꯣ ꯍꯥꯏꯗꯨꯅ ꯌꯦꯡꯂꯛꯄꯗ ꯈꯣꯡꯅꯥꯡ ꯑꯃꯒꯤ ꯃꯄꯥꯗ ꯂꯦꯞꯇꯨꯅ ꯂꯩꯔꯝꯂꯤ꯫ ꯑꯗꯨꯝꯅ ꯂꯩꯔꯤꯉꯩ ꯃꯇꯝꯗꯨꯗ ꯈꯣꯡꯅꯥꯡ ꯃꯁꯥ ꯑꯃꯗꯒꯤ ꯑꯍꯤꯡꯗ ꯁꯛꯇꯥꯕꯤ ꯃꯀꯨ ꯑꯃꯅ ꯀꯣꯛꯇꯣꯟ ꯃꯄꯥꯗꯨꯗ ꯂꯥꯛ ꯂꯥꯛꯇꯅ ꯆꯥꯗꯣꯏꯈꯩ ꯈꯣꯡꯂꯛꯂꯤ꯫ ꯅꯤꯄꯥꯗꯨ ꯈꯪꯄ꯭ꯔꯦꯛ ꯈꯪꯅ ꯃꯊꯛꯇ ꯌꯦꯡꯈꯠꯂꯤ꯫ ꯃꯀꯨꯗꯨꯁꯨ ꯃꯃꯤꯠ ꯏꯔꯥꯎ ꯂꯥꯎꯈꯩ ꯌꯦꯡꯊꯗꯨꯅ ꯂꯩꯔꯝꯃꯤ꯫ ꯅꯤꯄꯥꯗꯨ ꯑꯀꯤꯕ ꯁꯨꯝ ꯁꯨꯝ ꯐꯥꯎꯔꯛꯇꯨꯅ ꯃꯈꯣꯏꯒꯤ ꯇꯨꯝꯐꯝ ꯂꯩꯍꯧꯔꯤꯕ ꯑꯗꯣꯝꯗ ꯆꯠꯀꯦ ꯍꯥꯏꯗꯅ ꯃꯃꯥꯏꯗꯨ ꯂꯩꯊꯣꯛꯂꯒ ꯆꯠꯄ ꯍꯧꯏ꯫ ꯍꯦꯛ ꯃꯃꯥꯡꯗꯨꯗ ꯑꯀꯛꯄ ꯀꯣꯛ ꯑꯃ ꯈꯣꯡꯅꯥꯡ ꯃꯈꯣꯡꯗꯨꯗꯒꯤ ꯄꯣꯞ ꯂꯥꯎꯅ ꯈꯦꯜꯂꯛꯏ꯫ ꯑꯃꯨꯛꯁꯨ ꯈꯣꯡꯅ ꯀꯟꯅ ꯀꯥꯎꯏ꯫ ꯀꯤꯕꯅ ꯃꯁꯥꯗꯨ ꯌꯥꯗ꯭ꯔꯦ꯫ ꯃꯄꯤ ꯇꯥꯅ ꯀꯞꯄ ꯍꯧꯔꯛꯏ꯫ ꯀꯣꯏꯔꯥꯎꯁꯨ ꯂꯥꯎꯏ꯫ ꯇꯨꯡ ꯍꯟꯅ ꯑꯃꯨꯛ ꯆꯦꯜꯂꯤ꯫ ꯍꯦꯛ ꯃꯃꯥꯡꯗꯨꯗ ꯐꯤꯕꯝ ꯀꯥꯏꯔꯕ ꯃꯨꯁꯤꯟ ꯃꯨꯕ ꯅꯨꯄꯤꯔ ꯅꯤꯄꯥꯔ ꯈꯪꯗꯕ ꯑꯃꯃꯨꯛ ꯐꯠ ꯂꯦꯞꯁꯤꯜꯂꯛꯏ꯫ ꯎꯅ ꯎꯅ ꯃꯨꯁꯤꯟ ꯃꯨꯕ ꯍꯛꯆꯥꯡꯗꯨ ꯃꯇꯠ ꯃꯇꯠ ꯃꯤꯠꯃꯥꯡꯗꯨꯗ ꯂꯣꯏꯅ ꯈꯦꯜꯂꯛꯂꯤ꯫ ꯃꯥꯏꯀꯩ ꯑꯃꯗ ꯑꯃꯨꯛ ꯆꯦꯟ, ꯑꯃꯗ ꯑꯃꯨꯛ ꯆꯦꯟ ꯇꯧꯗꯨꯅ ꯈꯣꯡꯅꯥꯡꯒꯤ ꯑꯀꯣꯏꯕꯗꯨꯗ ꯀꯣꯏꯔꯩ ꯂꯩꯗꯨꯅ ꯂꯩ꯫ ꯀꯤꯕꯅ ꯇꯧꯐꯝ ꯈꯪꯗ, ꯆꯦꯟꯐꯝꯁꯨ ꯂꯩꯇ꯫ ꯃꯇꯥꯡꯁꯤꯗ ꯈꯣꯡꯅꯥꯡꯒꯤ ꯃꯔꯥ ꯑꯃ ꯐꯠ ꯇꯥꯔꯛꯇꯨꯅ ꯂꯥꯟꯃꯤ ꯅꯤꯄꯥꯗꯨꯒꯤ ꯃꯈꯧꯔꯤꯗꯨ ꯌꯦꯠꯁꯤꯟꯗꯨꯅ ꯃꯊꯛꯇ ꯑꯗꯨꯃꯛ ꯆꯤꯡꯈꯠꯈ꯭ꯔꯦ꯫ ꯎꯄꯥꯏ ꯂꯩꯇ ꯃꯈꯣꯡ ꯐ꯭ꯔꯤꯡ ꯐ꯭ꯔꯤꯡ ꯀꯥꯎꯗꯨꯅ ꯑꯔꯣꯏꯕ ꯁꯣꯔ ꯍꯣꯟꯈꯤꯔꯝꯃꯤ꯫ ꯅꯣꯡ ꯃꯄꯨꯡ ꯐꯥꯅ ꯉꯥꯜꯂꯕꯗ ꯂꯥꯟꯃꯤ ꯑꯃ ꯃꯥꯡꯈ꯭ꯔꯦ ꯍꯥꯏꯗꯅ ꯋꯥ ꯋꯥ ꯂꯥꯎꯔꯝꯃꯤ꯫ ꯄꯤꯁꯛꯅꯁꯨ ꯈꯪꯕ ꯉꯝꯂꯤ, ꯈꯨꯗꯣꯡꯊꯤꯕ ꯁꯣꯏꯗꯅ ꯊꯣꯛꯂꯝꯂꯒꯅꯤ ꯍꯥꯏꯕ꯫ ꯄꯤꯁꯛꯁꯨ ꯃꯁꯥ ꯑꯅꯥꯕꯗꯨ ꯈꯔ ꯐꯒꯠꯂꯦ ꯍꯥꯏꯗꯅ ꯊꯕꯛ ꯊꯧꯔꯝ ꯀꯌꯥ ꯈꯨꯜꯁꯤꯒꯤꯗꯃꯛ ꯇꯧꯕ ꯍꯧꯔꯒꯦꯗꯅ ꯈꯜꯂꯤ꯫ ꯈꯨꯜꯒꯤ ꯑꯍꯜ ꯂꯃꯟ ꯃꯤꯑꯣꯏ ꯀꯌꯥꯁꯨ ꯂꯥꯛꯇꯨꯅ ꯄꯤꯁꯛꯀꯤ ꯌꯨꯝꯗ ꯄꯨꯜꯂꯔꯤ꯫ ꯃꯤꯌꯥꯝꯗ ꯑꯣꯟꯁꯟꯗꯨꯅ ꯄꯤꯁꯛꯁꯨ ꯍꯥꯏꯔꯛꯏ, "ꯏꯄꯨ ꯍꯣꯏ, ꯈꯨꯔꯥ ꯍꯣꯏ ꯃꯌꯥꯝꯁꯨ ꯌꯥꯎꯕꯤꯔꯤ꯫ ꯁꯨꯝꯗꯧꯔꯁꯤ꯫ ꯆꯤꯡꯈꯣꯡꯒꯤ ꯃꯣꯡꯐꯝ ꯍꯣꯒꯥꯏꯔꯤꯕ ꯑꯃꯗꯤ ꯑꯁꯤꯕ ꯍꯛꯆꯥꯡ ꯀꯌꯥ ꯍꯧꯖꯤꯛꯁꯨ ꯇꯥꯗꯨꯅ ꯂꯩꯔꯤꯕꯗꯨ ꯉꯁꯤꯒꯤ ꯅꯨꯃꯤꯠꯇ ꯂꯥꯏꯔꯣꯜ ꯆꯟꯅꯕ ꯇꯧꯁꯤ꯫ ꯑꯗꯨꯒ ꯑꯔꯨꯕ ꯂꯥꯏꯊꯧ ꯀꯌꯥꯁꯨ ꯄꯥꯡꯗꯕ ꯌꯥꯔꯣꯏ꯫ ꯉꯁꯤ ꯍꯌꯦꯡꯁꯤꯗ ꯍꯦꯛꯇ ꯂꯥꯏꯊꯧꯁꯤꯡ ꯑꯗꯨ ꯇꯧꯕꯗꯤ ꯌꯥꯔꯣꯏ꯫ ꯃꯇꯝ ꯈꯖꯤꯛ ꯆꯪꯒꯅꯤ꯫ ꯂꯥꯏꯒꯤ ꯇꯤꯟꯒꯤ ꯃꯔꯝ ꯑꯁꯤꯃ ꯈꯨꯜꯒꯤ ꯃꯤꯌꯥꯝꯗ ꯀꯣꯛ ꯁꯥꯟꯖꯔꯔꯣꯏ꯫ ꯑꯩꯒꯤ ꯁꯔꯨꯛ ꯑꯣꯏꯖꯔꯒꯦ꯫ ꯑꯗꯨꯕꯨ ꯑꯩꯅ ꯆꯦꯛꯁꯤꯟꯅ ꯍꯥꯏꯖꯒꯗꯕꯗꯤ, ꯀꯔꯤꯒꯨꯝꯕ ꯍꯧꯖꯤꯛ ꯍꯛꯆꯥꯡ ꯀꯌꯥ ꯑꯗꯨꯕꯨ ꯂꯩꯔꯣꯜ ꯆꯟꯗꯨꯅ ꯊꯝꯈ꯭ꯔꯒ ꯂꯥꯏꯊꯧꯁꯤꯅ ꯇꯞꯅ ꯇꯧꯒꯗꯕ ꯑꯣꯏꯕꯅ, ꯃꯇꯝ ꯈꯔꯗꯤ ꯈꯨꯜꯁꯦ ꯍꯥꯟꯅꯗꯒꯤ ꯍꯦꯟꯅ ꯈꯨꯗꯣꯡ ꯈꯔ ꯆꯥꯔꯔꯣꯏ꯫ ꯑꯩꯅ ꯁꯤ ꯍꯥꯏꯌꯦꯅ ꯃꯌꯥꯝ ꯃꯤ ꯄꯥꯏꯕꯤꯒꯅꯨ꯫ ꯏꯁꯥ ꯏꯁꯥꯒꯤ ꯌꯨꯝꯗ ꯊꯣꯡ ꯆꯦꯠꯅ ꯂꯣꯟꯗꯨꯅ ꯆꯦꯛꯁꯤꯟꯅ ꯂꯩꯕꯤꯌꯨ꯫ ꯃꯝꯕꯨ ꯃꯝꯁꯤꯟꯈ꯭ꯔꯕ ꯃꯄꯥꯟ ꯂꯥꯡꯗ ꯊꯣꯛꯄꯤꯒꯅꯨ꯫ ꯈꯨꯜꯁꯤꯗ ꯑꯩꯈꯣꯏꯕꯨ ꯉꯥꯛꯄꯤ ꯁꯦꯟꯕꯤꯔꯤꯕ ꯀꯣꯅꯨꯡꯒꯤ ꯂꯥꯟꯃꯤ ꯈꯨꯗꯤꯡꯃꯛꯀꯤꯗꯤ ꯑꯩꯒꯤ ꯌꯨꯝꯗ ꯂꯩꯖꯔꯁꯅꯨ꯫ ꯃꯈꯥ ꯁꯪꯒꯣꯏ, ꯑꯋꯥꯡ ꯁꯪꯒꯣꯏꯁꯨ ꯂꯣꯏꯅ ꯈꯥꯖꯤꯟꯕ ꯊꯣꯡ ꯄꯥꯟꯕꯅꯤꯅ ꯁꯪꯒꯣꯏ ꯑꯅꯤꯁꯤꯗ ꯄꯨꯟꯅ ꯂꯩꯍꯟꯖꯔꯒꯦ꯫ ꯃꯐꯝꯁꯨ ꯌꯥꯝꯅ ꯆꯥꯎꯕꯅꯤꯅ ꯑꯗꯨꯝ ꯆꯟꯒꯅꯤ ꯈꯜꯂꯤ꯫ ꯑꯗꯨꯒ ꯌꯨꯝ ꯃꯩ ꯆꯥꯛꯈ꯭ꯔꯕ ꯏꯃꯨꯡ ꯀꯌꯥꯁꯨ ꯅꯣꯡ ꯅꯤꯅꯤꯁꯤꯒꯤ ꯃꯅꯨꯡꯗ ꯂꯣꯏꯅ ꯁꯥꯕ ꯍꯧꯅꯕ ꯍꯣꯠꯅꯃꯤꯟꯅꯁꯤ꯫ ꯏꯆꯥ ꯅꯤꯄꯥꯁꯨ ꯉꯁꯤ ꯌꯨꯝꯗ ꯌꯧꯔꯛꯂꯒꯅꯤ꯫ ꯃꯌꯥꯝꯒꯤꯗꯃꯛ ꯃꯥꯏ ꯄꯨꯅꯕꯗ ꯏꯆꯥꯁꯨ ꯌꯥꯎꯍꯟꯖꯒꯦ꯫ ꯑꯁꯨꯝꯅ ꯄꯤꯁꯛꯅ ꯁꯤꯟꯗꯨꯅ ꯊꯕꯛ ꯄꯨꯝꯅꯃꯛ ꯂꯣꯏꯁꯤꯜꯂꯝꯃꯤ꯫ ꯁꯣꯝꯗꯅ ꯈꯣꯏꯔꯦꯜ ꯂꯥꯛꯄꯒꯤ ꯀꯣꯅꯨꯡꯗꯅꯤ꯫ ꯃꯀꯣꯏ ꯑꯁꯥꯡꯕꯗꯨ ꯁꯨꯛꯇꯛ ꯇꯧꯅ ꯅꯥꯜꯂꯤ꯫ ꯃꯃꯥꯡꯗꯨꯗ ꯐꯤꯃꯨ ꯁꯦꯠꯄ ꯂꯥꯟꯃꯤ ꯑꯃ ꯈꯨꯔꯨ ꯂꯩꯃꯥꯏ ꯇꯥꯅ ꯃꯁꯥ ꯊꯛ ꯊꯛ ꯅꯤꯛꯇꯨꯅ ꯀꯤꯅ ꯂꯩꯔꯤ꯫ ꯈꯣꯏꯔꯦꯜ ꯂꯥꯛꯄ ꯇꯞꯂꯞꯅ ꯍꯥꯏꯔꯛꯂꯤ, "ꯋꯥꯔꯤ ꯃꯈꯥ ꯍꯥꯏꯌꯨ꯫ ꯃꯗꯨꯗꯒꯤ ꯀꯩꯗꯧꯔꯕ? ꯏꯔꯩꯄꯨꯡ ꯈꯨꯜ ꯎꯐꯨꯜ ꯑꯣꯏꯍꯧꯔꯕ꯭ꯔꯥ?" ꯂꯥꯟꯃꯤꯗꯨ ꯀꯤꯅ ꯀꯤꯅ ꯊꯛ ꯊꯛ ꯅꯤꯛꯇꯨꯅ ꯍꯥꯏꯔꯛꯂꯤ, "ꯏꯅꯤꯡꯊꯧ, ꯅꯅꯥꯏꯕꯨ ꯉꯥꯛꯄꯤꯌꯨ꯫ ꯏꯔꯩꯄꯨꯡꯗ ꯆꯪꯈꯤꯕ ꯑꯩꯈꯣꯏꯒꯤ ꯂꯥꯟꯃꯤ ꯈꯨꯗꯤꯡꯃꯛ ꯊꯋꯥꯏꯒ ꯍꯛꯆꯥꯡꯒ ꯈꯥꯏꯅꯈ꯭ꯔꯦ꯫ ꯑꯩꯈꯣꯏꯅ ꯏꯔꯩꯄꯨꯡꯗ ꯑꯣꯠ ꯅꯩꯔꯦ ꯈꯪꯕꯗꯒꯤ ꯀꯩꯐꯥꯕꯒꯤ ꯌꯥꯝꯂꯕ ꯂꯥꯟꯃꯤꯅ ꯅꯣꯡꯉꯥꯜꯂꯝꯗꯥꯏ ꯆꯪꯂꯛꯇꯅ ꯑꯩꯈꯣꯏꯒꯤ ꯂꯥꯟꯃꯤ ꯄꯨꯟꯕ ꯆꯦꯟꯊꯣꯛꯄ ꯉꯝꯗ ꯑꯗꯨꯃꯛ ꯊꯋꯥꯏ ꯊꯥꯈ꯭ꯔꯦ꯫ ꯑꯗꯨꯒ ꯏꯅꯤꯡꯊꯧ ꯑꯃꯅ, ꯃꯔꯨ ꯑꯣꯏꯅ ꯄꯣꯠ꯫" ꯈꯣꯏꯔꯦꯜ ꯂꯥꯛꯄ ꯁꯥꯎꯅ ꯂꯥꯎꯔꯛꯏ, "ꯀꯔꯤꯅꯣ ꯍꯥꯏꯒꯗꯕ ꯋꯥꯗꯨ ꯁꯠ ꯁꯠ ꯍꯥꯏꯌꯨ꯫ ꯏꯛ ꯑꯥ ꯏꯛ ꯑꯥꯗꯅ ꯇꯧꯔꯒ ꯂꯩꯔꯤꯕꯁꯤꯕꯨ ꯑꯩꯕꯨ ꯁꯤꯠꯇ꯭ꯔꯤꯕ꯭ꯔꯥ?" ꯂꯥꯟꯃꯤꯗꯨ ꯀꯤꯕꯅ ꯈꯣꯟꯖꯦꯜ ꯅꯤꯛꯂꯒ, "ꯏꯅꯤꯡꯊꯧ, ꯏꯅꯤꯡꯊꯧꯒꯤ ꯃꯐꯝ ꯈꯪꯗ꯭ꯔꯕ ꯆꯦꯄꯥꯎ ꯑꯃꯗꯤ ꯐꯤꯌꯦꯛꯇꯨ, ꯐꯤꯌꯦꯛꯇꯨ꯫" ꯀꯩꯐꯥꯕꯒꯤ ꯈꯨꯠꯇ ꯂꯩꯈ꯭ꯔꯦ꯫" ꯋꯥꯍꯩꯗꯣ ꯃꯈꯥ ꯇꯥꯕ ꯅꯪꯗꯦ꯫ ꯅꯥꯀꯜꯗ ꯂꯦꯞꯂꯤꯕ ꯂꯥꯟꯃꯤꯗꯨꯒꯤ ꯊꯥꯡꯁꯥꯡꯗꯨ ꯇꯥꯞ ꯂꯥꯝꯗꯨꯅ ꯉꯛꯁꯝ ꯃꯄꯥꯗ ꯐꯠ ꯍꯥꯏꯈꯤ꯫ ꯈꯣꯏꯔꯦ ꯂꯥꯛꯄ ꯑꯉꯥꯎꯕ ꯑꯃꯒꯨꯝ ꯃꯊꯟꯇ ꯁꯥꯎꯅ ꯂꯥꯎꯏ, "ꯆꯍꯤ ꯀꯌꯥ ꯆꯪꯅ ꯁꯥꯒꯠꯂꯛꯄ ꯑꯩꯒꯤ ꯃꯪꯂꯥꯟ ꯀꯥꯏꯔꯕ ꯅꯊꯤꯕꯣꯡ ꯆꯥꯕ ꯈꯛꯇꯅꯤ ꯅꯣꯏꯅ ꯊꯧꯅꯥ ꯐꯕ꯫ ꯍꯧꯖꯤꯛꯇꯤ ꯑꯩꯒꯤ ꯊꯛꯇ ꯀꯩꯐꯥꯕꯅ ꯀꯔꯤ ꯇꯧꯔꯛꯀꯅꯤ ꯍꯥꯏꯕ ꯈꯪꯗꯦ꯫ ꯑꯩꯒꯤ ꯑꯔꯣꯗ ꯑꯊꯣꯛ ꯄꯨꯝꯕ ꯃꯥꯅ ꯂꯣꯏꯅ ꯈꯪꯂꯝꯂꯒꯅꯤ꯫ ꯃꯤꯊꯤꯕꯣꯡ ꯃꯤꯇꯝꯕꯥꯜ ꯑꯃ ꯌꯣꯛꯂꯨꯕꯅ ꯉꯁꯤꯗꯤ ꯃꯤꯈꯥ ꯄꯣꯟꯗꯧꯔꯕ꯫ ꯅꯈꯣꯏ ꯀꯅꯥꯁꯨ ꯑꯩꯒꯤ ꯅꯥꯛꯇ ꯂꯩꯒꯅꯨ꯫ ꯅꯁꯛꯁꯤꯡꯗꯨ ꯌꯦꯡꯗꯦ꯫ ꯆꯠꯈ꯭ꯔꯣ, ꯆꯠꯂꯣ!" ꯈꯣꯏꯔꯦ ꯂꯥꯛꯄ ꯃꯥꯒꯤ ꯊꯣꯛꯄ ꯄꯉꯥꯡꯗ ꯉꯥꯡꯂꯤ꯫ ꯃꯅꯥꯛꯇ ꯂꯩꯔꯝꯕ ꯃꯅꯥꯏꯁꯤꯡ ꯑꯗꯨꯁꯨ ꯀꯤꯔꯨꯞ ꯀꯤꯔꯨꯞ ꯇꯨꯃꯤꯟꯅ ꯃꯄꯥꯜꯗ ꯂꯣꯏꯅ ꯊꯣꯛꯈꯤ꯫ ꯉꯁꯤ ꯐꯥꯎꯕꯗ ꯀꯩꯐꯥꯕꯅꯗꯤ ꯃꯥꯒꯤ ꯐꯠꯇꯅꯕ ꯀꯔꯤꯁꯨ ꯇꯧꯈꯤꯗꯦ꯫ ꯃꯇꯨꯡꯗ ꯇꯧꯔꯛꯀꯅꯤ ꯍꯥꯏꯕꯁꯨ ꯊꯥꯖꯗꯦ꯫ ꯑꯗꯨꯕꯨ ꯈꯣꯏꯔꯦ ꯂꯥꯛꯄ ꯃꯍꯥꯛꯅꯗꯤ ꯀꯩꯐꯥꯕꯒꯤ ꯐꯠꯇꯅꯕ ꯃꯥꯡꯅꯕ ꯋꯥꯈꯜꯇꯅꯤ ꯈꯜꯂꯤꯕ꯫ ꯁꯣꯝꯗꯅ ꯁꯥꯔꯧꯁꯤꯡꯒꯤ ꯂꯣꯛꯅꯨꯡꯗꯅꯤ꯫ ꯈꯨꯂꯥꯛꯄ ꯀꯩꯁꯤꯡꯗꯣ ꯀꯩꯔꯦꯜ ꯀꯩꯖꯥꯎ ꯑꯃ ꯑꯣꯟꯗꯨꯅ ꯃꯝꯂꯕ ꯂꯣꯛꯅꯨꯡ ꯑꯗꯨꯒꯤ ꯀꯨꯡꯀꯨꯠ ꯈꯔ ꯆꯥꯎꯕ ꯏꯁꯤꯡ ꯇꯨꯡꯗꯨꯅ ꯂꯩꯔꯤꯕ ꯖꯒꯥꯗꯨꯗ ꯃꯁꯥꯗꯨ ꯊꯔꯣ ꯊꯔꯣ ꯑꯣꯟꯗꯨꯅ ꯆꯩꯅꯥ ꯈꯥꯡꯕꯒꯨꯝ ꯀꯟꯅ ꯀꯟꯅꯁꯨ ꯈꯣꯡꯂꯤ꯫ ꯀꯨꯡꯀꯨꯠ ꯑꯗꯨꯒꯤ ꯏꯁꯤꯡꯗꯨꯁꯨ ꯁꯪꯇ꯭ꯔꯤꯛ ꯁꯪꯉꯤ꯫ ꯀꯩꯁꯤꯡꯅ ꯑꯣꯜꯂꯕ ꯀꯩꯖꯥꯎꯗꯨ ꯄꯨꯡꯖꯥ ꯈꯔꯗꯤ ꯑꯁꯪꯕ ꯏꯁꯤꯡꯗꯨꯗ ꯇꯤꯡꯗꯨꯅ ꯂꯩ꯫ ꯄꯨꯡꯖꯥ ꯈꯔꯒꯤ ꯃꯇꯨꯡꯗ ꯀꯥꯡꯐꯥꯟ ꯇꯝꯅ ꯇꯞꯅ ꯀꯥꯈꯠꯂꯛꯂꯤ꯫ ꯃꯁꯥꯗꯨ ꯏꯆꯣꯛ ꯆꯣꯛꯊꯅ ꯁꯣꯔꯗꯨꯁꯨ ꯋꯥꯅ ꯍꯣꯜꯂꯤ꯫ ꯀꯥꯡꯐꯥꯜ ꯍꯦꯛ ꯌꯧꯔꯛꯄꯒ ꯃꯤꯒꯤ ꯁꯛꯇꯝꯗ ꯇꯞꯅ ꯑꯣꯟꯊꯣꯔꯛꯂꯤ꯫ ꯃꯃꯥꯏ ꯅꯣꯡꯊꯛ ꯑꯣꯟꯈꯠꯇꯨꯅ ꯂꯣꯡꯅ ꯃꯤꯠꯀꯨꯞ ꯈꯔ ꯇꯥꯗꯨꯅ ꯂꯩ꯫ ꯀꯔꯣꯝꯗꯒꯤ ꯂꯥꯛꯈꯤꯕ ꯋꯥꯈꯜꯅꯣ ꯃꯤꯠꯀꯨꯞꯁꯤꯗ ꯀꯩꯁꯤꯡꯒꯤ ꯋꯥꯈꯜꯗ ꯅꯤꯡꯁꯤꯡꯕꯒꯤ ꯏꯄꯥꯛꯇ ꯂꯨꯞꯈ꯭ꯔꯦ꯫ ꯃꯇꯝꯗꯨ ꯄꯥꯈꯪ ꯄꯨꯡꯀꯛ ꯐꯥꯔꯛꯄ, ꯃꯤ ꯂꯥꯏ ꯀꯤꯗꯕ ꯃꯇꯥꯡ꯫ ꯀꯩꯐꯥꯕꯒꯤ ꯃꯄꯥꯕꯨꯡ ꯁꯂꯥꯏ ꯉꯥꯟꯕꯅ ꯅꯤꯡꯊꯧ ꯑꯣꯏꯗꯨꯅ ꯄꯥꯜꯂꯤꯉꯩꯒꯤ ꯃꯇꯝꯅꯤ꯫ ꯅꯤꯡꯊꯧ ꯃꯌꯥꯝꯒꯤ ꯀꯣꯅꯨꯡꯗ ꯂꯩꯔꯤꯕ ꯃꯍꯩꯁꯪꯁꯤꯡꯗꯒꯤ ꯁꯂꯥꯏ ꯉꯥꯟꯕꯒꯤ ꯀꯣꯅꯨꯡꯗ ꯂꯩꯔꯤꯕ ꯃꯤꯑꯣꯏꯁꯤꯡꯁꯤꯅ ꯈ꯭ꯋꯥꯏꯗꯒꯤ ꯃꯇꯤꯛ ꯆꯥꯕ, ꯑꯋꯥꯠꯄ ꯑꯃꯠꯇ ꯂꯩꯇꯕ, ꯍꯤꯔꯝ ꯈꯨꯗꯤꯡ ꯇꯥꯛꯄꯤ ꯇꯝꯕꯤꯅꯕ ꯋꯥꯠꯇꯕ ꯍꯥꯏꯕꯗꯨ ꯑꯣꯏꯔꯝꯃꯤ꯫ ꯑꯗꯨꯒ ꯅꯤꯡꯊꯧ ꯃꯆꯥꯁꯤꯡ ꯈꯛꯇꯒꯤ ꯑꯣꯏꯕ ꯀꯥꯡꯂꯣꯟ ꯀꯌꯥ ꯇꯥꯛꯄꯤ ꯇꯝꯕꯤꯕꯒꯤ ꯃꯍꯩ ꯂꯣꯏꯁꯪ ꯑꯃꯁꯨ ꯑꯈꯟꯅꯅ ꯊꯝꯃꯤ꯫ ꯃꯔꯝ ꯑꯁꯤꯅ ꯂꯩꯕꯥꯛ ꯀꯌꯥꯒꯤ ꯅꯤꯡꯊꯧ ꯃꯆꯥꯁꯤꯡ ꯁꯂꯥꯏ ꯉꯥꯟꯕꯒꯤ ꯀꯣꯅꯨꯡꯗ ꯃꯍꯩ ꯇꯝꯅꯕ ꯊꯝꯂꯝꯃꯤ꯫ ꯇꯝꯄꯥꯛꯀꯤꯗ ꯅꯠꯇꯅ ꯆꯤꯡꯒꯤ ꯅꯤꯡꯊꯧ ꯃꯆꯥ ꯀꯌꯥꯁꯨ ꯀꯣꯅꯨꯡꯁꯤꯗ ꯂꯩꯔꯝꯃꯤ꯫ ꯂꯥꯏ ꯇꯤꯟꯒꯤ ꯑꯣꯏꯕ ꯃꯍꯩ ꯀꯌꯥ ꯑꯃꯗꯤ ꯇꯣꯉꯥꯟꯕ ꯃꯤꯇ꯭ꯔꯪꯒꯤ ꯁꯛꯇꯤ ꯀꯌꯥꯁꯨ ꯅꯤꯡꯊꯧ ꯃꯆꯥꯁꯤꯡꯗ ꯇꯝꯂꯝꯃꯤ꯫ ꯈꯣꯏꯔꯦꯜ ꯂꯥꯛꯄ, ꯀꯩꯐꯥꯕ ꯑꯃꯗꯤ ꯀꯩꯁꯤꯡ, ꯃꯈꯣꯏ ꯑꯍꯨꯝ ꯑꯁꯨꯛꯀꯤ ꯃꯇꯤꯛ ꯅꯨꯡꯁꯤꯅ ꯂꯣꯏꯅꯕ ꯃꯔꯨꯞ ꯑꯣꯏꯔꯝꯃꯤ꯫ ꯑꯃꯅ ꯑꯃ ꯎꯍꯧꯗ꯭ꯔꯕꯗꯤ ꯀꯣꯏꯊꯤ ꯊꯤꯅꯩ꯫ ꯆꯥꯔꯦ ꯆꯥꯃꯤꯟꯅꯩ, ꯆꯠꯂꯦ ꯆꯠꯃꯤꯟꯅꯩ꯫ ꯍꯤꯔꯝ ꯈꯨꯗꯤꯡꯗ ꯃꯈꯣꯏ ꯑꯍꯨꯝ ꯁꯨꯡꯊꯥ ꯊꯥꯗꯣꯛꯅꯗꯦ꯫ ꯀꯩꯐꯥꯕꯅ ꯃꯌꯥꯏ ꯊꯪꯂꯒ ꯃꯇꯥꯏ ꯃꯇꯥꯏꯗꯅ ꯃꯔꯨꯞ ꯑꯅꯤꯗꯣ ꯆꯠꯂꯤ꯫ ꯃꯔꯨꯞ ꯑꯅꯤꯒꯤ ꯂꯦꯡꯖꯨꯝꯗꯨꯗ ꯊꯣꯛ ꯂꯦꯡꯒꯣꯟꯅꯗꯨꯅ, "ꯆꯤꯡꯒꯤ ꯏꯇꯥꯎꯁꯨ, ꯇꯝꯒꯤ ꯏꯇꯥꯎꯁꯨ, ꯍꯌꯦꯡ ꯐꯥꯎꯕ ꯑꯃꯠꯇ ꯀꯥꯏꯅꯔꯣꯏꯁꯤ꯫ ꯍꯧꯖꯤꯛ ꯅꯨꯡꯁꯤꯅ ꯄꯨꯜꯂꯤꯕ ꯁꯨꯃꯥꯏꯅꯅꯦ ꯑꯗꯨꯝ ꯄꯨꯟꯁꯦꯕ꯫ ꯏꯆꯥ ꯏꯆꯥꯒꯗꯣ ꯄꯤꯅꯗꯅꯅꯦ, ꯌꯥꯏꯗꯅ ꯑꯩꯅ ꯍꯥꯏꯁꯦ? ꯅꯤꯡꯊꯧ ꯃꯆꯥꯅꯤ ꯁꯥꯗꯅ ꯄꯣꯡꯊꯣꯛ ꯆꯥꯎꯊꯣꯛꯅꯗꯤ ꯂꯩꯅꯔꯣꯏꯁꯤꯀꯣ꯫ ꯑꯆꯝꯕ ꯄꯨꯟꯁꯤꯁꯦ ꯑꯩꯗꯤ ꯌꯥꯝ ꯄꯥꯝꯃꯤ꯫" ꯀꯩꯁꯤꯡꯗꯣ ꯃꯔꯣꯜ ꯈꯣꯏꯔꯤ ꯈꯣꯏꯔꯤ ꯇꯧꯗꯨꯅ ꯈꯨꯝꯃꯛꯂꯤ꯫ "ꯑꯦ, ꯑꯩꯗꯤꯀꯣ ꯑꯇꯩ ꯀꯔꯤꯁꯨ ꯈꯟꯗꯦ꯫ ꯑꯩꯅ ꯈꯨꯟꯗ ꯍꯟꯄꯗ ꯀꯣꯅꯨꯡꯗꯒꯤ ꯃꯁꯛ ꯌꯥꯝꯅ ꯐꯖꯕꯤ ꯃꯩꯇꯩ ꯅꯨꯄꯤ ꯑꯃ ꯄꯨꯔꯒ ꯆꯠꯄꯤꯒꯦ ꯈꯜꯂꯤ꯫ ꯑꯩꯗꯤ ꯆꯤꯡꯃꯤ ꯅꯨꯄꯤ ꯄꯥꯝꯕꯤꯗꯦꯅꯦ꯫ ꯃꯩꯇꯩ ꯅꯨꯄꯤ ꯌꯥꯝꯅ ꯄꯥꯝꯕꯅꯤꯀꯣ꯫" ꯈꯣꯏꯔꯦꯜ ꯂꯥꯛꯄꯁꯨ ꯆꯦꯞꯊꯗꯨꯅ ꯍꯥꯏꯔꯛꯂꯤ꯫ "ꯑꯩꯈꯣꯏ ꯑꯍꯨꯝꯗꯤ ꯂꯥꯞꯅꯔꯁꯨ ꯇꯤꯟꯅꯗ꯭ꯔꯁꯨ ꯌꯥꯏ ꯁꯤꯔꯣ ꯏꯇꯥꯎꯒꯤꯁꯦ? ꯇꯧꯅꯨ, ꯇꯧꯅꯨ꯫ ꯑꯩꯈꯣꯏ ꯑꯍꯨꯝꯗꯤ ꯀꯥꯏꯅꯕ ꯌꯥꯔꯣꯏ꯫ ꯑꯗꯨꯝ ꯅꯨꯡꯁꯤꯅ ꯇꯤꯟꯅꯗꯣꯏꯅꯤ꯫ ꯑꯗꯨꯒ ꯅꯨꯄꯤꯒꯤꯁꯨ ꯀꯩꯝ ꯈꯜꯂꯨꯅꯨꯗ꯫ ꯏꯇꯥꯎꯅ ꯄꯥꯝꯕ ꯃꯩꯇꯩ ꯅꯨꯄꯤꯗꯣ ꯀꯅꯥꯅꯣ? ꯀꯣꯅꯨꯡꯗꯒꯤꯔ ꯅꯠꯇ꯭ꯔꯒꯅ ꯀꯣꯅꯨꯡ ꯃꯄꯥꯜꯗꯒꯤꯔ? ꯍꯦꯛꯇ ꯏꯇꯥꯎꯒꯤ ꯌꯥꯅꯕ ꯁꯤꯜꯂꯗꯧꯅꯤ꯫" ꯃꯔꯨꯞ ꯑꯍꯨꯝꯗꯣ ꯅꯣꯛ ꯅꯣꯛꯇꯅ ꯋꯥꯔꯤ ꯀꯌꯥ ꯁꯥꯟꯅꯔꯒ ꯃꯍꯩ ꯇꯝꯐꯝ ꯁꯪꯗ ꯆꯪꯈꯤ꯫ ꯅꯣꯡꯃꯒꯤ ꯅꯨꯃꯤꯠꯅꯤ꯫ ꯃꯤꯇ꯭ꯔꯪꯒꯤ ꯃꯍꯩ ꯀꯌꯥ ꯇꯥꯛꯂꯤꯕ ꯑꯣꯖꯥꯗꯨꯅ ꯅꯤꯡꯊꯧ ꯃꯆꯥ ꯃꯌꯥꯝꯗꯨꯕꯨ ꯌꯦꯡꯗꯨꯅ ꯍꯥꯏꯔꯛꯂꯤ, "ꯏꯆꯥꯁꯥ, ꯉꯁꯤꯗꯤ ꯋꯥ ꯑꯃ ꯍꯥꯏꯒꯦ, ꯄꯨꯛꯅꯤꯡ ꯆꯪꯅ ꯇꯥꯎꯀꯣ, ꯋꯥꯈꯜ ꯆꯣꯏꯊꯣꯛꯀꯅꯨ꯫ ꯑꯩꯅ ꯅꯈꯣꯏꯗ ꯃꯤꯇ꯭ꯔꯪꯒꯤ ꯆꯥꯡꯌꯦꯡ ꯑꯃ ꯉꯁꯤꯒꯤ ꯅꯨꯃꯤꯠꯇ ꯌꯦꯡꯒꯅꯤ꯫ ꯀꯔꯤꯒꯨꯝꯕ ꯑꯩꯒꯤ ꯆꯥꯡꯌꯦꯡꯁꯤꯗ ꯃꯥꯏ ꯄꯥꯛꯂꯕ, ꯃꯖꯥ ꯏꯕꯨꯡꯉꯣꯗꯨ ꯑꯩꯅ ꯄꯣꯠꯁꯛ ꯑꯃ ꯈꯨꯗꯣꯜ ꯑꯣꯏꯅ ꯄꯤꯒꯅꯤ꯫ ꯈꯨꯗꯣꯜꯁꯦ ꯑꯆꯝꯕ ꯅꯠꯇꯦ, ꯀꯩꯔꯦꯜ ꯀꯩꯖꯥꯎ ꯑꯃ ꯑꯣꯟꯕ ꯉꯝꯕꯒꯤ ꯃꯇꯤꯛ ꯃꯒꯨꯜ ꯆꯦꯟꯒꯗꯧꯔꯤꯕꯅꯤ꯫ ꯑꯩꯒꯤ ꯆꯥꯡꯌꯦꯡꯁꯦ ꯁꯨꯞꯅꯇꯪꯒꯤ ꯃꯤꯑꯣꯏ ꯑꯃꯈꯛꯇ ꯑꯣꯏꯒꯗꯕꯅꯤ꯫ ꯑꯩꯅ ꯅꯈꯣꯏꯕꯨ ꯃꯤꯇ꯭ꯔꯪꯒꯤ ꯑꯣꯏꯕ ꯃꯍꯩ ꯀꯌꯥ ꯇꯝꯕꯤꯈ꯭ꯔꯦ꯫ ꯑꯗꯨꯅ ꯉꯁꯤ ꯑꯩꯒꯤ ꯈꯨꯗꯣꯜ ꯆꯥꯡꯌꯦꯡꯁꯦ ꯅꯈꯣꯏ ꯄꯨꯝꯅꯃꯛ ꯃꯥꯏ ꯄꯥꯛꯄ ꯉꯝꯅꯕ ꯍꯣꯠꯅꯖꯧ꯫ ꯑꯩꯒꯤꯗꯤ ꯑꯆꯥꯟ ꯃꯤꯔꯥꯏ ꯅꯥꯏꯗꯦ, ꯏꯆꯥ ꯉꯥꯛꯇꯅꯤ ꯆꯞ ꯃꯥꯟꯅꯅ ꯈꯜꯂꯤ꯫" ꯑꯁꯤ ꯍꯥꯏꯗꯅ ꯐꯤꯖꯤꯗ ꯆꯦꯠꯅ ꯀꯤꯔꯤꯕ ꯄꯣꯠꯁꯛꯇꯨ ꯂꯧꯊꯣꯛꯇꯨꯅ ꯅꯤꯡꯊꯧ ꯃꯆꯥ ꯃꯌꯥꯝꯗꯨꯗ ꯌꯦꯡꯍꯜꯂꯤ꯫ "ꯑꯩꯒꯤ ꯄꯥꯏꯔꯤꯕꯁꯦ, ꯑꯩꯅ ꯄꯥꯏꯔꯤꯕꯁꯦ ꯀꯔꯤ ꯃꯥꯜꯂꯤ ꯌꯦꯡꯉꯨ꯫ ꯍꯦꯛ ꯎꯕꯗꯗꯤ ꯑꯆꯝꯕ ꯎꯍꯩ ꯑꯃ ꯃꯥꯟꯕꯅꯤ꯫ ꯑꯗꯨꯕꯨ ꯃꯁꯤ ꯎꯍꯩ ꯅꯠꯇꯦ꯫ ꯑꯩꯒꯤ ꯍꯩꯖꯕ ꯃꯍꯩ ꯀꯌꯥꯅ ꯆꯥꯡꯌꯦꯡ ꯑꯣꯏꯅ ꯁꯦꯝꯂꯕ ꯄꯣꯠꯁꯛ ꯑꯃꯈꯛꯅꯤ꯫ ꯉꯁꯤ ꯑꯩꯒꯤ ꯆꯥꯡꯌꯦꯡꯗ ꯃꯥꯏ ꯄꯥꯛꯂꯕ ꯃꯤꯁꯛꯇꯨꯗ ꯈꯨꯗꯣꯜ ꯑꯣꯏꯅ ꯄꯤꯒꯅꯤ꯫ ꯄꯣꯠꯁꯛꯁꯤꯕꯨ ꯄꯨꯝꯅ ꯌꯣꯠꯀꯗꯕꯅꯤ꯫ ꯑꯗꯨꯒ ꯃꯤꯁꯛꯇꯨ ꯆꯌꯣꯜ ꯑꯃꯒꯤ ꯃꯇꯨꯡꯗ ꯁꯣꯏꯗꯅ ꯀꯩꯔꯦꯜ ꯀꯩꯖꯥꯎ ꯑꯃ ꯑꯣꯟꯕ ꯉꯝꯒꯅꯤ꯫" ꯁꯤ ꯍꯥꯏꯗꯅ ꯅꯤꯡꯊꯧ ꯃꯆꯥ ꯃꯌꯥꯝꯗꯨꯕꯨ ꯃꯤꯇ꯭ꯔꯪꯒꯤ ꯆꯥꯡꯌꯦꯡ ꯑꯃ ꯇꯧꯔꯝꯃꯤ꯫ ꯑꯗꯨꯕꯨ ꯆꯥꯡꯌꯦꯡꯗꯨꯗ ꯃꯖꯥ ꯏꯕꯨꯡꯉꯣ ꯑꯃꯠꯇ ꯃꯥꯏ ꯄꯥꯛꯂꯝꯗꯦ꯫ ꯑꯗꯨꯅ ꯀꯩ ꯑꯣꯟꯕ ꯉꯝꯕꯒꯤ ꯄꯣꯠꯁꯛꯇꯨ ꯀꯅꯥꯗꯁꯨ ꯄꯤꯔꯝꯗꯦ꯫ ꯀꯩꯁꯤꯡ ꯑꯃꯗꯤ ꯈꯣꯏꯔꯦ ꯂꯥꯛꯄ ꯃꯈꯣꯏ ꯑꯅꯤ ꯆꯪꯗꯨꯅ ꯀꯩ ꯐꯥꯕꯒꯤ ꯃꯐꯝꯗ ꯀꯩ ꯑꯣꯟꯕ ꯉꯝꯅꯕ ꯄꯣꯠꯁꯛꯇꯨꯕꯨ ꯍꯨꯔꯥꯟꯁꯤ ꯍꯥꯏꯗꯅ ꯀꯟꯅ ꯍꯥꯏꯔꯝꯃꯤ꯫ ꯑꯗꯨꯕꯨ ꯑꯁꯦꯡꯕ ꯑꯆꯨꯝꯕ ꯄꯥꯝꯖꯕ, ꯊꯛ ꯈꯥ ꯅꯥꯏꯅ ꯊꯧꯒꯜꯂꯣꯟ ꯕꯦꯕꯥꯔ ꯈꯪꯅ ꯆꯠꯆꯕ, ꯑꯣꯖꯥ ꯒꯨꯔꯨꯕꯨ ꯂꯥꯏꯃꯛꯅꯤ ꯈꯟꯖꯕ ꯀꯩ ꯐꯥꯕꯗꯤ ꯃꯈꯣꯏꯅ ꯍꯥꯏꯔꯤꯕ ꯊꯕꯛꯇꯨ ꯌꯥꯔꯛꯂꯝꯗꯦ꯫ ꯅꯨꯃꯤꯠꯁꯤꯗꯒꯤ ꯍꯧꯅ ꯅꯨꯡꯁꯤꯅ ꯂꯣꯏꯅꯔꯝꯕ ꯃꯔꯨꯞ ꯑꯍꯨꯝꯗꯨ ꯅꯣꯡꯃ ꯅꯣꯡꯃꯒꯤ ꯁꯨꯝ ꯁꯨꯝ ꯂꯥꯞꯅꯔꯛꯈꯤ꯫ ꯅꯣꯡꯃꯒꯤ ꯅꯨꯃꯤꯠ ꯑꯃꯗ ꯀꯩꯁꯤꯡ ꯑꯃꯗꯤ ꯈꯣꯏꯔꯦ ꯂꯥꯛꯄ ꯃꯈꯣꯏ ꯑꯅꯤꯅ ꯑꯆꯦꯡꯕ ꯇꯟꯖꯥ ꯌꯦꯡꯗꯨꯅ ꯃꯈꯣꯏꯕꯨ ꯇꯥꯛꯄꯤ ꯇꯝꯕꯤꯔꯛꯂꯤꯕ ꯑꯣꯖꯥ ꯑꯗꯨꯕꯨ ꯋꯥꯈꯜ ꯃꯥꯡꯍꯟꯗꯨꯅ ꯀꯩ ꯑꯣꯟꯕ ꯉꯝꯕ ꯄꯣꯠꯁꯛꯇꯨ ꯍꯨꯔꯥꯜꯂꯒ ꯃꯈꯣꯏ ꯑꯅꯤ ꯀꯣꯅꯨꯡꯗꯒꯤ ꯂꯣꯠꯅ ꯆꯦꯟꯈꯤ꯫ ꯂꯝꯕꯤꯗ ꯄꯣꯠꯁꯛ ꯑꯗꯨꯕꯨ ꯑꯃꯨꯛ ꯃꯈꯣꯏ ꯑꯅꯤ ꯀꯟꯅ ꯃꯨꯟꯅꯔꯛꯂꯝꯃꯤ꯫ ꯑꯃꯅ ꯑꯣꯏꯅꯤ, ꯑꯃꯅ ꯑꯣꯏꯅꯤ ꯍꯥꯏꯗꯅ ꯃꯔꯩ ꯀꯟꯅ ꯌꯦꯠꯅꯩ꯫ ꯈꯨꯠ ꯐꯥꯎꯕ ꯊꯥꯗꯨꯅ ꯐꯨꯅꯔꯛꯂꯕꯅꯤ꯫ ꯑꯗꯨꯕꯨ ꯇꯥꯟꯖꯥ ꯌꯦꯡꯗꯨꯅ ꯀꯩꯁꯤꯡꯅ ꯄꯣꯠꯁꯛꯇꯨꯕꯨ ꯃꯌꯥꯗ ꯐꯠ ꯎꯝꯁꯤꯟꯗꯨꯅ ꯃꯃꯤꯠ ꯆꯦꯖꯦꯠ ꯎꯏꯁꯤꯜꯂꯒ ꯈꯨꯠ ꯍꯥꯏꯗꯨꯅ ꯑꯃꯨꯛꯇꯪ ꯌꯣꯠꯈꯤ꯫ ꯈꯣꯏꯔꯦꯜ ꯂꯥꯛꯄ ꯎꯄꯥꯏꯗꯤ ꯂꯩꯇ ꯃꯁꯥ ꯃꯊꯟꯇ ꯈꯣꯏꯔꯥꯡ ꯈꯣꯏꯁꯥꯎꯅꯅ ꯀꯩꯁꯤꯡꯒ ꯏꯍꯤꯡ ꯅꯥꯍꯤꯡ ꯁꯥꯈꯩ ꯐꯨꯅꯔꯝꯃꯤ꯫ ꯀꯣꯅꯨꯡꯗꯁꯨ ꯑꯣꯖꯥꯗꯨ ꯒ꯭ꯌꯥꯟ ꯂꯥꯛꯂꯗꯨꯅ ꯀꯩꯐꯥꯕꯕꯨ ꯂꯣꯟꯅ ꯀꯧꯗꯨꯅ ꯋꯥ ꯀꯌꯥ ꯍꯪꯂꯝꯃꯤ꯫ ꯀꯩꯐꯥꯕꯁꯨ ꯃꯥꯅ ꯈꯪꯕ ꯄꯨꯝꯅꯃꯛ ꯍꯥꯏꯔꯝꯃꯤ꯫ ꯑꯣꯖꯥꯗꯨꯁꯨ ꯁꯥꯎꯅ ꯁ꯭ꯔꯥꯞ ꯀꯌꯥ ꯇꯧꯔꯝꯃꯤ꯫ ꯑꯗꯨꯕꯨ ꯋꯥꯐꯝꯁꯤꯗꯤ ꯑꯇꯣꯞꯄ ꯃꯤꯑꯣꯏ ꯀꯅꯥꯒꯤ ꯅꯥꯀꯣꯡ ꯌꯧꯍꯟꯈꯤꯗ꯭ꯔꯤ꯫ ꯀꯩꯐꯥꯕꯅ ꯑꯣꯖꯥꯗꯨꯒꯤ ꯃꯄꯨꯛꯅꯤꯡ ꯊꯦꯝꯖꯤꯟꯈ꯭ꯔꯦ꯫ ꯃꯁꯤꯒꯤ ꯃꯇꯨꯡ ꯈꯣꯏꯔꯦꯜ ꯂꯥꯛꯄꯒꯤ ꯃꯐꯝꯗ ꯑꯋꯥꯕ ꯈꯨꯗꯣꯡꯊꯤꯕ ꯀꯌꯥ ꯅꯪꯂꯝꯃꯤ꯫ ꯈꯣꯏꯔꯦꯜ ꯂꯥꯛꯄꯅ ꯈꯟꯈꯤ ꯃꯗꯨꯗꯤ ꯀꯩꯐꯥꯕꯅ ꯋꯥꯔꯤ ꯄꯨꯝꯕ ꯈꯪꯍꯧꯕꯅꯤꯅ ꯀꯩꯐꯥꯕꯅ ꯁꯤꯜꯂꯒ ꯃꯥꯕꯨ ꯑꯋꯥꯕ ꯀꯌꯥ ꯅꯪꯍꯟꯕꯅꯤ ꯍꯥꯏꯗꯅ꯫ ꯑꯗꯨꯅ ꯃꯇꯝ ꯄꯨꯝꯕꯗ ꯀꯩꯐꯥꯕꯨ ꯃꯥꯒꯤ ꯌꯦꯛꯅꯕ ꯃꯤꯑꯣꯏ ꯑꯃꯒꯨꯝ ꯎꯈꯤ꯫ ꯀꯩꯁꯤꯡꯁꯨ ꯍꯥꯏꯈꯤꯕꯒꯤ ꯃꯇꯨꯡ ꯏꯟꯅ ꯆꯌꯣꯜ ꯑꯃꯒꯤ ꯃꯇꯨꯡꯗ ꯀꯩꯔꯦꯜ ꯀꯩꯖꯥꯎ ꯑꯣꯟꯕ ꯉꯝꯈꯤ꯫ ꯑꯣꯖꯥꯗꯨꯒꯤ ꯑꯀꯟꯕ ꯁ꯭ꯔꯥꯞꯅ ꯄꯨꯔꯅꯤꯃꯥ ꯅꯨꯃꯤꯠ ꯈꯨꯗꯤꯡꯒꯤ ꯀꯩꯁꯤꯡꯒꯤ ꯃꯁꯥꯗ ꯃꯩꯅ ꯆꯥꯛꯄꯒꯨꯝ ꯃꯁꯥ ꯄꯨꯝꯕ ꯆꯩꯅꯥ ꯐꯪꯈꯤ꯫ ꯉꯁꯤ ꯉꯁꯤꯁꯨ ꯈꯥꯡꯉꯝꯗ꯭ꯔꯕ ꯆꯩꯅꯥꯗꯨ ꯐꯪꯂꯤ꯫ ꯆꯩꯅꯥ ꯑꯁꯤꯅ ꯃꯔꯝ ꯑꯣꯏꯔꯒ ꯍꯧꯈꯤꯕ ꯊꯧꯗꯣꯛꯄꯨ ꯀꯩꯁꯤꯡꯒꯤ ꯃꯐꯝꯗ ꯍꯦꯛ ꯍꯦꯛ ꯅꯤꯡꯁꯤꯡꯍꯜꯂꯤ꯫ ꯉꯁꯤꯁꯨ ꯅꯤꯡꯁꯤꯡꯂꯨꯕꯗ ꯃꯤꯠꯂꯨꯗꯒꯤ ꯄꯤꯔꯥꯡ ꯁꯤꯟꯊꯩ꯫ ꯀꯩꯁꯤꯡ ꯉꯁꯥꯏ ꯃꯈꯩ ꯅꯤꯡꯁꯤꯡꯕꯒꯤ ꯏꯄꯥꯛꯇ ꯂꯨꯞꯂꯨꯕꯗꯨ ꯆꯩꯅꯥ ꯑꯗꯨꯅ ꯑꯃꯨꯛ ꯋꯥꯈꯜ ꯂꯥꯛꯍꯜꯂꯤ꯫ ꯉꯁꯤꯁꯨ ꯄꯨꯔꯅꯤꯃꯥ ꯅꯨꯃꯤꯠ ꯑꯃ ꯑꯣꯏꯗꯨꯅ ꯂꯩꯔꯝꯂꯤ꯫ ꯃꯔꯝꯁꯤꯅ ꯃꯁꯥꯗ ꯐꯥꯎꯔꯤꯕ ꯆꯩꯅꯥꯗꯨ ꯈꯖꯤꯛꯇꯪ ꯀꯣꯛꯂꯕꯗꯤ ꯍꯥꯏꯗꯅ ꯂꯣꯛꯀꯤ ꯑꯇꯨꯡꯕ ꯏꯪ ꯏꯪ ꯂꯥꯎꯕ ꯏꯁꯤꯡꯗꯨꯗ ꯂꯨꯞꯇꯨꯅ ꯈꯥꯡꯂꯤꯕꯅꯤ꯫ ꯁꯣꯝꯗꯅ ꯀꯩꯐꯥꯕꯒꯤ ꯀꯣꯅꯨꯡꯗꯅꯤ꯫ ꯃꯖꯥ ꯏꯕꯦꯝꯃ ꯂꯤꯟꯊꯣꯏ ꯁꯅꯥꯗꯨ ꯍꯪꯒꯠ ꯍꯟꯗ ꯆꯠꯇꯨꯅ ꯂꯥꯡꯇꯛꯅꯅ ꯂꯩꯔꯤ꯫ ꯉꯥꯏꯍꯥꯛꯀꯤ ꯃꯇꯨꯡ ꯁꯦꯅꯨꯅ ꯂꯥꯟꯃꯤ ꯑꯃ ꯄꯨꯔꯒ ꯃꯖꯥ ꯏꯕꯦꯝꯃꯒꯤ ꯃꯅꯥꯛ ꯇꯝꯅ ꯂꯥꯛꯂꯤ꯫ ꯂꯤꯟꯊꯣꯏ ꯁꯅꯥ ꯃꯃꯤꯠ ꯀꯨꯞꯇꯅ ꯂꯥꯟꯃꯤꯗꯨꯗ ꯃꯨꯟꯅ ꯌꯦꯡꯉꯤ, ꯑꯗꯨꯒ ꯍꯥꯏꯔꯛꯂꯤ, "ꯀꯔꯤꯅꯣ ꯁꯦꯅꯨ, ꯁꯛꯈꯪꯗꯕ ꯇꯝꯕꯗꯨ ꯄꯨꯔꯛꯂꯣ ꯍꯥꯏꯔꯒ ꯀꯣꯅꯨꯡꯒꯤ ꯂꯥꯟꯃꯤ ꯑꯣꯏꯅ ꯄꯨꯔꯛꯂꯤꯕꯁꯤꯕꯨ ꯑꯩꯕꯨ ꯎꯁꯤꯠꯇ꯭ꯔꯤꯕ꯭ꯔꯥ?" ꯏꯪꯅ ꯇꯞꯅ ꯉꯥꯡꯕ ꯍꯩꯇꯕ ꯁꯦꯅꯨꯅꯤ ꯍꯦꯛꯇ ꯂꯥꯛꯊꯔꯛꯏ꯫ "ꯑꯣ, ꯃꯆꯥ ꯏꯕꯦꯝꯃꯗ ꯎꯁꯤꯠꯇꯕꯒꯤ ꯏꯇꯤꯛ ꯏꯄꯥ ꯂꯩꯖꯗꯦ꯫ ꯁꯦꯅꯨ ꯑꯩꯅ ꯉꯥꯡꯕ ꯋꯥꯕꯨ ꯊꯥꯖꯕꯤꯔꯣꯏ ꯈꯟꯗꯨꯅ ꯁꯒꯣꯜ ꯂꯥꯟꯃꯤꯁꯤꯒꯤ ꯃꯆꯤꯟꯕꯨ ꯇꯥꯖꯧ ꯍꯥꯏꯗꯅ ꯅꯅꯥꯏ ꯁꯦꯅꯨꯅ ꯊꯑꯣꯏꯅ ꯄꯨꯖꯔꯛꯄꯅꯤ꯫" "ꯁꯦꯅꯨ, ꯅꯪꯅ ꯍꯥꯏꯕ ꯋꯥꯕꯨ ꯑꯩꯅ ꯀꯔꯤ ꯊꯥꯖꯗꯕ ꯂꯩꯒꯦꯅꯦ?" "ꯍꯥꯟꯅꯅ ꯍꯥꯟꯅꯅꯤꯗꯣ, ꯍꯧꯖꯤꯛꯀꯥꯟꯗꯤ ꯃꯆꯥ ꯏꯕꯦꯝꯃ ꯂꯝꯖꯥꯎ ꯇꯥꯗꯧꯔꯦ꯫ ꯑꯗꯨꯁꯨ ꯃꯪꯂꯥꯟꯗ ꯎꯔꯝꯕ ꯁꯛꯇꯝ ꯑꯃꯒꯤꯗꯃꯛ꯫ ꯑꯩꯅ ꯍꯥꯏꯖꯔꯤꯕꯁꯤꯅꯤ ꯃꯆꯥ ꯏꯕꯦꯝꯃ, ꯋꯥꯈꯜ ꯆꯣꯏꯔꯕꯅꯤ꯫ ꯉꯔꯥꯡꯇꯅꯤ ꯁꯦꯅꯨ ꯑꯩꯅ ꯃꯆꯥ ꯏꯕꯦꯝꯃꯗ ꯍꯥꯏꯖꯈꯤꯕꯗꯣ, ꯇꯝꯕꯗꯨ ꯀꯣꯅꯨꯡꯗꯒꯤ ꯆꯠꯈ꯭ꯔꯦ ꯍꯥꯏꯗꯅ꯫ ꯑꯗꯨꯕꯨ ꯉꯁꯤꯁꯨ ꯍꯦꯛꯇ ꯍꯥꯏꯔꯛꯏ, ꯇꯝꯕꯗꯨ ꯀꯧꯔꯨꯆꯣ ꯍꯥꯏꯗꯅ꯫ ꯑꯗꯨꯗꯤ ꯁꯦꯅꯨ, ꯑꯩꯁꯨ ꯏꯀꯣꯛꯁꯦ ꯉꯥꯎꯔꯦ꯫ ꯃꯇꯨꯡꯗꯗꯤ ꯁꯦꯅꯨ ꯑꯩꯉꯣꯟꯗ ꯇꯝꯕꯗꯨ ꯀꯧꯔꯨꯆꯣ ꯍꯥꯏꯕꯤꯔꯛꯂꯒꯅꯨ꯫ ꯈꯪꯅꯤꯡꯂꯤꯕ ꯄꯨꯝꯕ ꯁꯒꯣꯜ ꯂꯥꯟꯃꯤꯁꯤꯗꯒꯤ ꯍꯪꯗꯨꯅ ꯈꯪꯕꯤꯍꯧꯔꯣ꯫" ꯃꯆꯥ ꯏꯕꯦꯝꯃ ꯁꯒꯣꯜ ꯂꯥꯟꯃꯤꯗꯨꯗ ꯑꯣꯟꯁꯤꯜꯂꯒ ꯇꯞꯅ ꯍꯪꯂꯛꯂꯤ꯫ "ꯄꯟꯊꯧ ꯃꯥꯒꯤ ꯑꯆꯥꯟꯕ, ꯑꯩꯒꯤ ꯁꯦꯅꯨꯅ ꯍꯥꯏꯔꯤꯕꯁꯤ ꯑꯁꯦꯡꯕ ꯌꯥꯋꯥꯔꯥ? ꯁꯛꯈꯪꯗꯕ ꯇꯝꯕꯗꯨ ꯀꯣꯅꯨꯡꯁꯤꯗ ꯇꯁꯦꯡꯅ ꯂꯩꯇ꯭ꯔꯕꯔꯥ? ꯃꯍꯥꯛ ꯀꯌꯥꯝ ꯂꯥꯞꯅ ꯆꯠꯂꯝꯒꯅꯤ? ꯑꯩꯒꯤ ꯁꯃꯥꯗꯣꯟꯁꯦ ꯇꯣꯡꯗꯨꯅ ꯃꯍꯥꯛꯄꯨ ꯇꯥꯟꯅꯕ ꯐꯪꯒꯗ꯭ꯔꯥ? ꯍꯥꯏꯌꯨ, ꯄꯟꯊꯧꯒꯤ ꯑꯆꯥꯟꯕ꯫" ꯁꯒꯣꯜ ꯂꯥꯟꯃꯤꯗꯨꯁꯨ ꯃꯀꯣꯛ ꯅꯣꯟꯗꯨꯅ ꯇꯞꯅ ꯈꯨꯝꯂꯛꯂꯤ꯫ "ꯃꯆꯥ ꯏꯕꯦꯝꯃ, ꯁꯦꯅꯨꯅ ꯇꯝꯂꯤꯕ ꯄꯨꯝꯕ ꯑꯁꯦꯡꯕ ꯉꯥꯛꯇꯅꯤ꯫ ꯅꯤꯄꯥꯗꯨ ꯇꯁꯦꯡꯅ ꯀꯣꯅꯨꯡ ꯊꯥꯗꯣꯛꯈ꯭ꯔꯦ꯫ ꯃꯆꯥ ꯏꯕꯦꯝꯃꯒꯤ ꯁꯃꯥꯗꯣꯟꯁꯦ ꯇꯣꯡꯗꯨꯅ ꯇꯥꯟꯅꯔꯕꯁꯨ ꯐꯪꯂꯔꯣꯏꯗꯣ꯫ ꯀꯔꯤꯒꯨꯝꯕ ꯑꯌꯥꯡꯕ ꯄꯥꯎ ꯑꯃꯒꯤ ꯑꯇꯦꯟꯕ ꯃꯤꯠꯀꯨꯞ ꯈꯔ ꯁꯅꯥ ꯀꯣꯅꯨꯡꯗ ꯂꯥꯛꯂꯝꯕꯅꯤ꯫ ꯃꯆꯥ ꯏꯕꯦꯝꯃꯒꯤ ꯈꯨꯠꯁꯥ ꯆꯦꯠꯅ ꯄꯥꯏꯔꯤꯕ ꯆꯦꯕꯥꯡꯗꯣ ꯇꯞꯅ ꯍꯥꯡꯗꯣꯛꯂꯒ ꯂꯥꯟꯃꯤꯗꯨꯗ ꯎꯠꯇꯨꯅ ꯍꯥꯏꯔꯛꯏ, "ꯄꯟꯊꯧꯒꯤ ꯑꯆꯥꯟꯕ, ꯁꯦ, ꯁꯤ ꯑꯃꯨꯛꯇ ꯌꯦꯡꯉꯨ꯫ ꯀꯣꯅꯨꯡꯗ ꯂꯥꯛꯂꯝꯕ ꯇꯝꯕꯗꯨꯒ ꯆꯦꯕꯥꯡꯁꯤꯗ ꯇꯥꯔꯤꯕ ꯑꯌꯦꯛꯄ ꯃꯃꯤꯁꯤꯒ ꯑꯅꯤꯁꯦ ꯁꯛ ꯃꯥꯟꯅꯕ꯭ꯔꯥ?" "ꯉꯥꯛꯄꯤꯒꯅꯤ ꯃꯆꯥ ꯏꯕꯦꯝꯃ, ꯀꯣꯅꯨꯡꯗ ꯂꯥꯛꯂꯝꯕ ꯇꯝꯕꯗꯨ ꯃꯥꯏꯊꯣꯡ ꯆꯦꯠꯅ ꯈꯨꯝꯕꯅ ꯃꯥꯒꯤ ꯁꯛꯇꯝ ꯅꯅꯥꯏ ꯎꯖꯍꯧꯗ꯭ꯔꯤ꯫" ꯂꯤꯟꯊꯣꯏꯁꯅꯥ ꯁꯣꯟꯊꯅ ꯇꯞꯅ ꯍꯥꯏꯔꯛꯂꯤ, "ꯑꯣ, ꯅꯪꯁꯨ ꯎꯍꯧꯗꯕ ꯑꯣꯏꯔꯦꯀꯣ꯫ ꯐꯔꯦ, ꯐꯔꯦ, ꯅꯊꯧ ꯇꯧꯖꯔꯨꯔꯣ꯫" ꯃꯆꯥ ꯏꯕꯦꯝꯃꯒꯤ ꯃꯥꯏꯊꯣꯡ ꯃꯤꯠꯀꯨꯞꯁꯤꯗ ꯈꯪꯍꯧꯗ ꯃꯛꯁꯤꯟꯈꯤ꯫ ꯑꯌꯦꯛꯄ ꯁꯛꯇꯝꯗꯨꯁꯨ ꯃꯨꯟꯅ ꯌꯦꯡꯂꯤ꯫ ꯃꯆꯥ ꯏꯕꯦꯝꯃ ꯂꯥꯏ ꯌꯦꯛꯄ ꯌꯥꯝꯅ ꯍꯩ꯫ ꯃꯪꯂꯥꯟꯗ ꯎꯈꯤꯕ ꯁꯛꯇꯝꯗꯨ ꯇꯥꯏꯕꯪꯗ ꯆꯤꯡꯁꯤꯜꯂꯒ ꯌꯦꯛꯇꯨꯅ ꯊꯝꯂꯤꯕꯅꯤ꯫ ꯁꯦꯅꯨꯁꯨ ꯑꯌꯦꯛꯄ ꯁꯛꯇꯝ ꯑꯗꯨꯕꯨ ꯃꯨꯟꯅ ꯌꯦꯡꯂꯒ ꯅꯣꯛꯐꯦꯠ ꯇꯧꯗꯨꯅ ꯍꯥꯏꯔꯛꯂꯤ, "ꯍꯩꯃꯥ, ꯃꯖꯥ ꯏꯕꯦꯝꯃ, ꯑꯌꯦꯛꯄ ꯁꯛꯇꯝꯁꯤꯗꯤ ꯑꯣꯟꯊꯣꯛꯅ ꯐꯖꯔꯦꯗ꯫ ꯃꯁꯛꯁꯦ ꯅꯤꯄꯥꯗ ꯅꯤꯄꯥ ꯃꯥꯜꯂꯤ, ꯂꯨꯝ ꯂꯨꯝ ꯍꯦꯛ ꯂꯥꯎꯔꯗꯅ꯫ ꯃꯁꯤꯅꯅꯤꯗꯅ ꯃꯖꯥ ꯏꯕꯦꯝꯃꯅ ꯆꯥꯕ ꯇꯨꯝꯕ ꯈꯪꯗꯅ ꯉꯥꯎꯔꯤꯕꯁꯦ꯫ ꯑꯗꯨꯕꯨ ꯃꯖꯥ ꯏꯕꯦꯝꯃ, ꯁꯛꯇꯝꯁꯤꯕꯨ ꯇꯥꯏꯕꯪꯁꯤꯗ ꯂꯩꯔꯝꯒꯗ꯭ꯔꯅꯦ? ꯃꯪꯂꯥꯟꯒꯤ ꯋꯥꯕꯨ ꯇꯥꯏꯕꯪꯁꯤꯗ ꯑꯣꯏꯊꯣꯛꯀꯗ꯭ꯔꯅꯦ?" ꯂꯤꯟꯊꯣꯏꯁꯅꯥ ꯀꯔꯤꯁꯨ ꯈꯨꯝꯂꯝꯗ ꯏꯇꯨꯛ ꯇꯨꯛꯊꯔꯒ ꯃꯥꯏꯊꯣꯡ ꯃꯛꯁꯤꯟꯅ ꯇꯨꯃꯤꯟ ꯆꯪꯈꯤ꯫ ꯁꯦꯅꯨꯁꯨ ꯅꯨꯡꯉꯥꯏꯇ ꯀꯧ ꯀꯧꯗꯨꯅ ꯃꯇꯨꯡ ꯏꯟꯅꯔꯒ ꯆꯪꯈꯤ꯫ ꯏꯔꯩ ꯄꯨꯡꯈꯨꯜꯗꯅꯤ꯫ ꯁꯤꯟꯊꯣꯏꯕꯤ ꯃꯈꯨꯠꯇ ꯏꯁꯤꯡ ꯁꯣꯛꯅꯕ ꯄꯥꯇ꯭ꯔ ꯑꯃ ꯄꯨꯗꯨꯅ ꯂꯩꯀꯥꯏꯒꯤ ꯄꯨꯈ꯭ꯔꯤ ꯂꯩꯔꯤꯕꯗꯣꯝꯗ ꯂꯥꯛꯂꯝꯃꯤ꯫ ꯃꯇꯥ ꯊꯥꯗꯣꯏꯁꯨ ꯌꯥꯎꯗꯦ꯫ ꯉꯁꯤꯗꯤ ꯅꯥꯏꯇꯣꯝ ꯃꯊꯟꯇ ꯂꯥꯛꯂꯤ꯫ ꯅꯨꯡꯊꯤꯜꯒꯤ ꯃꯇꯝ ꯑꯣꯏꯔꯕꯁꯨ ꯅꯣꯡꯊꯤ ꯅꯣꯡꯃꯪꯉꯤ꯫ ꯃꯤꯑꯣꯏ ꯈꯔꯁꯨ ꯂꯝꯕꯤ ꯂꯝꯖꯥꯎꯗ ꯑꯗꯨꯃꯛ ꯆꯠꯂꯤ꯫ ꯄꯨꯈ꯭ꯔꯤ ꯌꯧꯔꯝꯗꯥꯏꯗꯨꯗ ꯃꯁꯥꯗꯨ ꯍꯥꯏꯐꯝ ꯈꯪꯗꯕ ꯀꯤꯊꯤ ꯀꯤꯔꯨꯝ ꯇꯧꯕ ꯑꯃ ꯐꯥꯎꯔꯛꯂꯝꯃꯤ꯫ ꯃꯇꯨꯡꯗ ꯃꯤ ꯑꯃ ꯂꯥꯛꯄꯒꯨꯝꯅꯁꯨ ꯋꯥꯈꯜꯗ ꯐꯥꯎꯏ꯫ ꯇꯨꯡ ꯍꯟꯅ ꯍꯟꯗꯨꯅ ꯀꯅꯥ ꯂꯥꯛꯀꯦ ꯍꯥꯏꯗꯨꯅꯁꯨ ꯌꯦꯡꯏ꯫ ꯑꯗꯨꯕꯨ ꯀꯅꯥꯝꯇꯗꯤ ꯂꯥꯛꯇꯦ꯫ ꯑꯁꯨꯝꯅ ꯃꯁꯥꯗꯨ ꯍꯩꯅꯗ ꯍꯩꯅꯗ ꯊꯣꯡꯒ꯭ꯔꯥꯗꯨꯗ ꯀꯨꯝꯗꯨꯅ ꯏꯁꯤꯡꯗꯨ ꯁꯣꯛꯂꯒ ꯀꯥꯈꯠꯂꯛꯂꯤ꯫ ꯈꯣꯡꯀꯥꯞ ꯑꯃꯅꯤ ꯊꯥꯡꯕ ꯍꯧꯕꯒ ꯏꯁꯤꯡꯗꯨꯗ ꯀꯅꯥꯒꯨꯝꯕ ꯑꯃ ꯆꯣꯡꯊꯈꯤꯕꯒꯨꯝ ꯃꯈꯣꯜ ꯍꯧꯅ ꯇꯥꯏ꯫ ꯁꯤꯟꯊꯣꯏꯕꯤ ꯈꯪꯄ꯭ꯔꯦꯛ ꯈꯪꯅ ꯇꯨꯡꯗ ꯐꯠ ꯑꯣꯟꯊꯣꯛꯏ꯫ ꯑꯗꯨꯕꯨ ꯄꯨꯡꯉꯛ ꯉꯛꯈ꯭ꯔꯦ꯫ ꯑꯗꯨꯛ ꯍꯧꯅ ꯇꯥꯈꯤꯕ ꯃꯈꯣꯜꯗꯨ ꯏꯁꯤꯡꯗꯨꯗꯗꯤ ꯀꯔꯤꯁꯨ ꯃꯣꯡ ꯍꯥꯔꯝꯗꯦ꯫ ꯃꯑꯣꯡ ꯑꯃꯅꯤ ꯈꯟꯗꯨꯅ ꯁꯤꯟꯊꯣꯏꯕꯤ ꯇꯍꯥ ꯇꯍꯥ ꯃꯌꯨꯝ ꯍꯜꯂꯛꯂꯝꯃꯤ꯫ ꯂꯝꯕꯤꯗ ꯄꯥꯔꯩ ꯍꯟꯕꯒ ꯑꯃꯨꯛ ꯊꯦꯡꯅꯔꯦ꯫ ꯄꯥꯈꯠꯂꯝꯕ ꯃꯁꯥꯗꯨ ꯅꯨꯡꯁꯤꯕ ꯃꯥꯒꯤ ꯁꯛꯇꯝ ꯎꯕꯗ ꯁ꯭ꯋꯥꯏ ꯃꯥꯡꯈ꯭ꯔꯦ꯫ ꯃꯣꯃꯣꯟ ꯅꯣꯛꯄ ꯃꯥꯏꯊꯣꯡꯅ ꯃꯍꯨꯠ ꯁꯤꯟꯈ꯭ꯔꯦ꯫ ꯑꯅꯤꯗꯨ ꯋꯥꯔꯤ ꯁꯥ ꯁꯥꯗꯨꯅ ꯂꯝꯕꯤꯗꯨꯗ ꯂꯥꯛꯃꯤꯟꯅꯩ꯫ ꯁꯤꯟꯊꯣꯏꯕꯤ ꯆꯠꯅ ꯆꯠꯅ ꯍꯥꯏꯔꯤ, "ꯇꯥꯗ, ꯅꯪꯕꯨ ꯀꯔꯤꯃꯠꯇ ꯏꯀꯥꯏꯗ꯭ꯔꯕꯔꯣ? ꯑꯩꯗꯤ ꯌꯥꯝ ꯏꯀꯥꯏꯖꯩ ꯃꯤꯒꯤ ꯃꯥꯡꯗ꯫ ꯑꯗꯨꯅ ꯂꯩꯍꯧꯔꯣ꯫" ꯄꯥꯔꯩ ꯍꯟꯕ ꯇꯨꯡ ꯃꯥꯡ ꯍꯥꯏꯐꯦꯠ ꯌꯦꯡꯂꯒ ꯈꯨꯝꯂꯛꯂꯤ, ꯐꯔꯁꯨ ꯐꯠꯇ꯭ꯔꯁꯨ ꯏꯕꯥꯅꯤꯁꯦ ꯂꯨꯍꯣꯡꯕꯒꯤ ꯃꯇꯝ ꯂꯦꯞꯂꯕꯅꯤ꯫ ꯁꯤꯗꯕꯨ ꯑꯃꯨꯛ ꯀꯔꯤ ꯀꯥꯏꯅꯤꯡꯉꯥꯏ ꯂꯩꯒꯦ? ꯅꯣꯡꯊꯤ ꯅꯣꯡꯕꯁꯤꯗ ꯅꯊꯟꯇ ꯅꯪꯅ ꯄꯨꯈ꯭ꯔꯤ ꯆꯠꯈꯤꯕꯗꯣ ꯂꯥꯞꯇꯛꯅ ꯎꯕ, ꯃꯗꯨꯗꯒꯤ ꯑꯩ ꯊꯑꯣꯏꯅ ꯂꯥꯛꯏꯅꯤ꯫ ꯂꯨꯍꯣꯡꯂꯝꯗꯥꯏꯁꯦ ꯃꯤꯅꯁꯨ ꯂꯥꯏꯅꯁꯨ ꯌꯥꯝꯅ ꯌꯦꯡꯁꯤꯟꯅꯤ, ꯀꯂꯛꯅꯩ ꯍꯥꯏꯅꯕꯅꯤ꯫ ꯑꯗꯨꯅ ꯆꯠꯊꯣꯛꯀꯅꯨ꯫ ꯆꯠꯂꯁꯨ ꯊꯥꯗꯣꯏ ꯍꯧꯔꯒ ꯆꯠꯂꯨ꯫" "ꯏꯁ, ꯌꯥꯝ ꯂꯥꯞꯅ ꯆꯠꯄꯁꯨ ꯅꯠꯇꯦ꯫ ꯊꯣꯡꯒꯥꯜꯁꯤꯗ ꯏꯁꯤꯡ ꯁꯣꯛꯄꯕꯨ ꯀꯩꯗꯧꯋꯦ ꯍꯥꯏꯒꯦ?" "ꯅꯛꯀꯦꯔꯥ ꯂꯥꯞꯀꯦꯔꯥ ꯌꯥꯗꯦ꯫ ꯅꯊꯟꯗ ꯆꯠꯀꯅꯨ꯫ ꯊꯣꯡꯒꯥꯜꯁꯨ ꯌꯧꯔꯦ꯫ ꯑꯗꯨꯗꯤ ꯅꯪꯁꯨ ꯆꯪꯍꯧꯔꯣ, ꯑꯩꯁꯨ ꯆꯠꯂꯒꯦꯀꯣ꯫" ꯁꯤ ꯍꯥꯏꯔꯝꯗꯨꯅ ꯄꯥꯔꯩꯍꯟꯕ ꯅꯣꯛꯃꯤ ꯅꯣꯛꯃꯤ ꯆꯠꯈꯤ꯫ ꯁꯤꯟꯊꯣꯏꯕꯤꯁꯨ ꯃꯌꯨꯝ ꯇꯝꯅ ꯆꯪꯈꯤ꯫ ꯑꯁꯨꯝꯅ ꯅꯨꯡꯊꯤꯜꯒꯤ ꯃꯇꯝꯗꯣ ꯍꯧꯈ꯭ꯔꯦ꯫ ꯑꯍꯤꯡꯒꯤ ꯃꯤꯆꯤꯛ ꯃꯤꯔꯥꯎꯈꯣꯜ ꯇꯥꯗꯕ ꯃꯇꯝꯅꯤ꯫ ꯁꯤꯟꯊꯣꯏꯕꯤ ꯏꯁꯤ ꯁꯤꯅ ꯅꯨꯡꯉꯥꯏꯅ ꯇꯨꯝꯂꯤ꯫ ꯃꯇꯝꯁꯤꯗ ꯃꯇꯥꯡ ꯆꯥꯗꯅ ꯃꯤꯀꯞ ꯊꯣꯔꯛꯂꯤ꯫ ꯇꯨꯝꯊꯕ ꯌꯥꯗ ꯌꯦꯠ ꯑꯣꯏ ꯑꯣꯟꯗꯨꯅ ꯂꯩꯔꯤ꯫ ꯑꯗꯨꯝꯅ ꯂꯩꯔꯤꯉꯩ ꯃꯄꯥꯜꯗꯒꯤ ꯃꯇꯥ ꯊꯥꯗꯣꯏꯒꯤ ꯈꯣꯟꯖꯦꯜꯗ ꯀꯟꯅ ꯀꯟꯅ ꯀꯧꯔꯛꯂꯤ꯫ ꯁꯤꯟꯊꯣꯏꯕꯤ ꯊꯣꯏꯅ ꯈꯟꯖꯤꯜꯂꯨꯗꯦ꯫ ꯃꯇꯥ ꯑꯣꯏꯔꯕꯣꯏ ꯅꯤꯡꯗꯨꯅ ꯐꯃꯨꯡꯗꯒꯤ ꯀꯨꯝꯊꯔꯒ ꯃꯃꯥꯡ ꯊꯣꯡ ꯍꯥꯡꯗꯨꯅ ꯌꯦꯡꯂꯛꯂꯤ꯫ ꯆꯨꯔꯤ ꯇꯥꯐꯝꯗꯨꯗ ꯅꯨꯄꯤꯒꯤ ꯁꯕꯥꯟ ꯃꯥꯟꯕ ꯑꯃꯈꯛ ꯆꯨꯝꯗ꯭ꯔꯤꯡ ꯂꯦꯞꯂꯤꯕꯗꯨ ꯃꯇꯥꯅꯤ ꯈꯜꯂꯗꯨꯅ ꯄꯔꯞ ꯄꯔꯞ ꯆꯪꯁꯤꯜꯂꯒ ꯗꯥꯔꯤꯗꯨꯗ ꯀꯨꯝꯊꯗꯨꯅ ꯂꯦꯞꯂꯤꯕꯗꯨꯒꯤ ꯂꯦꯡꯖꯨꯝꯗ ꯇꯥꯞ ꯄꯥꯏꯔꯨꯏ꯫ "ꯏꯇꯥ, ꯀꯩꯗꯧꯔꯒꯦ ꯑꯍꯤꯡꯁꯤꯗ ꯅꯪꯅ ꯂꯥꯛꯂꯤꯁꯤꯕꯣ? ꯂꯥꯛꯑꯣ, ꯏꯃꯨꯡ ꯆꯪꯁꯦ꯫" ꯀꯔꯤꯁꯨ ꯈꯨꯝꯂꯛꯇꯦ, ꯑꯗꯨꯝ ꯂꯦꯞꯇꯨꯅ ꯂꯩꯔꯤ꯫ ꯁꯤꯟꯊꯣꯏꯕꯤꯁꯨ ꯀꯟꯅ ꯀꯟꯅ ꯀꯧꯏ꯫ ꯍꯟꯖꯤꯟ ꯍꯟꯖꯤꯟ ꯀꯧꯕꯗꯨꯗ ꯂꯦꯞꯂꯤꯕꯤ ꯅꯨꯄꯤꯒꯤ ꯁꯕꯥꯟ ꯃꯥꯟꯕꯗꯨ ꯇꯞꯅ ꯂꯩꯊꯣꯔꯛꯂꯤ꯫ ꯃꯃꯥꯏꯗꯨꯁꯨ ꯃꯆꯦꯠ ꯃꯆꯦꯠ ꯁꯦꯒꯥꯏꯗꯨꯅ ꯂꯩꯔꯤ꯫ ꯃꯆꯤꯜ ꯃꯅꯥꯇꯣꯜ ꯑꯃꯠꯇ ꯄꯥꯟꯗꯦ꯫ ꯃꯤꯠꯇꯨ ꯈꯛ ꯃꯨꯁꯤꯟ ꯃꯨꯅ ꯄꯥꯜꯂꯤ꯫ ꯃꯈꯨꯠ ꯃꯈꯣꯡꯁꯨ ꯐꯤꯕꯝ ꯆꯨꯝꯅ ꯑꯃꯠꯇ ꯄꯥꯟꯗꯦ꯫ ꯂꯣꯏꯅ ꯄꯦꯗ꯭ꯔꯦꯛ ꯄꯦꯗ꯭ꯔꯦꯛ ꯇꯦꯛꯈꯤꯕꯒꯨꯝꯅ ꯏꯐꯩ ꯏꯐꯩ ꯐꯩꯅ ꯄꯥꯜꯂꯤ꯫ ꯀꯤꯔꯕ ꯁꯛꯇꯝꯗꯨ ꯎꯕꯗ ꯁꯤꯟꯊꯣꯏꯕꯤ ꯑꯃꯨꯛꯇꯪ "ꯏꯃꯥ" ꯍꯥꯏꯅ ꯂꯥꯎꯔꯝꯂꯒ ꯒ꯭ꯌꯥꯟ ꯃꯥꯡꯅ ꯆꯨꯔꯤ ꯇꯥꯐꯝꯗꯨꯗ ꯍꯥꯏꯊꯈꯤ꯫ ꯑꯌꯨꯛ ꯑꯉꯟꯕꯗꯨꯗ ꯄꯤꯁꯛꯀꯤ ꯌꯨꯝꯗ ꯂꯩꯀꯥꯏꯒꯤ ꯃꯤ ꯑꯃ ꯂꯥꯛꯇꯨꯅ ꯁꯤꯟꯊꯣꯏꯕꯤꯒꯤ ꯄꯥꯎꯗꯨ ꯇꯝꯂꯝꯃꯤ꯫ ꯄꯤꯁꯛꯄꯨ ꯌꯦꯡꯕꯤꯅꯕ ꯍꯥꯏꯔꯝꯃꯤ꯫ ꯄꯤꯅꯥꯁꯨ ꯇꯥꯔꯗꯨꯅ ꯄꯤꯁꯛꯀ ꯄꯨꯟꯅ ꯁꯤꯟꯊꯣꯏꯕꯤ ꯈꯣꯏꯗ ꯂꯥꯛꯂꯝꯃꯤ꯫ ꯄꯤꯁꯛꯇꯤ ꯁꯤꯟꯊꯣꯏꯕꯤꯅ ꯎꯔꯤꯕ ꯐꯤꯕꯝꯁꯦ ꯑꯗꯨꯝ ꯌꯦꯡꯕꯗꯗ ꯈꯪꯂꯤ꯫ ꯑꯗꯨꯕꯨ ꯆꯤꯟꯕꯥꯜ ꯀꯥꯡꯗꯤ ꯃꯆꯥꯒꯤ ꯈꯟꯕꯗ ꯊꯋꯥꯏ ꯋꯥꯖꯔꯝꯃꯤ꯫ ꯁꯤꯟꯊꯣꯏꯕꯤ ꯋꯥ ꯂꯥꯡ ꯀꯔꯤꯁꯨ ꯉꯥꯡꯗꯦ, ꯁꯣꯔ ꯍꯣꯜꯂꯤ ꯍꯥꯏꯕ ꯈꯛꯇꯅꯤ꯫ ꯄꯤꯁꯛꯅꯁꯨ ꯑꯁꯦꯡꯕ ꯍꯥꯏꯔꯝꯗꯦ꯫ ꯂꯥꯏꯅꯥ ꯂꯥꯏꯑꯣꯡ ꯈꯪꯗꯕ ꯑꯣꯏꯅ ꯃꯤꯌꯥꯝꯒꯤ ꯋꯥꯈꯜꯗ ꯈꯟꯈ꯭ꯔꯦ꯫ ꯑꯁꯨꯝꯅ ꯅꯨꯃꯤꯠ ꯈꯔꯁꯨ ꯑꯗꯨꯃꯛ ꯍꯧꯈꯤꯔꯝꯃꯤ꯫ ꯀꯩꯐꯥꯕꯒꯤ ꯁꯅꯥ ꯀꯣꯅꯨꯡꯗꯅꯤ꯫ ꯅꯤꯡꯊꯧ ꯀꯩꯐꯥꯕꯗꯣ ꯇꯨꯃꯤꯟ ꯐꯝꯗꯨꯅ ꯋꯥꯈꯜ ꯀꯌꯥ ꯈꯜꯂꯒ ꯂꯩꯔꯝꯕꯅꯤ꯫ ꯊꯣꯉꯥꯛꯄ ꯃꯅꯥꯏ ꯑꯃ ꯇꯐꯤꯡ ꯇꯐꯤꯡ ꯆꯪꯂꯛꯇꯨꯅ ꯅꯤꯡꯊꯧꯗ ꯊꯧꯒꯜꯂꯣꯟ ꯎꯠꯂꯒ ꯄꯥꯎꯗꯨ ꯇꯝꯂꯔꯦ꯫ "ꯏꯅꯤꯡꯊꯧ, ꯏꯅꯤꯡꯊꯧ ꯃꯖꯥ ꯏꯕꯦꯝꯃꯒꯤ ꯃꯅꯥꯛꯇ ꯑꯃꯨꯛꯇꯪ ꯈꯣꯡ ꯂꯦꯡꯕꯤꯔꯛꯎꯗꯣ" ꯍꯥꯏꯗꯅ ꯁꯦꯅꯨꯅ ꯊꯣꯉꯥꯛꯄꯗ ꯄꯥꯎ ꯆꯦꯜꯂꯛꯂꯤ꯫ ꯃꯖꯥ ꯏꯕꯦꯝꯃꯗꯨ ꯍꯛꯆꯥꯡ ꯉꯝꯗꯦꯁꯨ ꯍꯥꯏꯕꯤꯔꯛꯏ꯫ ꯀꯔꯤꯃꯠꯇ ꯆꯥꯎ ꯊꯛꯎꯁꯨ ꯌꯥꯗꯦ꯫ ꯁꯦꯅꯨꯅ ꯉꯥꯡꯕꯁꯨ ꯄꯥꯎꯈꯨꯝ ꯄꯤꯗꯦ ꯍꯥꯏ꯫ ꯏꯅꯤꯡꯊꯧꯅ ꯅꯠꯇ꯭ꯔꯕꯗꯤ ꯄꯥꯝꯕꯩ ꯂꯩꯔꯔꯣꯏ꯫ ꯑꯗꯨꯅ ꯃꯖꯥ ꯏꯕꯦꯝꯃꯒꯤ ꯃꯅꯥꯛꯇ ꯈꯣꯡꯂꯩ ꯈꯖꯤꯛ ꯌꯥꯡꯅ ꯆꯠꯁꯤꯔꯣ ꯏꯅꯤꯡꯊꯧ? ꯃꯅꯥꯏꯗꯨꯕꯨ ꯌꯦꯡꯅ ꯇꯞꯅ ꯍꯪꯂꯛꯂꯤ꯫ "ꯀꯔꯤ ꯃꯔꯝꯒꯤꯅꯣ ꯍꯥꯏꯕꯗꯤ ꯁꯦꯅꯨꯅ ꯍꯥꯏꯔꯛꯇꯕ꯭ꯔꯥ?" "ꯍꯥꯏꯖꯔꯛꯇꯦ ꯏꯅꯤꯡꯊꯧ꯫ ꯁꯨꯞꯅꯇꯪꯒꯤ ꯃꯁꯥꯗꯨ ꯏꯅꯨꯡ ꯅꯨꯡꯉꯥꯏꯇꯦ ꯍꯥꯏꯕ, ꯆꯥꯎ ꯊꯛꯎ ꯌꯥꯗꯦ ꯍꯥꯏꯕ ꯈꯛ ꯅꯠꯇꯅ ꯏꯅꯤꯡꯊꯧ ꯂꯥꯛꯂꯒ ꯇꯥꯟꯅꯁꯤ, ꯑꯔꯨꯕ ꯋꯥꯐꯝꯅꯤ, ꯁꯤ ꯈꯛ ꯍꯥꯏꯔꯛꯏ꯫ ꯑꯅꯝ ꯀꯟꯈ꯭ꯔꯕ, ꯅꯤꯡꯈꯤꯕ ꯍꯣꯡꯈꯤꯗ꯭ꯔꯕ ꯃꯖꯥ ꯏꯕꯦꯝꯃꯒꯤ ꯅꯤꯡꯉꯥꯏ ꯍꯧꯔꯝꯂꯒꯅꯤ꯫ ꯍꯟꯗꯛ ꯃꯔꯛꯁꯦ ꯅꯅꯥꯏꯅ ꯎꯖꯕꯗ ꯃꯖꯥ ꯏꯕꯦꯝꯃꯒꯤ ꯃꯥꯏꯊꯣꯡ ꯅꯨꯡꯁꯨꯛ ꯅꯨꯡꯖꯥꯅꯩ, ꯍꯔꯥꯎ ꯇꯌꯥꯝꯗꯦꯗꯣ꯫ ꯁꯦꯅꯨꯒ ꯂꯩꯀꯣꯜꯗ ꯑꯗꯨꯃꯛꯇꯤ ꯆꯠꯂꯤ, ꯑꯗꯨꯕꯨ ꯃꯍꯧꯁꯥꯒꯨꯝ ꯀꯣꯅꯨꯡ ꯃꯆꯤꯗ ꯐꯝꯗꯨꯅ ꯂꯩꯔꯥꯡ ꯅꯥꯆꯣꯝ ꯁꯦꯝꯈꯤꯗ꯭ꯔꯦ꯫ ꯀꯔꯤꯒꯨꯝꯕ ꯑꯃꯗꯤ ꯂꯩꯔꯦ ꯏꯅꯤꯡꯊꯧ꯫ ꯐꯔꯦ ꯐꯔꯦ, ꯅꯊꯧ ꯇꯧꯖꯔꯨꯔꯣ꯫ ꯑꯩ ꯆꯠꯇꯨꯅ ꯍꯪꯂꯨꯔꯒꯦ꯫ ꯐꯒꯅꯤ ꯅꯤꯡꯊꯧ꯫" ꯁꯤ ꯍꯥꯏꯗꯅ ꯃꯀꯣꯛ ꯅꯣꯜꯂꯝꯂꯒ ꯃꯅꯥꯏꯗꯣ ꯊꯣꯛꯈꯤ꯫ ꯀꯩꯐꯥꯕꯁꯨ ꯃꯤꯠꯀꯨꯞ ꯑꯃꯠꯇ ꯄꯟꯊꯗ ꯃꯆꯥꯒꯤ ꯃꯅꯥꯛ ꯇꯝꯅ ꯂꯥꯛꯂꯤ꯫ ꯃꯤꯠꯀꯨꯞ ꯈꯔꯒꯤ ꯇꯨꯡꯗ ꯃꯆꯥꯒꯤ ꯊꯣꯡꯖꯤꯜ ꯌꯧꯔꯛꯂꯗꯨꯅ ꯁꯦꯅꯨꯗ ꯏꯅꯤꯡꯊꯧ ꯂꯥꯛꯂꯤ ꯍꯥꯏꯈ꯭ꯔꯦ꯫ ꯁꯦꯅꯨꯁꯨ ꯍꯥꯊꯨ ꯍꯥꯊꯨ ꯆꯦꯟꯊꯣꯔꯛꯇꯨꯅ ꯀꯩꯐꯥꯕꯒꯤ ꯃꯃꯥꯡꯗ ꯈꯨꯔꯨ ꯈꯨꯗꯛ ꯀꯨꯟꯗꯨꯅ ꯃꯄꯤ ꯇꯥꯅ ꯀꯞꯂꯛꯂꯤ꯫ "ꯏꯅꯤꯡꯊꯧ, ꯃꯆꯥ ꯏꯕꯦꯝꯃꯁꯦ ꯁꯦꯅꯨ ꯑꯩꯅ ꯀꯧꯖꯕ ꯇꯥꯅ ꯇꯥꯅ ꯈꯨꯝꯕꯤꯗ꯭ꯔꯦ꯫ ꯋꯥꯔꯧ ꯄꯨꯛꯂꯧꯈ꯭ꯔꯦꯗꯣ꯫ ꯑꯅꯝ ꯀꯟꯕꯤ ꯃꯆꯥ ꯏꯕꯦꯝꯃꯒꯤ ꯃꯇꯧ ꯎꯠꯇꯨꯅ ꯑꯄꯥꯝꯕ ꯐꯪꯗ꯭ꯔꯤꯐꯥꯎ ꯏꯁꯤꯡ ꯃꯔꯤꯛ ꯑꯃꯠꯇ ꯂꯩꯇꯣꯜ ꯊꯦꯡꯈꯤꯗ꯭ꯔꯦ꯫ ꯏꯅꯤꯡꯊꯧꯅ ꯑꯃꯨꯛꯇ ꯀꯧꯕꯤꯌꯣꯗꯣ꯫ ꯃꯆꯥ ꯏꯕꯦꯝꯃꯒꯤ ꯐꯤꯕꯝꯁꯦ ꯎꯖꯕꯗ ꯁꯦꯅꯨ ꯑꯩꯒꯤ ꯊꯃꯣꯏꯁꯦ ꯃꯆꯦꯠ ꯂꯤꯁꯤꯡ ꯊꯣꯛꯅ ꯀꯥꯏꯔꯦꯗꯣ ꯏꯅꯤꯡꯊꯧ꯫" ꯁꯦꯅꯨꯕꯨ ꯍꯧꯒꯠꯄꯤꯗꯨꯅ ꯂꯤꯟꯊꯣꯏꯁꯅꯥꯒꯤ ꯃꯅꯥꯛ ꯇꯝꯅ ꯄꯨꯟꯅ ꯆꯪꯂꯛꯂꯤ꯫ ꯆꯥꯗ ꯊꯛꯇꯕꯅ ꯃꯁꯥꯗꯨ ꯂꯣꯏꯅ ꯁꯣꯟꯊꯈ꯭ꯔꯦ꯫ ꯑꯁꯤꯕ ꯑꯃꯒꯨꯝ ꯇꯨꯃꯤꯟ ꯇꯥꯗꯨꯅ ꯐꯃꯨꯡꯗꯨꯗ ꯂꯩꯔꯤ꯫ ꯃꯆꯥꯒꯤ ꯃꯇꯧ ꯎꯕꯗ ꯀꯩꯐꯥꯕ ꯄꯥꯈꯠꯅ ꯍꯥꯏꯔꯛꯂꯤ, "ꯍꯥꯏ ꯁꯦꯅꯨ, ꯀꯔꯤꯅꯣ ꯏꯆꯥ ꯁꯅꯥꯅ ꯑꯣꯏꯔꯤꯕ ꯃꯇꯧꯁꯦ? ꯃꯥꯡꯖꯧꯅꯅ ꯑꯩꯉꯣꯟꯗ ꯀꯔꯤꯁꯨ ꯍꯥꯏꯔꯛꯇꯕ ꯀꯔꯤꯒꯤꯅꯣ? ꯁꯅꯥ, ꯏꯄꯥꯒꯤ ꯁꯅꯥ, ꯏꯆꯥꯕꯨ ꯀꯔꯤ ꯇꯧꯔꯕꯒꯦꯅ? ꯏꯆꯥꯒꯤ ꯀꯔꯤ ꯄꯦꯟꯗꯕ ꯂꯩꯔꯦ? ꯏꯄꯥꯗ ꯍꯥꯏꯌꯨ꯫" ꯃꯄꯥꯒꯤ ꯈꯣꯟꯖꯦꯜ ꯇꯥꯕꯗ ꯃꯆꯥ ꯏꯕꯦꯝꯃ ꯂꯤꯟꯊꯣꯏꯁꯅꯥ ꯌꯥꯝꯅ ꯋꯥꯅ ꯃꯃꯤꯠ ꯄꯥꯡꯂꯛꯂꯤ꯫ ꯈꯣꯟꯖꯦꯜꯗꯨꯁꯨ ꯁꯤꯔꯨꯝꯅꯅ ꯌꯥꯝꯅ ꯋꯥꯅ ꯍꯥꯏꯔꯛꯂꯤ, "ꯄꯟꯊꯧ, ꯅꯣꯡꯃ ꯅꯨꯃꯤꯠ ꯑꯃꯗ ꯄꯟꯊꯧꯒꯤ ꯁꯅꯥ ꯀꯣꯅꯨꯡꯗ ꯅꯥꯏꯇꯣꯝ ꯆꯪꯗꯨꯅ ꯄꯟꯊꯧꯒ ꯆꯤꯛꯅ ꯋꯥꯇꯥꯅꯈꯤꯕ ꯁꯛꯈꯪꯗꯕ ꯇꯝꯕꯗꯣ, ꯃꯥꯒꯤ ꯁꯛꯐꯝ ꯅꯃꯣꯝꯗ ꯑꯃꯨꯛꯇ ꯎꯍꯟꯕꯤꯌꯨꯕ꯫ ꯇꯝꯕꯗꯨꯒꯤ ꯁꯛꯇꯝ ꯎꯖꯅꯤꯡꯕꯅ ꯅꯃꯣꯝꯗꯤ ꯉꯥꯎꯔꯦꯗꯣ꯫" ꯄꯤꯛꯂꯤꯉꯩꯗꯒꯤ ꯂꯤꯟꯊꯣꯏꯁꯅꯥ ꯑꯅꯝ ꯈꯔ ꯀꯟꯖꯩ꯫ ꯃꯥꯅ ꯄꯥꯝꯈꯤꯕ ꯄꯣꯠꯁꯛ ꯑꯃꯠꯇ ꯐꯪꯗꯅ ꯇꯣꯛꯄ ꯌꯥꯎꯗ꯭ꯔꯤ꯫ ꯃꯆꯥꯒꯤ ꯃꯇꯧ ꯈꯪꯕꯅ ꯀꯩꯐꯥꯕ ꯁꯣꯔ ꯑꯃꯨꯛꯇꯪ ꯍꯣꯟꯊꯔꯒ ꯃꯆꯥꯒꯤ ꯃꯀꯣꯛꯇ ꯇꯞꯅ ꯇꯞꯅ ꯅꯥꯟꯕꯤꯗꯨꯅ ꯊꯦꯝꯖꯤꯟ ꯋꯥꯍꯩ ꯍꯥꯏꯔꯛꯏ꯫ "ꯑꯗꯨꯒꯤꯗꯃꯛ ꯏꯆꯥꯅ ꯑꯁꯨꯝꯅ ꯇꯧꯕ ꯍꯧꯅꯕ꯭ꯔꯣ? ꯏꯆꯥꯒꯤ ꯑꯄꯥꯝꯕ ꯏꯄꯥꯅ ꯀꯔꯤꯒꯤ ꯊꯨꯡꯍꯜꯂꯣꯏ? ꯍꯧꯖꯤꯛꯃꯛ ꯀꯣꯅꯨꯡꯗꯒꯤ ꯃꯤ ꯊꯥꯗꯨꯅ ꯇꯝꯕꯗꯨꯕꯨ ꯀꯧꯍꯜꯂꯨꯒꯦꯗꯣ꯫ ꯑꯗꯨꯕꯨ ꯁꯅꯥ, ꯆꯔꯥ ꯆꯤꯟꯗꯝꯗꯕꯗꯤ ꯌꯥꯗꯦꯀꯣ꯫ ꯏꯆꯥꯅ ꯆꯥꯗ ꯊꯛꯇ ꯁꯨꯝ ꯂꯩꯔꯕꯗꯤ ꯅꯪꯒꯤ ꯄꯂꯦꯝ ꯊꯃꯣꯏ ꯂꯥꯏꯃꯟ ꯑꯣꯏꯔꯒꯅꯤ꯫ ꯑꯗꯨꯅ ꯁꯅꯥ, ꯑꯁꯨꯝꯅ ꯂꯩꯕ ꯌꯥꯗꯦ꯫ ꯏꯃꯣꯝꯅ ꯆꯥꯅꯤꯡꯕ ꯀꯔꯤꯅꯣ ꯁꯦꯅꯨꯗ ꯍꯥꯏꯔꯒ ꯆꯥꯊꯣꯛꯂꯣ꯫ ꯅꯪꯒꯤ ꯋꯥꯁꯨ ꯏꯄꯥꯅ ꯌꯥꯔꯦ, ꯏꯄꯥꯅ ꯍꯥꯏꯕꯁꯨ ꯅꯪꯅ ꯏꯟꯕ, ꯃꯁꯤꯗ ꯌꯥꯅꯔꯦꯀꯣ?" ꯃꯆꯥ ꯏꯕꯦꯝꯃ ꯁꯣꯔ ꯆꯥꯅꯤꯡ ꯆꯃꯥꯡ ꯁꯝꯅꯗ ꯋꯥꯅ ꯃꯣꯃꯣꯟ ꯅꯣꯛꯇꯨꯅ, "ꯐꯒꯅꯤ ꯄꯟꯊꯧ, ꯅꯃꯣꯝ ꯌꯥꯖꯔꯦ꯫" ꯉꯥꯏꯍꯥꯛ ꯋꯥꯔꯤ ꯋꯥꯇꯥꯏ ꯇꯧꯔꯝꯗꯨꯅ ꯀꯩꯐꯥꯕꯁꯨ ꯊꯣꯛꯈꯤ꯫ ꯁꯦꯅꯨ ꯄ꯭ꯔꯞ ꯄ꯭ꯔꯞ ꯆꯪꯁꯤꯟꯗꯨꯅ ꯃꯆꯤꯟ ꯀꯥꯗꯣ ꯄꯩꯇꯛ ꯇꯧꯔꯒ ꯍꯥꯏꯔꯛꯂꯤ, "ꯃꯆꯥ ꯏꯕꯦꯝꯃꯗꯤ ꯌꯥꯝꯅ ꯉꯝꯕꯤꯔꯦꯗ꯫ ꯅꯨꯡꯁꯤ ꯏꯔꯥꯡꯗ ꯂꯨꯞꯇꯨꯅ ꯁꯥꯎꯔꯤꯕꯅꯤ ꯍꯥꯏꯗꯅ ꯁꯦꯅꯨ ꯑꯩꯅ ꯀꯧꯖꯕ ꯇꯥꯅ ꯇꯥꯅ ꯇꯥꯁꯤꯟꯅꯗꯕ, ꯑꯗꯨꯒ ꯍꯧꯖꯤꯛꯇꯗ ꯁꯤꯔꯨꯝ ꯅꯥꯔꯨꯝ ꯇꯧꯗꯅ ꯃꯥꯏꯊꯣꯡ ꯃꯃꯣꯟ ꯅꯣꯛꯄꯤꯔꯤꯕ꯫ ꯌꯦꯡꯖꯅꯤꯡꯗꯦ꯫" "ꯇꯥꯅꯤꯡꯗꯦꯗ ꯁꯦꯅꯨ, ꯊꯋꯥꯏꯁꯦ ꯊꯥꯔꯗ꯭ꯔꯥ ꯍꯥꯏꯗꯅ ꯃꯤꯄꯥꯏꯔꯨꯔꯕꯅꯤ꯫ ꯁꯤ ꯑꯣꯏꯔꯕꯗꯤ ꯋꯥꯈꯜꯁꯦ ꯅꯦ ꯍꯦꯛ ꯇꯥꯏꯗꯅ꯫ ꯀꯔꯤꯅꯣ ꯑꯍꯥꯎꯕ ꯑꯃ ꯁꯦꯝꯃꯛꯎ꯫ ꯄꯨꯟꯒꯤ ꯂꯥꯏꯖ ꯑꯏꯪꯕꯁꯨ ꯈꯖꯤꯛꯇ ꯊꯛꯀꯦ꯫ ꯈꯧꯒꯪꯅꯔꯦ ꯆꯔꯝꯁꯤ꯫" ꯁꯦꯅꯨꯁꯨ ꯄꯩꯇꯛ ꯌꯦꯡꯂꯝꯂꯒ ꯐꯦꯠ ꯇꯧꯗꯨꯅ ꯊꯣꯛꯈ꯭ꯔꯦ꯫ ꯁꯣꯝꯗꯅ ꯀꯝꯗꯧꯔꯤ? ꯄꯥꯔꯩꯍꯟꯕꯗꯨ ꯃꯤꯠꯂꯨ ꯂꯥꯏꯖ ꯏꯍꯧꯅ ꯁꯤꯟꯊꯣꯏꯕꯒꯤ ꯈꯨꯠꯁꯥ ꯑꯗꯨꯕꯨ ꯆꯦꯖꯦꯠ ꯄꯥꯏꯗꯨꯅ ꯂꯩꯔꯤ꯫ ꯁꯤꯟꯊꯣꯏꯕꯤ ꯀꯅꯥꯅꯁꯨ ꯀꯧꯕ ꯉꯥꯡꯕ ꯇꯥꯈꯤꯗ꯭ꯔꯦ꯫ ꯋꯥ ꯂꯥꯡ ꯑꯃꯠꯇꯁꯨ ꯉꯥꯡꯗ ꯐꯃꯨꯡ ꯊꯛꯇꯨꯗ ꯇꯨꯃꯤꯟ ꯂꯩꯔꯤ꯫ ꯅꯤꯉꯣꯜ ꯀꯥꯗꯨꯒꯤ ꯃꯆꯤ ꯃꯆꯤꯗꯅ ꯃꯃꯥ ꯃꯄꯥ ꯑꯣꯏꯕꯁꯤꯡꯗꯨ ꯃꯀꯣꯛ ꯂꯋꯥꯏ ꯄꯥꯏꯗꯅ ꯈꯨꯠꯁꯥ ꯇꯔꯥꯅ ꯃꯥꯏꯊꯣꯡ ꯈꯨꯝꯖꯤꯟ ꯁꯨꯠ ꯁꯨꯠ ꯇꯧꯗꯨꯅ ꯂꯣꯠꯅ ꯂꯣꯠꯅ ꯀꯞꯂꯤ꯫ ꯐꯤꯖꯤꯁꯤꯡꯗꯣ ꯄꯤꯔꯥꯡꯅ ꯄꯨꯡꯆꯣꯠ ꯆꯣꯠꯂꯤ꯫ ꯅꯤꯡꯊꯤꯖꯕꯤ ꯃꯥꯏꯊꯣꯡꯗꯣ ꯇꯍꯤꯡ ꯇꯍꯤꯡꯅ ꯃꯣꯡ ꯍꯥꯗ ꯂꯩꯔꯤ꯫ ꯅꯨꯄꯤ ꯃꯥꯒꯤ ꯇꯨꯕꯠ ꯀꯛꯄ ꯁꯥꯏ ꯃꯔꯨꯁꯤꯡꯗꯣ ꯇꯞꯅ ꯍꯥꯏꯒꯠꯄꯤꯗꯨꯅ ꯅꯨꯡꯁꯤꯅ ꯍꯥꯏꯔꯛꯂꯤ, "ꯊꯋꯥꯏ ꯃꯥꯒꯤꯅ ꯊꯣꯏꯕꯤ, ꯄꯥꯈꯪ ꯑꯩꯒꯤꯅ ꯅꯨꯡꯁꯤꯕꯤ, ꯄꯨꯝꯅꯃꯛꯇꯒꯤ ꯄꯨꯝꯍꯦꯟ ꯍꯦꯟꯕꯤ ꯅꯪꯅꯤ꯫ ꯇꯔꯨ ꯇꯔꯨꯕ ꯃꯤꯠꯁꯅꯥꯅ ꯑꯩꯕꯨ ꯅꯨꯡꯁꯤꯅ ꯌꯦꯡꯕꯗꯣ ꯎꯈꯤꯗꯕ ꯀꯨꯏꯔꯦ꯫ ꯇꯍꯤꯡ ꯇꯍꯤꯡꯕ ꯅꯨꯡꯁꯤꯕꯤ ꯅꯪꯒꯤ ꯈꯣꯟꯖꯦꯜꯅ ꯑꯩꯕꯨ ꯀꯧꯕꯁꯨ ꯇꯥꯈꯤꯗ꯭ꯔꯦ꯫ ꯅꯪꯕꯨ ꯑꯩꯉꯣꯟꯗ ꯋꯥꯔꯧꯕ꯭ꯔꯣ? ꯑꯩꯕꯨ ꯁꯥꯎꯅꯤꯡꯕ꯭ꯔꯥ? ꯊꯣꯏꯕꯤ, ꯅꯪ ꯇꯨꯃꯤꯟꯅ ꯂꯩꯒꯅꯨꯕ꯫ ꯅꯪ ꯋꯥ ꯉꯥꯡꯉꯨ꯫ ꯅꯪꯅ ꯇꯨꯃꯤꯟ ꯂꯩꯕꯁꯦ ꯑꯩ ꯌꯥꯝ ꯄꯥꯈꯠꯂꯤ꯫ ꯑꯩ ꯇꯧꯐꯝ ꯈꯪꯗꯤꯌꯦ꯫ ꯏꯕꯥꯅꯤꯒꯤ ꯂꯨꯍꯣꯡꯕꯁꯨ ꯀꯨꯏꯗ꯭ꯔꯤ꯫ ꯅꯪꯒ ꯍꯥꯏꯅꯒꯗꯕ ꯋꯥꯔꯤ ꯌꯥꯝꯅ ꯂꯩꯔꯤ꯫ ꯑꯗꯨꯅ ꯅꯪ ꯇꯨꯃꯤꯟꯅ ꯂꯩꯒꯅꯨ꯫ ꯑꯩ ꯌꯥꯝ ꯄꯥꯈꯠꯂꯤ꯫" ꯁꯤ ꯍꯥꯏꯗꯨꯅ ꯄꯥꯔꯩꯍꯟꯕ ꯍꯤꯛ ꯍꯤꯛ ꯀꯥꯞꯊꯣꯔꯛꯂꯤ꯫ ꯇꯨꯃꯤꯟ ꯂꯩꯔꯝꯕ ꯁꯤꯟꯊꯣꯏꯕꯤꯗꯨ ꯄꯥꯔꯩꯍꯟꯕꯒꯤ ꯈꯨꯠꯁꯥ ꯁꯦꯖꯦꯠ ꯈꯪꯄꯥꯏ ꯄꯥꯏꯁꯤꯜꯂꯛꯏ꯫ ꯃꯇꯧꯗꯨꯅ ꯄꯥꯔꯩꯍꯟꯕꯁꯨ ꯁꯤꯟꯊꯣꯏꯕꯤꯗ ꯌꯦꯡꯂꯛꯏ꯫ ꯎꯏꯁꯤꯜꯂꯝꯕ ꯃꯤꯠꯂꯨꯗꯒꯤ ꯄꯤꯔꯥꯡ ꯃꯔꯤꯛ ꯑꯃꯁꯨ ꯌꯥꯝꯅ ꯂꯤꯛꯅ ꯆꯦꯟꯊꯔꯛꯂꯤ꯫ ꯆꯦꯟꯊꯔꯛꯂꯤꯕ ꯄꯤꯔꯥꯡ ꯃꯔꯤꯛꯇꯣ ꯇꯩꯊꯣꯛꯀꯗꯕ ꯐꯥꯎꯕ ꯍꯦꯛ ꯄꯥꯝꯃꯨꯔꯤ꯫ ꯃꯤꯠꯀꯨꯞꯇꯨ ꯅꯨꯡꯁꯤꯕꯅ ꯌꯣꯝꯈ꯭ꯔꯦ꯫ ꯁꯤꯟꯊꯣꯏꯕꯤ ꯃꯁꯥꯗꯨ ꯈꯪꯍꯧꯗꯅ ꯁꯣꯔ ꯆꯥꯎꯅ ꯆꯥꯎꯅ ꯍꯣꯜꯂꯒ ꯐꯤꯕꯝ ꯑꯃ ꯇꯧꯔꯛꯂꯤ꯫ ꯃꯅꯥꯛꯇ ꯂꯩꯔꯝꯕ ꯑꯍꯜꯁꯤꯡꯗꯨꯁꯨ ꯄꯥꯈꯠꯅ ꯂꯣꯏꯅ ꯆꯪꯁꯤꯜꯂꯛꯏ꯫ ꯑꯗꯨꯝꯅ ꯉꯥꯏꯍꯥꯛ ꯇꯧꯔꯝꯂꯒ ꯁꯤꯟꯊꯣꯏꯕꯤ ꯇꯨꯃꯤꯟ ꯂꯩꯈ꯭ꯔꯦ꯫ ꯍꯣꯜꯂꯝꯕ ꯅꯤꯡꯁꯥ ꯁꯣꯔꯁꯨ ꯂꯦꯞꯈ꯭ꯔꯦ꯫ ꯆꯣꯡꯂꯝꯕ ꯃꯤꯍꯨꯜ ꯀꯥꯡꯂꯣꯟꯁꯨ ꯇꯞꯅ ꯇꯞꯅ ꯃꯥꯡꯈ꯭ꯔꯦ꯫ ꯀꯟꯅ ꯄꯥꯏꯁꯤꯜꯂꯝꯕ ꯈꯨꯠꯁꯥꯁꯨ ꯇꯞꯅ ꯊꯥꯗꯣꯛꯈ꯭ꯔꯦ꯫ ꯉꯥꯏꯍꯥꯛꯇꯤ ꯄꯨꯡꯁꯤꯛ ꯁꯤꯛꯏ꯫ ꯄꯤꯁꯛ ꯐꯠ ꯆꯪꯁꯤꯜꯂꯒ ꯇꯥꯞ ꯇꯥꯞ ꯄꯥꯏꯗꯨꯅ ꯃꯤꯍꯨꯜ ꯂꯩꯔꯤꯕ꯭ꯔꯥ ꯍꯥꯏꯗꯨꯅ ꯌꯦꯡꯏ꯫ ꯑꯗꯨꯕꯨ ꯁꯤꯟꯊꯣꯏꯕꯤ ꯃꯤꯍꯨꯜ ꯂꯩꯔꯝꯗ꯭ꯔꯦ꯫ ꯂꯤꯛꯅ ꯆꯦꯟꯊꯔꯛꯈꯤꯕ ꯄꯤꯔꯥꯡꯗꯨꯒ ꯂꯣꯏꯅꯅ ꯑꯔꯣꯏꯕ ꯁꯣꯔ ꯍꯣꯟꯈ꯭ꯔꯦ꯫ ꯄꯤꯁꯛ ꯋꯥ ꯉꯥꯡꯗꯦ, ꯇꯨꯃꯤꯟꯅ ꯂꯦꯞꯇꯨꯅ ꯂꯩ꯫ ꯃꯇꯧꯗꯨꯗ ꯊꯝꯕꯥꯜ ꯆꯪꯁꯤꯟꯗꯨꯅ ꯍꯪꯂꯛꯂꯤ, "ꯇꯥꯗ, ꯇꯥꯗ, ꯏꯆꯥꯁꯦ ꯀꯩꯗꯧꯔꯦ? ꯑꯁꯦꯡꯕ ꯍꯥꯏꯕꯤꯌꯨ ꯇꯥꯗ꯫ ꯑꯩꯒꯤ ꯏꯆꯥ ꯊꯣꯏꯕꯤꯁꯦ ꯀꯩꯗꯧꯔꯒꯦ? ꯑꯃꯨꯛꯇ ꯍꯥꯏꯌꯣ꯫" ꯄꯤꯁꯛꯁꯨ ꯀꯞꯇꯨꯅ ꯇꯞꯅ ꯍꯥꯏꯔꯛꯂꯤ, "ꯊꯝꯕꯥꯜ, ꯏꯃꯧꯁꯦ ꯑꯩꯈꯣꯏꯕꯨ ꯅꯨꯡꯁꯤꯗ꯭ꯔꯕ ꯃꯥꯜꯂꯦꯅꯦ꯫ ꯑꯩꯈꯣꯏꯒꯤ ꯏꯔꯛꯇ ꯂꯩꯅꯤꯡꯗ꯭ꯔꯦ ꯍꯥꯏꯗꯅ ꯑꯩꯈꯣꯏ ꯄꯨꯝꯅꯃꯛ ꯊꯥꯗꯣꯛꯇꯨꯅ ꯏꯃꯧ ꯊꯣꯏꯕꯤꯗꯤ ꯆꯠꯈ꯭ꯔꯦ꯫ ꯑꯃꯨꯛ ꯈꯥꯝꯂꯨꯕ ꯌꯥꯔꯔꯣꯏ꯫" "ꯅꯠꯇꯦ ꯇꯥꯗ, ꯑꯗꯨꯝꯅ ꯃꯃꯥ ꯑꯩꯒꯤ ꯊꯃꯣꯏ ꯀꯥꯏꯕ ꯋꯥꯍꯩ ꯍꯥꯏꯕꯤꯒꯅꯨ꯫ ꯑꯩꯒꯤ ꯏꯆꯥ ꯀꯔꯤꯁꯨ ꯇꯧꯗꯦ꯫ ꯏꯆꯥꯁꯤ ꯋꯥꯔꯦ ꯍꯥꯏꯗꯨꯅ ꯉꯥꯏꯍꯥꯛ ꯄꯣꯊꯥꯕꯅꯤ꯫ ꯂꯥꯡꯒꯅꯨ, ꯂꯥꯡꯒꯅꯨ꯫ ꯅꯣꯏ ꯇꯨꯃꯤꯟ ꯂꯩꯌꯨ꯫ ꯏꯆꯥ ꯇꯨꯝꯕ ꯀꯥꯏꯒꯅꯤ꯫ ꯑꯩꯒꯤ ꯏꯆꯥ ꯊꯣꯏꯕꯤ ꯀꯔꯤꯁꯨ ꯇꯧꯗꯦ꯫ ꯏꯆꯥ ꯀꯔꯤꯁꯨ ꯇꯧꯗꯦ꯫" ꯊꯝꯕꯥꯜ ꯑꯁꯤ ꯍꯥꯏꯔꯝꯂꯒ ꯋꯥꯈꯜ ꯃꯥꯡꯅ ꯍꯥꯏꯊꯈ꯭ꯔꯦꯗꯣ꯫ ꯄꯥꯔꯩꯍꯟꯕ ꯍꯧꯖꯤꯛꯁꯨ ꯁꯤꯟꯊꯣꯏꯕꯤꯒꯤ ꯈꯨꯠꯁꯥ ꯆꯦꯠꯅ ꯄꯥꯏꯖꯔꯤ꯫ ꯑꯉꯥꯎꯕ ꯍꯥꯏꯕꯗꯨ ꯑꯣꯏꯔꯦ꯫ ꯄꯤꯔꯥꯡ ꯃꯥꯁꯨ ꯊꯤꯡꯕꯤꯅꯕ ꯂꯩꯇ ꯂꯦꯞꯇꯅ ꯁꯤꯟꯊꯔꯛꯂꯤ꯫ ꯁꯤꯟꯊꯣꯏꯕꯤꯒꯤ ꯈꯨꯠꯁꯥ ꯑꯗꯨꯕꯨ ꯃꯈꯨꯠ ꯑꯅꯤ ꯆꯪꯗꯨꯅ ꯆꯦꯠꯅ ꯄꯥꯏꯁꯤꯜꯂꯒ ꯇꯔꯪ ꯑꯃꯗ ꯃꯥꯒꯤ ꯊꯣꯛꯄ ꯍꯥꯏꯔꯤ꯫ "ꯊꯣꯏꯕꯤ, ꯍꯧꯒꯠꯂꯣꯁꯤ꯫ ꯅꯪ ꯑꯩꯉꯣꯟꯗ ꯐꯥꯒꯤ ꯇꯧꯒꯅꯨ꯫ ꯍꯧꯖꯤꯛ ꯇꯨꯝꯕꯒꯤ ꯃꯇꯝ ꯅꯠꯇꯦ꯫ ꯁꯦ ꯊꯣꯏꯕꯤ, ꯃꯤꯠ ꯑꯃꯨꯛꯇ ꯄꯥꯡꯉꯨꯁꯤ꯫ ꯑꯩꯉꯣꯟꯗ ꯑꯃꯨꯛꯇ ꯌꯦꯡꯉꯛꯑꯣꯕ꯫ ꯑꯩ ꯅꯪꯉꯣꯟꯗ ꯍꯥꯏꯒꯗꯕ, ꯇꯝꯒꯗꯕ ꯋꯥ ꯌꯥꯝ ꯂꯩꯌꯦ꯫ ꯅꯪꯅ ꯁꯨꯝ ꯇꯨꯝꯗꯨꯅ ꯂꯩꯔꯗꯤ ꯑꯩ ꯀꯅꯥꯗ ꯋꯥꯁꯤꯡꯁꯤ ꯂꯤꯗꯣꯏꯅꯣ, ꯍꯥꯏꯗꯣꯏꯅꯣ? ꯅꯕꯨꯛ ꯐꯠꯇꯕ ꯇꯧꯒꯅꯨ꯫ ꯑꯩꯅ ꯍꯥꯏꯕ ꯏꯜꯂꯨ꯫ ꯁꯦ, ꯅꯪ ꯅꯃꯤꯠ ꯄꯥꯡꯉꯨꯕ ꯊꯣꯏꯕꯤ꯫" ꯅꯨꯄꯥ ꯑꯣꯏꯖꯔꯕꯁꯨ ꯈꯥꯡꯕ ꯉꯝꯕꯒꯤ ꯊꯧꯅꯥ ꯂꯩꯇ꯭ꯔꯦ꯫ ꯄꯤꯁꯛꯇ ꯑꯣꯟꯁꯤꯟꯗꯨꯅ ꯑꯃꯨꯛꯁꯨ ꯃꯈꯥ ꯇꯥꯏ꯫ "ꯕꯥꯕꯥ, ꯕꯥꯕꯥ, ꯅꯪꯕꯨ ꯑꯃꯥꯏꯕ ꯅꯠꯇ꯭ꯔꯥ? ꯑꯐꯥꯎꯕ ꯑꯃꯥꯏꯕ ꯑꯃ ꯑꯣꯏꯔꯒ ꯀꯔꯤꯒꯤ ꯅꯃꯧ ꯑꯣꯏꯒꯗꯕ ꯏꯃꯥꯕꯨ ꯑꯩꯈꯣꯏꯒꯤ ꯏꯔꯛꯇꯒꯤ ꯂꯥꯞꯅ ꯂꯩꯍꯟꯈꯤꯕꯅꯣ? ꯅꯃꯧꯕꯨ ꯀꯜꯂꯨ ꯄꯥꯕ, ꯑꯩ ꯊꯣꯏꯕꯤ ꯌꯥꯎꯗꯅ ꯄꯨꯟꯁꯤꯁꯦ ꯍꯤꯡꯕ ꯉꯝꯂꯣꯏꯌꯦ ꯄꯥꯕ꯫ ꯁꯦ ꯄꯥꯕ, ꯁꯦ ꯄꯥꯕ, ꯑꯩꯒꯤ ꯊꯣꯏꯕꯤꯕꯨ ꯑꯃꯨꯛꯇ ꯀꯟꯕꯤꯌꯣ꯫" ꯁꯤꯟꯊꯣꯏꯕꯤꯒꯤ ꯃꯁꯥ ꯅꯣꯝꯗꯨꯅꯁꯨ ꯑꯃꯨꯛ ꯍꯥꯏꯔꯤ, "ꯊꯣꯏꯕꯤ, ꯅꯪꯅ ꯇꯧꯔꯤꯁꯤꯕꯨ ꯀꯔꯤꯅꯣ? ꯑꯩꯕꯨ ꯀꯔꯤ ꯑꯣꯏꯌꯨ ꯍꯥꯏꯕꯅꯣ? ꯇꯁꯦꯡꯅ ꯅꯪ ꯑꯩꯕꯨ ꯅꯨꯡꯁꯤꯗ꯭ꯔꯕ꯭ꯔꯥ? ꯑꯩꯕꯨ ꯅꯨꯡꯁꯤ ꯅꯨꯡꯁꯤ ꯍꯥꯏꯔꯝꯃꯒ ꯑꯩꯅ ꯀꯧꯕ ꯀꯔꯤꯒꯤ ꯈꯨꯝꯗ꯭ꯔꯤꯅꯣ? ꯅꯪꯒꯤ ꯀꯔꯤ ꯄꯦꯟꯗꯕ ꯂꯩꯕꯒꯤ ꯑꯩꯉꯣꯟꯗ ꯋꯥꯍꯩ ꯑꯃꯠꯇ ꯍꯥꯏꯔꯝꯗ꯭ꯔꯤꯕ? ꯑꯩꯕꯨ ꯀꯔꯤꯒꯤ ꯌꯦꯡꯂꯝꯗ꯭ꯔꯤꯕꯅꯣ? ꯑꯩꯕꯨ ꯀꯔꯤ ꯑꯣꯏꯌꯨ ꯍꯥꯏꯕꯅꯣ? ꯅꯪ ꯌꯥꯎꯗꯅ, ꯅꯪ ꯌꯥꯎꯗꯅ ꯑꯩꯒꯤ ꯄꯨꯟꯁꯤꯁꯦ ꯀꯔꯝ ꯂꯦꯟꯒꯅꯤ? ꯅꯐꯝꯗ ꯑꯩꯕꯨ ꯀꯔꯤ ꯂꯥꯟꯈ꯭ꯔꯕꯒꯦ? ꯅꯪꯅ ꯑꯁꯨꯛ ꯍꯛꯄ ꯗꯟꯗꯤ ꯑꯃ ꯑꯩꯉꯣꯟꯗ ꯄꯤꯕꯤꯔꯤꯕꯁꯤꯕꯨ ꯀꯔꯤꯒꯤꯅꯣ, ꯊꯣꯏꯕꯤ?" ꯂꯩꯀꯥꯏ ꯃꯤꯌꯥꯝꯁꯨ ꯃꯊꯪ ꯃꯊꯪ ꯁꯤꯟꯊꯣꯏꯕꯤ ꯂꯩꯇꯕꯒꯤ ꯄꯥꯎ ꯇꯥꯔꯗꯨꯅ ꯂꯣꯏꯅ ꯂꯥꯛꯅꯔꯝꯃꯤ꯫ ꯀꯞꯇꯕ ꯃꯤꯑꯣꯏ ꯀꯅꯥꯁꯨ ꯌꯥꯎꯈꯤꯗ꯭ꯔꯦ꯫ ꯄꯥꯔꯩ ꯍꯟꯕꯒꯤ ꯃꯇꯧ ꯌꯦꯡꯕ ꯉꯝꯅꯗ꯭ꯔꯦ꯫ ꯊꯝꯕꯥꯜꯁꯨ ꯑꯉꯥꯎꯕꯤꯒ ꯆꯞ ꯃꯥꯟꯅꯈ꯭ꯔꯦ꯫ ꯃꯇꯥ ꯊꯥꯗꯣꯏꯁꯨ ꯄꯥꯎꯗꯣ ꯇꯥꯔꯗꯨꯅ ꯈꯣꯡꯂꯩ ꯌꯥꯡꯅ ꯆꯦꯜꯂꯛꯂꯝꯃꯤ꯫ ꯃꯇꯥꯒꯤ ꯃꯇꯧ ꯎꯕꯗ ꯊꯥꯗꯣꯏ ꯑꯉꯥꯎꯕꯤ ꯑꯣꯏꯈ꯭ꯔꯦ꯫ "ꯏꯇꯥ, ꯀꯔꯤꯅꯣ ꯅꯪꯅ ꯇꯧꯔꯤꯁꯦ? ꯑꯩꯕꯨ ꯅꯥꯏꯇꯣꯝ ꯊꯝꯂꯝꯂꯒ ꯏꯇꯥꯅ ꯃꯐꯝ ꯀꯩꯗ ꯆꯠꯂꯤꯕꯅꯣ? ꯅꯪ ꯅꯠꯇꯅ ꯑꯩꯒꯤꯗꯤ ꯀꯅꯥꯁꯨ ꯏꯇꯥ ꯁꯥꯟꯅꯗꯦꯗꯣ꯫ ꯏꯇꯥ ꯅꯨꯡꯁꯤꯕꯤ, ꯅꯪ ꯑꯩꯕꯨ ꯊꯥꯗꯣꯛꯇꯨꯅ ꯆꯠꯈꯤꯕ ꯌꯥꯔꯣꯏꯌꯦ꯫ ꯁꯦ, ꯁꯦ, ꯍꯧꯒꯠꯂꯣ ꯏꯇꯥ, ꯍꯧꯒꯠꯂꯣꯁꯦ꯫" ꯊꯥꯗꯣꯏꯁꯨ ꯒ꯭ꯌꯥꯟ ꯃꯥꯡꯗꯨꯅ ꯃꯤꯌꯥꯝ ꯆꯪꯗꯨꯅ ꯂꯥꯏꯀꯠꯅꯔꯤ꯫ ꯊꯋꯥꯏ ꯌꯥꯎꯗ꯭ꯔꯕ ꯍꯛꯆꯥꯡꯗꯨꯕꯨ ꯑꯔꯩ ꯍꯟꯕ ꯃꯊꯥꯗ ꯆꯦꯖꯦꯠ ꯀꯣꯟꯁꯤꯟꯗꯨꯅ ꯃꯁꯤ ꯂꯦꯡꯗ ꯂꯩꯔꯤ꯫ ꯑꯁꯨꯝ ꯊꯝꯕꯗꯤ ꯌꯥꯗꯕꯅ ꯈꯣꯏꯔꯥꯕ ꯆꯪꯗꯨꯅ ꯄꯥꯔꯩ ꯍꯟꯕꯕꯨ ꯊꯦꯝꯂꯒ ꯆꯤꯡꯊꯣꯛꯏ꯫ ꯃꯇꯧꯗꯨ ꯑꯉꯥꯎꯕꯒ ꯆꯞ ꯃꯥꯟꯅꯔꯤ꯫ ꯂꯩꯀꯥꯏ ꯃꯤꯌꯥꯝ ꯇꯧꯗꯨꯅ ꯃꯊꯧ ꯃꯉꯝ ꯇꯧꯅꯕꯁꯨ ꯁꯦꯝ ꯁꯥꯈ꯭ꯔꯦ꯫ ꯁꯤꯟꯊꯣꯏꯕꯤꯒꯤ ꯊꯋꯥꯏ ꯌꯥꯎꯗ꯭ꯔꯕ ꯍꯛꯆꯥꯡꯗꯨ ꯃꯣꯡꯐꯝ ꯇꯝꯅ ꯄꯨꯔꯛꯂꯤ꯫ ꯂꯩꯔꯣꯜ ꯆꯟꯅꯕ ꯁꯦꯝ ꯁꯥꯕꯁꯨ ꯂꯣꯏꯔꯗꯨꯅ ꯁꯤꯟꯊꯣꯏꯕꯤꯒꯤ ꯍꯛꯆꯥꯡ ꯌꯥꯎꯔꯕ ꯀꯨꯗꯨ ꯃꯤꯌꯥꯝꯅ ꯂꯩꯔꯣꯜ ꯂꯩꯈꯥꯗꯨꯗ ꯊꯥꯡꯊꯒꯦ ꯍꯥꯏꯗꯨꯅ ꯇꯧꯔꯤ꯫ ꯑꯗꯨꯕꯨ ꯄꯥꯔꯩ ꯍꯟꯕ ꯀꯟꯅ ꯆꯦꯟꯁꯤꯜꯂꯛꯇꯨꯅ, "ꯉꯥꯏꯈꯣ, ꯉꯥꯏꯈꯣ, ꯌꯥꯔꯣꯏ꯫ ꯅꯣꯏ ꯀꯅꯥꯝꯇꯅ ꯑꯩꯒꯤ ꯊꯣꯏꯕꯤ ꯁꯣꯛꯄ ꯌꯥꯔꯣꯏ꯫ ꯃꯥꯕꯨ ꯑꯩꯒꯤ ꯏꯐꯝꯗꯒꯤ ꯀꯅꯥꯅꯁꯨ ꯂꯥꯞꯅ ꯄꯨꯈꯤꯕ ꯌꯥꯔꯣꯏ꯫ ꯃꯥꯕꯨ ꯁꯣꯛꯀꯅꯨ꯫" ꯄꯥꯔꯩ ꯍꯟꯕ ꯀꯨꯗꯨꯕꯨ ꯁꯦꯠꯅ ꯀꯣꯟꯗꯨꯅ ꯑꯃꯨꯛ ꯃꯈꯥ ꯇꯥꯏ, "ꯊꯣꯏꯕꯤ, ꯅꯪꯕꯨ ꯇꯥꯕ꯭ꯔꯣ? ꯑꯩꯅ ꯀꯧꯔꯤꯁꯦ ꯅꯪꯕꯨ ꯇꯥꯗꯕ꯭ꯔꯥ? ꯅꯪ ꯑꯩꯅ ꯀꯧꯕꯁꯤ ꯈꯨꯝꯃꯔꯣꯏꯗ꯭ꯔꯣ? ꯁꯦ, ꯅꯪ ꯑꯃꯨꯛꯇꯗꯤ ꯈꯨꯝꯃꯣ꯫ ꯅꯪꯅ ꯑꯅꯝ ꯀꯟꯗꯨꯅ ꯇꯨꯃꯤꯟꯅ ꯁꯨꯝ ꯂꯩꯔꯗꯤ ꯑꯩꯒꯤ ꯏꯊꯥꯗꯒꯤ ꯅꯨꯡꯁꯤꯕꯤ ꯅꯪꯕꯨ ꯃꯈꯣꯏꯅ ꯁꯣꯏꯗꯅ ꯃꯨꯟꯈ꯭ꯔꯅꯤ꯫ ꯅꯪ ꯌꯥꯝ ꯐꯠꯇꯦ꯫ ꯅꯪ ꯌꯥꯝ ꯐꯠꯇꯤꯌꯦ꯫ ꯑꯩꯕꯨ ꯅꯪꯉꯣꯟꯗ ꯀꯔꯤ ꯂꯥꯟꯈ꯭ꯔꯕꯒꯦ? ꯑꯩꯕꯨ ꯀꯔꯝꯅ ꯍꯤꯡꯉꯨ ꯍꯥꯏꯕꯅꯣ?" ꯄꯥꯔꯩ ꯍꯟꯕ ꯀꯨꯗꯨꯕꯨ ꯁꯦꯠꯅ ꯀꯣꯟꯗꯨꯅ ꯑꯃꯨꯛ ꯃꯈꯥ ꯇꯥꯏ, "ꯊꯣꯏꯕꯤ, ꯅꯪꯕꯨ ꯇꯥꯕ꯭ꯔꯥ? ꯑꯩꯅ ꯀꯧꯔꯤꯕꯁꯤ ꯅꯪꯕꯨ ꯇꯥꯗ꯭ꯔꯕ꯭ꯔꯥ? ꯅꯪ ꯑꯩꯅ ꯀꯧꯕꯁꯤ ꯈꯨꯝꯃꯔꯣꯏꯗ꯭ꯔꯣ? ꯁꯦ, ꯅꯪ ꯑꯃꯨꯛꯇꯗꯤ ꯈꯨꯝꯃꯨ꯫ ꯅꯪꯅ ꯑꯅꯝ ꯀꯟꯗꯨꯅ ꯇꯨꯃꯤꯟꯅ ꯁꯨꯝ ꯂꯩꯔꯕꯗꯤ ꯑꯩꯒꯤ ꯏꯊꯥꯗꯒꯤ ꯅꯨꯡꯁꯤꯕꯤ ꯅꯪꯕꯨ ꯃꯈꯣꯏꯅ ꯁꯣꯏꯗꯅ ꯃꯨꯟꯈ꯭ꯔꯅꯤ꯫ ꯅꯪ ꯌꯥꯝ ꯐꯠꯇꯦ꯫ ꯅꯪ ꯌꯥꯝ ꯐꯠꯇꯤꯌꯦ꯫ ꯑꯩꯕꯨ ꯅꯪꯉꯣꯟꯗ ꯀꯔꯤ ꯂꯥꯟꯈ꯭ꯔꯕꯒꯦ? ꯑꯩꯕꯨ ꯀꯔꯝꯅ ꯍꯤꯡꯉꯨ ꯍꯥꯏꯕꯅꯣ?" ꯈꯣꯏꯔꯥꯕꯁꯨ ꯃꯇꯥꯎꯒꯤ ꯃꯅꯥꯛꯇ ꯆꯪꯗꯨꯅ ꯃꯇꯥꯎꯕꯨ ꯀꯣꯟꯁꯤꯟꯗꯨꯅ ꯃꯥꯁꯨ ꯀꯞꯂꯤ꯫ ꯂꯩꯔꯤꯕ ꯑꯍꯜ ꯑꯉꯥꯡ ꯄꯨꯝꯅꯃꯛ ꯀꯞꯇꯕ ꯑꯃꯠꯇ ꯌꯥꯎꯗ꯭ꯔꯤ꯫ ꯃꯇꯧꯗꯨ ꯀꯅꯥꯁꯨ ꯌꯦꯡꯕ ꯉꯝꯗꯦ꯫ ꯊꯝꯕꯥꯜꯗꯤ ꯋꯥꯈꯜꯗꯨ ꯀꯔꯤꯅꯣꯃ ꯇꯧꯈ꯭ꯔꯦ꯫ ꯑꯃꯨꯛ ꯀꯞ, ꯑꯃꯨꯛ ꯅꯣꯛ, ꯀꯣꯏꯔꯥꯎ ꯑꯃꯨꯛ ꯂꯥꯎ, ꯉꯥꯏꯍꯥꯛ ꯉꯥꯏꯍꯥꯛ ꯋꯥꯈꯜ ꯇꯥꯏ, ꯑꯃꯨꯛ ꯋꯥꯈꯜ ꯃꯥꯡꯅ ꯋꯥꯟꯊꯩ꯫ ꯃꯇꯥ ꯊꯥꯗꯣꯏꯁꯨ ꯑꯗꯨ ꯃꯉꯥꯏ꯫ ꯑꯁꯤꯕꯗꯨꯗꯤ ꯑꯗꯨꯝ ꯊꯝꯕ ꯌꯥꯗꯕꯅ ꯄꯥꯔꯩ ꯍꯟꯕꯕꯨ ꯅꯝꯗꯅ ꯃꯌꯥꯝ ꯆꯪꯗꯨꯅ ꯆꯤꯡꯊꯣꯛꯂꯒ ꯁꯤꯟꯊꯣꯏꯕꯤꯒꯤ ꯍꯛꯆꯥꯡ ꯌꯥꯎꯔꯕ ꯀꯨꯗꯨ ꯇꯞꯅ ꯂꯩꯔꯣꯜ ꯅꯨꯡ ꯑꯗꯨꯗ ꯊꯥꯡꯊꯈ꯭ꯔꯦ꯫ ꯁꯤꯟꯊꯣꯏꯕꯤꯒꯤ ꯃꯊꯧ ꯃꯉꯝꯁꯨ ꯃꯄꯨꯡ ꯐꯥꯅ ꯂꯣꯏꯈ꯭ꯔꯦ꯫ ꯇꯤꯜꯂꯝꯕ ꯃꯤꯌꯥꯝꯁꯨ ꯇꯞꯅ ꯇꯞꯅ ꯃꯌꯨꯝ ꯀꯥꯅꯈꯤ꯫ ꯑꯗꯨꯕꯨ ꯄꯥꯔꯩ ꯍꯟꯕꯗꯤ ꯃꯁꯤ ꯂꯦꯡꯗ ꯈꯨꯔꯨ ꯂꯩꯃꯥꯏ ꯇꯥꯅ ꯐꯝꯊꯔꯒ ꯁꯤꯟꯊꯣꯏꯕꯤꯒꯤ ꯃꯣꯡꯐꯝ ꯅꯥꯀꯜ ꯑꯗꯨꯗ ꯇꯨꯃꯤꯟꯅ ꯃꯪꯗꯨꯅ ꯐꯝꯂꯤ꯫ ꯃꯅꯥꯛꯇ ꯈꯣꯏꯔꯥꯕꯁꯨ ꯅꯨꯡꯉꯥꯏꯇꯅ ꯂꯩꯔꯤ꯫ ꯃꯇꯝꯁꯨ ꯁꯨꯝ ꯊꯦꯡꯖꯤꯜꯂꯛꯄꯅ ꯅꯨꯃꯤꯠ ꯇꯥꯒꯗꯧꯔꯤ꯫ ꯑꯗꯨꯅ ꯈꯣꯏꯔꯥꯕ ꯃꯇꯥꯎꯒꯤ ꯂꯦꯡꯖꯨꯝꯗ ꯄꯣꯞ ꯄꯣꯞ ꯊꯥꯗꯨꯅ ꯇꯞꯅ ꯍꯥꯏꯔꯛꯂꯤ, "ꯏꯇꯥꯎ, ꯅꯨꯃꯤꯠ ꯇꯥꯒꯗꯧꯔꯤ, ꯌꯨꯝ ꯍꯟꯅꯕ ꯇꯧꯁꯤ꯫ ꯈꯨꯜꯁꯤ ꯍꯧꯖꯤꯛ ꯐꯤꯕꯝ ꯑꯃꯗ ꯂꯩꯔꯤ ꯍꯥꯏꯕ ꯅꯪꯁꯨ ꯈꯪꯂꯤꯕꯗꯨꯅꯤ꯫ ꯏꯆꯟ ꯁꯤꯟꯊꯣꯏꯕꯤꯗꯣ ꯑꯩꯈꯣꯏꯁꯨ ꯅꯨꯡꯉꯥꯏꯇꯦ꯫ ꯑꯣꯏꯔꯤꯕ ꯊꯧꯗꯣꯛꯁꯦ ꯃꯪꯒ ꯆꯞ ꯃꯥꯟꯅꯩ꯫ ꯑꯗꯨꯕꯨ ꯃꯍꯥꯛꯀꯤ ꯂꯥꯏꯕꯛꯇ ꯑꯁꯨꯝ ꯊꯣꯛꯑꯣ ꯍꯥꯏꯗꯅ ꯃꯄꯨ ꯃꯥꯅ ꯇꯝꯂꯝꯂꯕꯅꯤꯅ ꯑꯩꯈꯣꯏꯅ ꯀꯔꯤ ꯇꯧꯕ ꯉꯝꯒꯅꯤ? ꯅꯪꯁꯨ ꯑꯩꯁꯨ ꯅꯣꯡꯃꯗꯤ ꯁꯣꯏꯗꯅ ꯑꯁꯤꯕ ꯍꯥꯏꯕꯗꯣ ꯑꯣꯏꯒꯅꯤ꯫ ꯌꯥꯝꯅꯁꯨ ꯈꯟꯖꯤꯜꯂꯨꯔꯒꯅꯨ ꯏꯇꯥꯎ꯫ ꯌꯨꯝ ꯍꯟꯅꯕ ꯇꯧꯁꯤ꯫" ꯄꯥꯔꯩꯍꯟꯕ ꯃꯇꯥꯎꯕꯨ ꯆꯦꯠꯅ ꯀꯣꯟꯗꯨꯅ ꯄꯦꯟꯗꯅ ꯍꯥꯏꯖꯔꯤ, "ꯏꯇꯥꯎ, ꯃꯥꯅ ꯑꯩꯈꯣꯏꯕꯨ ꯊꯥꯗꯣꯛꯇꯨꯅ ꯆꯠꯈ꯭ꯔꯤꯕꯁꯦ ꯃꯇꯝ ꯈꯖꯤꯛ ꯊꯨꯃꯜꯂꯤ꯫ ꯁꯦꯝꯕꯤꯕ ꯃꯄꯨ ꯃꯥꯁꯨ ꯋꯥꯔꯧꯏ꯫ ꯇꯥꯏꯕꯪ ꯀꯨꯝꯍꯩ ꯍꯥꯏꯕꯗꯨꯕꯨ ꯑꯁꯤꯔꯥ? ꯑꯁꯨꯛ ꯋꯥꯕ ꯆꯩꯅꯥ꯫ ꯃꯄꯣꯛꯁꯤꯃꯒꯤ ꯀꯣꯛꯄ ꯉꯝꯂꯔꯣꯏꯗꯕ ꯃꯥꯒꯤ ꯅꯨꯡꯁꯤ ꯃꯩꯁꯥꯡ꯫ ꯑꯩ ꯌꯥꯝ ꯄꯦꯟꯗꯦ ꯏꯇꯥꯎ꯫ ꯃꯪꯂ ꯇꯥꯏꯕꯪꯂ ꯒ꯭ꯌꯥꯟ ꯇꯥꯗ꯭ꯔꯤ꯫ ꯇꯥꯏꯕꯪꯅꯤ ꯈꯪꯅ ꯈꯪꯅ ꯑꯩ ꯃꯪꯂꯥꯛꯅꯔꯦ ꯏꯇꯥꯎ꯫" "ꯌꯥꯔꯦꯁꯤ ꯏꯇꯥꯎ, ꯇꯣꯛꯂꯣ, ꯀꯩꯗꯧꯔꯕꯒꯦ ꯅꯪꯕꯣ? ꯅꯁꯥꯗꯨꯁꯨ ꯌꯥꯔꯔꯣꯏ꯫ ꯌꯨꯝꯗ ꯄꯥꯈꯠꯅꯔꯝꯂꯒꯅꯤ꯫ ꯑꯩꯅ ꯍꯥꯏꯕꯁꯤ ꯌꯥꯎ ꯀꯩꯗꯧꯔꯒꯦ? ꯅꯨꯃꯤꯠꯁꯤ ꯇꯥꯁꯤꯜꯂꯛꯂꯤ꯫ ꯆꯠꯂꯁꯦꯕꯁꯤ꯫" ꯀꯣꯜꯂꯤꯕꯗꯨ ꯊꯥꯗꯣꯛꯂꯒ ꯃꯁꯥꯗꯨ ꯈꯔ ꯍꯟꯇꯣꯛꯇꯨꯅ ꯑꯃꯨꯛ ꯍꯥꯏꯔꯛꯏ, "ꯏꯇꯥꯎ, ꯍꯜꯂꯣ꯫ ꯑꯩꯗꯤ ꯃꯐꯝꯁꯤꯗ ꯊꯣꯏꯕꯤꯒꯤ ꯃꯅꯥꯛꯇ ꯂꯩꯍꯧꯔꯒꯦ꯫ ꯃꯥꯗꯤ ꯃꯊꯟꯇ ꯂꯩꯕ ꯍꯩꯅꯗꯕꯅꯤ꯫ ꯑꯃꯝꯕꯁꯨ ꯌꯥꯝꯅ ꯀꯤꯒꯟꯕꯅꯤ꯫ ꯃꯐꯝꯁꯦ ꯏꯆꯤꯛ ꯆꯤꯛꯏ꯫ ꯉꯥꯏꯍꯥꯛ ꯂꯩꯔꯕꯗꯤ ꯄꯨꯡꯃꯝ ꯃꯝꯈ꯭ꯔꯅꯤ꯫ ꯑꯗꯨꯅ ꯏꯇꯥꯎ, ꯃꯐꯝ ꯑꯁꯤꯗ ꯃꯍꯥꯛ ꯃꯊꯟꯇ ꯂꯩꯍꯧꯕꯗꯣ ꯃꯥ ꯌꯥꯝ ꯀꯤꯒꯅꯤꯌꯦ ꯏꯇꯥꯎ꯫ ꯑꯩ ꯃꯥꯕꯨ ꯊꯅꯝꯂꯒ ꯂꯥꯛꯄ ꯉꯝꯂꯣꯏ꯫ ꯑꯩ ꯂꯩꯍꯧꯔꯒꯦ ꯏꯇꯥꯎ, ꯅꯪ ꯆꯠꯂꯣ꯫ ꯑꯩ ꯊꯣꯏꯕꯤ ꯁꯪꯍꯧꯔꯒꯦꯕ꯫" ꯈꯣꯏꯔꯥꯕꯁꯨ ꯀꯞꯇꯨꯅ ꯍꯥꯏꯔꯛꯂꯤ, "ꯏꯇꯥꯎꯅ ꯁꯨꯃꯥꯏꯅ ꯁꯨꯝ ꯇꯧꯔꯕꯗꯤ ꯊꯣꯏꯕꯤꯒꯤ ꯊꯋꯥꯏꯁꯨ ꯏꯪꯅ ꯆꯤꯛꯅ ꯂꯩꯕ ꯉꯝꯃꯔꯣꯏ꯫ ꯅꯪ ꯋꯥꯈꯜꯗꯨ ꯈꯤꯇꯪ ꯐꯥꯊꯧ ꯏꯇꯥꯎ꯫ ꯁꯦ, ꯍꯧꯒꯠꯂꯣꯁꯤ꯫ ꯍꯌꯦꯡ ꯑꯃꯨꯛ ꯂꯥꯛꯁꯤ꯫ ꯉꯁꯤꯗꯤ ꯅꯨꯃꯤꯠ ꯇꯥꯔꯤ꯫ ꯌꯨꯝ ꯍꯜꯂꯁꯤꯕ ꯏꯇꯥꯎ꯫ ꯁꯦ ꯂꯥꯛꯑꯣꯕ꯫" ꯑꯣꯟꯊꯣꯛꯄꯒꯤ ꯃꯇꯧ ꯍꯥꯏꯕꯗꯣ ꯑꯣꯏꯔꯤ꯫ ꯑꯁꯨꯛ ꯊꯃꯣꯏ ꯀꯥꯏꯕ ꯃꯤꯀꯨꯞ ꯑꯃꯗꯤ ꯑꯣꯏꯔꯛꯀꯅꯤ ꯈꯜꯂꯨꯗꯕꯅꯤ꯫ ꯈꯣꯏꯔꯥꯕꯅ ꯊꯦꯝꯗꯨꯅ ꯄꯥꯔꯩꯍꯟꯕꯕꯨ ꯅꯝꯗꯅ ꯄꯨꯔꯒ ꯃꯌꯨꯝꯂꯣꯝꯗ ꯍꯜꯂꯛꯂꯤ꯫ ꯄꯥꯔꯩꯍꯟꯕꯗꯤ ꯃꯌꯨꯝꯗ ꯐꯥꯎꯕ ꯆꯠꯇꯅ ꯁꯤꯟꯊꯣꯏꯕꯤꯒꯤ ꯃꯌꯨꯝꯗ ꯂꯩꯔꯝꯃꯤ꯫ ꯅꯨꯡꯁꯤꯕꯤ ꯃꯥꯕꯨ ꯅꯤꯡꯁꯤꯡꯗꯨꯅ ꯋꯥꯔꯕ ꯊꯃꯣꯏ ꯃꯩꯆꯥꯛꯇꯨ ꯄꯦꯟꯗꯕ ꯂꯤꯁꯤꯡꯅ ꯈꯨꯇꯨꯝ ꯁꯨꯗꯨꯅ ꯈꯥꯡꯂꯝꯃꯤ꯫ ꯃꯊꯪꯒꯤ ꯑꯌꯨꯛ ꯑꯉꯟꯕꯗ ꯀꯣꯅꯨꯡꯒꯤ ꯁꯒꯣꯜ ꯂꯥꯟꯃꯤ ꯈꯔꯁꯨ ꯂꯥꯛꯇꯨꯅ ꯄꯤꯁꯛꯇ ꯍꯥꯏꯔꯔꯤ, "ꯏꯅꯤꯡꯊꯧꯒꯤ ꯑꯆꯥꯟꯕ ꯃꯔꯨꯞ ꯑꯣꯏꯔꯤꯕ ꯑꯣꯖꯥ ꯃꯥꯏꯕ, ꯏꯅꯤꯡꯊꯧꯅ ꯌꯥꯋꯥ ꯑꯃꯈꯛ ꯁꯤꯟꯅꯔꯛꯏꯗꯨ, ꯃꯗꯨꯗꯤ ꯃꯖꯥ ꯏꯕꯨꯡꯉꯣ ꯄꯥꯔꯩꯍꯟꯕꯕꯨ ꯀꯣꯅꯨꯡꯗ ꯑꯃꯨꯛꯇ ꯂꯥꯛꯎ ꯇꯥꯛꯄꯤꯔꯛꯏ꯫ ꯅꯅꯥꯏ ꯁꯒꯣꯜ ꯂꯥꯟꯃꯤ ꯑꯩꯈꯣꯏꯒ ꯄꯨꯟꯅ ꯈꯣꯡꯂꯦꯡꯃꯤꯟꯅꯔꯛꯎ ꯍꯥꯏꯅꯁꯨ ꯇꯥꯛꯄꯤꯔꯛꯏꯗꯨ ꯏꯅꯤꯡꯊꯧꯒꯤ ꯌꯥꯊꯪꯅꯤ꯫ ꯃꯆꯥꯒꯤ ꯍꯧꯖꯤꯛ ꯍꯧꯖꯤꯛ ꯑꯣꯏꯔꯤꯕ ꯃꯇꯧꯁꯤꯗ ꯀꯔꯝꯅ ꯀꯣꯅꯨꯡꯗ ꯆꯠꯂꯨ ꯍꯥꯏꯒꯅꯤ? ꯌꯥꯁꯨ ꯌꯥꯔꯛꯂꯣꯏ꯫ ꯑꯗꯨꯅ ꯊꯣꯛꯂꯤꯕ ꯍꯧꯖꯤꯛ ꯍꯧꯖꯤꯛ ꯑꯣꯏꯔꯤꯕ ꯐꯤꯕꯝ ꯄꯨꯝꯕ ꯁꯒꯣꯜ ꯂꯥꯟꯃꯤꯁꯤꯡꯗꯨꯒꯤ ꯃꯐꯝꯗ ꯄꯤꯁꯛꯅ ꯇꯝꯂꯝꯃꯤ꯫ ꯑꯗꯨꯒ ꯄꯤꯁꯛ ꯋꯥꯈꯜ ꯉꯥꯏꯍꯥꯛ ꯈꯜꯂꯒ ꯇꯞꯅ ꯑꯃꯨꯛ ꯍꯥꯏꯔꯛꯂꯤ, "ꯑꯗꯨꯅ ꯑꯊꯧꯕ, ꯄꯨꯝꯅꯃꯛ ꯇꯥꯕꯤꯌꯨ꯫ ꯏꯅꯤꯡꯊꯧ ꯃꯥꯒꯤ ꯃꯐꯝꯗꯁꯨ ꯁꯤꯠꯅ ꯄꯥꯎꯗꯝꯕꯤꯌꯨꯀꯣ꯫ ꯉꯁꯤ ꯃꯁꯤꯃꯛ ꯃꯤꯀꯨꯞ ꯑꯁꯤꯗ ꯑꯩꯒꯤ ꯏꯆꯥꯕꯨ ꯅꯈꯣꯏꯒꯤ ꯇꯨꯡ ꯏꯜꯍꯟꯕ ꯉꯝꯗ꯭ꯔꯕꯁꯨ ꯋꯥꯔꯧꯕꯤꯒꯅꯨ꯫ ꯏꯀꯨꯏ ꯀꯨꯏꯗꯅ ꯑꯌꯥꯡꯕ ꯃꯇꯝꯗ ꯑꯩꯒꯤ ꯏꯆꯥꯕꯨ ꯀꯣꯅꯨꯡꯗ ꯁꯣꯏꯗꯅ ꯊꯥꯖꯔꯛꯀꯦ꯫" ꯑꯁꯨꯝꯅ ꯋꯥꯔꯤ ꯋꯥꯇꯥꯏ ꯈꯔ ꯇꯧꯗꯨꯅ ꯁꯒꯣꯜ ꯂꯥꯟꯃꯤꯁꯤꯡꯗꯣ ꯀꯣꯅꯨꯡꯗ ꯍꯟꯈꯤꯔꯝꯃꯤ꯫ ꯄꯥꯔꯩꯍꯟꯕꯒꯤ ꯑꯣꯏꯔꯤꯕ ꯐꯤꯕꯝꯁꯤꯗ ꯄꯤꯁꯛꯅꯁꯨ ꯋꯥꯐꯝ ꯑꯁꯤ ꯇꯝꯂꯨꯗ꯭ꯔꯤ꯫ ꯃꯔꯥꯡ ꯃꯔꯥꯡ ꯇꯧꯗꯨꯅ ꯅꯣꯡꯃ ꯅꯤꯅꯤꯒꯤ ꯃꯇꯝꯁꯨ ꯍꯧꯈ꯭ꯔꯤ꯫ ꯁꯒꯣꯜ ꯂꯥꯟꯃꯤꯁꯤꯡꯗꯨꯁꯨ ꯀꯣꯅꯨꯡ ꯌꯧꯔꯛꯂꯝꯃꯤ꯫ ꯃꯇꯥꯡ ꯑꯁꯤꯗꯕꯨ ꯈꯧꯔꯥꯡꯅ ꯉꯥꯏꯖꯔꯤꯕ ꯃꯖꯥ ꯏꯕꯦꯝꯃꯁꯨ ꯁꯒꯣꯜ ꯂꯥꯟꯃꯤ ꯍꯜꯂꯛꯂꯦ ꯇꯥꯕꯗ ꯍꯔꯥꯎꯅ ꯁꯦꯅꯨꯒ ꯂꯣꯏꯅꯗꯨꯅ ꯂꯩꯔꯝꯃꯤ꯫ ꯂꯤꯟꯊꯣꯏꯁꯅꯥ ꯅꯣꯛꯃꯤ ꯅꯣꯛꯃꯤ ꯇꯧꯗꯨꯅ ꯇꯈꯦꯜꯂꯩ ꯅꯥꯆꯣꯝꯗꯨ ꯅꯥꯞꯄꯗꯨꯗ ꯆꯤꯟꯁꯤꯜꯂꯤ꯫ ꯑꯗꯨꯒ ꯁꯝꯂꯥꯡꯗꯨ ꯍꯥꯏꯐꯦꯠ ꯅꯝꯗꯨꯅ ꯁꯦꯅꯨꯗ ꯍꯥꯏꯔꯛꯂꯤ, "ꯁꯦꯅꯨ, ꯑꯩꯒꯤ ꯁꯛꯂꯣꯠꯄ ꯃꯥꯟꯖꯗꯣ ꯉꯁꯤꯗꯤ ꯃꯥꯏꯊꯣꯡꯗꯨ ꯎꯖꯕ ꯐꯪꯂꯅꯤꯀꯣ? ꯊꯃꯣꯏꯒꯤ ꯃꯤꯍꯨꯜ ꯑꯁꯤꯁꯨ ꯂꯥꯛꯅ ꯐꯥꯅ ꯉꯝꯗ꯭ꯔꯦꯗ꯫ ꯑꯁ, ꯉꯥꯏ ꯉꯝꯗ꯭ꯔꯦꯗ ꯁꯦꯅꯨ꯫ ꯄꯟꯊꯧꯅ ꯀꯧꯔꯛꯄ ꯉꯥꯏꯗ꯭ꯔꯕꯁꯨ ꯍꯦꯛꯇ ꯆꯠꯂꯨꯔꯁꯤꯔꯣ? ꯌꯥꯝꯅ ꯏꯀꯥꯏ ꯈꯪꯗꯕꯤ ꯇꯥꯗꯣꯏ ꯖꯥꯠꯂꯥ? ꯈꯪꯗ꯭ꯔꯦꯗ, ꯅꯤꯉꯣꯜ ꯃꯄꯣꯛꯁꯦ ꯑꯁꯨꯛ ꯇꯣꯟꯕ ꯑꯣꯏꯔꯦ꯫" ꯁꯦꯅꯨꯁꯨ ꯃꯖꯥ ꯏꯕꯦꯝꯃꯒꯤ ꯐꯤꯖꯣꯜꯗꯨꯕꯨ ꯍꯥꯏꯐꯦꯠ ꯁꯦꯝꯕꯤꯗꯨꯅ ꯈꯨꯝꯂꯛꯂꯤ, "ꯃꯖꯥ ꯏꯕꯦꯝꯃ, ꯉꯥꯏꯉꯝꯗꯕ ꯇꯧꯕꯤꯒꯅꯨ꯫ ꯑꯁꯨꯛ ꯀꯨꯏꯅꯗꯤ ꯉꯥꯏꯔꯛꯂꯒ ꯃꯤꯀꯨꯞ ꯈꯔ ꯈꯛ ꯑꯁꯤꯗ ꯌꯥꯝꯅꯅꯦ ꯇꯍꯥꯒꯨꯝꯁꯤ꯫ ꯀꯣꯅꯨꯡ ꯃꯤꯌꯥꯝꯅ ꯃꯖꯥ ꯏꯕꯦꯝꯃꯕꯨ ꯇꯧꯉꯝꯕꯤꯅꯤ ꯍꯥꯏꯗꯅ ꯆꯤꯕꯣꯟ ꯆꯤꯕꯣꯟ ꯍꯥꯏꯅꯍꯜꯂꯣꯏꯁꯤꯗ꯫" ꯃꯖꯥ ꯏꯕꯦꯝꯃꯗꯨ ꯅꯣꯛꯅꯤꯡꯂꯨꯔ ꯃꯥꯜꯂꯤ꯫ ꯈꯣꯟꯖꯦꯜ ꯊꯣꯛꯅ ꯅꯣꯛꯊꯣꯔꯛꯇꯨꯅ, "ꯁꯦꯅꯨ, ꯑꯩꯁꯤꯕꯨ ꯏꯔꯥꯡ ꯌꯥꯝꯅ ꯇꯧꯔꯕ꯭ꯔꯥꯅꯦ?" "ꯅꯅꯥꯏ ꯁꯤꯅꯨ ꯈꯪꯖꯗꯦ, ꯀꯔꯤꯃꯠꯇ ꯍꯪꯕꯤꯔꯛꯀꯅꯨ꯫ ꯑꯩꯅ ꯍꯥꯏꯗꯕꯨ ꯍꯥꯏꯕꯕꯨꯅꯦ, ꯃꯖꯥ ꯏꯕꯦꯝꯃ ꯋꯥꯈꯜ ꯆꯣꯏꯔꯦ, ꯑꯁꯤꯈꯛꯅꯤ꯫" ꯁꯦꯅꯨꯗꯨ ꯐꯦꯠ ꯍꯥꯏꯗꯣꯛꯂꯒ ꯂꯩꯈꯤ꯫ ꯉꯥꯏꯍꯥꯛꯀꯤ ꯃꯇꯨꯡ ꯏꯔꯩꯄꯨꯡꯗꯒꯤ ꯍꯜꯂꯛꯄ ꯁꯒꯣꯜ ꯂꯥꯟꯃꯤ ꯑꯃꯒ ꯅꯤꯡꯊꯧ ꯀꯩꯐꯥꯕꯒ ꯂꯣꯏꯅꯗꯨꯅ ꯃꯖꯥ ꯏꯕꯦꯝꯃ ꯂꯤꯟꯊꯣꯏ ꯁꯅꯥꯒꯤ ꯃꯅꯥꯛꯇ ꯌꯧꯔꯛꯂꯤ꯫ ꯂꯤꯟꯊꯣꯏ ꯁꯅꯥ ꯃꯣꯟꯗꯥ ꯑꯃꯗ ꯅꯣꯛꯃꯤ ꯅꯣꯛꯃꯤ ꯇꯧꯗꯨꯅ ꯂꯩꯔꯤ꯫ ꯃꯆꯥꯒꯤ ꯃꯇꯧꯗꯨ ꯎꯕꯗ ꯀꯩꯐꯥꯕ ꯉꯥꯏꯍꯥꯛꯇꯤ ꯇꯨꯃꯤꯟ ꯂꯩ꯫ ꯀꯔꯝꯅ ꯍꯥꯏꯁꯤꯒꯦꯗꯅ ꯈꯟꯖꯥꯅꯩ꯫ ꯍꯥꯏꯗꯕꯗꯤ ꯌꯥꯗꯕꯅ ꯃꯆꯥꯕꯨ ꯌꯦꯡꯅ ꯇꯞꯅ ꯍꯥꯏꯔꯛꯂꯤ, "ꯁꯅꯥ, ꯏꯄꯥꯒꯤ ꯁꯅꯥꯊꯣꯏꯕꯤ, ꯅꯪꯒꯤ ꯑꯅꯝ ꯀꯟꯕ ꯅꯤꯡꯉꯥꯏꯗꯣ ꯇꯧꯒꯅꯨ꯫ ꯏꯄꯥ ꯋꯥ ꯍꯥꯏꯒꯦ꯫" ꯑꯁꯤ ꯍꯥꯏꯗꯨꯅ ꯄꯥꯔꯩꯍꯟꯕꯒꯤ ꯃꯐꯝꯗ ꯊꯣꯛꯍꯧꯔꯤꯕ ꯑꯣꯏꯍꯧꯔꯤꯕ ꯄꯨꯝꯕ ꯇꯝꯃꯤ꯫ "ꯑꯗꯨꯅ ꯁꯅꯥ, ꯆꯌꯣꯜ ꯑꯃ ꯑꯅꯤꯒꯤ ꯃꯇꯝꯗꯤ ꯉꯥꯏꯈꯤꯁꯤ꯫ ꯁꯣꯏꯗꯅ ꯅꯤꯄꯥ ꯃꯆꯥꯗꯨ ꯀꯣꯅꯨꯡꯗ ꯂꯥꯛꯀꯅꯤ꯫ ꯏꯆꯥ ꯅꯨꯡꯉꯥꯏꯇꯕ ꯀꯔꯤꯁꯨ ꯈꯟꯒꯅꯨꯀꯣ꯫" ꯅꯣꯛꯂꯝꯕ ꯃꯤꯅꯣꯛ ꯇꯞꯅ ꯍꯟꯖꯤꯟꯈꯤ꯫ ꯃꯖꯥ ꯏꯕꯦꯝꯃꯒꯤ ꯃꯥꯏꯊꯣꯡꯁꯨ ꯅꯣꯟꯊꯈꯤ꯫ ꯆꯤꯟꯕꯥꯜꯗꯒꯤ ꯋꯥꯍꯩ ꯑꯃꯠꯇ ꯊꯣꯛꯂꯛꯇꯦ꯫ ꯍꯣꯏ ꯍꯥꯏꯕꯒꯨꯝ ꯃꯀꯣꯛ ꯑꯗꯨ ꯈꯛ ꯅꯣꯝꯃꯤ꯫ ꯀꯩꯐꯥꯕꯁꯨ ꯁꯦꯅꯨꯗ ꯌꯦꯡꯗꯨꯅ ꯐꯖꯅ ꯁꯦꯟꯅꯧ ꯍꯥꯏꯕꯒꯨꯝ ꯏꯪꯒꯤꯠ ꯑꯃ ꯄꯤꯔꯝꯂꯒ ꯊꯣꯛꯈ꯭ꯔꯦ꯫ ꯀꯩꯐꯥꯕꯅ ꯆꯠꯈ꯭ꯔꯕꯗ ꯂꯤꯟꯊꯣꯏ ꯁꯅꯥ ꯇꯞꯅ ꯃꯃꯥꯏ ꯅꯣꯡꯈꯠꯂꯛꯏ꯫ ꯑꯗꯨꯒ ꯁꯦꯅꯨꯗ ꯌꯦꯡꯗꯨꯅ ꯍꯥꯏꯔꯛꯂꯤ꯫ ꯃꯤꯠꯂꯨꯗꯒꯤ ꯄꯤꯔꯥꯡ ꯃꯔꯤ ꯈꯔꯁꯨ ꯅꯨꯡꯁꯤꯅ ꯆꯦꯟꯊꯔꯛꯂꯤ꯫ "ꯁꯦꯅꯨ, ꯀꯔꯤ ꯃꯇꯧ ꯀꯧꯕꯒꯤ ꯍꯟꯗꯛꯀꯤ ꯃꯇꯥꯡ ꯑꯁꯤꯗ ꯁꯅꯥ ꯑꯩꯒꯤ ꯂꯥꯏꯕꯛꯁꯤꯅ ꯑꯁꯨꯛ ꯊꯤꯔꯤꯕ? ꯇꯥꯏꯕꯪ ꯈ꯭ꯋꯥꯏꯗꯒꯤ ꯇꯥꯏꯑꯣꯟꯅꯅ ꯅꯤꯡꯉꯣꯜ ꯑꯩꯒꯤ ꯈꯨꯝꯂꯦꯟ ꯃꯪꯂꯥꯟꯗ ꯁꯛꯈꯪꯗꯕ ꯇꯝꯕ ꯑꯃ ꯂꯥꯛꯇꯨꯅ ꯅꯨꯡꯁꯤ ꯀꯥꯏꯍꯧꯕꯤꯔꯝꯕ, ꯑꯗꯨꯒ ꯇꯥꯏꯕꯪꯁꯤꯗꯅ ꯃꯥꯏꯊꯣꯡ ꯎꯍꯟꯗꯕ ꯊꯝꯕ ꯑꯃꯅ ꯑꯃꯨꯛ ꯑꯩꯒꯤ ꯄꯨꯛꯅꯤꯡꯁꯤꯕꯨ ꯑꯃꯨꯛ ꯂꯥꯡꯇꯛꯅꯍꯟꯕ꯫ ꯃꯪꯂꯥꯟ ꯇꯥꯏꯕꯪ ꯑꯅꯤꯃꯛ ꯑꯩꯒꯤ ꯋꯥꯈꯜꯁꯤꯗ ꯇꯝꯕꯗꯨꯕꯨ ꯆꯞ ꯃꯥꯟꯅꯅ ꯈꯜꯂꯤꯗꯣ꯫ ꯊꯃꯣꯏꯁꯤꯗ ꯇꯥꯔꯤꯕ ꯅꯨꯡꯁꯤ ꯃꯃꯤꯁꯤꯁꯨ ꯑꯃꯠꯇꯅꯤ, ꯆꯞ ꯃꯥꯟꯅꯩ꯫ ꯑꯗꯨꯕꯨ ꯅꯤꯡꯉꯣꯜ ꯃꯄꯣꯛ ꯊꯤꯔ ꯃꯥꯜꯂꯦ ꯁꯤꯅꯨ꯫ ꯉꯁꯤ ꯍꯥꯏꯕ ꯅꯨꯃꯤꯠꯁꯤꯗꯒꯤ ꯑꯃꯨꯛ ꯍꯟꯅ ꯇꯝꯕꯗꯨꯒꯤ ꯃꯥꯏꯊꯣꯡ ꯌꯦꯡꯅꯕ ꯍꯣꯠꯅꯔꯔꯣꯏ꯫ ꯄꯟꯊꯧ ꯃꯥꯒꯤ ꯃꯐꯝꯗꯁꯨ ꯑꯩ ꯅꯤꯡꯉꯥꯏ ꯇꯧꯔꯔꯣꯏ꯫" ꯁꯦꯅꯨꯗꯣ ꯇꯞꯅ ꯈꯨꯝꯂꯛꯂꯤ, "ꯑꯗꯨꯝꯅ ꯍꯥꯏꯕꯤꯒꯅꯨ ꯃꯖꯥ ꯏꯕꯦꯝꯃ꯫ ꯃꯇꯥꯡ ꯃꯇꯝꯗꯣ ꯌꯧꯔꯛꯇ ꯇꯧꯔꯤꯅꯤ꯫ ꯏꯅꯤꯡꯊꯧꯅ ꯍꯥꯏꯔꯝꯂꯤꯕꯗꯣ ꯃꯇꯝ ꯈꯔ ꯉꯥꯏꯌꯨ ꯍꯥꯏꯕꯤꯕꯅꯤ꯫ ꯇꯝꯕꯗꯨꯒꯤ ꯂꯣꯌꯨꯝꯕꯤ ꯑꯣꯏꯒꯗꯕꯤꯗꯨꯁꯨ ꯂꯥꯏꯕꯛ ꯊꯤꯕ ꯊꯧꯗꯣꯛ ꯑꯃꯗ ꯇꯥꯏꯕꯪꯄꯥꯟ ꯊꯥꯗꯣꯛꯈ꯭ꯔꯦ ꯍꯥꯏꯕꯤꯔꯦ꯫ ꯑꯗꯨꯗꯤ ꯃꯖꯥ ꯏꯕꯦꯝꯃꯅ ꯃꯍꯨꯠ ꯁꯤꯟꯕꯗ ꯀꯔꯤꯁꯨ ꯀꯥꯏꯗꯦ꯫ ꯊꯃꯣꯏꯅ ꯑꯗꯨ ꯈꯣꯏꯗꯥꯖꯔꯤꯕꯕꯨ?" "ꯅꯠꯇꯦ ꯁꯦꯅꯨ, ꯑꯩ ꯑꯃꯨꯛ ꯍꯟꯅ ꯃꯥꯒꯤ ꯋꯥꯈꯜ ꯈꯜꯂꯔꯣꯏ꯫ ꯅꯨꯡꯁꯤꯕ ꯀꯥꯏꯅꯕꯒꯤ ꯃꯩꯆꯥꯛ ꯐꯪꯂꯤꯕ ꯃꯍꯥꯛꯁꯨ ꯃꯥꯒꯤ ꯋꯥꯈꯜ ꯑꯃ ꯂꯩꯖꯔꯝꯒꯅꯤ꯫ ꯑꯩꯁꯨ ꯃꯄꯣꯛꯁꯤꯃꯒꯤ ꯀꯥꯏꯔꯕ ꯊꯃꯣꯏꯁꯤ ꯀꯅꯥꯁꯨ ꯈꯪꯍꯟ ꯎꯍꯟꯗꯅ ꯇꯨꯃꯤꯟ ꯏꯗꯣꯝ ꯂꯦꯟꯈ꯭ꯔꯒꯦ꯫" ꯁꯣꯝꯗꯅ ꯀꯝꯗꯧꯏ? ꯏꯔꯩꯄꯨꯡ ꯈꯨꯜꯗꯅꯤ꯫ ꯑꯍꯤꯡꯒꯤ ꯃꯤꯁꯤꯛ ꯃꯤꯔꯥꯎꯈꯣꯜ ꯇꯥꯗ꯭ꯔꯕ ꯃꯇꯝ ꯑꯗꯨꯗ ꯃꯄꯥꯡ ꯀꯅꯥ ꯌꯥꯎꯗ ꯄꯤꯁꯛꯇꯣ ꯅꯥꯏꯇꯣꯝꯅ ꯂꯥꯛꯂꯤ꯫ ꯂꯩꯔꯛ ꯈꯨꯜꯂꯛꯇ ꯆꯥꯏꯗꯨꯅ ꯂꯩꯔꯝꯕ ꯊꯋꯥꯏ ꯀꯌꯥ ꯑꯃꯗꯤ ꯐꯠꯇ꯭ꯔꯕ ꯇꯤꯟꯃꯨ ꯂꯥꯏꯃꯨ ꯃꯌꯥꯝꯗꯨꯁꯨ ꯑꯃꯨꯕ ꯃꯩꯈꯣꯏ ꯃꯅꯤꯜ ꯑꯣꯏ ꯇꯧꯗꯨꯅ ꯃꯔꯤ ꯃꯔꯤ ꯌꯣꯝꯗꯨꯅ ꯄꯤꯁꯛꯀꯤ ꯇꯨꯡꯑꯣꯏꯅꯅ ꯏꯟꯅꯔꯛꯂꯤ꯫ ꯄꯤꯁꯛꯀꯤ ꯃꯁꯥ ꯅꯛꯁꯤꯟꯕꯗꯤ ꯉꯝꯗ ꯍꯩꯅꯗꯕ ꯑꯀꯤꯕ ꯈꯣꯟꯖꯦꯜ ꯀꯌꯥꯅ ꯂꯥꯎ ꯈꯣꯡꯂꯤ꯫ ꯑꯁꯨꯝ ꯂꯥꯛꯄꯅ ꯈꯣꯡꯅꯥꯡ ꯃꯈꯣꯡ ꯑꯗꯨ ꯌꯧꯔꯛꯂꯤ꯫ ꯈꯣꯡꯅꯥꯡ ꯃꯈꯣꯡ ꯑꯗꯨꯕꯨ ꯅꯥꯊꯩꯗꯨꯅ ꯅꯥꯀꯟꯒꯤ ꯃꯣꯡꯐꯝ ꯑꯗꯨ ꯇꯝꯅ ꯅꯥꯛ ꯌꯦꯠ ꯑꯃꯠꯇ ꯌꯦꯡꯗꯅ ꯆꯪꯂꯛꯂꯤ꯫ ꯄꯤꯁꯛ ꯁꯣꯔ ꯑꯁꯥꯡꯕ ꯑꯃ ꯍꯣꯟꯗꯣꯛꯇꯨꯅ ꯃꯣꯡꯐꯝ ꯄꯔꯦꯡꯗꯨꯒꯤ ꯃꯃꯥꯡ ꯑꯣꯏꯔꯞ ꯐꯝꯊꯩ꯫ ꯃꯆꯤꯜꯗꯁꯨ ꯂꯥꯏꯔꯣꯜ ꯈꯔ ꯁꯣꯟꯗꯨꯅ ꯑꯀꯣꯏꯕꯗꯨꯕꯨꯁꯨ ꯐꯨ ꯐꯨ ꯀꯥꯝꯃꯤ꯫ ꯃꯥꯅ ꯄꯨꯔꯛꯂꯤꯕ ꯈꯥꯎꯗꯨꯗꯒꯤ ꯆꯐꯨ ꯑꯍꯤꯡꯕ ꯑꯃꯁꯨ ꯂꯧꯊꯣꯛꯇꯨꯅ ꯃꯃꯥꯡꯗ ꯊꯝꯃꯤ꯫ ꯅꯥꯀꯟꯗꯅ ꯂꯪ ꯑꯍꯤꯡꯕ ꯑꯃꯁꯨ ꯀꯣꯟꯁꯤꯜꯂꯒ ꯊꯝꯂꯤ꯫ ꯃꯩꯇꯥꯟ ꯑꯁꯤꯕ ꯈꯔ, ꯌꯥꯏꯉꯪ ꯑꯍꯤꯡꯕ ꯀꯨꯞꯅ ꯁꯣꯏꯔꯕ ꯈꯔ, ꯆꯦꯡ ꯊꯣꯏꯗꯤꯡ ꯑꯃꯨꯕꯁꯨ ꯌꯥꯎꯔꯤ꯫ ꯁꯔꯨꯅ ꯁꯥꯕ ꯃꯤꯒꯤ ꯃꯤꯇꯝ ꯃꯆꯥ ꯃꯆꯥ ꯀꯌꯥꯁꯨ ꯄꯔꯦꯡꯅ ꯊꯝꯂꯤ꯫ ꯎꯁꯥꯟ ꯃꯩꯔꯥ ꯑꯃ ꯊꯥꯟꯗꯨꯅ ꯄꯤꯁꯛ ꯃꯃꯤꯠ ꯎꯏꯁꯜꯂꯒ ꯂꯥꯏ ꯈꯣꯏꯔꯝꯕ ꯍꯧꯈ꯭ꯔꯦ꯫ ꯃꯥꯅ ꯃꯆꯤꯜꯗ ꯂꯥꯏꯔꯣꯜ ꯁꯣꯟꯕ ꯍꯧꯕꯒ ꯑꯀꯣꯏꯕꯒꯤ ꯐꯤꯕꯝꯗꯨ ꯁꯞꯇ꯭ꯔ ꯑꯃ ꯇꯧꯔꯛꯂꯤ꯫ ꯊꯋꯥꯏ ꯀꯌꯥꯁꯨ ꯑꯀꯣꯏꯕꯗ ꯃꯥꯕꯨ ꯆꯥꯒꯗꯕꯒꯤ ꯑꯃꯨꯛꯇꯣꯏꯕ ꯂꯣꯏꯔꯤ꯫ ꯑꯗꯨꯕꯨ ꯄꯤꯁꯛ ꯑꯍꯩꯕ ꯑꯃꯥꯏꯕ ꯑꯃ ꯑꯣꯏꯕꯅ ꯃꯁꯥꯗ ꯂꯥꯏ ꯇꯤꯟꯅ ꯁꯣꯛꯄ ꯉꯝꯂꯣꯏꯗꯕ ꯄꯣꯠꯁꯛ ꯀꯌꯥ ꯂꯣꯏꯅꯩ꯫ ꯃꯔꯝꯁꯤꯅ ꯊꯋꯥꯏꯁꯤꯡꯗꯨꯅ ꯍꯦꯟꯖꯟꯕꯗꯤ ꯉꯝꯂꯝꯗꯦ꯫ ꯄꯤꯁꯛ ꯃꯃꯤꯠ ꯄꯥꯡꯂꯛꯇꯨꯅ ꯅꯥꯀꯜꯗꯒꯤ ꯊꯥꯡ ꯃꯆꯥꯗꯨ ꯂꯧꯗꯨꯅ ꯄꯔꯦꯡ ꯊꯝꯂꯤꯕ ꯃꯤꯇꯝꯁꯤꯡꯗꯨꯒꯤ ꯑꯀꯣꯏꯕꯗ ꯂꯩ ꯀꯣꯏꯅ ꯆꯤꯡꯂꯤ꯫ ꯆꯦꯡ ꯌꯥꯏꯉꯪ ꯈꯔ ꯆꯐꯨ ꯑꯍꯤꯡꯕꯗꯨꯒꯤ ꯃꯅꯨꯡꯗ ꯍꯥꯞꯆꯤꯜꯂꯤ꯫ ꯑꯗꯨꯒ ꯂꯥꯏꯔꯣꯜ ꯑꯀꯟꯕ ꯈꯔ ꯁꯣꯟꯗꯨꯅ ꯊꯋꯥꯏꯁꯤꯡꯗꯨꯕꯨ ꯆꯐꯨ ꯃꯅꯨꯡ ꯑꯗꯨꯗ ꯆꯤꯡꯁꯤꯟꯅꯕ ꯍꯣꯠꯅꯩ꯫ ꯊꯋꯥꯏꯁꯤꯡꯗꯨꯁꯨ ꯀꯟꯅ ꯂꯥꯎ ꯈꯣꯡꯗꯨꯅ ꯅꯥꯟꯊꯣꯛꯅꯕ ꯇꯧꯔꯤ꯫ ꯑꯗꯨꯕꯨ ꯑꯀꯟꯕ ꯃꯍꯩ ꯀꯌꯥ ꯁꯣꯟꯈꯤꯕꯅ ꯎꯄꯥꯏ ꯂꯩꯇꯦ꯫ ꯊꯋꯥꯏ ꯃꯌꯥꯝꯗꯨ ꯑꯃꯨꯕ ꯃꯩꯈꯨ ꯑꯣꯟꯗꯨꯅ ꯇꯞꯅ ꯇꯞꯅ ꯆꯐꯨ ꯃꯅꯨꯡ ꯑꯗꯨꯗ ꯆꯤꯡꯁꯤꯟꯈ꯭ꯔꯦ꯫ ꯊꯋꯥꯏꯁꯤꯡꯗꯣ ꯆꯪꯕ ꯂꯣꯏꯈꯤꯕꯒ ꯂꯦꯝꯍꯧꯔꯤꯕ ꯃꯩꯇꯥꯟ, ꯌꯥꯏꯉꯪ, ꯆꯦꯡꯁꯤꯡꯗꯨ ꯑꯔꯩꯕ ꯂꯣꯏꯅ ꯍꯥꯞꯆꯤꯜꯂꯤ꯫ ꯃꯗꯨ ꯂꯣꯏꯔꯕꯗ ꯃꯆꯨ ꯇꯔꯦꯠꯀꯤ ꯐꯤꯅ ꯃꯈꯨꯝ ꯈꯨꯝꯂꯒ ꯂꯪ ꯑꯍꯤꯡꯕꯗꯨꯅ ꯑꯃꯨꯛ ꯃꯔꯣꯜ ꯅꯥꯏꯅ ꯆꯦꯠꯅ ꯌꯦꯠꯇꯨꯅ ꯀꯤꯁꯜꯂꯤ꯫ ꯊꯋꯥꯏꯁꯤꯡꯗꯣ ꯃꯄꯨꯡ ꯐꯥꯅ ꯐꯥꯖꯤꯟꯕ ꯂꯣꯏꯔꯕꯗ ꯃꯐꯝ ꯑꯗꯨꯁꯨ ꯄꯨꯡꯆꯤꯛ ꯆꯤꯛꯏ꯫ ꯆꯐꯨ ꯑꯗꯨ ꯈꯨꯕꯥꯛ ꯃꯌꯥꯏꯗ ꯑꯃꯨꯛ ꯊꯝꯗꯨꯅ ꯃꯃꯤꯠ ꯎꯏꯁꯜꯂꯒ ꯂꯥꯏꯔꯣꯜ ꯈꯔ ꯁꯣꯟꯈꯤ꯫ ꯆꯐꯨ ꯑꯍꯤꯡꯕꯗꯨ ꯃꯊꯟꯇ ꯁ꯭ꯋꯥꯏ ꯃꯥꯡꯈꯤꯗꯨꯅ ꯄꯤꯁꯛꯀꯤ ꯃꯤꯇ꯭ꯔꯪꯒꯤ ꯑꯣꯏꯕ ꯈꯨꯕꯥꯛꯅꯨꯝꯗ ꯂꯣꯠꯇꯨꯅ ꯆꯐꯨꯗꯨ ꯊꯝꯈ꯭ꯔꯦ꯫ ꯃꯗꯨꯗꯒꯤ ꯄꯤꯁꯛ ꯃꯃꯤꯠ ꯑꯃꯨꯛ ꯄꯥꯡꯊꯣꯔꯛꯇꯨꯅ ꯎꯁꯥꯜ ꯃꯩꯔꯥ ꯑꯗꯨ ꯂꯧꯔꯔꯦ ꯍꯥꯏꯔꯒ ꯁꯔꯨꯒꯤ ꯃꯤꯇꯝ ꯄꯔꯦꯡ ꯑꯗꯨ ꯃꯩ ꯆꯨꯗꯨꯅ ꯂꯣꯏꯅ ꯃꯩ ꯊꯥꯗꯣꯛꯂꯝꯃꯤ꯫ ꯃꯇꯤꯜ ꯑꯍꯨꯝꯂꯛ ꯁꯤꯠꯇꯣꯛꯂꯝꯂꯒ ꯍꯟꯅ ꯌꯦꯡꯂꯝꯗ ꯃꯌꯨꯝ ꯃꯥꯏꯀꯩꯗ ꯍꯟꯈ꯭ꯔꯦ꯫ ꯄꯤꯁꯛꯅ ꯆꯠꯈ꯭ꯔꯕꯗ ꯅꯥꯀꯟꯒꯤ ꯑꯁꯨꯛꯄ ꯃꯔꯛꯇꯨꯗꯒꯤ ꯀꯅꯥꯒꯨꯝꯕ ꯃꯤꯑꯣꯏ ꯑꯃ ꯇꯞꯅ ꯊꯣꯔꯛꯂꯤ꯫ ꯅꯨꯄꯤꯅꯤ ꯊꯣꯔꯛꯂꯤꯕꯗꯨ, ꯑꯗꯨꯒ ꯃꯆꯤꯜꯗ ꯁꯥꯎꯅꯤꯡꯅ ꯁꯣꯜꯂꯤ꯫ "ꯃꯁꯤꯒꯤ ꯄꯤꯁꯛ ꯍꯥꯏꯕ ꯅꯨꯄꯥꯁꯦ ꯑꯩꯗꯤ ꯏꯆꯝ ꯆꯝꯅ ꯈꯜꯂꯨꯕꯅꯤ, ꯑꯗꯨꯕꯨ ꯃꯥꯗꯤ ꯌꯥꯝꯅ ꯍꯩꯕ ꯃꯤꯁꯛ ꯑꯃ ꯑꯣꯏꯔꯝꯂꯦꯗꯅ꯫ ꯏꯁ, ꯆꯐꯨ ꯑꯍꯤꯡꯕꯗꯨꯕꯨ ꯀꯩꯅꯣ ꯃꯤꯠꯃꯥꯡꯗ ꯁ꯭ꯋꯥꯏ ꯍꯦꯛꯇ ꯃꯥꯡꯈꯤꯅꯦ꯫ ꯃꯤꯅ ꯍꯥꯏꯅꯕꯗꯨ ꯆꯨꯝꯂꯦꯗꯅ, ꯃꯤꯇ꯭ꯔꯪꯒꯤ ꯑꯔꯣꯟꯕ ꯃꯍꯩ ꯀꯌꯥꯁꯨ ꯍꯩ, ꯑꯐꯥꯎꯕ ꯑꯃꯥꯏꯕ ꯑꯃꯁꯨ ꯑꯣꯏ ꯍꯥꯏꯕꯗꯣ꯫ ꯑꯗꯨꯕꯨ ꯅꯪꯅ ꯐꯅ ꯍꯩꯔꯕꯁꯨ ꯑꯩꯅ ꯏꯔꯩꯄꯨꯡ ꯈꯨꯜ ꯑꯁꯤꯕꯨꯗꯤ ꯃꯥꯡ ꯇꯥꯛꯅꯕ ꯁꯤꯟꯒꯅꯤ꯫" ꯑꯁꯤ ꯍꯥꯏꯗꯨꯅ ꯅꯨꯄꯤꯗꯨ ꯃꯆꯤꯟꯒꯗꯨ ꯄꯩꯇꯛ ꯇꯧꯏ꯫ ꯑꯗꯨꯒ ꯃꯤꯇꯝ ꯃꯩ ꯊꯥꯔꯝꯕꯒꯤ ꯂꯩꯔꯤꯕ ꯎꯠꯇꯨ ꯉꯥꯏꯍꯥꯛ ꯏꯪꯊꯕ ꯉꯥꯏ꯫ ꯉꯥꯏꯍꯥꯛꯀꯤ ꯃꯇꯨꯡ ꯎꯠꯇꯨꯕꯨ ꯈꯥꯎ ꯃꯆꯥ ꯑꯃꯗ ꯈꯣꯝꯖꯤꯟꯗꯨꯅ ꯍꯥꯞꯄꯤ꯫ "ꯑꯩꯅ ꯁꯥꯟꯅꯕ ꯊꯋꯥꯏ ꯃꯤꯔꯦꯜ ꯀꯌꯥꯁꯨ ꯄꯨꯟꯅ ꯐꯥꯖꯤꯟꯈ꯭ꯔꯦ꯫ ꯆꯐꯨ ꯑꯍꯤꯡꯕꯗꯣ ꯃꯨꯜꯍꯧꯕ ꯉꯝꯂꯗꯤ ꯀꯌꯥꯗ ꯅꯨꯡꯉꯥꯏꯒꯗꯕ꯫ ꯑꯗꯨꯕꯨ ꯃꯤꯇ꯭ꯔꯪ ꯇꯧꯗꯨꯅ ꯍꯦꯛ ꯂꯣꯠꯈꯤꯗ꯫ ꯑꯗꯨ ꯑꯣꯏꯔꯕꯁꯨ ꯑꯩꯅ ꯑꯃꯨꯛ ꯎꯄꯥꯏ ꯑꯃ ꯊꯤꯗꯨꯅ ꯐꯠꯇꯕ ꯀꯌꯥ ꯇꯧꯅꯤ꯫ ꯑꯩꯒꯤ ꯄꯨꯟꯁꯤꯁꯤꯅ ꯍꯤꯡꯂꯤꯕ ꯃꯈꯩꯗꯤ ꯏꯔꯩꯄꯨꯡ ꯈꯨꯜ ꯑꯁꯤꯒꯤꯗꯃꯛ ꯑꯐꯕ ꯑꯃꯠꯇ ꯍꯦꯛ ꯇꯧꯔꯣꯏ꯫" ꯑꯁꯨꯝꯅ ꯐꯠꯇꯕ ꯋꯥꯈꯜ ꯀꯌꯥꯅ ꯃꯁꯥ ꯄꯨꯝꯕ ꯌꯣꯝꯈ꯭ꯔꯦ ꯅꯨꯄꯤꯗꯣ꯫ ꯑꯍꯤꯡꯒꯤ ꯑꯃꯝꯕ ꯆꯤꯡꯌꯥꯅꯤ ꯍꯥꯏꯕꯒ ꯀꯤꯕꯤꯕ ꯅꯠꯇꯦ ꯅꯨꯄꯤ ꯃꯥꯅ ꯑꯍꯤꯡꯁꯤꯗ, ꯑꯗꯨꯁꯨ ꯂꯝꯍꯥꯡ, ꯃꯤꯅ ꯈꯧꯇꯛ ꯆꯥꯔꯤꯕ ꯃꯐꯝꯁꯤꯗ ꯐꯠꯇꯕꯒꯤ ꯃꯌꯥꯏꯅ ꯍꯦꯟꯈꯤꯗꯨꯅ ꯃꯊꯟꯇ ꯑꯀꯤ ꯑꯈꯪ ꯂꯩꯇꯅ ꯂꯧꯕꯨꯛ ꯂꯝꯕꯤ ꯑꯃꯗ ꯈꯣꯡꯀꯥꯞ ꯂꯥꯎꯅ ꯂꯥꯎꯅ ꯊꯥꯡꯗꯨꯅ ꯃꯌꯨꯝ ꯇꯥꯕ ꯃꯥꯏꯀꯩꯗ ꯍꯟꯈꯤ꯫ ꯍꯧꯖꯤꯛ ꯈꯨꯜ ꯃꯅꯨꯡꯗꯁꯨ ꯀꯔꯤꯒꯨꯝꯕ ꯑꯀꯤ ꯇꯝꯅꯔꯥꯏ ꯄꯤꯔꯝꯕ ꯀꯌꯥꯗꯣ ꯑꯃꯠꯇ ꯇꯧꯈꯤꯗ꯭ꯔꯤ꯫ ꯁꯣꯝꯗꯅ ꯀꯝꯗꯧꯔꯤ? ꯅꯤꯡꯊꯧ ꯈꯣꯏꯔꯦꯜ ꯂꯥꯛꯄꯗꯨ ꯃꯃꯥꯏ ꯏꯇꯨꯛ ꯇꯨꯛꯊꯅ ꯃꯆꯥ ꯏꯕꯨꯡꯉꯣ ꯑꯇꯣꯝꯕ ꯄꯨꯔꯦꯜ ꯂꯥꯛꯄꯒꯤ ꯃꯅꯥꯛꯇ ꯐꯝꯗꯨꯅ ꯋꯥꯈꯜ ꯁꯣꯟꯊꯅ ꯂꯩꯔꯤ꯫ ꯑꯁꯤꯕ ꯑꯃꯒꯨꯝ ꯐꯃꯨꯡ ꯊꯛꯇ ꯇꯨꯃꯤꯟ ꯇꯨꯝꯗꯨꯅ ꯂꯩꯔꯤꯕ ꯄꯨꯔꯦꯜ ꯂꯥꯛꯄꯕꯨ ꯅꯨꯡꯁꯤꯅ ꯑꯃꯨꯛꯁꯨ ꯌꯦꯡꯏ꯫ ꯂꯥꯟꯃꯤ ꯑꯃ ꯆꯪꯂꯛꯇꯨꯅ ꯃꯀꯣꯛ ꯍꯥꯏꯐꯦꯠ ꯅꯣꯜꯂꯒ ꯍꯥꯏꯔꯛꯂꯤ, "ꯏꯅꯤꯡꯊꯧ, ꯍꯤꯗꯥꯛ ꯁꯦꯝꯕ ꯏꯄꯨ ꯃꯥꯏꯕꯅ ꯍꯥꯏꯔꯛꯄꯗ ꯃꯆꯥ ꯏꯕꯨꯡꯉꯣꯒꯤ ꯍꯧꯖꯤꯛ ꯍꯧꯖꯤꯛ ꯑꯅꯥ ꯂꯥꯏꯌꯨꯡ ꯈꯪꯗꯅ ꯂꯩꯔꯤꯕꯁꯤ ꯃꯁꯤꯒꯤ ꯍꯤꯗꯥꯛꯁꯤ ꯍꯥꯟꯅꯗꯒꯤ ꯈꯔ ꯅꯥꯊꯩꯔꯒ ꯇꯣꯉꯥꯟꯕ ꯃꯑꯣꯡ ꯑꯃꯗ ꯁꯦꯝꯂꯅꯤ ꯇꯥꯛꯄꯤꯔꯛꯏ꯫ ꯑꯗꯨꯕꯨ ꯂꯨꯔꯤꯕꯗꯤ ꯍꯤꯗꯥꯛꯁꯤ ꯁꯦꯝꯕꯗ ꯂꯥꯡꯊ꯭ꯔꯩ ꯃꯇꯣꯟ ꯈꯔ ꯆꯪꯒꯅꯤ ꯇꯥꯛꯄꯤꯔꯤ꯫ ꯃꯗꯨꯗ ꯂꯨꯔꯤꯕꯁꯤ ꯏꯅꯤꯡꯊꯧꯅ ꯀꯣꯟꯕ ꯑꯩꯈꯣꯏꯒꯤ ꯈꯨꯜꯁꯤꯡꯁꯤ ꯂꯥꯡꯊ꯭ꯔꯩ ꯃꯇꯣꯟꯗꯤ ꯍꯥꯟꯅꯗꯒꯤꯁꯨ ꯑꯃꯠꯇ ꯍꯧꯗꯦꯗꯣ꯫ ꯅꯧꯅ ꯑꯃꯨꯛ ꯍꯧꯔꯝꯂꯕꯗꯤ ꯍꯥꯏꯗꯅ ꯅꯅꯥꯏ ꯈꯔ ꯊꯥꯔꯒ ꯀꯨꯞꯅ ꯊꯤꯖꯔꯨꯔꯤ꯫ ꯑꯗꯨꯕꯨ ꯄꯥꯝꯕꯤ ꯑꯃ ꯐꯥꯎꯕ ꯍꯦꯛ ꯍꯧꯗꯦꯗꯣ꯫ ꯃꯗꯨꯒꯤ ꯀꯝꯗꯧꯁꯤꯒꯦ ꯍꯥꯏꯗꯅ ꯏꯅꯤꯡꯊꯧꯗ ꯍꯪꯀꯠꯆꯔꯤꯕꯁꯤꯅꯤ꯫" ꯃꯆꯥ ꯏꯕꯨꯡꯉꯣ ꯄꯨꯔꯦꯜ ꯂꯥꯛꯄꯕꯨ ꯅꯨꯡꯁꯤꯅ ꯌꯦꯡꯂꯝꯂꯒ ꯍꯧꯒꯠꯇꯨꯅ ꯊꯣꯔꯛꯏ꯫ ꯃꯅꯥꯏꯗꯨꯁꯨ ꯃꯇꯨꯡ ꯏꯜꯂꯛꯎ ꯍꯥꯏꯗꯅ ꯏꯪꯒꯤꯠ ꯑꯃ ꯄꯤꯔꯝꯃꯤ꯫ ꯈꯔ ꯆꯠꯊꯣꯛꯂꯒ ꯃꯐꯝ ꯖꯒꯥ ꯑꯃꯗ ꯈꯣꯏꯔꯦꯜ ꯂꯥꯛꯄ ꯂꯦꯞꯇꯨꯅ ꯂꯩ꯫ ꯃꯅꯥꯏꯗꯨꯁꯨ ꯂꯥꯛꯇꯨꯅ ꯃꯀꯣꯛ ꯅꯣꯜꯂꯞ ꯇꯧꯅ ꯂꯦꯞꯄꯤ꯫ ꯈꯣꯏꯔꯦꯜ ꯂꯥꯛꯄꯁꯨ ꯇꯞꯅ ꯍꯥꯏꯔꯛꯂꯤ, "ꯑꯩꯒꯤ ꯏꯆꯥ ꯄꯨꯔꯦꯜ ꯂꯥꯛꯄꯅ ꯑꯅꯥ ꯂꯥꯏꯑꯣꯡ ꯈꯪꯗ ꯑꯁꯤꯕ ꯑꯃꯒꯨꯝ ꯁꯨꯝꯅ ꯌꯥꯇꯥꯗꯨꯅ ꯂꯩꯔꯛꯂꯤꯕꯁꯦ ꯃꯇꯝ ꯀꯨꯏꯔꯛꯂꯤ꯫ ꯇꯁꯦꯡꯅ ꯏꯆꯥꯒꯤ ꯃꯇꯧ ꯌꯦꯡꯕ ꯉꯝꯗ꯭ꯔꯤ꯫ ꯈꯨꯜ ꯀꯌꯥꯗꯒꯤ ꯑꯍꯩ ꯑꯍꯩꯕ ꯑꯃꯥꯏꯕ ꯑꯃꯥꯏꯕꯤ ꯀꯌꯥꯅ ꯌꯦꯡꯂꯕꯁꯨ ꯐꯕ ꯀꯧꯕ ꯂꯩꯇ꯭ꯔꯦꯗꯣ꯫ ꯑꯗꯨꯕꯨ ꯐꯔꯦ, ꯂꯥꯡꯊ꯭ꯔꯩ ꯃꯇꯣꯜ ꯍꯥꯏꯕꯗꯨ ꯀꯩꯐꯥꯕꯒꯤ ꯀꯣꯅꯨꯡ ꯍꯦꯛ ꯃꯃꯥꯡꯗ ꯆꯤꯡꯗꯨꯝ ꯃꯆꯥ ꯑꯃ ꯂꯩꯕꯅꯤ꯫ ꯃꯗꯨꯒꯤ ꯆꯤꯡꯗꯨꯝꯗꯨꯒꯤ ꯅꯣꯡꯄꯣꯛ ꯊꯪꯕ ꯆꯤꯡꯃꯥꯏ ꯑꯗꯨꯗ ꯂꯥꯡꯊ꯭ꯔꯩ ꯄꯥꯝꯕꯤ ꯀꯌꯥ ꯍꯧꯕꯅꯤ꯫ ꯂꯥꯡꯊ꯭ꯔꯩꯗ ꯅꯠꯇꯅ ꯍꯤꯗꯥꯛ ꯂꯥꯡꯊꯛ ꯁꯦꯝꯕꯒꯤ ꯃꯌꯣꯜ ꯑꯣꯏꯒꯗꯕ ꯄꯥꯝꯕꯤ ꯀꯌꯥ ꯆꯤꯡꯗꯨꯝꯗꯨꯒꯤ ꯑꯀꯣꯏꯕꯗ ꯃꯔꯝ ꯅꯥꯏꯅ ꯅꯥꯏꯅ ꯅꯤꯡꯊꯤꯅ ꯍꯧꯕꯅꯤ꯫ ꯅꯈꯣꯏ ꯑꯅꯤ ꯑꯍꯨꯝ ꯇꯨꯃꯤꯟꯅ ꯆꯠꯇꯨꯅ ꯆꯤꯡꯗꯨꯝꯗꯨꯗꯒꯤ ꯂꯥꯡꯊ꯭ꯔꯩ ꯃꯇꯣꯜ ꯀꯌꯥ ꯂꯣꯟꯅ ꯍꯦꯛꯂꯨꯒꯗꯕꯅꯤ꯫ ꯄꯥꯝꯕꯤ ꯀꯌꯥꯁꯨ ꯐꯨꯛꯂꯛꯎ꯫ ꯑꯩꯒꯤ ꯀꯣꯅꯨꯡꯁꯤꯗ ꯊꯥꯗꯨꯅ ꯍꯤꯡꯅꯕ ꯍꯣꯠꯅꯁꯤ꯫" "ꯏꯅꯤꯡꯊꯧ, ꯑꯗꯨꯕꯨ ꯑꯣꯏꯊꯣꯛꯀꯗ꯭ꯔꯥ? ꯑꯗꯨꯒ ꯑꯩꯈꯣꯏꯒꯤ ꯃꯈꯥꯔꯣꯝꯁꯤꯗꯗꯤ ꯃꯍꯧꯁꯥꯗꯒꯤ ꯍꯧꯅ ꯂꯥꯡꯊ꯭ꯔꯩ ꯄꯥꯝꯕꯤꯁꯦ ꯄꯛꯅꯗꯕꯒꯤꯔ ꯀꯩꯅꯣ ꯑꯃꯨꯛꯇ ꯍꯧ ꯍꯥꯏꯕ ꯌꯥꯗꯦ꯫ ꯃꯁꯤꯡ ꯈꯪꯗꯅ ꯊꯥꯈ꯭ꯔꯦ, ꯑꯗꯨꯝ ꯁꯤꯈꯤ꯫ ꯑꯗꯣ ꯃꯁꯤꯅ ꯃꯁꯤ ꯑꯣꯏꯈ꯭ꯔꯒ ꯏꯅꯤꯡꯊꯧꯅ ꯇꯥꯛꯄꯤꯔꯤꯕꯗꯨ ꯀꯩꯐꯥꯕꯒꯤ ꯀꯣꯅꯨꯡ ꯃꯌꯥꯁꯨ ꯑꯣꯏꯔꯤ, ꯑꯗꯨꯒ ꯂꯥꯟꯃꯤ ꯀꯌꯥꯁꯨ ꯉꯥꯛ ꯁꯦꯟꯗꯨꯅ ꯂꯩꯔꯝꯒꯅꯤ꯫ ꯑꯗꯨꯅ ꯏꯅꯤꯡꯊꯧꯅ ꯂꯣꯠꯅ ꯍꯦꯛꯂꯨꯕꯒꯤ ꯃꯍꯨꯠꯇ ꯐꯖꯅ ꯀꯩꯐꯥꯕꯒꯤ ꯃꯐꯝꯗ ꯍꯥꯏꯖꯗꯨꯅ ꯍꯦꯛꯂꯨꯕꯅ ꯐꯔꯣꯏꯗ꯭ꯔꯥ? ꯀꯔꯤ ꯍꯥꯏꯕ ꯃꯤꯅꯥꯏ ꯃꯆꯥ? ꯌꯦꯛꯅꯕꯒꯤ ꯃꯐꯝꯗ ꯑꯩꯅ ꯍꯥꯏꯖꯒꯗꯕ ꯅꯠꯇꯦ꯫ ꯃꯥꯅ ꯃꯔꯝ ꯑꯣꯏꯔꯒ ꯑꯩꯒꯤ ꯄꯨꯟꯁꯤꯁꯤ ꯊꯦꯡꯈꯥꯡ ꯀꯌꯥꯗ ꯑꯋꯥꯕ ꯀꯌꯥ ꯅꯪꯈ꯭ꯔꯕꯅꯤ꯫ ꯅꯣꯡꯃ ꯅꯠꯇ꯭ꯔꯒ ꯅꯣꯡꯃꯗꯤ ꯃꯥꯕꯨ ꯑꯩꯅ ꯁꯣꯏꯗꯅ ꯍꯥꯠꯀꯅꯤ꯫ ꯍꯧꯖꯤꯛ ꯍꯧꯖꯤꯛꯇꯤ ꯂꯥꯡꯊ꯭ꯔꯩ ꯃꯇꯣꯜ ꯈꯔꯒꯤꯗꯃꯛ ꯂꯥꯟ ꯁꯣꯛꯅꯕ ꯍꯥꯏꯕꯗꯨ ꯑꯩꯒꯤ ꯏꯖꯠ ꯁꯣꯛꯀꯅꯤ꯫ ꯑꯇꯣꯞꯄ ꯂꯩꯕꯥꯛꯀꯤ ꯅꯤꯡꯊꯧꯁꯤꯡꯅ ꯑꯩꯕꯨ ꯅꯣꯛꯅꯒꯅꯤ꯫ ꯃꯔꯝ ꯑꯗꯨꯅ ꯂꯣꯠꯅ ꯍꯦꯛꯂꯨꯒꯗꯕꯅꯤ꯫ ꯑꯩꯒꯤ ꯏꯆꯥ ꯄꯣꯔꯦꯜ ꯂꯥꯛꯄꯗ ꯃꯄꯥ ꯑꯩꯅ ꯅꯤꯡꯊꯧ ꯈꯨꯕꯝ ꯁꯤꯟꯅꯒꯗꯧꯔꯤꯕꯅꯤ꯫ ꯑꯗꯨꯅ ꯏꯆꯥꯒꯤ ꯑꯅꯥꯕ ꯌꯥꯡꯅ ꯐꯗꯕ ꯌꯥꯗꯕꯅꯤ꯫ ꯆꯠꯂꯨ, ꯃꯤꯠꯀꯨꯞꯁꯤꯗꯒꯤ ꯈꯣꯡꯆꯠꯅꯕ ꯁꯦꯝ ꯁꯥꯔꯨꯔꯣ꯫ ꯍꯩꯅ ꯁꯤꯡꯅ ꯃꯤꯠꯁꯤꯡꯅ ꯁꯤꯡꯉꯨ꯫ ꯑꯩꯕꯨ ꯁꯥꯎꯍꯟꯒꯅꯨ꯫ ꯏꯆꯥꯒꯤ ꯋꯥꯈꯜꯗ ꯂꯥꯏꯃꯟ ꯑꯣꯏꯔꯤꯕ ꯑꯩꯅꯤ꯫ ꯑꯩ ꯃꯤ ꯍꯥꯠꯅꯤꯡꯗꯦ꯫ ꯑꯩꯒꯤ ꯃꯥꯌꯣꯛꯇ ꯃꯇꯨꯡ ꯋꯥ ꯉꯥꯡꯒꯅꯨ꯫ ꯃꯅꯥꯏꯗꯨ ꯀꯤꯅ ꯅꯣꯟꯊꯗꯨꯅ ꯂꯩ꯫ ꯈꯣꯏꯔꯦꯜ ꯂꯥꯛꯄ ꯑꯃꯨꯛꯁꯨ ꯃꯈꯥ ꯇꯥꯏ꯫ ꯆꯤꯡꯗꯨꯝ ꯑꯗꯨ ꯂꯥꯟꯃꯤ ꯀꯅꯥꯁꯨ ꯉꯥꯛ ꯁꯦꯟꯗꯕꯅꯤ꯫ ꯑꯌꯨꯛꯇ ꯑꯃꯨꯔꯛ, ꯅꯨꯡꯊꯤꯜꯗ ꯑꯃꯨꯔꯛ, ꯑꯁꯨꯝꯅ ꯃꯇꯝ ꯈꯥꯏꯗꯣꯛꯂꯒ ꯏꯁꯤꯡ ꯆꯥꯏꯕ ꯑꯃꯗꯤ ꯄꯥꯝꯕꯤ ꯀꯌꯥꯗ ꯃꯈꯣꯡ ꯁꯣꯝꯕ ꯇꯧꯕꯅꯤ꯫ ꯑꯗꯨꯅ ꯃꯇꯥꯡ ꯇꯥꯟꯖꯥ ꯌꯦꯡꯂꯒ ꯅꯣꯏꯅ ꯐꯒꯗꯕ ꯃꯑꯣꯡꯗ ꯃꯐꯝꯗꯨꯗ ꯆꯪꯂꯣ꯫ ꯐꯒꯅꯤ ꯏꯅꯤꯡꯊꯧ, ꯅꯅꯥꯏꯅ ꯁꯣꯏꯈꯤꯕ ꯌꯥꯎꯔꯕꯁꯨ ꯉꯥꯛꯄꯤꯌꯨ꯫ ꯃꯆꯥ ꯏꯕꯨꯡꯉꯣꯒꯤꯗꯃꯛ ꯅꯅꯥꯏ ꯑꯩꯈꯣꯏ ꯑꯀꯤꯕ ꯂꯩꯇ ꯉꯝꯅꯕ ꯍꯣꯠꯅꯖꯒꯦ꯫ ꯁꯣꯝꯗꯅ ꯏꯔꯩ ꯄꯨꯡꯈꯨꯜꯗꯅꯤ꯫ ꯁꯤꯟꯊꯣꯏꯕꯤꯒꯤ ꯃꯉꯥꯅꯤ ꯂꯥꯏꯍꯨꯜꯁꯨ ꯂꯣꯏꯈ꯭ꯔꯦ꯫ ꯂꯥꯟꯅ ꯊꯧꯔꯝꯗꯤ ꯅꯣꯡꯃ ꯅꯤꯅꯤ ꯋꯥꯠꯂꯤ꯫ ꯄꯥꯔꯩ ꯍꯟꯕꯗꯤ ꯃꯌꯨꯝꯗ ꯍꯜꯂꯨ ꯍꯥꯏꯕ ꯌꯥꯈꯤꯗ꯭ꯔꯦ꯫ ꯆꯥꯒꯅꯤ ꯊꯛꯀꯅꯤ ꯍꯥꯏꯕ ꯈꯪꯗꯅ ꯃꯥꯒꯤ ꯊꯣꯛꯄ ꯋꯥꯈꯜ ꯑꯃ ꯏꯃꯥꯡ ꯃꯥꯡꯗꯨꯅ ꯑꯗꯨꯃꯛ ꯂꯩꯔꯤ꯫ ꯂꯩꯀꯥꯏꯒꯤ ꯃꯤꯑꯣꯏ ꯈꯔꯁꯨ ꯃꯇꯝ ꯈꯔ ꯑꯍꯤꯡ ꯂꯦꯛꯄꯤꯕ ꯍꯥꯏꯅꯗꯨꯅ ꯂꯦꯛꯂꯤ꯫ ꯅꯨꯄꯤ ꯑꯅꯤ, ꯅꯨꯄꯥ ꯑꯍꯨꯝꯁꯨ ꯊꯝꯕꯥꯜꯕꯨ ꯁꯦꯟꯅꯗꯨꯅ ꯑꯣꯏꯅ ꯂꯩꯕꯤꯔꯤ꯫ ꯃꯝꯁꯤꯟꯗ꯭ꯔꯤꯀꯥꯟꯗꯒꯤ ꯆꯉꯟ ꯆꯥꯗꯨꯅ ꯂꯣꯏꯅ ꯂꯥꯛꯅꯩ꯫ ꯄꯤꯁꯛꯅ ꯂꯥꯏ ꯈꯣꯏꯔꯝꯈꯤꯕ ꯅꯨꯃꯤꯠꯇꯨꯗꯒꯤ ꯂꯩꯔꯛ ꯈꯨꯜꯂꯛꯇ ꯊꯣꯏꯅ ꯑꯀꯤꯕ ꯇꯝꯅꯕ ꯄꯤꯔꯝꯕ ꯀꯌꯥꯗꯨꯗꯤ ꯑꯃꯠꯇ ꯇꯧꯔꯛꯈꯤꯗ꯭ꯔꯦ꯫ ꯁꯤꯟꯊꯣꯏꯕꯤꯒꯤ ꯂꯥꯟꯅ ꯊꯧꯔꯝ ꯂꯣꯏꯗ꯭ꯔꯤꯕꯒꯤ, ꯂꯥꯏ ꯐꯠꯇꯕꯅ ꯄꯨꯕ ꯑꯣꯏꯕꯒꯤ, ꯁꯤꯟꯊꯣꯏꯕꯤꯒꯤ ꯊꯋꯥꯏ ꯈꯔ ꯃꯊꯤ ꯐꯣꯡꯕ ꯅꯠꯇꯅ꯫ ꯑꯗꯨꯕꯨ ꯑꯀꯤꯕ ꯊꯧꯗꯣꯛ ꯀꯌꯥ ꯊꯣꯛꯈꯤꯕ ꯂꯩꯕ ꯑꯣꯏꯕꯅ, ꯑꯗꯨꯃꯛ ꯃꯤꯑꯣꯏꯁꯤꯡꯒꯤ ꯃꯁꯥꯗ ꯈꯧꯇꯛꯇꯤ ꯆꯥꯅꯩ꯫ ꯑꯗꯨꯅ ꯑꯃꯝ ꯑꯊꯦꯡꯗ ꯀꯅꯥꯁꯨ ꯆꯠꯅꯗꯦ꯫ ꯑꯁꯤ ꯐꯝꯗ ꯑꯍꯤꯡ ꯂꯦꯛꯄ ꯆꯠꯀꯗꯕ ꯅꯨꯄꯥ ꯅꯍꯥ ꯑꯅꯤꯈꯛ ꯍꯤꯗꯥꯛ ꯉꯥꯎꯔꯤ ꯉꯥꯎꯔꯤ ꯇꯧꯔꯒ ꯑꯃꯝꯕꯗꯨꯗ ꯁꯤꯟꯊꯣꯏꯕꯤꯒꯤ ꯌꯨꯝ ꯇꯝꯅ ꯂꯥꯛꯂꯤ꯫ "ꯏꯇꯥꯎ, ꯃꯇꯝꯁꯤꯕꯨ ꯀꯌꯥꯝ ꯊꯦꯡꯂꯒꯦꯅꯦ? ꯂꯩꯔꯛ ꯈꯨꯜꯂꯛꯁꯦ ꯄꯨꯡꯆꯤꯛ ꯍꯦꯛ ꯆꯤꯛꯏꯗ, ꯀꯅꯥꯝ ꯆꯠꯇꯦꯕꯅꯤ꯫" ꯑꯃꯗꯨꯁꯨ ꯃꯔꯣꯜ ꯐꯥꯏꯔꯤ ꯐꯥꯏꯔꯤ ꯈꯨꯝꯃꯛꯂꯤ꯫ "ꯈꯨꯜ ꯂꯩꯀꯥꯏꯁꯦ ꯍꯥꯟꯅꯒꯨꯝ ꯑꯃꯝ ꯑꯊꯦꯡꯗ ꯃꯤꯑꯣꯏ ꯀꯅꯥꯝꯇ ꯆꯠꯇ꯭ꯔꯤ, ꯈꯪꯉꯤ ꯅꯠꯇ꯭ꯔꯣ? ꯉꯁꯤ ꯏꯕꯥꯅꯤ ꯆꯠꯂꯤꯁꯦ ꯃꯉꯥꯏꯔꯤ꯫ ꯑꯗꯨꯁꯨ ꯑꯩꯗꯤ ꯉꯁꯥꯏꯅ ꯉꯟꯅ ꯆꯠꯁꯤ ꯍꯥꯏꯖꯕꯅꯤ꯫ ꯏꯇꯥꯎꯅ ꯍꯤꯗꯥꯛ ꯊꯛꯈꯤꯁꯤ ꯑꯗꯨꯝ ꯇꯧ ꯂꯩꯗꯅ ꯊꯦꯡꯉꯤ ꯅꯠꯇ꯭ꯔꯣ? ꯍꯣꯔꯦꯟ ꯑꯁꯤ ꯐꯝꯗ ꯊꯣꯡ ꯍꯥꯡꯉꯨ ꯌꯥꯗꯗꯅ ꯃꯄꯥꯜꯗ ꯂꯩꯕ꯭ꯔꯥꯁꯨ ꯈꯪꯗꯦ ꯏꯕꯥꯅꯤ꯫" "ꯀꯅꯥꯅ ꯀꯔꯤ ꯇꯧꯅꯤ ꯍꯥꯏꯒꯦꯅꯦ ꯏꯇꯥꯎ? ꯈꯨꯜꯒꯤ ꯃꯤꯁꯤꯡꯅ ꯄꯪꯀꯤꯗ ꯀꯤꯕꯒꯤ ꯅꯨꯃꯤꯗꯥꯡꯗ ꯆꯠꯊꯣꯛ ꯆꯠꯁꯤꯟ ꯇꯧꯗꯕꯒꯤ ꯋꯥꯅꯤ꯫ ꯍꯧꯖꯤꯛꯇꯤ ꯍꯥꯟꯅꯒꯨꯝ ꯑꯀꯤ ꯑꯈꯪꯁꯨ ꯑꯃꯠꯇ ꯂꯩꯇ꯭ꯔꯦ꯫ ꯑꯗꯨꯅ ꯀꯩꯝꯇ ꯀꯤꯔꯨꯅꯨꯁꯤ, ꯑꯩ ꯌꯥꯎꯔꯤꯁꯤꯅꯤ꯫" "ꯑꯦꯔꯥ, ꯑꯩ ꯇꯧꯒꯦꯅꯦ, ꯀꯅꯥꯏ ꯇꯝꯅꯕ?" "ꯀꯤꯗꯕꯒꯤꯔꯥ? ꯏꯇꯥꯎꯅ ꯑꯁꯤ ꯐꯝꯗ ꯑꯍꯤꯡ ꯂꯦꯛꯄꯗ ꯍꯤꯗꯥꯛ ꯊꯛꯇ꯭ꯔꯗꯤ ꯅꯨꯡꯉꯥꯏꯇꯦ, ꯈꯔ ꯊꯛꯈꯤꯁꯦꯅ ꯉꯥꯎꯔꯒ ꯂꯥꯛꯏꯁꯦ?" "ꯑꯁ ꯏꯇꯥꯎ, ꯑꯗꯨꯗꯤ ꯀꯤꯕꯒꯤ ꯅꯠꯇꯦꯝꯅꯤ꯫ ꯅꯪꯁꯨ ꯑꯃꯨꯛꯇ ꯈꯜꯂꯨꯅꯦ꯫ ꯅꯍꯥꯟ ꯁꯤꯟꯊꯣꯏꯕꯤꯒꯤ ꯌꯨꯝ ꯏꯪꯈꯣꯜꯗ ꯇꯧꯔꯤꯕ ꯁꯞꯇ꯭ꯔꯗꯣ꯫ ꯏꯃꯨꯡꯗ ꯂꯩꯕꯅꯤꯅ ꯊꯣꯏꯅꯕꯨꯗꯤ ꯀꯤꯗꯦꯕꯨ, ꯑꯗꯨ ꯑꯣꯏꯁꯨ ꯏꯁꯥꯁꯦ ꯁ꯭ꯋꯥꯏ ꯁ꯭ꯋꯥꯏ ꯂꯥꯎꯋꯦꯕ꯫ ꯑꯗꯨꯅ ꯍꯤꯗꯥꯛ ꯈꯔ ꯅꯤꯁꯥ ꯅꯨꯡꯉꯥꯏꯔ ꯆꯠꯈ꯭ꯔꯗꯤ ꯇꯝꯅꯔꯁꯨ ꯅꯨꯡꯉꯥꯏꯅ ꯇꯨꯝ ꯌꯥꯔꯦꯗꯅ꯫ ꯑꯗꯨꯏꯅꯦꯕ꯫" ꯑꯁꯨꯝꯅ ꯋꯥꯔꯤ ꯀꯌꯥ ꯁꯥ ꯁꯥꯗꯨꯅ ꯍꯤꯗꯥꯛ ꯉꯥꯎꯔꯤ ꯉꯥꯎꯔꯤ ꯆꯠꯂꯤ ꯑꯅꯤꯗꯨ꯫ ꯈꯪꯍꯧꯗꯅ ꯃꯈꯣꯏꯒꯤ ꯅꯥꯀꯜꯗꯒꯤ ꯍꯅꯨꯕꯤ ꯑꯃ ꯃꯈ꯭ꯋꯥꯡ ꯀꯣꯂꯤ ꯀꯣꯂꯤ ꯇꯧꯗꯨꯅ ꯆꯠ ꯂꯩꯔꯝꯃꯤ꯫ ꯃꯃꯥꯏꯗꯨꯁꯨ ꯐꯤꯅ ꯈꯨꯝꯃꯤ, ꯃꯁꯛ ꯎꯒꯦ ꯐꯪꯗꯦ꯫ ꯅꯨꯄꯥ ꯑꯅꯤꯗꯨꯁꯨ ꯈꯪꯄ꯭ꯔꯦꯛ ꯈꯪꯉꯤ꯫ ꯑꯗꯨꯝꯅ ꯈꯪꯍꯧꯗꯕ ꯃꯇꯧꯗꯨꯗ ꯍꯅꯨꯕꯤꯗꯨꯁꯨ ꯑꯗꯨꯝ ꯇꯨꯃꯤꯟꯅ ꯆꯠꯈꯤ꯫ ꯅꯨꯄꯥ ꯑꯃꯅ ꯅꯨꯡꯉꯥꯏꯇꯕ ꯐꯥꯎꯔꯗꯨꯅ ꯍꯦꯛ ꯀꯧꯔꯨꯏ, "ꯑꯕꯣꯛ, ꯑꯕꯣꯛꯄꯨ ꯏꯊꯟꯇ ꯀꯗꯥꯏ ꯆꯠꯂꯨꯕꯅꯣ? ꯑꯃꯝꯕꯁꯤꯗ ꯃꯩꯁꯨ ꯑꯃꯠꯇ ꯌꯥꯎꯗꯦ꯫" ꯍꯅꯨꯕꯤꯗꯨ ꯀꯔꯤꯁꯨ ꯈꯨꯝꯂꯛꯇꯦ, ꯑꯗꯨꯝ ꯇꯨꯃꯤꯟꯅ ꯆꯠꯂꯤ꯫ ꯅꯨꯄꯥꯗꯨ ꯑꯃꯨꯛꯀꯁꯨ ꯍꯥꯏꯔꯛꯏ, ꯍꯅꯨꯕꯤꯗꯨꯒꯤ ꯃꯇꯨꯡ ꯈꯔ ꯅꯛꯁꯤꯜꯂꯒ, "ꯑꯕꯣꯛꯄꯨ ꯇꯥꯗ꯭ꯔꯕ꯭ꯔꯣ? ꯑꯕꯣꯛꯄꯨꯅꯤ ꯀꯧꯖꯔꯤꯁꯦ꯫ ꯌꯨꯝꯅ ꯀꯥꯏꯗꯒꯤ ꯑꯣꯏꯔꯕꯅꯣ? ꯑꯕꯣꯛ ꯏꯊꯟꯇ ꯑꯃꯝꯕꯁꯤꯗ ꯆꯠꯈꯤꯕꯗꯨ ꯅꯨꯡꯉꯥꯏꯇꯦꯅ ꯇꯧꯕꯅꯤ꯫ ꯑꯩꯈꯣꯏꯒꯤꯗꯤ ꯌꯧꯔꯦ꯫ ꯑꯕꯣꯛꯀꯤ ꯌꯨꯝ ꯌꯧꯒꯗꯕ ꯋꯥꯠꯂꯤꯕ ꯑꯣꯏꯔꯗꯤꯅꯦ, ꯑꯩꯈꯣꯏ ꯊꯤꯟꯖꯒꯦ꯫ ꯑꯕꯣꯛꯁꯦ ꯌꯥꯝ ꯁꯣꯟꯅꯁꯨ ꯎꯏ꯫" ꯍꯟꯖꯤꯟ ꯍꯟꯖꯤꯟ ꯍꯅꯨꯕꯤꯗꯨꯗ ꯋꯥ ꯀꯌꯥ ꯍꯥꯏꯔꯤ꯫ ꯃꯥꯅ ꯍꯟꯖꯤꯟ ꯍꯟꯖꯤꯟ ꯋꯥ ꯉꯥꯡꯕꯗꯨꯗ ꯆꯠꯂꯝꯕ ꯍꯅꯨꯕꯤꯗꯨꯁꯨ ꯆꯞ ꯂꯦꯞꯈꯤ꯫ ꯃꯃꯥꯏꯗꯤ ꯑꯣꯟꯊꯣꯛꯇ ꯇꯞꯅ ꯈꯨꯝꯂꯛꯂꯤ, "ꯏꯁꯨꯁꯥ, ꯑꯕꯣꯛꯁꯦ ꯊꯥꯡꯖꯝ ꯂꯩꯔꯛꯇꯒꯤꯅꯤ꯫ ꯏꯆꯥ ꯅꯨꯄꯥ ꯑꯣꯛꯇꯕ ꯑꯃꯈꯛ ꯂꯩ꯫ ꯃꯗꯨ ꯌꯨꯝ ꯍꯜꯂꯛꯇꯕ ꯅꯨꯃꯤꯠ ꯅꯤꯅꯤ ꯁꯨꯔꯦ꯫ ꯑꯗꯨꯒꯤ ꯑꯩꯁꯦ ꯏꯆꯥ ꯅꯤꯄꯥꯗꯣ ꯊꯤꯕ ꯆꯠꯂꯨꯕꯅꯤ꯫ ꯍꯜꯂꯛꯄꯗ ꯅꯨꯃꯤꯠꯁꯨ ꯇꯥꯊꯣꯛꯈ꯭ꯔꯦ, ꯏꯆꯥꯁꯨ ꯊꯤꯕ ꯐꯪꯂꯛꯇ꯭ꯔꯦ꯫ ꯅꯣꯏꯅ ꯅꯨꯡꯉꯥꯏꯇ꯭ꯔꯒꯅ ꯊꯥꯡꯖꯝ ꯂꯩꯔꯛꯀꯤ ꯆꯨꯊꯦꯛꯇꯣ ꯑꯗꯨꯋꯥꯏ ꯐꯥꯎꯕꯗꯪ ꯑꯕꯣꯛꯄꯨ ꯊꯤꯟꯕꯤꯔꯝꯃꯨ꯫ ꯃꯝꯅꯒ ꯃꯝꯕꯅꯦ, ꯑꯕꯣꯛꯁꯨ ꯏꯊꯟꯇ ꯅꯨꯡꯉꯥꯏꯇꯦ꯫" ꯋꯥꯍꯩ ꯈꯔꯁꯤ ꯍꯥꯏꯔꯝꯂꯒ ꯃꯥꯡ ꯊꯥꯗꯨꯅ ꯍꯅꯨꯕꯤꯗꯨ ꯆꯠꯈꯤ꯫ ꯅꯨꯄꯥꯗꯨꯁꯨ ꯁꯠ ꯈꯨꯝꯃꯤ, "ꯑꯣ, ꯑꯗꯨꯗꯤ ꯈꯔ ꯋꯥꯠꯂꯤꯅꯦ ꯌꯧꯗꯧꯕ꯫ ꯍꯣꯏ, ꯍꯣꯏ, ꯑꯕꯣꯛ, ꯑꯩꯈꯣꯏ ꯊꯤꯟꯖꯒꯦ, ꯀꯩꯝ ꯈꯟꯒꯅꯨ꯫" ꯃꯃꯥꯟꯅꯕ ꯑꯃꯗꯨꯅ ꯃꯈꯨꯠ ꯄꯥꯏꯗꯨꯅ ꯈꯥꯝꯂꯒ ꯍꯥꯏꯔꯛꯏ, "ꯍꯤꯗꯥꯛꯁꯨ ꯉꯥꯎꯔꯤ, ꯅꯤꯁꯥ ꯍꯟꯗ꯭ꯔꯤ, ꯆꯨꯝꯅ ꯂꯦꯞꯄ ꯐꯥꯎ ꯉꯝꯕ ꯅꯠꯇꯦ꯫" "ꯏꯇꯥꯎ, ꯀꯩꯅꯣ ꯏꯇꯥꯎꯕꯨ ꯉꯥꯎꯔꯕ꯭ꯔꯣ? ꯃꯁꯤ ꯍꯅꯨꯕꯤꯁꯦ ꯃꯤ ꯃꯥꯟꯗꯦꯅꯦ, ꯂꯥꯏ ꯑꯣꯏꯔꯝꯗꯧ ꯌꯥꯝ ꯃꯥꯜꯂꯤ, ꯃꯁꯛꯁꯨ ꯎꯕ ꯐꯪꯗꯦ꯫ ꯑꯗꯩ ꯊꯥꯡꯖꯝ ꯂꯩꯔꯛꯀꯤ ꯆꯨꯊꯦꯛꯇꯨꯗꯤ ꯍꯩꯅꯕꯤ ꯃꯐꯝꯅꯤ꯫ ꯅꯨꯃꯤꯗꯥꯡꯁꯤꯗ ꯀꯅꯥꯅꯣ ꯀꯔꯤꯅꯣ ꯈꯪꯗꯕ ꯍꯅꯨꯕꯤꯁꯤꯗ ꯏꯇꯥꯎꯅ ꯊꯤꯟꯕꯤꯒꯦ ꯀꯥꯏꯅ ꯍꯦꯛꯇ ꯍꯥꯏꯔꯤꯗꯨꯕꯨ ꯅꯥꯇꯩ ꯆꯥꯗꯦꯗ ꯏꯇꯥꯎ꯫" ꯑꯃꯗꯨꯁꯨ ꯈꯨꯝꯃꯛꯂꯤ, "ꯑꯁ, ꯑꯗꯨꯃꯥꯏꯅ ꯍꯥꯏꯅꯨꯗ ꯏꯇꯥꯎ, ꯇꯥꯕ ꯅꯨꯡꯉꯥꯏꯇꯦ꯫ ꯑꯍꯜꯁꯤꯅ ꯑꯁꯨꯛ ꯋꯥꯅ ꯃꯈ꯭ꯋꯥꯡ ꯀꯣꯜꯂꯤ ꯀꯣꯜꯂꯤ ꯆꯠꯂꯤꯁꯦ ꯅꯨꯡꯁꯤꯗ꯭ꯔꯣ? ꯀꯅꯥꯒꯤ ꯍꯥꯏꯅꯕ ꯃꯐꯝꯅꯣ? ꯀꯅꯥ ꯃꯋꯥ ꯂꯧꯗꯦ꯫ ꯏꯃꯥꯡꯗ ꯊꯣꯛꯂꯛꯎ, ꯐꯥꯒꯦ ꯍꯥꯏꯔꯤꯕꯅꯤꯅꯦ ꯑꯩꯗꯤ꯫ ꯀꯥꯟꯅꯗꯦ ꯏꯇꯥꯎ, ꯑꯕꯣꯛꯁꯦ ꯑꯁ꯭ꯋꯥꯏ ꯐꯥꯎ ꯂꯦꯞꯄꯤꯔꯨꯁꯤ ꯂꯥꯎ꯫" "ꯏꯇꯥꯎ, ꯑꯩꯗꯤ ꯉꯝꯃꯣꯏꯍꯦ꯫ ꯏꯇꯥꯎꯁꯨ ꯆꯠꯈꯤꯅꯨ꯫ ꯃꯤ ꯑꯣꯏꯒꯦꯔꯥ ꯂꯥꯏ ꯑꯣꯏꯒꯦꯔꯥ ꯃꯥꯏ ꯊꯣꯛꯄ ꯆꯠꯆꯈꯤꯅꯦ꯫ ꯃꯇꯝꯅꯅꯤ꯫ ꯃꯁꯤꯗ ꯅꯨꯡꯉꯥꯏꯇꯕꯒꯤ ꯀꯩꯁꯨ ꯃꯊꯧ ꯇꯥꯗꯦ꯫ ꯏꯅꯦ ꯊꯝꯕꯥꯜ ꯍꯣꯏꯒꯤ ꯊꯣꯡꯒꯥꯜꯁꯨ ꯌꯧꯔꯛꯏ꯫ ꯆꯪꯉꯁꯤ ꯂꯥꯛꯑꯣ꯫ ꯅꯤꯁꯥ ꯈꯔ ꯄꯥꯜꯂꯦꯅ ꯌꯥꯝꯅ ꯐꯥꯎ ꯁꯥꯅꯨ ꯏꯇꯥꯎ꯫ ꯑꯣ, ꯏꯇꯥꯎꯅ ꯇꯜꯂꯒ ꯌꯨꯝ ꯆꯪꯉꯝꯃꯨ, ꯅꯠꯇ꯭ꯔꯒꯅ ꯁ꯭ꯋꯥꯏꯗ ꯉꯥꯏꯍꯥꯛ ꯉꯥꯏꯕꯤꯔꯝꯃꯨ꯫ ꯑꯩ ꯑꯕꯣꯛꯁꯦ ꯁ꯭ꯋꯥꯏ ꯐꯥꯎ ꯂꯦꯞꯄꯤꯔꯨꯈꯤꯒꯦ, ꯀꯨꯏꯔꯛꯂꯣꯏ꯫ ꯂꯩꯔꯝꯃꯨ, ꯂꯩꯔꯝꯃꯨ ꯏꯇꯥꯎ, ꯇꯜꯂꯗꯤ꯫" ꯁꯤ ꯍꯥꯏꯔꯝꯗꯨꯅ ꯅꯨꯄꯥꯗꯨ ꯍꯥꯏꯔꯤ ꯍꯥꯏꯔꯤ ꯇꯧꯗꯨꯅ ꯍꯅꯨꯕꯤꯗꯨꯒꯤ ꯃꯇꯨꯡ ꯏꯟꯅꯈꯤ꯫ ꯂꯩꯍꯧꯔꯤꯕ ꯅꯤꯄꯥ ꯑꯗꯨꯁꯨ ꯃꯆꯤꯜꯗ ꯃꯨꯔꯨꯝ ꯃꯨꯔꯨꯝ ꯁꯣꯜꯂꯒ ꯃꯃꯥꯟꯅꯕꯗꯨꯕꯨ ꯉꯥꯡꯍꯧꯔꯤ꯫ ꯊꯝꯕꯥꯜꯒꯤ ꯀꯣꯟꯊꯣꯡ ꯃꯄꯥꯗꯨꯗ ꯂꯦꯞꯂꯒ ꯆꯠꯈ꯭ꯔꯤꯕ ꯑꯅꯤꯗꯨꯗ ꯍꯥꯏꯐꯦꯠ ꯌꯦꯡꯂꯛꯄꯅꯤ꯫ ꯑꯗꯨꯕꯨ ꯅꯨꯄꯥ ꯑꯗꯨ ꯃꯁꯥ ꯁ꯭ꯋꯥꯏ ꯂꯥꯎꯏ, ꯅꯤꯁꯥꯒ ꯀꯥꯎꯈ꯭ꯔꯤ꯫ ꯃꯃꯤꯠꯇꯨ ꯅꯣꯏꯗꯨꯅ ꯑꯃꯨꯛ ꯌꯦꯡꯉꯤ꯫ ꯑꯍꯣꯡꯕ ꯂꯩꯇꯦ, ꯆꯞ ꯃꯥꯟꯅꯅ ꯑꯗꯨꯃꯛ ꯎꯔꯤ꯫ ꯉꯁꯥꯏ ꯍꯅꯨꯕꯤ ꯑꯃ ꯑꯣꯏꯅ ꯎꯈꯤꯕꯗꯨ ꯍꯅꯨꯕꯤ ꯑꯣꯏꯔꯝꯗ꯭ꯔꯤ꯫ ꯃꯁꯛ ꯂꯧꯐꯝ ꯈꯪꯗꯕ ꯀꯤꯔꯕ ꯐꯤꯕꯝ ꯑꯃꯅꯤ꯫ ꯃꯈꯣꯡꯗꯨꯁꯨ ꯂꯩꯕꯥꯛ ꯊꯦꯡꯗ ꯄꯥꯏꯕꯣꯏ ꯀꯩꯕꯣꯏ ꯇꯧꯗꯨꯅ ꯆꯠꯂꯤ꯫ ꯃꯗꯨ ꯎꯕꯗ ꯃꯆꯤꯜ ꯃꯦꯟꯗꯨꯅ ꯀꯤꯅ ꯌꯨꯝꯂꯣꯝꯗ ꯆꯦꯟꯁꯤꯟꯈꯤ꯫ ꯁꯣꯝꯗꯅ ꯅꯤꯄꯥ ꯑꯗꯨꯁꯨ ꯑꯁꯨꯝ ꯂꯦꯞꯇꯅ ꯂꯥꯛꯂꯤ꯫ ꯃꯥꯒꯤ ꯊꯣꯛꯄ ꯍꯅꯨꯕꯤꯗꯨꯗ ꯋꯥ ꯄꯉꯥꯡꯗ ꯉꯥꯡꯉꯤ꯫ ꯍꯅꯨꯕꯤꯗꯨꯗꯤ ꯁꯨꯡꯈꯨꯝ ꯈꯨꯝꯂꯛꯇꯦ꯫ ꯑꯁꯨꯝ ꯂꯥꯛꯄꯅ ꯋꯥ ꯀꯌꯥ ꯍꯧꯔꯤꯕ ꯆꯨꯊꯦꯛꯇꯣ ꯌꯧꯔꯛꯂꯤ꯫ ꯃꯐꯝꯗꯨ ꯌꯧꯔꯛꯄꯗ ꯍꯅꯨꯕꯤꯗꯨ ꯆꯠꯂꯝꯕꯗꯒꯤ ꯆꯞ ꯂꯦꯞꯈꯤ꯫ ꯃꯥꯅꯗꯤ ꯍꯅꯨꯕꯤ ꯑꯣꯏꯅ ꯑꯗꯨꯃꯛ ꯎꯔꯤ꯫ ꯑꯗꯨꯒ ꯃꯃꯥꯏꯗꯣ ꯐꯠ ꯑꯣꯟꯊꯣꯛꯇꯨꯅ ꯅꯨꯄꯥ ꯑꯗꯨꯗ ꯌꯦꯡꯉꯛꯏ꯫ ꯅꯨꯄꯥ ꯑꯗꯨꯁꯨ ꯈꯪꯄ꯭ꯔꯦꯛ ꯈꯪꯉꯤ꯫ ꯃꯥꯅ ꯉꯁꯥꯏꯗꯒꯤ ꯍꯅꯨꯕꯤꯅꯤ ꯈꯟꯅ ꯇꯨꯡ ꯏꯟꯅꯔꯛꯂꯝꯂꯤꯕꯗꯨꯗꯤ ꯇꯥꯏꯕꯪ ꯃꯤ ꯑꯣꯏꯔꯝꯗ꯭ꯔꯤ꯫ ꯃꯃꯥꯏ ꯃꯃꯤꯠ ꯃꯊꯣꯡ ꯃꯔꯝ ꯈꯪꯗꯦ꯫ ꯃꯁꯥ ꯄꯨꯝꯕꯁꯨ ꯃꯩꯅ ꯆꯥꯛꯈꯤꯕꯒꯨꯝ ꯃꯨꯁꯤꯟ ꯃꯨꯏ꯫ ꯐꯠꯇ꯭ꯔꯕ ꯊꯋꯥꯏꯗꯨ ꯅꯨꯄꯥ ꯑꯗꯨꯒꯤ ꯃꯁꯥꯗ ꯈꯪꯄꯥꯏ ꯄꯥꯏꯁꯤꯜꯂꯛꯇꯨꯅ ꯋꯥꯄꯜ ꯃꯔꯛꯇꯨꯗ ꯅꯝꯁꯤꯜꯂꯒ ꯃꯈꯧꯔꯤ ꯀꯟꯅ ꯃꯦꯠꯂꯤ꯫ ꯃꯆꯤꯟꯕꯥꯟꯗꯨꯁꯨ ꯏꯁꯦ ꯁꯦꯒꯥꯏꯔꯒ ꯐꯤꯕꯝ ꯀꯥꯏꯅ ꯑꯀꯤꯕ ꯃꯤꯅꯣꯛꯇ ꯀꯟꯅ ꯀꯟꯅ ꯅꯣꯛꯂꯤ꯫ ꯅꯨꯄꯥ ꯑꯗꯨꯁꯨ ꯃꯈꯣꯡ ꯐꯤꯗ꯭ꯔꯤꯡ ꯐꯤꯗ꯭ꯔꯤꯡ ꯀꯥꯎꯗꯨꯅ ꯋꯥꯅ ꯆꯩꯅꯥ ꯈꯥꯡꯂꯤ꯫ ꯏꯃꯥ ꯍꯥꯏꯅ ꯐꯥꯎ ꯂꯥꯎꯕ ꯅꯪꯈꯤꯗ꯭ꯔꯤ꯫ ꯎꯄꯥꯏ ꯂꯩꯇ ꯐꯠꯇ꯭ꯔꯕ ꯊꯋꯥꯏꯗꯨꯒꯤ ꯃꯈꯨꯠꯇ ꯅꯨꯄꯥꯗꯣ ꯑꯔꯣꯏꯕ ꯁꯣꯔ ꯍꯣꯟꯈ꯭ꯔꯦ꯫ ꯃꯈꯣꯡ ꯀꯥꯎꯔꯝꯕꯗꯨꯁꯨ ꯆꯞ ꯂꯦꯞꯈ꯭ꯔꯦ꯫ ꯑꯁꯣꯝꯗꯅ ꯁꯪꯒꯣꯏ ꯅꯥꯀꯜꯗ ꯂꯩꯔꯤꯕ ꯑꯃꯝꯕ ꯀꯥ ꯃꯆꯥꯗꯨꯒꯤ ꯃꯅꯨꯡꯗ ꯂꯩꯔꯤꯕ ꯅꯨꯄꯤꯗꯨ ꯅꯣꯛꯐꯦꯠ ꯇꯧꯅ ꯃꯃꯤꯠ ꯄꯥꯡꯊꯣꯔꯛꯂꯤ꯫ ꯍꯦꯛ ꯃꯃꯥꯡꯗꯅ ꯂꯥꯏ ꯁꯥꯟꯅꯕꯒꯤ ꯄꯣꯠꯂꯝ ꯀꯌꯥ ꯏꯆꯥꯏ ꯆꯥꯏꯗꯨꯅ ꯂꯩꯔꯤ꯫ ꯐꯝꯂꯝꯕꯗꯒꯤ ꯐꯨꯛ ꯍꯧꯒꯠꯇꯨꯅ ꯃꯆꯤꯜꯗ ꯃꯨꯔꯨꯝ ꯃꯨꯔꯨꯝ ꯁꯣꯜꯂꯒ ꯃꯅꯤꯡ ꯊꯣꯡꯗꯒꯤ ꯏꯃꯨꯡ ꯂꯣꯝꯗ ꯑꯃꯨꯛ ꯇꯨꯃꯤꯟꯅ ꯆꯪꯈꯤ꯫ ꯁꯣꯝꯗꯅ ꯊꯝꯕꯥꯜꯒꯤ ꯌꯨꯝꯗꯁꯨ ꯅꯤꯄꯥ ꯑꯃꯗꯨꯅ ꯎꯈꯤꯕ ꯊꯣꯛꯈꯤꯕ ꯄꯨꯝꯕ ꯇꯝꯂꯝꯃꯤ꯫ ꯑꯍꯤꯡꯗꯣ ꯍꯜꯂꯛꯄ꯭ꯔꯥ ꯍꯥꯏꯅꯁꯨ ꯉꯥꯏꯅꯩ, ꯑꯗꯨꯕꯨ ꯅꯨꯄꯥꯗꯨꯗꯤ ꯂꯥꯛꯄ ꯀꯧꯕ ꯂꯩꯈꯤꯗ꯭ꯔꯤ꯫ ꯃꯤꯌꯥꯝꯗꯨꯁꯨ ꯅꯣꯡꯉꯥꯟꯕ ꯉꯥꯏꯗꯨꯅ ꯂꯩꯅꯔꯤ꯫ ꯃꯇꯝ ꯀꯧꯕꯤ ꯃꯥꯗꯤ ꯂꯦꯞꯄ ꯂꯩꯇꯅ ꯁꯨꯝ ꯆꯠꯈꯤꯕꯅ ꯑꯃꯝ ꯑꯉꯥꯟꯁꯨ ꯁꯤꯟꯅꯔꯛꯂꯤ꯫ ꯀꯣꯔꯧ ꯃꯇꯝ ꯑꯣꯏꯔꯛꯂꯤ꯫ ꯅꯣꯡ ꯃꯄꯨꯡ ꯐꯥꯅ ꯉꯥꯜꯂꯕꯗ ꯈꯨꯜ ꯂꯩꯀꯥꯏꯗꯨ ꯄꯨꯡꯂꯥꯡ ꯂꯥꯡꯏ꯫ ꯃꯌꯨꯝꯗꯁꯨ ꯍꯜꯂꯛꯂꯝꯗ꯭ꯔꯤ꯫ ꯃꯍꯩ ꯃꯍꯩ ꯃꯤꯄꯥꯏꯕ ꯄꯣꯛꯄ ꯍꯧꯅꯔꯤ꯫ ꯃꯤ ꯃꯥꯡꯈꯤꯕꯒꯤ ꯄꯥꯎꯅ ꯈꯨꯟꯗꯨ ꯁꯔꯥꯁꯜꯂꯝꯃꯤ꯫ ꯉꯔꯥꯡ ꯍꯅꯨꯕꯤꯗꯨꯅ ꯇꯥꯛꯂꯝꯕ ꯊꯥꯡꯖꯝ ꯂꯩꯔꯛꯇꯨ ꯇꯝꯅ ꯃꯤꯑꯣꯏ ꯀꯌꯥꯁꯨ ꯂꯥꯛꯇꯨꯅ ꯊꯤꯔꯝꯃꯤ꯫ ꯄꯤꯁꯛ ꯂꯥꯛꯇꯨꯅ ꯃꯐꯝꯗꯨꯗ ꯂꯩꯔꯔꯤ꯫ ꯄꯤꯁꯛ ꯃꯆꯤꯜꯗ ꯂꯥꯏꯔꯣꯜ ꯈꯔ ꯁꯣꯟꯗꯨꯅ ꯃꯥꯏꯀꯩ ꯈꯨꯗꯤꯡ ꯐꯨ ꯐꯨ ꯀꯥꯝꯃꯤ꯫ ꯅꯨꯄꯥ ꯅꯍꯥ ꯈꯔꯗ ꯑꯣꯟꯁꯤꯟꯗꯨꯅ ꯇꯥꯅꯅꯕ ꯍꯥꯏꯔꯛꯂꯤ꯫ "ꯏꯕꯨꯡꯉꯣ, ꯅꯈꯣꯏ ꯈꯔ ꯆꯪꯉꯨ꯫ ꯁꯨꯊꯦꯛꯀꯤ ꯋꯥꯄꯜ ꯃꯔꯛꯁꯤꯗ ꯂꯩꯕ꯭ꯔꯥ ꯍꯥꯏꯗꯨꯅ ꯊꯤꯌꯨ꯫" ꯃꯤꯁꯤꯡꯗꯣ ꯋꯥꯄꯜ ꯑꯗꯨꯗ ꯆꯪꯕꯗ ꯃꯁꯥꯗ ꯈꯧꯇꯛ ꯈꯔꯗꯤ ꯆꯥꯏ꯫ ꯑꯗꯨꯕꯨ ꯇꯜꯂꯦꯅ ꯇꯣꯛꯄꯗꯤ ꯌꯥꯗꯕꯅ ꯃꯈꯣꯏ ꯈꯔ ꯆꯪꯗꯨꯅ ꯌꯦꯡꯉꯤ꯫ ꯎꯔꯦ, ꯋꯥ ꯀꯌꯥꯒꯤ ꯃꯔꯛꯇ ꯃꯃꯥꯏ ꯆꯞꯇꯨꯅ ꯎꯞꯁꯤꯜꯂꯒ ꯂꯩꯔꯤꯕꯗꯨ꯫ ꯆꯦꯟꯁꯟꯗꯨꯅ ꯌꯦꯡꯕꯗ ꯃꯤꯁꯛꯇꯨꯃꯛ ꯑꯣꯏꯔꯝꯂꯤ꯫ ꯃꯈꯣꯏ ꯃꯁꯦꯜ ꯂꯩꯔꯦ ꯂꯩꯔꯦ ꯍꯥꯏꯗꯨꯅ ꯀꯣꯏꯔꯥꯎ ꯂꯥꯎꯏ꯫ ꯄꯤꯁꯛꯁꯨ ꯆꯪꯁꯤꯟꯗꯨꯅ ꯌꯦꯡꯉꯤ꯫ ꯎꯕꯗ ꯑꯗꯨꯃꯛ ꯈꯪꯂꯤ, ꯊꯋꯥꯏ ꯌꯥꯎꯗ꯭ꯔꯦ ꯍꯥꯏꯕ꯫ ꯅꯤꯄꯥꯗꯨꯒꯤ ꯏꯃꯨꯡꯒꯤ ꯃꯤꯁꯤꯡꯁꯨ ꯆꯪꯁꯤꯟꯗꯨꯅ ꯀꯞꯅꯔꯤ꯫ ꯄꯤꯁꯛ ꯃꯊꯟꯇ ꯋꯥꯈꯜ ꯈꯜꯂꯤ꯫ "ꯃꯁꯤꯗꯤ ꯊꯑꯣꯏꯅ ꯀꯅꯥꯒꯨꯝꯕ ꯃꯤꯑꯣꯏ ꯑꯃꯅ ꯇꯧꯕꯅꯤꯗꯅ꯫ ꯑꯩꯅꯗꯤ ꯃꯁꯤꯒꯤ ꯋꯥꯈꯜ ꯅꯣꯡꯃꯇ ꯐꯥꯎ ꯈꯜꯂꯨꯗꯦ꯫ ꯀꯌꯥꯗ ꯐꯠꯇ꯭ꯔꯤꯕ ꯃꯤꯅꯣ? ꯀꯔꯝꯕ ꯃꯤꯅꯕꯨ ꯈꯨꯜ ꯑꯁꯤꯗ ꯑꯁꯨꯝꯅ ꯂꯥꯏ ꯐꯠꯇꯕ ꯁꯥꯟꯅꯔꯤꯕ? ꯑꯩꯅꯗꯤ ꯏꯆꯝ ꯆꯝꯅ ꯂꯥꯏꯊꯣꯛꯂꯨꯕꯅꯤ꯫ ꯐꯩ, ꯐꯩ, ꯀꯌꯥꯝ ꯀꯨꯏꯅ ꯁꯥꯟꯅꯕ ꯉꯝꯕꯅꯣ ꯌꯦꯡꯒꯦ꯫" ꯄꯤꯁꯛ ꯋꯥꯈꯜ ꯃꯑꯣꯟ ꯃꯑꯣꯟ ꯈꯟꯗꯨꯅ ꯂꯩꯔꯤ꯫ ꯃꯤꯌꯥꯝ ꯃꯔꯛꯇꯨꯗꯁꯨ ꯃꯤꯑꯣꯏ ꯅꯨꯄꯤ ꯑꯃ ꯀꯔꯦꯝꯅꯅ ꯂꯣꯠꯅ ꯅꯣꯛꯐꯦꯠ ꯇꯧꯔꯒ ꯄꯤꯁꯛꯀꯤ ꯃꯇꯧꯗꯨꯕꯨ ꯌꯦꯡꯂꯤ꯫ ꯄꯤꯁꯛꯁꯨ ꯃꯁꯥꯗ ꯁꯥꯃꯤꯜ ꯑꯃ ꯐꯪꯗꯨꯅ ꯃꯃꯥꯏꯗꯨ ꯐꯠ ꯂꯩꯗꯨꯅ ꯌꯦꯡꯂꯛꯂꯤ꯫ ꯃꯤꯠꯌꯦꯡꯐꯝ ꯃꯄꯥ ꯆꯞ ꯆꯥꯅ ꯆꯍꯤ ꯃꯤꯌꯥꯏ ꯍꯦꯜꯂꯕ ꯅꯨꯄꯤ ꯑꯃ ꯇꯨꯡ ꯑꯣꯟꯗꯨꯅ ꯆꯠꯈ꯭ꯔꯤꯕꯗꯨ ꯃꯤꯀꯨꯞ ꯑꯃ ꯃꯨꯟꯅ ꯉꯥꯏꯍꯥꯛ ꯌꯦꯡꯉꯤ꯫ ꯃꯁꯛꯇꯨꯁꯨ ꯀꯅꯥꯅꯣ ꯀꯔꯤꯅꯣ ꯐꯖꯅ ꯎꯍꯧꯗ꯭ꯔꯤ꯫ ꯃꯔꯥꯡ ꯃꯔꯥꯡ ꯑꯁꯤꯕꯒ ꯌꯥꯎꯕꯅꯤ꯫ ꯄꯤꯁꯛ ꯊꯣꯏꯅ ꯈꯟꯖꯤꯜꯂꯨꯗ꯭ꯔꯤ꯫ ꯄꯤꯁꯛꯅ ꯐꯠꯇ꯭ꯔꯕ ꯊꯋꯥꯏ ꯀꯌꯥ ꯐꯥꯖꯤꯟꯗꯨꯅ ꯂꯣꯏꯁꯤꯟꯈ꯭ꯔꯕꯁꯨ, ꯃꯁꯛ ꯈꯪꯗꯕ ꯅꯨꯄꯤ ꯑꯃꯅ ꯂꯥꯏ ꯐꯠꯇꯕ ꯀꯌꯥ ꯁꯥꯟꯅꯗꯨꯅ ꯈꯨꯜꯁꯤꯗ ꯃꯤꯁꯤ ꯃꯤꯅꯥ ꯑꯀꯤ ꯑꯈꯪ ꯑꯃꯨꯛ ꯅꯪꯍꯜꯂꯤ꯫ ꯇꯣꯏꯅꯗꯤ ꯇꯧꯗꯦ꯫ ꯃꯔꯛ ꯃꯔꯛꯇ ꯑꯁꯦꯡꯕ ꯇꯥꯟꯖꯥ ꯌꯦꯡꯗꯨꯅ ꯍꯦꯛ ꯍꯦꯛ ꯂꯥꯏ ꯐꯠꯇꯕ ꯁꯥꯟꯅꯗꯨꯅ ꯈꯨꯜ ꯑꯁꯤꯕꯨ ꯑꯋꯥꯕ ꯇꯥꯍꯜꯂꯤ꯫ ꯑꯁꯨꯝꯅ ꯁꯨꯝ ꯍꯧꯈꯤꯕꯅ ꯁꯤꯟꯊꯣꯏꯕꯤꯒꯤ ꯂꯥꯟꯅ ꯊꯧꯔꯝꯁꯨ ꯂꯣꯏꯈ꯭ꯔꯦ꯫ ꯑꯍꯤꯡ ꯂꯦꯛꯄꯤꯔꯝꯕ ꯃꯤꯑꯣꯏꯁꯤꯡꯁꯨ ꯂꯥꯛꯈꯤꯗ꯭ꯔꯦ꯫ ꯄꯤꯁꯛꯀ ꯕꯤꯅꯥꯅꯒ ꯄꯥꯔꯩ ꯍꯟꯕꯕꯨꯁꯨ ꯊꯦꯝꯖꯤꯜꯂꯤ꯫ ꯊꯝꯕꯥꯜꯁꯨ ꯃꯈꯣꯏꯗ ꯄꯨꯟꯅ ꯂꯩꯔꯨꯔꯁꯤ ꯍꯥꯏꯗꯅ ꯀꯟꯅ ꯍꯥꯏꯔꯤ꯫ ꯑꯗꯨꯕꯨ ꯃꯆꯥꯒꯤ ꯆꯍꯤ ꯀꯨꯝꯑꯣꯟ ꯌꯧꯗ꯭ꯔꯤ ꯐꯥꯎꯕꯗꯤ ꯃꯌꯨꯝꯗ ꯂꯩꯈꯤꯒꯦ ꯍꯥꯏꯗꯅ ꯌꯥꯗ꯭ꯔꯤ꯫ ꯄꯥꯔꯩ ꯍꯟꯕꯁꯨ ꯃꯌꯨꯝꯗ ꯉꯥꯏꯍꯥꯛ ꯉꯥꯏꯍꯥꯛ ꯆꯠꯂꯒ ꯑꯅꯝꯕ ꯃꯇꯝꯗ ꯁꯤꯟꯊꯣꯏꯕꯤꯒꯤ ꯌꯨꯝꯗ ꯂꯩꯔꯤ꯫ ꯁꯣꯝꯗꯅ ꯈꯣꯏꯔꯦꯜ ꯂꯥꯛꯄꯒꯤ ꯂꯥꯟꯃꯤ ꯃꯈꯣꯏ ꯑꯍꯨꯝ ꯆꯤꯡꯗꯨꯝ ꯑꯗꯨꯗ ꯂꯣꯠꯅ ꯆꯪꯂꯝꯕꯒꯤ ꯀꯩꯐꯥꯕꯒꯤ ꯂꯥꯟꯃꯤꯅ ꯐꯥꯗꯨꯅ ꯊꯝꯂꯝꯃꯤ꯫ ꯐꯨꯁꯨ ꯐꯨꯕꯤꯔꯤ꯫ ꯑꯗꯨꯕꯨ ꯐꯅ ꯊꯤꯅ ꯐꯨꯔꯕꯁꯨ ꯀꯅꯥꯒꯤ ꯃꯤꯅꯣ, ꯀꯩꯗꯧꯕ ꯂꯥꯛꯄꯅꯣ ꯍꯥꯏꯕ ꯑꯁꯦꯡꯕ ꯃꯔꯝ ꯑꯃꯠꯇ ꯍꯥꯏꯗꯣꯛꯂꯝꯗꯦ꯫ ꯑꯗꯨꯅ ꯃꯈꯣꯏ ꯑꯍꯨꯝꯗꯨ ꯀꯣꯅꯨꯡꯒꯤ ꯀꯩꯁꯨꯝ ꯁꯪꯗ ꯐꯥꯖꯤꯟꯗꯨꯅ ꯊꯝꯂꯝꯃꯤ꯫ ꯁꯣꯝꯗꯅ ꯅꯨꯡꯊꯤꯜꯒꯤ ꯃꯇꯝꯅꯤ꯫ ꯄꯤꯁꯛꯀ ꯕꯤꯅꯥꯒꯗꯨ ꯊꯝꯕꯥꯜꯒꯤ ꯌꯨꯝꯗ ꯂꯥꯛꯇꯨꯅ ꯃꯥꯡꯒꯣꯜꯗꯨꯗ ꯄꯨꯟꯅ ꯐꯝꯂꯤ꯫ ꯄꯥꯔꯩ ꯍꯟꯕꯁꯨ ꯃꯁꯝ ꯃꯀꯣꯏ ꯏꯁꯥꯡ ꯁꯥꯡꯈꯩ ꯕꯤꯕꯨꯂꯥ ꯏꯆꯨ ꯆꯨꯅ ꯂꯩꯔꯤ꯫ ꯄꯤꯁꯛ ꯃꯆꯥꯒꯤ ꯑꯍꯣꯡꯕ ꯃꯇꯧꯗꯨ ꯉꯥꯏꯍꯥꯛ ꯅꯨꯡꯉꯥꯏꯇꯅ ꯌꯦꯡꯉꯤ꯫ ꯑꯗꯨꯒ ꯇꯞꯅ ꯍꯥꯏꯔꯛꯂꯤ, "ꯏꯄꯥꯒꯤ ꯊꯣꯏꯕ, ꯅꯪꯕꯨ ꯀꯔꯤꯅꯣ ꯅꯁꯝ ꯅꯅꯥꯒꯗꯣ ꯈꯔ ꯀꯛ ꯈꯣꯠꯇꯅ ꯇꯔꯨ ꯇꯅꯥꯟꯅ ꯂꯩꯕ ꯀꯩꯗꯧꯒꯦꯅ? ꯏꯄꯥ ꯑꯩꯈꯣꯏꯁꯨ ꯏꯆꯥ ꯊꯣꯏꯕꯤꯗꯨ ꯂꯣꯏꯅ ꯅꯨꯡꯁꯤ, ꯀꯥꯎꯕ ꯉꯝꯗꯦꯅꯦ꯫ ꯑꯗꯨꯕꯨ ꯃꯥꯒꯤ ꯃꯇꯝ ꯌꯧꯗꯅ ꯑꯩꯈꯣꯏ ꯄꯨꯝꯅꯃꯛꯀꯤ ꯃꯥꯡ ꯊꯥꯅ ꯆꯠꯈ꯭ꯔꯕꯅꯤ꯫ ꯅꯣꯡꯃ ꯅꯠꯇ꯭ꯔꯒ ꯅꯣꯡꯃꯗꯤ ꯑꯩꯈꯣꯏꯁꯨ ꯂꯣꯏꯅ ꯇꯥꯏꯕꯪꯄꯥꯟꯁꯦ ꯊꯥꯗꯣꯛꯇꯨꯅ ꯆꯠꯀꯗꯧꯔꯤꯕꯅꯤ꯫ ꯅꯀꯣꯟꯒꯤ ꯋꯥꯅꯤ꯫ ꯑꯉꯥꯡ ꯍꯥꯏꯕ ꯂꯩꯇꯦ, ꯑꯍꯜ ꯍꯥꯏꯕ ꯂꯩꯇꯦ꯫ ꯅꯪꯅ ꯌꯨꯝꯁꯤꯗ ꯁꯨꯝꯅ ꯑꯗꯨꯝ ꯂꯩꯔꯕꯗꯤ ꯅꯃꯥ ꯊꯝꯕꯥꯜꯗꯤ ꯀꯔꯝꯅ ꯅꯨꯡꯉꯥꯏꯔꯝꯒꯅꯤ?" ꯄꯔꯩꯍꯟꯕ ꯉꯥꯡꯂꯤꯕꯗꯨ ꯀꯔꯤꯁꯨ ꯈꯨꯝꯗꯦ, ꯑꯌꯦꯡꯕ ꯑꯃꯗ ꯌꯦꯡꯗꯨꯅ ꯇꯨꯃꯤꯟ ꯂꯩ꯫ ꯄꯤꯁꯛ ꯑꯃꯨꯛ ꯃꯈꯥ ꯇꯥꯔꯛꯂꯤ꯫ "ꯅꯨꯃꯤꯠ ꯃꯌꯨꯝ ꯆꯪꯗ꯭ꯔꯤꯉꯩꯗ ꯅꯁꯝ ꯅꯀꯣꯏꯗꯨ ꯁꯤꯠ ꯅꯥꯟꯅ ꯀꯛꯊꯠꯂꯨꯔꯣ꯫ ꯍꯌꯦꯡꯒꯤ ꯑꯌꯨꯛ ꯑꯉꯟꯕꯗꯒꯤ ꯀꯣꯅꯨꯡ ꯆꯠꯅꯕ ꯁꯦꯝ ꯁꯥꯒꯗꯕꯅꯤ꯫ ꯅꯍꯥꯟꯁꯨ ꯏꯄꯥꯅ ꯍꯥꯏꯐꯦꯠ ꯍꯥꯏꯔꯝꯂꯦꯗꯅ꯫ ꯑꯗꯨ ꯃꯇꯝꯁꯦ ꯀꯨꯏꯔꯛꯂꯤ꯫ ꯑꯩꯅ ꯁꯣꯏꯗꯅ ꯀꯣꯅꯨꯡꯗ ꯊꯥꯔꯛꯀꯅꯤ ꯍꯥꯏꯗꯣꯛꯈ꯭ꯔꯦ꯫ ꯑꯗꯨꯅ ꯏꯆꯥ ꯆꯠꯇꯕ ꯌꯥꯗꯕꯅꯤ꯫ ꯅꯤꯡꯊꯧꯒꯤ ꯋꯥꯗꯤ ꯏꯁꯣꯔꯃꯛꯀꯤ ꯌꯥꯊꯪꯅꯤ, ꯂꯩꯈꯥ ꯇꯥꯐꯗꯦꯀꯣ꯫ ꯀꯣꯅꯨꯡꯗ ꯅꯪ ꯌꯥꯎꯗꯕ ꯌꯥꯗꯕ ꯑꯔꯨꯕ ꯋꯥꯐꯝ ꯑꯃ ꯁꯣꯏꯗꯅ ꯂꯩꯔꯝꯂꯒꯅꯤ꯫ ꯑꯗꯨꯅ ꯍꯌꯦꯡꯁꯦ ꯅꯨꯃꯤꯠꯁꯨ ꯐꯔꯦ꯫ ꯑꯗꯨꯅ ꯃꯇꯝ ꯈꯔꯗꯤ ꯀꯣꯅꯨꯡꯗ ꯅꯨꯡꯉꯥꯏꯅ ꯂꯩꯊꯣꯛꯂꯨꯔꯣ꯫ ꯑꯋꯥꯕ ꯋꯥꯈꯜꯁꯨ ꯈꯔ ꯅꯥꯊꯩꯕ ꯉꯝꯅꯕ꯫ ꯅꯇꯣꯝꯗ ꯆꯠꯄꯗꯣ ꯏꯄꯥꯅꯁꯨ ꯅꯨꯡꯉꯥꯏꯇꯦ꯫ ꯅꯇꯥꯎ ꯈ꯭ꯋꯥꯏꯔꯥꯕꯒ ꯄꯨꯟꯅ ꯍꯦꯛ ꯆꯠꯃꯤꯟꯅꯔꯣ꯫ ꯑꯩꯅꯁꯨ ꯃꯈꯣꯏ ꯌꯨꯝꯗ ꯆꯠꯇꯨꯅ ꯐꯖꯅ ꯍꯥꯏꯅꯔꯝꯂꯕꯅꯤ꯫" "ꯑꯁ ꯕꯥꯕꯥ, ꯑꯩ ꯇꯜꯂꯤꯗ꯫ ꯀꯣꯅꯨꯡ ꯆꯠꯅꯤꯡꯗꯦ꯫ ꯆꯠꯂꯁꯨ ꯀꯣꯟꯅ ꯆꯠꯀꯦ꯫" "ꯍꯩ ꯊꯣꯏꯕ, ꯇꯟꯕ ꯌꯥꯔꯣꯏꯅꯦ ꯅꯪꯕꯨ꯫ ꯀꯣꯅꯨꯡꯗꯒꯤ ꯅꯪꯕꯨ ꯂꯧꯕ ꯂꯥꯛꯂꯝꯕꯗꯨ ꯅꯨꯃꯤꯠ ꯃꯁꯤꯡ ꯐꯅ ꯌꯥꯝꯂꯦ꯫ ꯃꯁꯤꯗꯒꯤ ꯑꯃꯨꯛ ꯃꯇꯝꯁꯦ ꯆꯣꯟꯊꯔꯕꯗꯤ ꯏꯅꯤꯡꯊꯧꯅ ꯑꯩꯕꯨ ꯊꯥꯖꯔꯔꯣꯏꯅꯦ꯫ ꯊꯥꯖꯕ ꯃꯥꯡꯍꯟꯕ ꯌꯥꯕ ꯅꯠꯇꯦ꯫ ꯃꯁꯤꯗ ꯅꯪꯅ ꯉꯝꯃꯤ ꯉꯝꯃꯣꯏ ꯍꯥꯏꯗꯅ ꯃꯔꯩ ꯇꯧꯒꯅꯨ꯫ ꯀꯣꯅꯨꯡꯗ ꯑꯍꯦꯟꯕ ꯅꯍꯩ ꯀꯌꯥꯁꯨ ꯇꯝꯗꯨꯅ ꯂꯩꯊꯣꯛꯎ ꯏꯆꯥꯁꯤꯗꯤ꯫" ꯊꯝꯕꯥꯜꯁꯨ ꯃꯇꯦꯡ ꯄꯥꯡꯁꯤꯜꯂꯛꯏ꯫ "ꯏꯕꯨꯡꯉꯣ, ꯅꯄꯥꯕꯨꯡꯅ ꯍꯥꯏꯔꯤꯁꯦ ꯅꯪ ꯌꯥꯗꯕ ꯇꯧꯒꯅꯨ꯫ ꯏꯅꯤꯡꯊꯧꯅ ꯅꯨꯡꯁꯤꯕꯤꯕꯒꯤ ꯉꯁꯤ ꯐꯥꯎꯕ ꯈꯨꯜꯁꯦ ꯃꯔꯥ ꯁꯦꯠꯅ ꯂꯩꯕ ꯉꯝꯂꯤꯕꯅꯤ꯫ ꯅꯪꯅ ꯑꯩꯒꯤꯗꯃꯛ ꯋꯥꯔꯤꯕꯗꯣ ꯏꯃꯥꯁꯨ ꯈꯪꯏ꯫ ꯃꯗꯨꯒꯤꯗꯃꯛ ꯅꯪ ꯀꯔꯤꯁꯨ ꯈꯟꯒꯅꯨ꯫ ꯏꯆꯥꯅ ꯍꯜꯂꯛꯇ꯭ꯔꯤꯐꯥꯎ ꯅꯃꯥꯈꯣꯏꯒ ꯑꯩ ꯅꯨꯡꯉꯥꯏꯅ ꯂꯩꯔꯝꯒꯦ꯫ ꯅꯪꯒꯤ ꯅꯇꯧꯗꯨ ꯎꯕꯗ ꯑꯩꯈꯣꯏꯅ ꯍꯦꯟꯅ ꯋꯥꯈꯜꯁꯦ ꯁꯣꯟꯊꯩ꯫ ꯑꯗꯨꯅ ꯀꯣꯅꯨꯡꯗ ꯃꯇꯝ ꯈꯔꯗꯤ ꯅꯨꯡꯉꯥꯏꯅ ꯂꯩꯊꯣꯛꯂꯨꯔꯣ꯫ ꯌꯥꯗꯕ ꯇꯧꯒꯅꯨꯀꯣ꯫" ꯄꯥꯔꯩꯍꯟꯕꯕꯨ ꯅꯝꯗꯅ ꯊꯦꯝꯂꯒ ꯈꯣꯏꯔꯥꯕꯒ ꯄꯨꯟꯅ ꯀꯣꯅꯨꯡꯗ ꯆꯠꯅꯅꯕꯅꯤ ꯍꯥꯏꯗꯅ ꯁꯦꯝ ꯁꯥꯟꯈ꯭ꯔꯦ꯫ ꯑꯁꯣꯝꯗꯅ ꯅꯤꯡꯊꯧ ꯈꯣꯏꯔꯦꯜ ꯂꯥꯛꯄꯗꯨ ꯃꯊꯥ ꯁꯥꯅ ꯂꯩꯔꯝꯃꯤ꯫ ꯂꯪꯐ꯭ꯔꯩ ꯍꯦꯛꯄ ꯆꯠꯈꯤꯕ ꯃꯅꯥꯏꯁꯤꯡꯗꯨꯅ ꯉꯁꯤ ꯐꯥꯎꯕ ꯍꯜꯂꯛꯇꯕꯁꯤꯗ ꯀꯔꯤ ꯈꯨꯗꯣꯡꯊꯤꯕ ꯊꯣꯛꯂꯕꯅꯣ ꯈꯟꯗꯨꯅ ꯃꯃꯤꯠ ꯎꯏꯁꯜꯂꯒ ꯃꯆꯤꯜꯗ ꯋꯥꯍꯩ ꯈꯔ ꯃꯨꯔꯨꯝ ꯃꯨꯔꯨꯝ ꯁꯣꯟꯗꯨꯅ ꯌꯦꯡꯂꯝꯃꯤ꯫ ꯑꯗꯨꯕꯨ ꯑꯃꯨꯕ ꯐꯤꯖꯪꯅ ꯈꯟꯈ꯭ꯔꯦ꯫ ꯂꯪꯂꯥ ꯂꯪꯖꯤꯟ ꯀꯔꯤꯃꯠꯇ ꯎꯕ ꯉꯝꯗ꯭ꯔꯦ꯫ ꯃꯆꯥ ꯄꯨꯔꯦꯜ ꯂꯥꯛꯄꯁꯨ ꯑꯅꯥꯕ ꯐꯒꯠꯄꯒꯤ ꯃꯃꯤ ꯎꯗꯦ꯫ ꯑꯗꯨꯅ ꯈꯣꯏꯔꯦꯜ ꯂꯥꯛꯄ ꯃꯊ꯭ꯋꯥꯏ ꯋꯥꯅ ꯂꯩꯖꯔꯤ꯫ ꯑꯁꯨꯝꯅ ꯅꯨꯃꯤꯠ ꯅꯤꯅꯤ ꯍꯨꯝꯅꯤꯁꯨ ꯍꯧꯈ꯭ꯔꯦ꯫ ꯑꯌꯨꯛꯀꯤ ꯃꯇꯝꯅꯤ꯫ ꯑꯁꯣꯝꯗ ꯁꯦꯅꯨꯗꯣ ꯃꯥꯏꯊꯣꯡ ꯃꯀꯥ ꯂꯥꯝꯅ ꯃꯖꯥ ꯏꯕꯦꯝꯃꯒꯤ ꯅꯥꯛꯇ ꯂꯥꯛꯇꯨꯅ ꯇꯞꯅ ꯀꯧꯔꯛꯂꯤ꯫ "ꯃꯖꯥ ꯏꯕꯦꯝꯃ!" ꯂꯤꯟꯊꯣꯏ ꯁꯅꯥ ꯈꯨꯝꯗꯦ, ꯃꯃꯤꯠꯇꯃꯛ ꯌꯦꯡꯂꯛꯏ꯫ ꯁꯦꯅꯨ ꯑꯃꯨꯛꯁꯨ ꯀꯧꯖꯩ꯫ "ꯍꯩꯃꯥ, ꯃꯖꯥ ꯏꯕꯦꯝꯃ!" ꯂꯤꯟꯊꯣꯏ ꯁꯅꯥ ꯃꯣꯡ ꯍꯥꯗ ꯇꯞꯅ ꯍꯥꯏꯔꯛꯂꯤ꯫ "ꯁꯦꯅꯨ, ꯅꯪꯕꯨ ꯀꯩꯗꯧꯔꯒꯦ ꯑꯌꯨꯛꯁꯤꯗ? ꯍꯥꯏꯗ ꯋꯥꯗꯣ ꯀꯔꯤꯅꯣ, ꯁꯠ ꯁꯠ ꯍꯥꯏꯌꯨ꯫ ꯑꯌꯥꯛꯄ ꯈꯣꯟꯖꯦꯜꯗꯨꯒ ꯑꯩ ꯌꯥꯝ ꯇꯥꯅꯤꯡꯗꯦ꯫" ꯁꯦꯅꯨꯗꯣ ꯃꯆꯤꯜ ꯄꯩꯊꯣꯛꯇꯨꯅ ꯈꯨꯝꯂꯛꯂꯤ꯫ ꯃꯤꯠꯀꯨꯞ ꯀꯥꯡꯗ ꯁꯦꯅꯨ ꯑꯩꯕꯨ ꯀꯧꯗꯨꯅ ꯃꯖꯥ ꯏꯕꯦꯝꯃꯒꯤ ꯅꯥꯛꯇ ꯋꯥꯔꯤ ꯁꯤꯡꯕꯨꯜ ꯀꯌꯥꯅꯤ ꯃꯖꯥ ꯏꯕꯦꯝꯃꯅ ꯇꯥꯅꯤꯡꯉꯤ ꯍꯥꯏꯗꯅ ꯂꯤꯖꯔꯤꯕꯗꯣ꯫ ꯑꯗꯨꯒ ꯁꯦꯅꯨ ꯑꯩꯒꯤ ꯈꯣꯟꯖꯦꯜ ꯇꯥꯅꯤꯡꯗꯦ ꯀꯥꯁꯨ ꯍꯥꯏꯖꯕ ꯁꯥꯏ꯫ ꯍꯥꯏꯔꯣꯏꯗ, ꯑꯩ ꯃꯖꯥ ꯏꯕꯦꯝꯃꯒꯤ ꯅꯨꯡꯉꯥꯏꯕ ꯄꯥꯎ ꯑꯃ ꯇꯝꯒꯦ ꯈꯟꯗꯅ ꯂꯥꯛꯄꯅꯤ꯫ ꯑꯗꯨꯕꯨ ꯁꯦꯅꯨ ꯈꯣꯟꯖꯦꯜ ꯇꯥꯅꯤꯡꯗꯦ ꯇꯥꯛꯄꯤꯔꯕꯅꯤꯅꯅꯦ, ꯁꯦꯅꯨ ꯑꯩꯒꯤ ꯌꯥꯋꯥꯁꯦ ꯆꯤꯝꯕꯥꯜ ꯀꯥꯡꯖꯔꯔꯣꯏ꯫ ꯆꯠꯆꯔꯒꯦꯗꯣ, ꯏꯊꯧ ꯌꯥꯝꯃꯤ꯫ ꯑꯁꯤ ꯍꯥꯏꯗꯨꯅ ꯁꯦꯅꯨ ꯆꯠꯈꯤꯒꯦ ꯇꯧꯏ꯫ ꯑꯗꯨꯕꯨ ꯂꯤꯟꯊꯣꯏ ꯁꯅꯥꯅ ꯑꯃꯨꯛ ꯈꯥꯝꯗꯨꯅ ꯍꯥꯏꯔꯛꯂꯤ꯫ "ꯑꯗꯨꯃꯥꯏꯅ ꯏꯪꯅ ꯍꯥꯏꯔꯕꯗꯤ ꯐꯩꯗꯅ, ꯅꯪꯗꯤ ꯀꯣꯏꯔꯥꯎ ꯂꯥꯎꯗꯅ ꯂꯩꯔꯦꯗꯣ꯫ ꯐꯔꯦꯁꯦ, ꯀꯔꯤ ꯋꯥꯕꯨ ꯑꯣꯏꯔꯕꯅꯣ ꯅꯪꯅ ꯍꯥꯏꯅꯤ ꯍꯥꯏꯕꯗꯣ? ꯍꯥꯏꯔꯣ ꯇꯥꯔꯒꯦ꯫" "ꯂꯥꯎꯗ꯭ꯔꯕꯗꯤ ꯀꯩꯅꯣ? ꯑꯩꯅ ꯀꯧꯕꯗ ꯃꯖꯥ ꯏꯕꯦꯝꯃꯗꯤ ꯈꯨꯝꯁꯨ ꯈꯨꯝꯕꯤꯗꯅ꯫ ꯑꯗꯨꯕꯨꯔꯣ ꯃꯖꯥ ꯏꯕꯦꯝꯃ, ꯁꯛꯈꯪꯗꯕ ꯃꯃꯥꯏ ꯈꯨꯝꯕ ꯇꯝꯕꯗꯣ ꯉꯔꯥꯡ ꯑꯍꯤꯡ ꯃꯃꯩꯗ ꯁꯅꯥ ꯀꯣꯅꯨꯡꯗ ꯊꯨꯡꯂꯔꯦ꯫ ꯃꯥꯏꯊꯣꯡꯁꯨ ꯈꯨꯝꯗ꯭ꯔꯦꯗꯣ꯫ ꯅꯨꯄꯥꯗ ꯅꯨꯄꯥꯅꯤ, ꯀꯌꯥꯝꯗꯤ ꯐꯖꯔꯦ ꯇꯝꯕꯗꯨꯒꯤ ꯁꯛꯇꯝꯗꯣ꯫ ꯅꯅꯥꯏ ꯁꯦꯅꯨꯗꯤ ꯑꯌꯨꯛ ꯑꯉꯟꯕꯗ ꯇꯝꯕꯗꯨꯒꯤ ꯁꯛꯇꯝ ꯃꯌꯦꯛ ꯁꯦꯡꯅ ꯎꯖꯔꯛꯏꯗꯣ꯫ ꯃꯁꯤꯒꯤ ꯅꯨꯡꯉꯥꯏꯕ ꯄꯥꯎꯁꯦ ꯃꯖꯥ ꯏꯕꯦꯝꯃꯗ ꯇꯝꯖꯒꯦ ꯇꯧꯕꯅꯤ꯫" ꯃꯖꯥ ꯏꯕꯦꯝꯃꯗꯨ ꯃꯥꯏꯊꯣꯡ ꯁꯠ ꯍꯣꯡꯈꯤ꯫ ꯇꯨꯃꯤꯟꯅ ꯅꯣꯟꯊꯈꯤꯗꯨꯅ ꯅꯨꯡꯉꯥꯏꯇꯅ ꯇꯞꯅ ꯍꯥꯏꯔꯛꯂꯤ, "ꯁꯦꯅꯨ, ꯑꯩꯅ ꯍꯥꯏꯈꯤꯕꯗꯨ ꯅꯍꯥꯛꯄꯨ ꯀꯥꯎꯔꯕ꯭ꯔꯥ? ꯃꯥꯒꯤ ꯁꯛꯐꯝ ꯑꯃꯨꯛ ꯍꯟꯅ ꯑꯩ ꯌꯦꯡꯅꯕ ꯍꯣꯠꯅꯔꯔꯣꯏ꯫ ꯊꯃꯣꯏꯁꯤꯅꯗꯤ ꯃꯤꯠꯀꯨꯞ ꯈꯨꯗꯤꯡ ꯇꯠꯇꯅ ꯃꯥꯕꯨ ꯁꯣꯜꯂꯤ꯫ ꯑꯗꯨꯕꯨ ꯑꯩ ꯃꯥꯕꯨ ꯌꯦꯡꯉꯔꯣꯏ꯫" "ꯃꯖꯥ ꯏꯕꯦꯝꯃ, ꯑꯗꯨꯝꯅ ꯈꯤꯠ ꯍꯥꯏꯕꯤꯒꯅꯨ ꯀꯩꯗꯧꯒꯦ? ꯑꯁꯨꯛ ꯀꯨꯏꯅ ꯋꯥꯅ ꯉꯥꯏꯖꯔꯛꯄ ꯃꯤꯠꯀꯨꯞꯇꯨꯅꯦ ꯌꯧꯔꯛꯂꯤꯕꯁꯦ꯫ ꯑꯗꯨꯒ ꯀꯔꯤꯒꯤ ꯃꯖꯥ ꯏꯕꯦꯝꯃꯅ ꯍꯦꯛꯇ ꯃꯤꯔꯥꯏꯒꯅꯤ?" ꯂꯤꯟꯊꯣꯏ ꯁꯅꯥ ꯅꯣꯛꯅꯤꯡꯗꯕ ꯃꯤꯅꯣꯛ ꯑꯃ ꯇꯞꯅ ꯅꯣꯛꯇꯨꯅ ꯍꯥꯏꯔꯛꯂꯤ, "ꯀꯔꯤꯕꯨ ꯀꯥꯟꯅꯒꯅꯤ ꯁꯦꯅꯨ? ꯇꯝꯕꯗꯨꯁꯨ ꯃꯥꯒꯤ ꯂꯣꯌꯨꯝꯕꯤꯗꯣ ꯀꯥꯏꯅꯕꯒꯤ ꯅꯨꯡꯁꯤ ꯃꯩꯆꯥꯛꯅ ꯃꯊꯃꯣꯏ ꯁꯤꯟ ꯊꯨꯡꯅ ꯆꯥꯛꯂꯝꯈꯤꯅꯤ꯫ ꯃꯔꯛꯁꯤꯗ ꯂꯝꯂꯥꯟꯕꯤ ꯑꯩꯕꯨ ꯍꯟꯅ ꯀꯔꯤꯁꯨ ꯌꯦꯡꯅꯤꯡꯂꯣꯏ꯫ ꯃꯤꯒꯤ ꯊꯃꯣꯏ ꯃꯁꯛ ꯈꯪꯗꯅ ꯅꯨꯡꯁꯤꯔꯨꯕ ꯑꯩꯒꯤ ꯏꯔꯥꯜꯅꯤ꯫ ꯑꯃꯨꯛ ꯐꯥꯎꯕ ꯁꯛ ꯎꯅꯗꯕ ꯇꯝꯕꯗꯨꯕꯨ ꯂꯥꯏꯅꯤꯡ ꯑꯣꯏꯗꯨꯅ ꯈꯟꯖꯔꯨꯕ ꯑꯩꯅ ꯁꯣꯏꯕꯅꯤ꯫ ꯑꯗꯨꯕꯨ ꯁꯦꯅꯨ, ꯋꯥꯔꯕꯁꯨ ꯋꯥꯅ ꯃꯥꯒꯤ ꯁꯛꯇꯝꯗꯣ ꯑꯗꯨꯃꯛ ꯎꯗꯅ ꯑꯩ ꯂꯩꯈ꯭ꯔꯒꯦ꯫ ꯃꯥꯒꯤ ꯃꯥꯏꯊꯣꯡ ꯎꯔꯕꯗꯤ ꯑꯩꯒꯤ ꯄꯨꯛꯅꯤꯡꯁꯦ ꯇꯨꯃꯤꯟꯅ ꯂꯩꯁꯤꯜꯂꯨ ꯍꯥꯏꯕ ꯉꯝꯈꯤꯗꯕꯁꯨ ꯌꯥꯏ꯫ ꯄꯟꯊꯧ ꯃꯥꯅ ꯀꯧꯔꯛꯂꯕꯁꯨ, ꯑꯆꯥꯟꯕ ꯃꯅꯥꯏꯕꯨ ꯊꯥꯔꯛꯂꯕꯁꯨ, ꯅꯪꯅ ꯐꯥꯅ ꯐꯥꯅꯕ ꯈꯨꯝꯈ꯭ꯔꯣ꯫ ꯑꯩꯉꯣꯟꯗ ꯍꯥꯏꯔꯛꯂꯒꯅꯨ꯫ ꯇꯝꯕꯗꯨꯗꯁꯨ ꯋꯥꯐꯝꯁꯦ ꯆꯤꯝꯕꯥꯜ ꯀꯥꯡꯕꯤꯒꯅꯨ ꯍꯥꯏꯗꯅ ꯄꯟꯊꯧ ꯃꯐꯝꯗ ꯆꯦꯠꯅ ꯌꯥꯋꯥ ꯃꯥꯕꯨ ꯆꯦꯟꯈꯣꯗꯣ꯫" "ꯃꯖꯥ ꯏꯕꯦꯝꯃꯒꯤ ꯊꯃꯣꯏꯗꯨꯅꯕꯨ ꯌꯥꯅꯤꯡꯂꯕ꯭ꯔꯅꯦ? ꯊꯥꯗꯤ ꯊꯥꯖꯈꯤꯗ꯭ꯔꯦꯗ꯫ ꯐꯔꯦ, ꯐꯔꯦ, ꯅꯅꯥꯏ ꯁꯦꯅꯨꯅ ꯄꯨꯝꯅꯃꯛ ꯁꯤꯟꯖꯔꯒꯦ꯫ ꯑꯗꯣ ꯃꯖꯥ ꯏꯕꯦꯝꯃꯅꯅꯦ, ꯄꯨꯛꯅꯤꯡꯒꯤ ꯐꯤꯔꯦꯞ ꯍꯣꯡꯂꯦ ꯍꯥꯏꯔꯕꯁꯨ ꯑꯗꯨꯝ ꯇꯥꯛꯄꯤꯔꯛꯎꯀꯣ꯫" ꯁꯦꯅꯨꯗꯣ ꯐꯦꯠ ꯂꯥꯎꯗꯨꯅ ꯊꯣꯛꯈ꯭ꯔꯤ꯫ ꯂꯤꯟꯊꯣꯏ ꯁꯅꯥꯁꯨ ꯋꯥꯈꯜ ꯃꯑꯣꯟ ꯃꯑꯣꯟ ꯈꯟꯗꯨꯅ ꯂꯩꯍꯧꯔꯤ꯫ ꯅꯨꯃꯤꯠꯁꯤꯒꯤ ꯅꯨꯡꯊꯤꯜꯒꯤ ꯃꯇꯝꯅꯤ꯫ ꯀꯩꯁꯨꯝꯁꯪ ꯉꯥꯛꯂꯤꯕ ꯂꯥꯟꯃꯤ ꯑꯃ ꯀꯩꯐꯥꯕꯒꯤ ꯃꯅꯥꯛꯇ ꯂꯥꯛꯇꯨꯅ ꯍꯥꯏꯔꯔꯦ, "ꯏꯅꯤꯡꯊꯧ, ꯅꯍꯥꯟꯒꯤ ꯁꯛꯈꯪꯗꯕ ꯃꯤꯑꯣꯏꯁꯤꯡꯗꯨ ꯆꯤꯡꯅꯕ ꯈꯔ ꯂꯩꯕꯅ ꯈꯔ ꯊꯤꯅꯁꯨ ꯐꯨꯔꯤ꯫ ꯑꯁꯦꯡꯕ ꯑꯆꯨꯝꯕ ꯑꯃꯠꯇ ꯍꯥꯏꯌꯨ ꯍꯥꯏꯕꯗꯤ ꯌꯥꯗꯦ꯫ ꯑꯗꯨꯕꯨ ꯃꯈꯣꯏꯒꯤ ꯃꯔꯛꯇꯒꯤ ꯃꯤꯑꯣꯏ ꯑꯃꯅ ꯏꯅꯤꯡꯊꯧꯕꯨ ꯎꯅꯖꯒꯦ, ꯑꯗꯨꯒ ꯑꯁꯦꯡꯕ ꯑꯆꯨꯝꯕ ꯂꯣꯏꯅ ꯍꯥꯏꯖꯒꯦ ꯍꯥꯏꯗꯅ ꯇꯥꯛꯄꯤꯔꯦꯗꯣ꯫ ꯃꯁꯤꯒꯤꯗꯃꯛ ꯏꯅꯤꯡꯊꯧꯗ ꯍꯪꯀꯠꯄ ꯂꯥꯛꯆꯕꯅꯤ꯫" ꯀꯩꯐꯥꯕ ꯉꯥꯏꯍꯥꯛ ꯋꯥꯈꯜ ꯇꯥꯎꯏ꯫ "ꯐꯔꯦ, ꯆꯠꯂꯁꯤ꯫ ꯀꯔꯤ ꯍꯥꯏꯅꯤꯡꯕ ꯍꯥꯏꯕꯗꯨ ꯈꯪꯗꯣꯛꯂꯨꯔꯁꯤ꯫" ꯑꯁꯤ ꯍꯥꯏꯗꯨꯅ ꯀꯩꯁꯨꯝꯁꯪ ꯂꯩꯔꯤꯕ ꯃꯥꯏꯀꯩꯗ ꯄꯨꯟꯅ ꯂꯥꯛꯃꯤꯟꯅꯔꯤ꯫ ꯃꯈꯣꯏ ꯑꯍꯨꯝꯗꯨ ꯃꯃꯥꯏ ꯃꯃꯤꯠꯀ ꯂꯣꯏꯅ ꯄꯣꯝꯂꯤ ꯐꯨꯕꯒꯤ꯫ ꯀꯥꯒꯤ ꯊꯣꯡꯗꯨ ꯍꯥꯡꯗꯨꯅ ꯀꯩꯐꯥꯕꯁꯨ ꯃꯅꯨꯡꯗ ꯆꯪꯂꯛꯂꯤ꯫ ꯃꯈꯣꯏ ꯑꯍꯨꯝꯒꯤ ꯃꯔꯛꯇꯒꯤ ꯅꯨꯄꯥ ꯑꯃ ꯀꯩꯐꯥꯕꯒꯤ ꯃꯈꯣꯡꯗ ꯀꯣꯟꯗꯨꯅ ꯇꯞꯅ ꯍꯥꯏꯖꯔꯛꯂꯤ, "ꯅꯤꯡꯊꯧ, ꯅꯅꯥꯏ ꯑꯩꯈꯣꯏꯕꯨ ꯑꯃꯨꯛꯇ ꯀꯟꯕꯤꯌꯨ꯫ ꯄꯨꯛꯆꯦꯜ ꯆꯥꯎꯕ, ꯂꯥꯟꯖꯗꯕ ꯏꯅꯤꯡꯊꯧꯅꯤ꯫ ꯑꯩꯈꯣꯏꯅ ꯄꯨꯝꯅꯃꯛ ꯂꯥꯟꯕꯅꯤ꯫ ꯑꯃꯨꯛꯇ ꯉꯥꯛꯄꯤꯌꯨ, ꯑꯩꯈꯣꯏꯕꯨ ꯀꯟꯕꯤꯌꯨ, ꯏꯅꯤꯡꯊꯧ꯫" ꯃꯔꯤ ꯃꯈꯣꯡ ꯁꯝꯅꯗꯕ ꯃꯇꯧ ꯑꯗꯨꯗ ꯀꯩꯐꯥꯕꯁꯨ ꯍꯥꯏꯔꯛꯂꯤ, "ꯍꯧꯒꯠꯂꯨ, ꯍꯧꯒꯠꯂꯨ꯫ ꯀꯔꯤꯅꯣ ꯅꯪꯅ ꯍꯥꯏꯅꯤꯡꯂꯤꯕꯗꯣ? ꯃꯌꯦꯛ ꯁꯦꯡꯅ ꯍꯥꯏꯌꯨ꯫ ꯅꯨꯃꯤꯠ ꯃꯁꯤꯡ ꯐꯅ ꯌꯥꯝꯂꯤ꯫ ꯅꯍꯥꯛꯅ ꯑꯁꯦꯡꯕ ꯑꯆꯨꯝꯕꯗꯣ ꯍꯥꯏꯔꯕꯗꯤ ꯂꯥꯟꯒꯦꯔꯥ ꯆꯨꯝꯒꯦꯔꯥ ꯑꯁꯨꯝꯅ ꯁꯣꯛꯂꯣꯏꯗꯣ꯫ ꯐꯅ ꯂꯥꯜꯂꯕꯁꯨ ꯊꯃꯣꯏ ꯁꯦꯡꯅꯕꯨ ꯍꯥꯏꯖꯔꯕꯗꯤ ꯀꯩꯐꯥꯕ ꯑꯩꯅ ꯌꯥꯔꯣꯏꯗꯕ ꯀꯔꯤꯁꯨ ꯂꯩꯇꯦ꯫ ꯅꯪꯅ ꯑꯩꯕꯨ ꯎꯅꯕ ꯄꯥꯝꯂꯤꯕꯅ ꯀꯔꯤꯒꯤ?" "ꯏꯅꯤꯡꯊꯧ, ꯑꯁꯦꯡꯕ ꯄꯨꯝꯕ ꯍꯥꯏꯖꯒꯦ꯫ ꯑꯁꯥꯎꯕ ꯎꯠꯄꯤꯒꯅꯨ꯫ ꯑꯩꯈꯣꯏꯅ ꯇꯁꯦꯡꯅ ꯂꯥꯜꯂꯤ꯫ ꯑꯩꯈꯣꯏꯕꯨ ꯉꯥꯛꯄꯤꯌꯨ꯫ ꯅꯤꯡꯊꯧ ꯈꯣꯏꯔꯦꯜ ꯂꯥꯛꯄꯒꯤ ꯂꯥꯟꯃꯤ ꯉꯥꯛꯇꯅꯤ ꯑꯩꯈꯣꯏ꯫ ꯏꯅꯤꯡꯊꯧ ꯈꯣꯏꯔꯦꯜ ꯂꯥꯛꯄꯒꯤ ꯃꯆꯥ ꯏꯕꯨꯡꯉꯣ ꯑꯇꯣꯝꯕ ꯑꯅꯥ ꯂꯥꯏꯑꯣꯡ ꯈꯪꯗꯅ ꯑꯔꯨꯕ ꯐꯤꯕꯝ ꯑꯃꯗ ꯂꯩꯔꯤ꯫ ꯃꯗꯨꯒꯤ ꯑꯃꯥꯏꯕꯅ ꯂꯪꯊ꯭ꯔꯩ ꯃꯇꯣꯜ ꯈꯔ ꯍꯤꯗꯥꯛ ꯁꯦꯝꯕꯗ ꯆꯪꯒꯅꯤ ꯍꯥꯏꯕꯗꯒꯤ ꯑꯩꯈꯣꯏꯒꯤ ꯈꯨꯜ ꯀꯌꯥ ꯆꯠꯇꯨꯅ ꯊꯤꯔꯤ꯫ ꯑꯗꯨꯕꯨ ꯐꯪꯕ ꯀꯧꯕ ꯂꯩꯇ꯭ꯔꯤ꯫ ꯃꯍꯧꯁꯥꯗꯒꯤꯁꯨ ꯂꯪꯊ꯭ꯔꯩ ꯄꯥꯝꯕꯤ ꯍꯧꯕ ꯉꯝꯗꯦ꯫ ꯃꯗꯨꯗꯒꯤ ꯏꯅꯤꯡꯊꯧ ꯈꯣꯏꯔꯦꯜ ꯂꯥꯛꯄꯅ ꯏꯅꯤꯡꯊꯧꯒꯤ ꯆꯤꯡꯗꯨꯝ ꯃꯆꯥ ꯑꯁꯤꯒꯤ ꯃꯔꯝꯗ ꯇꯥꯛꯄꯤꯗꯨꯅ ꯂꯪꯊ꯭ꯔꯩ ꯃꯇꯣꯜ ꯍꯦꯛꯂꯨꯆꯣ ꯍꯥꯏꯗꯅ ꯊꯥꯕꯤꯔꯛꯄꯅꯤ꯫" ꯀꯩꯐꯥꯕ ꯅꯣꯛꯅꯤꯡꯂꯨꯔ ꯃꯥꯜꯂꯤ꯫ ꯀꯟꯅ ꯅꯣꯛꯊꯣꯔꯛꯇꯨꯅ ꯍꯥꯏꯔꯛꯂꯤ, "ꯍꯥꯏꯔꯤꯁꯤꯅꯗꯤ ꯍꯨꯔꯥꯟꯕ ꯂꯥꯛꯄꯅꯤ, ꯁꯤ ꯅꯠꯇ꯭ꯔꯥ?" "ꯍꯣꯏ, ꯃꯥꯅꯤ ꯏꯅꯤꯡꯊꯧ, ꯑꯩꯅꯗꯤ ꯍꯥꯏꯖꯕꯅꯤ, ꯐꯖꯅ ꯊꯃꯣꯏ ꯁꯦꯡꯅ ꯍꯥꯏꯔꯒ ꯍꯦꯛꯆꯔꯛꯀꯦ ꯍꯥꯏꯗꯅ, ꯑꯗꯨꯕꯨ ꯑꯩꯈꯣꯏꯒꯤ ꯏꯅꯤꯡꯊꯧ ꯈꯣꯏꯔꯦꯜ ꯂꯥꯛꯄꯅ ꯌꯥꯗꯦ꯫ ꯏꯅꯤꯡꯊꯧꯒꯤ ꯃꯐꯝꯗ ꯍꯥꯏꯖꯔꯣꯏ, ꯂꯣꯠꯅ ꯍꯦꯛꯂꯨꯒꯗꯕꯅꯤ ꯍꯥꯏꯗꯅ ꯑꯀꯟꯕ ꯌꯥꯊꯪ ꯇꯥꯛꯄꯤꯕꯗꯒꯤ ꯑꯩꯈꯣꯏ ꯎꯄꯥꯏ ꯂꯩꯇ ꯀꯤꯅ ꯀꯤꯅ ꯂꯥꯛꯆꯕꯅꯤ꯫ ꯃꯁꯤꯒꯤꯗꯃꯛ ꯏꯅꯤꯡꯊꯧꯅ ꯅꯅꯥꯏ ꯑꯩꯈꯣꯏꯕꯨ ꯑꯃꯨꯛꯇ ꯉꯥꯛꯄꯤꯌꯨ꯫" "ꯅꯈꯣꯏꯒꯤ ꯅꯤꯡꯊꯧ ꯈꯣꯏꯔꯦꯜ ꯂꯥꯛꯄꯗꯨ ꯍꯧꯖꯤꯛ ꯐꯥꯎꯕ ꯃꯄꯨꯛꯆꯦꯜ ꯁꯦꯡꯗ꯭ꯔꯤꯅ, ꯃꯥꯒꯤ ꯋꯥꯈꯜꯗ ꯆꯦꯟꯈꯤꯕ ꯍꯨꯔꯥꯟꯕꯒꯤ ꯋꯥꯈꯜꯗꯨ ꯉꯁꯤꯁꯨ ꯆꯦꯜꯂꯤꯕ ꯑꯣꯏꯔꯦ꯫ ꯃꯤꯒꯤ ꯃꯄꯣꯠ ꯍꯨꯔꯥꯜꯂꯒ ꯃꯆꯥꯗꯨꯕꯨ ꯂꯥꯌꯦꯡꯅꯤ, ꯐꯒꯅꯤ ꯈꯜꯂꯤꯕ ꯅꯤꯡꯊꯧ ꯑꯄꯪꯕꯗꯣ ꯅꯣꯛꯅꯤꯡꯉꯤꯅꯦ꯫ ꯅꯈꯣꯏꯁꯨ ꯃꯥꯒꯤ ꯃꯤ ꯑꯣꯏꯔꯕꯅꯤꯅ ꯍꯨꯔꯥꯟꯕꯗꯤ ꯐꯖꯅ ꯇꯝꯕꯤꯔꯦꯅꯦꯀꯣ꯫ ꯑꯩꯒꯤ ꯃꯥꯡꯅꯕ ꯐꯠꯇꯅꯕ ꯈꯛꯅꯤ ꯈꯣꯏꯔꯦꯜ ꯂꯥꯛꯄ ꯃꯍꯥꯛꯅ ꯁꯤꯟꯕ ꯍꯩꯔꯤꯁꯤ꯫ ꯑꯐꯕ ꯋꯥꯈꯜ ꯃꯍꯥꯛ ꯈꯟꯕ ꯍꯩꯔꯣꯏ꯫" ꯀꯩꯐꯥꯕ ꯃꯥꯏꯊꯣꯡꯗ ꯑꯁꯥꯎꯕ ꯀꯔꯤꯁꯨ ꯎꯠꯇꯦ꯫ ꯃꯥꯒꯤ ꯂꯥꯟꯃꯤꯗꯨꯗ ꯑꯣꯟꯁꯤꯟꯗꯨꯅ ꯑꯃꯨꯛ ꯃꯈꯥ ꯇꯥꯏ, "ꯃꯈꯣꯏ ꯑꯍꯨꯝꯁꯦ ꯀꯩꯁꯨꯝꯁꯪꯁꯤꯗꯒꯤ ꯄꯨꯊꯣꯛꯇꯨꯅ ꯀꯣꯅꯨꯡ ꯃꯅꯨꯡꯂꯣꯝꯗ ꯅꯤꯡꯊꯤꯅ ꯊꯝꯃꯨ꯫ ꯃꯁꯥꯒꯤ ꯑꯁꯣꯛꯄ ꯀꯌꯥꯁꯤꯡꯁꯤꯁꯨ ꯍꯤꯗꯥꯛ ꯍꯥꯞꯇꯨꯅ ꯅꯨꯃꯤꯠ ꯅꯤꯅꯤꯁꯤꯒꯤ ꯃꯅꯨꯡꯗ ꯈꯔꯇ ꯑꯣꯏꯔꯕꯁꯨ ꯐꯒꯠꯅꯕ ꯁꯤꯜꯂꯨ꯫ ꯆꯥꯅ ꯊꯛꯅꯕ ꯐꯖꯅ ꯁꯦꯝꯕꯤꯌꯨ꯫ ꯃꯤꯠꯀꯨꯞꯁꯤꯗꯒꯤ ꯃꯈꯣꯏ ꯑꯍꯨꯝꯗ ꯈꯨꯠ ꯊꯥꯕ ꯌꯥꯔꯣꯏ꯫" ꯑꯁꯤ ꯍꯥꯏꯔꯝꯗꯨꯅ ꯀꯩꯐꯥꯕꯁꯨ ꯆꯠꯈꯤ꯫ ꯁꯣꯝꯗꯅ ꯆꯤꯡꯌꯥꯒꯤ ꯂꯩꯀꯣꯜꯗꯨꯗꯅꯤ꯫ ꯄꯥꯔꯩꯍꯟꯕꯒ ꯈꯣꯏꯔꯥꯕꯒꯗꯨ ꯀꯣꯅꯨꯡꯒꯤ ꯑꯀꯣꯏꯕ ꯌꯦꯡꯂꯨꯁꯤ ꯍꯥꯏꯗꯅ ꯅꯨꯡꯁꯥ ꯍꯥꯏꯊꯔꯛꯄ ꯑꯗꯨꯋꯥꯏꯗ ꯊꯣꯛꯂꯛꯄꯅꯤ꯫ ꯋꯥꯔꯤ ꯀꯌꯥ ꯁꯥ ꯁꯥꯗꯨꯅ ꯂꯩꯀꯣꯜꯒꯤ ꯐꯖꯕꯁꯤꯡꯗꯨꯕꯨ ꯌꯦꯡꯂꯤ꯫ ꯂꯩꯔꯥꯡ ꯃꯈꯜ ꯁꯨꯅ ꯅꯤꯡꯊꯤꯅ ꯂꯩꯁꯥ ꯇꯝꯂꯤ꯫ ꯃꯥꯂꯪꯕ ꯃꯥꯒ ꯁꯥꯒꯣꯟꯅꯗꯨꯅ ꯇꯈꯦꯜꯂꯩ ꯂꯩꯔꯥꯡꯒꯤ ꯂꯩꯅꯝꯗꯨ ꯈꯪꯍꯧꯗꯅ ꯍꯨꯝꯂꯛꯄꯅ ꯄꯥꯔꯩꯍꯟꯕꯒꯤ ꯅꯥꯇꯣꯜ ꯁꯨꯃꯥꯡ ꯂꯥꯅ ꯆꯠꯈ꯭ꯔꯦ꯫ ꯇꯈꯦꯜꯂꯩꯒꯤ ꯂꯩꯅꯝꯗꯣ ꯐꯪꯕꯗ ꯄꯥꯔꯩꯍꯟꯕ ꯃꯊꯃꯣꯏꯗꯣ ꯀꯔꯤꯅꯣꯃ ꯇꯧꯈ꯭ꯔꯦ꯫ ꯃꯃꯥꯏ ꯅꯣꯡꯈꯠꯇꯨꯅ ꯅꯝꯂꯛꯂꯤꯕ ꯂꯩꯅꯝꯗꯨꯒꯤ ꯃꯥꯏꯀꯩ ꯑꯀꯣꯏꯕꯗꯨꯗ ꯀꯣꯏꯌꯦꯡ ꯌꯦꯡꯉꯤ꯫ ꯎꯔꯤ, ꯄꯪꯂꯥꯞ ꯂꯥꯞꯇꯅ ꯃꯇꯥꯏꯋꯥꯏꯗ ꯄꯥꯛꯁꯟ ꯍꯧꯔꯤꯕ ꯇꯈꯦꯜꯂꯩ ꯄꯥꯝꯕꯤ ꯀꯌꯥꯗꯨ ꯉꯧꯔꯣꯛ ꯉꯧꯅ ꯐꯨꯒꯥꯏꯅꯁꯨ ꯁꯥꯠꯂꯤ꯫ ꯄꯥꯔꯩ ꯍꯟꯕ ꯃꯈꯣꯡꯗꯣ ꯇꯞꯅ ꯇꯈꯦꯜꯂꯩ ꯍꯧꯔꯤꯕ ꯑꯗꯣꯝꯗ ꯊꯥꯡꯗꯨꯅ ꯂꯥꯛꯂꯤ꯫ ꯅꯨꯡꯁꯤꯕꯤ ꯃꯥꯕꯨꯁꯨ ꯅꯤꯡꯁꯤꯡꯕ ꯍꯦꯜꯂꯛꯏ꯫ ꯇꯈꯦꯜꯂꯩ ꯄꯥꯝꯕꯤ ꯃꯅꯥꯛ ꯅꯛꯅ ꯆꯪꯁꯤꯟꯗꯨꯅ ꯁꯥꯠꯂꯤꯕ ꯂꯩꯁꯛꯇꯨ ꯃꯨꯟꯅ ꯌꯦꯡꯗꯨꯅ ꯂꯩ꯫ ꯋꯥꯈꯜꯗ ꯁꯤꯟꯊꯣꯏꯕꯤꯒꯤ ꯏꯪ ꯏꯪ ꯂꯥꯎꯔꯕ ꯅꯨꯡꯁꯤꯕ ꯃꯥꯏꯊꯣꯡꯗꯨꯁꯨ ꯅꯤꯡꯁꯤꯡꯂꯛꯏ꯫ ꯅꯤꯡꯁꯤꯡꯂꯨꯕꯗ ꯃꯤꯠꯂꯨ ꯄꯤꯔꯥ ꯏꯔꯥ ꯆꯦꯜꯂꯛꯂꯤ꯫ ꯑꯗꯨꯝꯅ ꯂꯩꯔꯤꯉꯩ ꯃꯤ ꯂꯩꯕꯒꯤ ꯁꯥꯃꯤꯜ ꯑꯃ ꯃꯁꯥꯗ ꯐꯪꯂꯛꯏ꯫ ꯄꯥꯔꯩ ꯍꯟꯕ ꯃꯃꯥꯏ ꯂꯩꯊꯣꯛꯇꯨꯅ ꯌꯦꯡꯂꯛꯄꯅꯤ꯫ ꯁꯛꯇꯝꯗꯨ ꯎꯔꯨꯕꯗ ꯏꯍꯧꯔꯝꯕ ꯄꯤꯔꯥꯡꯗꯨ ꯇꯞꯅ ꯅꯥꯟꯊꯈꯤ꯫ ꯀꯣꯏꯗꯥꯅꯕꯤ ꯃꯥꯏꯊꯣꯡꯅꯤ꯫ ꯑꯀꯦ ꯑꯃꯧ ꯑꯃꯠꯇ ꯌꯥꯎꯗꯅ ꯇꯌꯤꯡ ꯇꯌꯤꯡꯕ ꯅꯨꯡꯁꯤꯕꯤ ꯁꯛꯇꯝꯗꯨ ꯃꯣꯃꯣꯟ ꯃꯣꯃꯣꯟ ꯅꯣꯛꯇꯨꯅ ꯈꯨꯠꯁꯥꯗꯨ ꯇꯤꯡꯊꯣꯛꯂꯒ ꯇꯈꯦꯜꯂꯩ ꯂꯩꯔꯥꯡ ꯑꯃ ꯇꯥꯞ ꯂꯥꯝꯗꯨꯅ ꯍꯦꯛꯏ꯫ ꯑꯣꯏ ꯊꯪꯕ ꯅꯥꯞꯄꯗ ꯇꯥꯔꯤꯕ ꯁꯝꯂꯥꯡ ꯃꯔꯨ ꯈꯔꯗꯨ ꯍꯥꯏꯒꯠꯇꯨꯅ ꯅꯥꯞꯄꯗꯨꯗ ꯇꯈꯦꯜꯂꯩꯗꯨ ꯇꯞꯅ ꯆꯤꯟꯁꯤꯜꯂꯤ꯫ ꯅꯥꯆꯣꯝ ꯑꯣꯏꯅ ꯅꯤꯡꯊꯤꯕꯤ ꯁꯛꯇꯝꯗꯨ ꯇꯨꯃꯤꯟꯅ ꯌꯦꯡꯗꯨꯅ ꯂꯩꯕ ꯉꯝꯂꯛꯇ꯭ꯔꯤ꯫ ꯄꯥꯔꯩ ꯍꯟꯕ ꯈꯣꯟꯖꯦꯜ ꯀꯜꯂꯞ ꯀꯧꯈꯤ, "ꯊꯣꯏꯕꯤ!" ꯅꯥꯀꯜꯗꯒꯤ ꯈꯣꯏꯔꯥꯕ ꯆꯪꯁꯤꯜꯂꯛꯇꯨꯅ ꯄꯥꯔꯩ ꯍꯟꯕꯒꯤ ꯃꯁꯥ ꯄꯥꯏꯔꯒ ꯀꯧꯔꯛꯂꯤ, "ꯏꯇꯥꯎ, ꯀꯩꯗꯧꯔꯤꯅꯣ ꯁꯤꯗ? ꯅꯨꯃꯤꯠꯁꯨ ꯇꯥꯒꯗꯧꯔꯤ꯫ ꯉꯁꯥꯏꯗꯒꯤ ꯑꯩꯅ ꯀꯧꯕꯕꯨ ꯁꯨꯡꯇꯥ ꯇꯥꯗꯦꯅꯦ꯫ ꯂꯥꯛꯑꯣ ꯆꯪꯉꯁꯤ꯫" ꯈꯣꯏꯔꯥꯕꯒꯤ ꯈꯨꯗꯥꯡꯗꯨ ꯌꯥꯟꯗꯨꯅ ꯄꯥꯔꯩ ꯍꯟꯕꯒꯤ ꯈꯣꯟꯖꯦꯜ ꯇꯅꯤꯛ ꯇꯅꯤꯛ ꯍꯥꯏꯔꯤ, "ꯏꯇꯥꯎ, ꯊꯣꯏꯕꯤꯗꯣ ꯍꯧꯖꯤꯛ ꯑꯩꯒꯤ ꯃꯤꯠꯃꯥꯡꯗ ꯂꯩꯔꯝꯕꯅꯤ꯫ ꯃꯥꯗꯤ ꯇꯈꯦꯜꯂꯩꯁꯤ ꯌꯥꯝ ꯄꯥꯝꯖꯕꯅꯤ꯫ ꯏꯇꯥꯎꯅ ꯀꯧꯔꯛꯄꯗꯒꯤ ꯊꯣꯏꯕꯤꯗꯨ ꯎꯈꯤꯗ꯭ꯔꯤ꯫ ꯃꯥ ꯀꯗꯣꯝ ꯆꯠꯂꯝꯒꯅꯤ ꯏꯇꯥꯎ? ꯑꯩ ꯊꯣꯏꯕꯤ ꯊꯤꯔꯨꯈꯤ꯫" ꯁꯤ ꯍꯥꯏꯗꯅ ꯄꯥꯔꯩ ꯍꯟꯕ ꯆꯠꯈꯤꯒꯦ ꯇꯧꯏ꯫ ꯈꯣꯏꯔꯥꯕꯅ ꯐꯥꯖꯤꯟꯗꯨꯅ ꯃꯇꯥꯎꯕꯨ ꯀꯣꯟꯁꯤꯟꯕꯤ꯫ ꯃꯤꯠꯀꯨꯞ ꯈꯔꯗꯤ ꯉꯥꯏꯍꯥꯛ ꯑꯃꯨꯛ ꯀꯞꯃꯤꯟꯅꯗꯨꯅ ꯂꯩꯔꯤ꯫ ꯈꯣꯏꯔꯥꯕꯅ ꯇꯞꯅ ꯊꯦꯝꯖꯤꯟꯕꯤꯗꯨꯅ ꯀꯣꯅꯨꯡꯂꯣꯝꯗ ꯆꯪꯈꯤ꯫ ꯁꯣꯝꯗꯁꯨ ꯃꯖꯥꯏꯕꯤ ꯑꯃ ꯂꯤꯟꯊꯣꯏ ꯁꯅꯥꯗꯨ ꯁꯛꯌꯦꯜ ꯃꯤꯡꯁꯦꯜ ꯃꯃꯥꯡ ꯑꯗꯨꯗ ꯐꯝꯗꯨꯅ ꯂꯩꯔꯤ꯫ ꯑꯣꯏ ꯊꯪꯕ ꯅꯥꯞꯄꯗ ꯁꯤꯜꯂꯤꯕ ꯇꯈꯦꯜꯂꯩ ꯅꯥꯁꯣꯝꯗꯨ ꯇꯞꯅ ꯂꯧꯊꯣꯛꯇꯨꯅ ꯃꯤꯠꯃꯥꯡꯗ ꯊꯝꯂꯒ ꯃꯨꯟꯅ ꯌꯦꯡꯗꯨꯅ ꯂꯩ꯫ ꯄꯨꯛꯅꯤꯡꯗ ꯍꯔꯥꯎꯖꯔꯕꯁꯨ ꯃꯆꯥ ꯏꯕꯦꯝꯃꯒꯤ ꯃꯥꯏꯊꯣꯡꯗꯨ ꯅꯨꯡꯉꯥꯏꯇꯕꯒꯤ ꯃꯃꯤ ꯑꯃꯗꯤ ꯇꯥꯔꯤ꯫ ꯑꯁꯨꯝ ꯍꯧꯈꯤꯕꯅ ꯅꯨꯃꯤꯠ ꯅꯤꯅꯤꯒꯤ ꯃꯇꯨꯡꯅꯤ꯫ ꯈꯣꯏꯔꯦꯜ ꯂꯥꯛꯄꯒꯤ ꯂꯥꯟꯃꯤ ꯑꯍꯨꯝꯗꯨ ꯇꯦꯛꯇ ꯀꯥꯏꯗꯅ ꯆꯠꯍꯟꯈꯤꯔꯝꯃꯤ꯫ ꯂꯥꯡꯊ꯭ꯔꯩ ꯃꯇꯣꯜ ꯀꯌꯥ ꯄꯥꯝꯕꯤꯁꯨ ꯌꯥꯎꯅ ꯄꯤꯕꯤꯔꯝꯃꯤ꯫ ꯑꯇꯣꯞꯄ ꯄꯣꯠꯂꯝ ꯀꯌꯥꯁꯨ ꯆꯦꯛꯁꯤꯟꯅ ꯌꯣꯝꯗꯨꯅ ꯀꯩꯐꯥꯕꯅ ꯄꯤꯔꯝꯃꯤ, ꯈꯣꯏꯔꯦꯜ ꯂꯥꯛꯄꯗ ꯁꯤꯅꯧ ꯍꯥꯏꯗꯨꯅ꯫ ꯅꯨꯃꯤꯗꯥꯡꯒꯤ ꯃꯇꯝꯅꯤ꯫ ꯀꯣꯅꯨꯡꯒꯤ ꯃꯤꯑꯣꯏ ꯄꯨꯝꯕ ꯂꯣꯏꯅ ꯇꯨꯝꯅ ꯍꯤꯞꯅꯈ꯭ꯔꯦ꯫ ꯑꯗꯨꯕꯨ ꯄꯥꯔꯩꯍꯟꯕꯗꯤ ꯇꯨꯝꯊꯕ ꯌꯥꯗ꯭ꯔꯗꯨꯅ ꯃꯄꯥꯜꯗ ꯊꯣꯔꯛꯂꯒ ꯑꯏꯪꯕ ꯅꯨꯡꯁꯤꯠꯅ ꯃꯁꯥꯗ ꯌꯩꯍꯟꯗꯨꯅ ꯂꯩꯔꯤ꯫ ꯋꯥꯈꯜ ꯃꯑꯣꯟ ꯃꯑꯣꯟ ꯈꯜꯂꯔꯗꯨꯅ ꯑꯗꯨꯝꯅ ꯂꯩꯔꯤꯉꯩ, ꯅꯨꯄꯤ ꯑꯃꯅ ꯍꯔꯥꯎꯅ ꯅꯣꯛꯄꯒꯤ ꯈꯣꯟꯖꯦꯜ ꯇꯥꯔꯛꯂꯝꯃꯤ꯫ ꯈꯣꯟꯖꯦꯜꯗꯨ ꯇꯥꯁꯤꯟꯅꯗꯅ ꯃꯅꯨꯡ ꯆꯪꯒꯦ ꯍꯥꯏꯗꯅ ꯇꯧꯏ꯫ ꯑꯗꯨꯕꯨ ꯄꯥꯔꯩꯍꯟꯕ ꯉꯝꯗ꯭ꯔꯤ꯫ ꯅꯣꯛꯂꯤꯕ ꯈꯣꯟꯖꯦꯜꯗꯨ ꯀꯅꯥꯅꯣ ꯀꯔꯤꯅꯣ ꯈꯪꯅꯤꯡꯕ ꯐꯥꯎꯔꯛꯂꯤ꯫ ꯈꯣꯟꯖꯦꯜꯗꯨꯒꯤ ꯃꯥꯏꯀꯩ ꯌꯦꯡꯗꯨꯅ ꯇꯞꯅ ꯂꯥꯛꯂꯤ꯫ ꯂꯥꯞꯇꯛꯅ ꯎꯔꯤ꯫ ꯍꯩꯕꯣꯡ ꯄꯥꯝꯕꯤꯒꯤ ꯃꯁꯥ ꯑꯃꯗ ꯎꯔꯤ ꯋꯥꯔꯤ ꯀꯌꯥꯅ ꯌꯥꯟꯊꯔꯒ ꯅꯤꯡꯊꯤꯅ ꯁꯦꯝꯂꯕ ꯐꯝꯐꯝꯗꯨꯗ ꯐꯝꯂꯔꯦ ꯍꯥꯏꯔꯒ ꯅꯨꯄꯤ ꯑꯃ ꯍꯥꯏꯕꯤ ꯁꯥꯟꯅꯔꯤꯕꯗꯨ ꯍꯔꯥꯎꯅꯁꯨ ꯅꯣꯛꯂꯤ꯫ ꯄꯥꯔꯩꯍꯟꯕꯁꯨ ꯁꯨꯝ ꯂꯥꯛꯄꯅ ꯅꯨꯄꯤꯗꯨꯒꯤ ꯃꯅꯥꯛ ꯈꯔ ꯅꯛꯁꯤꯜꯂꯛꯂꯤ꯫ ꯄꯥꯔꯩꯍꯟꯕ ꯊꯥꯡꯂꯝꯕ ꯈꯣꯡꯊꯥꯡ ꯆꯞ ꯂꯦꯞꯈꯤ꯫ ꯑꯗꯨꯒ ꯃꯆꯤꯜꯗ ꯁꯣꯟꯈꯤ, "ꯊꯣꯏꯕꯤ꯫" ꯑꯃꯨꯛꯁꯨ ꯃꯊꯟꯇ ꯍꯥꯏꯖꯩ, "ꯅꯠꯇꯦ, ꯃꯁꯤ ꯑꯩꯒꯤ ꯊꯣꯏꯕꯤ ꯅꯠꯇꯦ꯫ ꯑꯩꯒꯤ ꯊꯣꯏꯕꯤꯗꯤ ꯄꯤꯁꯨꯝ ꯃꯊꯛꯇ ꯁꯝꯂꯥꯡ ꯁꯥꯏꯗꯣꯟ ꯀꯛꯇꯨꯅ ꯖꯨꯝ ꯖꯨꯝ ꯇꯥꯕꯅꯤ꯫ ꯑꯗꯨꯕꯨ ꯃꯁꯤꯗꯤ ꯁꯥꯏꯗꯣꯟ ꯀꯛꯇꯦ꯫ ꯀꯔꯤꯅꯣ ꯑꯩꯒꯤ ꯋꯥꯈꯜꯁꯤ? ꯃꯪꯂ ꯇꯥꯏꯕꯪꯂ ꯒ꯭ꯌꯥꯟ ꯇꯥꯗ꯭ꯔꯤ꯫ ꯑꯩꯉꯣꯟꯗ ꯑꯣꯏꯍꯜꯂꯤꯕ ꯃꯌꯥꯝꯁꯤꯕꯨ ꯀꯔꯤꯅꯣ?" ꯑꯁꯨꯝꯅ ꯂꯩꯔꯤꯉꯩ ꯇꯨꯡꯂꯣꯝꯗꯒꯤ ꯁꯦꯅꯨꯅ ꯇꯞꯅ ꯍꯥꯏꯔꯛꯂꯤ, "ꯑꯍꯤꯡ ꯇꯥꯡꯂꯧ ꯊꯦꯡꯂꯕ ꯃꯇꯝꯁꯤꯗ ꯑꯗꯨꯗ ꯂꯦꯞꯂꯤꯕ ꯅꯍꯥꯛꯄꯨ ꯀꯅꯥ ꯑꯣꯏꯔꯕꯅꯣ?" ꯄꯥꯔꯩꯍꯟꯕ ꯃꯤꯒꯤ ꯈꯣꯟꯖꯦꯜ ꯇꯥꯕꯗ ꯂꯩꯊꯣꯛꯇꯨꯅ ꯌꯦꯡꯂꯒ ꯈꯨꯝꯃꯛꯏ, "ꯑꯩꯁꯦ ꯇꯨꯝꯕ ꯌꯥꯗ꯭ꯔꯦ ꯍꯥꯏꯗꯅ ꯍꯪꯆꯤꯛ ꯂꯥꯡꯕ ꯊꯣꯛꯆꯔꯛꯂꯝꯕꯅꯤ꯫" ꯄꯥꯔꯩꯍꯟꯕꯕꯨ ꯌꯦꯡꯅ ꯁꯦꯅꯨ ꯃꯣꯃꯣꯟ ꯅꯣꯛꯇꯨꯅ ꯍꯥꯏꯔꯛꯂꯤ, "ꯍꯩꯃꯥ, ꯍꯟꯗꯛ ꯀꯣꯅꯨꯡꯗ ꯂꯥꯛꯄ ꯏꯕꯨꯡ ꯃꯁꯛ ꯐꯖꯕꯗꯨꯅꯤꯅꯦ ꯁꯤꯗꯤ꯫ ꯑꯗꯣ ꯏꯕꯨꯡ, ꯃꯐꯝꯁꯦ ꯃꯆꯥ ꯏꯕꯦꯝꯃꯒꯤ ꯁꯪꯒꯥꯏꯅꯨꯡꯅꯤ꯫ ꯊꯣꯉꯥꯛꯄ ꯂꯥꯟꯃꯤ ꯅꯠꯇꯅ ꯑꯇꯣꯞꯄ ꯇꯝꯕ ꯑꯃꯠꯇ ꯃꯐꯝ ꯑꯁꯤꯗ ꯆꯪꯕ ꯌꯥꯗꯦꯗꯣ꯫ ꯑꯗꯨꯕꯨ ꯏꯕꯨꯡꯗꯤ ꯀꯣꯅꯨꯡꯒꯤ ꯃꯔꯝꯗ ꯐꯖꯅ ꯈꯪꯂꯝꯈꯤꯔꯣꯏ, ꯑꯗꯨꯅ ꯊꯥꯗꯣꯛꯆꯔꯕꯅꯤ꯫" ꯄꯥꯔꯩꯍꯟꯕꯁꯨ ꯏꯀꯥꯏꯅ ꯈꯨꯝꯂꯛꯂꯤ, "ꯏꯆꯟ, ꯑꯩ ꯇꯁꯦꯡꯅ ꯃꯆꯥ ꯏꯕꯦꯝꯃꯒꯤ ꯃꯐꯝꯗ ꯈꯪꯖꯔꯨꯗ꯭ꯔꯤ, ꯁꯥꯎꯕꯤꯒꯅꯨ, ꯃꯇꯨꯡ ꯆꯪꯖꯔꯔꯣꯏ꯫" ꯑꯁꯤ ꯍꯥꯏꯔꯝꯗꯨꯅ ꯃꯐꯝꯗꯨꯗꯒꯤ ꯊꯣꯔꯛꯂꯤ꯫ ꯆꯠꯅ ꯆꯠꯅ ꯍꯩꯕꯣꯡ ꯃꯈꯣꯡꯗꯨꯗ ꯑꯃꯨꯛ ꯌꯦꯡꯂꯝꯃꯤ꯫ ꯑꯗꯨꯕꯨ ꯉꯁꯥꯏ ꯅꯣꯛꯇꯨꯅ ꯐꯝꯐꯝꯗꯨꯗ ꯍꯥꯏꯕꯤ ꯁꯥꯟꯅꯔꯒ ꯇꯣꯡꯈꯤꯕ ꯅꯨꯄꯤꯗꯨꯗꯤ ꯂꯩꯔꯝꯗ꯭ꯔꯤ꯫ ꯆꯠꯅ ꯆꯠꯅ ꯋꯥꯈꯜꯗꯁꯨ ꯈꯜꯂꯤ, "ꯀꯔꯤꯒꯤꯅꯣ ꯃꯥꯅ ꯑꯩꯉꯣꯟꯗ ꯇꯝꯅꯔꯤꯕꯁꯤ?" ꯁꯣꯝꯗꯅ ꯀꯝꯗꯧꯔꯤ? ꯏꯔꯩꯄꯨꯡꯗꯅꯤ꯫ ꯉꯁꯤꯁꯨ ꯃꯍꯧꯁꯥꯒꯨꯝ ꯁꯛꯈꯪꯗꯕ ꯅꯨꯄꯤꯗꯨ ꯑꯊꯦꯡꯕ ꯑꯍꯤꯡꯗ ꯊꯣꯛꯂꯛꯇꯨꯅ ꯂꯝꯂꯣꯡ ꯑꯍꯨꯝ ꯐꯥꯡꯕꯒꯤ ꯃꯌꯥꯏꯗ ꯃꯐꯤ ꯑꯃꯠꯇ ꯃꯁꯥꯗ ꯊꯣꯡꯗ ꯃꯥꯏꯀꯩ ꯑꯣꯟ ꯑꯣꯟꯗꯨꯅ ꯖꯒꯣꯏ ꯈꯨꯊꯦꯛ ꯇꯝꯂꯤ꯫ ꯃꯆꯤꯜꯗꯁꯨ ꯂꯥꯏꯒꯤ ꯑꯣꯏꯕ ꯑꯀꯤꯕ ꯋꯥꯍꯩ ꯋꯥꯇꯥ ꯀꯌꯥ ꯃꯨꯔꯨꯝ ꯃꯨꯔꯨꯝ ꯁꯣꯜꯂꯤ꯫ ꯑꯗꯨꯝꯅ ꯉꯥꯏꯍꯥꯛ ꯂꯩꯔꯝꯂꯕ ꯃꯇꯨꯡꯗ ꯂꯩꯃꯥꯏꯗ ꯊꯝꯂꯤꯕ ꯃꯐꯤ ꯐꯅꯦꯛꯇꯨ ꯂꯧꯗꯨꯅ ꯁꯦꯠꯆꯤꯜꯂꯤ꯫ ꯇꯨꯔꯦꯜ ꯈꯣꯡꯕꯥꯜ ꯂꯩꯔꯤꯕ ꯑꯗꯣꯝꯗ ꯁꯨꯝꯇ꯭ꯔꯤꯡ ꯑꯃꯨꯛ ꯂꯥꯛꯇꯨꯅ ꯖꯒꯥ ꯑꯃ ꯌꯦꯡꯂꯒ ꯈꯣꯡꯒ꯭ꯔꯥꯏ ꯆꯟꯗꯨꯅ ꯐꯝꯊꯩ꯫ ꯃꯃꯤꯠ ꯎꯏꯁꯟꯗꯨꯅ ꯂꯥꯏꯔꯣꯜ ꯀꯌꯥ ꯂꯦꯞꯇꯨꯅ ꯁꯣꯜꯂꯤ꯫ ꯃꯇꯝꯗꯨꯗ ꯑꯉꯥꯡ ꯀꯌꯥꯅ ꯇꯦꯡꯊꯥ ꯇꯦꯡꯊꯥ ꯀꯞꯄꯒꯤ ꯈꯣꯟꯖꯦꯜ ꯇꯥꯕ ꯍꯧꯔꯛꯂꯤ꯫ ꯇꯨꯔꯦꯜ ꯈꯣꯡꯕꯥꯜꯗꯣ ꯑꯉꯥꯡ ꯀꯞꯄꯒꯤ ꯈꯣꯟꯖꯦꯜꯅ ꯄꯨꯡꯅꯤꯟ ꯅꯤꯜꯂꯤ꯫ ꯑꯗꯨꯕꯨ ꯈꯪꯍꯧꯗ ꯀꯞꯂꯝꯕ ꯑꯉꯥꯡꯁꯤꯡꯗꯨ ꯑꯀꯤꯕ ꯈꯣꯟꯊꯣꯛꯇ ꯑꯃꯨꯛꯇꯪ ꯀꯟꯅ ꯂꯥꯎꯔꯝꯂꯒ ꯆꯞ ꯂꯦꯞꯈ꯭ꯔꯦ꯫ ꯏꯆꯤꯛ ꯆꯤꯛꯈ꯭ꯔꯦ ꯃꯐꯝꯗꯨ꯫ ꯅꯨꯄꯤꯗꯨꯁꯨ ꯀꯔꯤꯅꯣ ꯈꯜꯂꯤ꯫ ꯃꯃꯤꯠ ꯄꯥꯡꯗꯨꯅ ꯑꯀꯣꯏꯕꯗꯨꯕꯨ ꯀꯣꯏꯌꯦꯡ ꯌꯦꯡꯏ꯫ ꯂꯥꯏ ꯐꯠꯇꯕ ꯂꯩꯔꯝꯕ ꯂꯥꯛꯂꯝꯕꯒꯤ ꯁꯃꯤꯜ ꯑꯃꯠꯇ ꯐꯪꯈꯤꯗ꯭ꯔꯤ꯫ ꯑꯃꯨꯛꯁꯨ ꯃꯃꯤꯠ ꯎꯏꯁꯟꯗꯨꯅ ꯂꯥꯏꯔꯣꯜ ꯀꯌꯥ ꯂꯦꯞꯇꯨꯅ ꯁꯣꯜꯂꯒ ꯂꯥꯏ ꯐꯠꯇꯕ ꯀꯌꯥꯕꯨ ꯀꯧꯊꯣꯛꯅꯕ ꯀꯟꯅ ꯍꯣꯠꯅꯩ꯫ ꯑꯗꯨꯕꯨ ꯐꯅ ꯃꯥꯅ ꯍꯣꯠꯅꯔꯕꯁꯨ ꯃꯤꯠꯀꯨꯞꯁꯤꯗ ꯂꯥꯏ ꯐꯠꯇꯕ ꯊꯋꯥꯏ ꯃꯤꯔꯦꯜ ꯑꯃꯠꯇ ꯂꯥꯛꯎ ꯍꯥꯏꯕ ꯌꯥꯔꯝꯗꯦ꯫ ꯃꯍꯥꯛꯅ ꯁꯣꯜꯂꯤꯕ ꯂꯥꯏꯔꯣꯜ ꯈꯨꯗꯤꯡꯃꯛ ꯃꯌꯥꯛ ꯆꯝꯕꯒꯨꯝ ꯑꯉꯛꯄ ꯃꯇꯧ ꯑꯣꯏꯈ꯭ꯔꯦ ꯈꯨꯗꯛꯁꯤꯗ꯫ ꯅꯨꯄꯤꯗꯨꯁꯨ ꯃꯑꯣꯡ ꯑꯃꯅꯤ ꯈꯜꯂꯗꯨꯅ ꯌꯨꯝꯂꯣꯝꯗ ꯍꯥꯊꯨ ꯍꯥꯊꯨ ꯀꯥꯅꯕ ꯍꯣꯠꯅꯩ꯫ ꯃꯇꯝꯗꯨꯗ ꯈꯪꯍꯧꯗꯅ ꯅꯨꯄꯤꯗꯨꯒꯤ ꯃꯁꯥꯗ ꯀꯔꯤꯅꯣ ꯈꯪꯗꯕ ꯆꯩꯅꯥ ꯑꯃ ꯐꯥꯎꯔꯛꯄꯒꯤ ꯃꯁꯥꯗ ꯌꯦꯡꯂꯨꯕꯗ ꯃꯊꯕꯥꯛ ꯃꯄꯥꯗ ꯈꯨꯠꯂꯥꯏ ꯑꯃꯅ ꯐꯥꯎꯔꯦꯡ ꯂꯦꯡꯈꯤꯕꯒꯨꯝ ꯃꯔꯝ ꯇꯥꯔꯝꯂꯤ꯫ ꯏ ꯀꯌꯥꯁꯨ ꯂꯦꯞꯇꯅ ꯕꯤꯔꯤ ꯕꯤꯔꯤ ꯀꯥꯞꯊꯣꯔꯛꯂꯤ꯫ ꯃꯆꯤꯜꯗꯒꯤ ꯋꯥꯍꯩ ꯑꯃꯠꯇ ꯍꯥꯏꯕ ꯅꯪꯗ ꯅꯨꯄꯤꯗꯨ ꯈꯨꯗꯛꯇꯨꯗ ꯑꯔꯣꯏꯕ ꯑꯣꯏꯈ꯭ꯔꯦ꯫ ꯄꯤꯁꯛꯇꯣ ꯅꯥꯀꯜꯗꯒꯤ ꯆꯦꯟꯁꯤꯜꯂꯛꯇꯨꯅ ꯅꯨꯄꯤꯗꯨꯕꯨ ꯌꯦꯡꯂꯤ꯫ "ꯅꯨꯄꯤꯁꯤꯗꯤ ꯀꯅꯥꯅꯣ? ꯑꯩꯈꯣꯏ ꯈꯨꯜꯒꯤ ꯃꯤꯗꯤ ꯅꯠꯇꯦꯅ꯫ ꯀꯔꯤ ꯃꯔꯝꯒꯤ ꯑꯩꯈꯣꯏ ꯈꯨꯜꯒꯤ ꯃꯤꯑꯣꯏ ꯁꯥꯗꯨꯅ ꯈꯨꯜꯁꯤꯕꯨ ꯃꯥꯡ ꯇꯥꯛꯅꯕ ꯁꯤꯜꯂꯤꯕ? ꯑꯩꯁꯤꯁꯨ ꯋꯥꯈꯜ ꯊꯦꯡꯈ꯭ꯔꯦꯗ꯫ ꯍꯦꯛꯇ ꯃꯊ꯭ꯋꯥꯏ ꯂꯥꯎꯏ꯫ ꯀꯅꯥꯅꯣ ꯀꯔꯤꯅꯣ ꯍꯥꯟꯅ ꯊꯤꯗꯣꯛꯂꯝꯂꯕꯁꯨ ꯐꯒꯗꯕꯅꯤ꯫ ꯍꯣꯏꯗ, ꯁꯤꯅ ꯐꯔꯦ꯫ ꯑꯃ ꯑꯣꯏꯒꯦꯔꯥ ꯑꯃ ꯑꯣꯏꯒꯦꯔꯥ, ꯐꯠꯇꯕ ꯃꯤꯗꯤ ꯃꯁꯤꯅ ꯃꯇꯤꯛ ꯆꯥꯏ꯫" ꯑꯁꯤ ꯈꯜꯂꯗꯨꯅ ꯄꯤꯁꯛ ꯃꯃꯤꯠ ꯎꯏꯁꯜꯂꯒ ꯃꯤꯇ꯭ꯔꯪꯒꯤ ꯑꯣꯏꯕ ꯃꯍꯩ ꯑꯃ ꯇꯧꯗꯨꯅ ꯅꯨꯄꯤꯗꯨꯕꯨ ꯃꯐꯝ ꯑꯗꯨꯗ ꯃꯩ ꯊꯥꯗꯨꯅ ꯃꯥꯡꯍꯜꯂꯝꯃꯤ꯫ ꯅꯨꯃꯤꯠ ꯅꯤꯅꯤ ꯍꯨꯝꯅꯤꯒꯤ ꯃꯇꯨꯡꯅꯤ꯫ ꯉꯁꯤꯗꯤ ꯈꯣꯏꯔꯦꯜ ꯂꯥꯛꯄꯒꯤ ꯂꯥꯟꯃꯤ ꯑꯍꯨꯝꯗꯨ ꯀꯣꯅꯨꯡ ꯌꯧꯔꯛꯂꯤ꯫ ꯈꯣꯏꯔꯦꯜ ꯂꯥꯛꯄꯁꯨ ꯇꯍꯥ ꯇꯍꯥ ꯂꯥꯛꯇꯨꯅ ꯃꯈꯣꯏꯒꯤ ꯃꯅꯥꯛꯇ ꯂꯦꯞꯂꯔꯤ꯫ ꯋꯥꯔꯤ ꯁꯥꯟꯅꯗ꯭ꯔꯤꯉꯩ ꯑꯃꯥꯏꯕ ꯀꯧꯔꯨꯗꯨꯅ ꯂꯪꯊ꯭ꯔꯩ ꯃꯇꯣꯜꯁꯤꯡꯗꯨ ꯍꯥꯟꯅ ꯄꯤꯍꯟꯈ꯭ꯔꯦ꯫ ꯀꯥ ꯑꯃꯗ ꯆꯪꯂꯛꯇꯨꯅ ꯂꯩꯔꯤ꯫ ꯊꯣꯛꯈꯤꯕ ꯄꯨꯝꯕꯁꯨ ꯑꯃꯠꯇ ꯆꯤꯠꯊꯗꯅ ꯇꯝꯃꯤ꯫ ꯂꯥꯟꯃꯤ ꯑꯍꯨꯝꯗꯨꯅ ꯀꯩꯐꯥꯕꯅ ꯄꯤꯔꯛꯄ ꯈꯥꯎꯌꯣꯝꯗꯨ ꯄꯤꯔꯝꯗꯨꯅ ꯂꯥꯟꯃꯤ ꯑꯍꯨꯝꯗꯨꯁꯨ ꯊꯣꯛꯈ꯭ꯔꯤ꯫ ꯈꯣꯏꯔꯦꯜ ꯂꯥꯛꯄ ꯃꯊꯟꯇ ꯃꯉꯥꯏꯔꯤ꯫ ꯄꯤꯔꯝꯂꯤꯕ ꯈꯥꯎꯌꯣꯝꯗꯨ ꯍꯥꯡꯇꯣꯛꯇꯨꯅ ꯀꯔꯤ ꯀꯔꯤꯅꯣ ꯍꯥꯏꯗꯨꯅ ꯌꯦꯡꯂꯤ꯫ ꯄꯣꯠꯁꯛꯁꯤꯡꯗꯨ ꯎꯕꯗ ꯈꯣꯏꯔꯦꯜꯂꯥꯛꯄ ꯉꯛꯄꯅ ꯂꯣꯏꯈ꯭ꯔꯦ꯫ ꯃꯥꯒꯤ ꯃꯇꯝ ꯀꯌꯥ ꯊꯤꯗꯨꯅ ꯂꯥꯛꯄ ꯑꯔꯣꯠ ꯑꯊꯨꯞꯀꯤ ꯁꯦꯞꯐꯥꯎ ꯐꯤꯌꯦꯛ ꯑꯗꯨꯅꯤ ꯀꯩꯐꯥꯕꯒꯤ ꯈꯨꯠꯇ ꯂꯩꯈ꯭ꯔꯦ ꯈꯪꯂꯕꯁꯨ ꯑꯁꯨꯝꯅ ꯄꯤꯊꯣꯔꯛꯀꯅꯤ ꯍꯥꯏꯕꯗꯤ ꯅꯣꯡꯃꯇ ꯈꯜꯂꯨꯗꯦ꯫ ꯐꯠꯇꯕ ꯋꯥꯈꯜꯗ ꯈꯟꯈꯤꯕꯅꯤ꯫ ꯇꯣꯉꯥꯟꯕ ꯆꯦ ꯑꯃꯁꯨ ꯌꯥꯎꯔꯤ꯫ ꯃꯗꯨꯕꯨ ꯂꯧꯗꯨꯅ ꯍꯥꯡꯇꯣꯛꯂꯒ ꯌꯦꯡꯂꯤ꯫ ꯋꯥꯍꯩ ꯀꯌꯥꯁꯨ ꯏꯗꯨꯅ ꯂꯩꯔꯝꯂꯤ꯫ ꯆꯦꯗꯨꯗ ꯏꯔꯤꯕꯗꯨ ꯇꯞꯅ ꯄꯥꯏ꯫ ꯏꯔꯤꯕꯗꯨ ꯀꯩꯐꯥꯕꯒꯤ ꯈꯨꯠꯏꯅꯤ꯫ ꯃꯇꯝ ꯑꯃꯒꯤ ꯅꯨꯡꯁꯤꯕ ꯃꯔꯨꯞ, ꯅꯪꯅ ꯑꯩꯕꯨ ꯌꯦꯛꯅꯕꯅꯤ ꯈꯜꯂꯕꯁꯨ, ꯑꯩꯒꯤ ꯃꯥꯌꯣꯛꯇ ꯊꯕꯛ ꯀꯌꯥ ꯇꯧꯈ꯭ꯔꯕꯁꯨ, ꯑꯩꯅꯗꯤ ꯉꯁꯤ ꯐꯥꯎꯕ ꯅꯪꯕꯨ ꯌꯦꯛꯅꯕꯅꯤ ꯍꯥꯏꯅ ꯈꯟꯗꯦꯗꯣ꯫ ꯃꯇꯝꯗꯨꯗ ꯑꯣꯏꯈꯤꯕ ꯆꯤꯡꯃꯤ ꯇꯝꯃꯤ ꯑꯅꯤꯒꯤ ꯅꯨꯡꯁꯤ ꯂꯤꯄꯨꯟꯅ ꯄꯨꯟꯈꯤꯕ ꯑꯩꯒꯤ ꯅꯨꯡꯁꯤꯕ ꯃꯔꯨꯞꯁꯤꯡꯗꯣ ꯑꯗꯨꯝꯅ ꯆꯞ ꯃꯥꯟꯅꯅ ꯅꯨꯡꯁꯤꯔꯤ꯫ ꯑꯩꯒꯤ ꯄꯨꯛꯅꯤꯡ ꯋꯥꯈꯜ ꯑꯍꯣꯡꯕ ꯀꯔꯤꯁꯨ ꯂꯩꯇꯦ꯫ ꯅꯪꯅ ꯑꯩꯕꯨ ꯐꯠꯇꯅ ꯈꯜꯂꯕꯁꯨ, ꯑꯩꯅꯗꯤ ꯅꯪꯒꯤ ꯐꯠꯇꯅꯕ ꯇꯧꯈꯤꯕ ꯀꯔꯤꯁꯨ ꯂꯩꯇꯦꯀꯣ, ꯃꯔꯨꯞ꯫ ꯈꯨꯗꯝ ꯍꯥꯏꯕꯕꯨ, ꯅꯪꯒꯤ ꯑꯔꯨꯕ ꯄꯣꯠꯁꯛ ꯑꯅꯤꯗꯨ ꯑꯩꯅ ꯅꯐꯝꯗ ꯑꯃꯨꯛ ꯁꯤꯟꯅꯔꯤꯕꯗꯨꯅꯤ꯫ ꯅꯪꯒꯤ ꯑꯔꯣꯠ ꯑꯊꯨꯞ ꯈꯪꯂꯒ ꯑꯩꯉꯣꯟꯗ ꯀꯥꯟꯅꯕ ꯀꯔꯤꯁꯨ ꯂꯩꯇꯦ꯫ ꯃꯔꯝꯗꯤ ꯅꯪ ꯑꯩꯒꯤ ꯃꯔꯨꯞꯅꯤ, ꯌꯦꯛꯅꯕ ꯅꯠꯇꯦ꯫ ꯑꯗꯨꯒ ꯅꯪꯒꯤ ꯅꯆꯥꯗꯤ ꯑꯩꯒꯤꯁꯨ ꯏꯆꯥꯅꯤ꯫ ꯏꯆꯥꯅ ꯑꯗꯨꯛ ꯑꯔꯨꯕ ꯐꯤꯕꯝꯗ ꯂꯩꯔꯒ ꯅꯪꯅ ꯀꯔꯤꯒꯤ ꯑꯩꯉꯣꯟꯗ ꯇꯥꯛꯅꯤꯡꯗ꯭ꯔꯤꯕ? ꯏꯆꯥꯒꯤꯗꯃꯛ ꯀꯔꯤꯒꯤ ꯍꯨꯔꯥꯟꯕ ꯄꯣꯠ ꯆꯩ ꯁꯤꯖꯤꯟꯅꯒꯅꯤ? ꯏꯆꯥꯒꯤꯗꯃꯛ ꯂꯪꯊ꯭ꯔꯩ ꯄꯥꯝꯕꯤ ꯀꯌꯥꯁꯨ ꯈꯨꯗꯣꯜ ꯇꯝꯈ꯭ꯔꯕꯅꯤ ꯃꯔꯨꯞ, ꯈꯨꯗꯣꯜ ꯇꯝꯈ꯭ꯔꯕꯅꯤ꯫ ꯃꯔꯨꯞꯀꯤ ꯂꯩꯕꯥꯛ ꯂꯩꯍꯥꯎꯗ ꯉꯁꯤꯗꯒꯤ ꯃꯔꯥ ꯁꯦꯠꯅ ꯇꯥꯕ ꯑꯣꯏꯔꯁꯅꯨ꯫ ꯅꯪꯒꯤ ꯌꯦꯛꯅꯕꯅꯤ ꯈꯟꯈ꯭ꯔꯕ ꯃꯇꯝ ꯑꯃꯒꯤ ꯅꯪꯒꯤ ꯅꯨꯡꯁꯤꯕ ꯃꯔꯨꯞ ꯀꯩꯐꯥꯕ꯫ ꯈꯣꯏꯔꯦꯜꯂꯥꯛꯄꯒꯤ ꯅꯨꯡ ꯑꯣꯟꯈ꯭ꯔꯕ ꯊꯃꯣꯏꯗꯨ ꯉꯁꯤꯗꯤ ꯃꯤꯠꯀꯨꯞꯁꯤꯗ ꯂꯩꯈꯣꯝꯒꯨꯝ ꯄꯦꯠꯊꯔꯛꯂꯤ꯫ ꯅꯤꯡꯉꯝꯗ꯭ꯔꯕ ꯀꯌꯥꯅ ꯄꯤꯛ ꯊꯜꯂꯤ꯫ ꯀꯩꯐꯥꯕꯒꯤ ꯃꯐꯝꯗ ꯃꯥꯅ ꯇꯧꯈꯤꯕ ꯑꯔꯥꯟꯕ ꯀꯌꯥꯗꯨ ꯅꯤꯡꯁꯤꯡꯂꯨꯕꯗ ꯃꯊꯟꯗ ꯏꯀꯥꯏꯕꯅ ꯊꯋꯥꯏ ꯊꯥꯅꯤꯡꯕ ꯍꯥꯏꯕꯗꯨ ꯑꯣꯏꯔꯤ꯫ ꯀꯩꯐꯥꯕꯅ ꯏꯔꯛꯂꯤꯕ ꯋꯥꯔꯣꯜꯗꯨ ꯍꯟꯖꯤꯟ ꯍꯟꯖꯤꯟ ꯄꯥꯏ꯫ ꯈꯣꯏꯔꯦꯜ ꯂꯥꯛꯄ ꯉꯁꯤꯗꯤ ꯃꯄꯤ ꯇꯥꯅ ꯀꯞꯂꯤ꯫ ꯃꯊꯃꯣꯏꯁꯨ ꯄꯦꯟꯖꯕ ꯍꯥꯏꯕꯗꯨ ꯑꯣꯏꯔꯝꯃꯤ꯫ ꯑꯁꯣꯝꯗꯅ ꯄꯥꯔꯩ ꯍꯟꯕꯒ ꯈꯣꯏꯔꯥꯕꯒꯁꯨ ꯀꯣꯅꯨꯡꯗ ꯑꯍꯦꯟꯕ ꯃꯍꯩ ꯀꯌꯥꯁꯨ ꯇꯝꯂꯝꯃꯤ꯫ ꯃꯇꯝ ꯈꯔꯗꯤ ꯂꯩꯔꯣ ꯍꯥꯏꯗꯅ꯫ ꯀꯅꯥꯅ ꯀꯔꯤꯅꯣ ꯈꯪꯗꯕ ꯅꯨꯄꯤ ꯑꯃꯅ ꯄꯥꯔꯩ ꯍꯟꯕꯒꯤ ꯃꯤꯠꯃꯥꯡꯗ ꯍꯦꯛ ꯍꯦꯛ ꯎꯍꯟꯗꯨꯅ ꯂꯥꯡꯇꯛꯅꯕ ꯐꯥꯎꯍꯜꯂꯤ꯫ ꯑꯁꯨꯝꯅ ꯁꯨꯝ ꯍꯧꯈꯤꯕꯅ ꯃꯇꯝ ꯈꯔꯗꯤ ꯍꯧꯈ꯭ꯔꯦ꯫ ꯄꯥꯔꯩ ꯍꯟꯕꯁꯨ ꯁꯤꯟꯊꯣꯏꯕꯤꯕꯨ ꯅꯤꯡꯁꯤꯡꯖꯗꯨꯅ ꯉꯥꯎꯆꯠꯅꯕꯗꯨ ꯃꯌꯥꯝ ꯄꯨꯟꯗꯨꯅ ꯂꯩꯕꯗꯒꯤ ꯋꯥꯈꯜ ꯈꯔꯗꯤ ꯅꯥꯊꯩꯔꯛꯂꯤ꯫ ꯉꯁꯤꯁꯨ ꯃꯍꯧꯁꯥꯒꯨꯝ ꯂꯤꯟꯊꯣꯏ ꯁꯅꯥꯗꯨ ꯁꯦꯅꯨꯒ ꯂꯣꯏꯅꯗꯨꯅ ꯆꯤꯡꯌꯥꯒꯤ ꯂꯩꯀꯣꯜꯗꯨꯗ ꯂꯩ ꯏꯁꯤꯡ ꯆꯥꯏꯗꯨꯅ ꯅꯥꯆꯣꯝ ꯁꯦꯝꯅꯕ ꯂꯩꯁꯨ ꯍꯦꯛꯂꯤ꯫ ꯇꯈꯦꯜꯂꯩ ꯂꯩꯔꯥꯡꯗꯣ ꯑꯃ ꯂꯥꯝꯗꯨꯅ ꯍꯦꯛꯏ꯫ ꯑꯗꯨꯒ ꯃꯣꯃꯣꯟ ꯅꯣꯛꯇꯨꯅ ꯁꯦꯅꯨꯗ ꯍꯥꯏꯔꯤ, "ꯁꯦꯅꯨ, ꯇꯈꯦꯜꯂꯩ ꯂꯩꯔꯥꯡꯁꯦ ꯐꯖꯗ꯭ꯔꯥ? ꯂꯩꯅꯝꯁꯨ ꯅꯨꯡꯁꯤ, ꯂꯩꯅꯥꯁꯨ ꯊꯣꯠ ꯊꯣꯠ ꯂꯥꯎꯏ꯫ ꯑꯎꯕ ꯃꯤꯄꯨꯝ ꯈꯨꯗꯤꯡꯒꯤ ꯊꯃꯣꯏꯕꯨꯁꯨ ꯅꯧꯍꯜꯂꯤꯀꯣ꯫" "ꯀꯅꯥꯅ ꯐꯖꯗꯦ ꯍꯥꯏꯔꯕꯒꯦ, ꯃꯖꯥ ꯏꯕꯦꯝꯃ?" "ꯍꯥꯏꯕꯒꯤ ꯅꯠꯇꯦꯗ, ꯑꯩꯅ ꯁꯨꯝ ꯍꯪꯕꯅꯤ꯫ ꯑꯩ ꯂꯩ ꯍꯥꯏꯕ ꯂꯩꯁꯦ ꯑꯩꯒꯤꯗꯤ ꯂꯣꯏꯅ ꯄꯥꯝꯃꯤꯗꯣ꯫ ꯑꯗꯨꯕꯨ ꯃꯌꯥꯝ ꯃꯔꯛꯁꯤꯗꯒꯤ ꯇꯈꯦꯜꯂꯩ ꯍꯥꯏꯕꯤ ꯂꯩꯔꯥꯡꯁꯤꯅ ꯈ꯭ꯋꯥꯏꯗꯒꯤ ꯍꯦꯜꯂꯤꯗꯣ꯫ ꯑꯗꯨꯕꯨꯔꯣ ꯁꯦꯅꯨ, ꯅꯍꯥꯟ ꯅꯣꯡꯃ ꯑꯩꯅ ꯂꯩꯀꯣꯜꯁꯤꯗ ꯅꯥꯆꯣꯝ ꯊꯤꯔꯤꯉꯩ ꯊꯃꯣꯏꯅ ꯈꯣꯏꯗꯥꯖꯕ ꯇꯝꯕꯗꯣ ꯇꯈꯦꯜꯂꯩ ꯃꯔꯛꯁꯤꯗ ꯆꯪꯈꯤꯕ꯫ ꯃꯗꯨꯗ ꯑꯩꯁꯨ ꯆꯦꯡꯂꯧ ꯁꯛꯇꯝꯗꯣ ꯌꯦꯡꯗꯗꯤ ꯌꯦꯡꯍꯧꯔꯒꯦ ꯈꯟꯗꯨꯅ ꯇꯈꯦꯜꯂꯩ ꯃꯅꯥꯛꯇ ꯆꯪꯂꯒ ꯇꯝꯕꯗꯨꯕꯨ ꯌꯦꯡꯗꯕ ꯁꯥꯗꯨꯅ ꯂꯩꯔꯥꯡꯁꯤ ꯍꯦꯛꯂꯒ ꯅꯥꯞꯄꯁꯤꯗ ꯍꯦꯛꯆꯤꯟꯕꯅꯤ꯫ ꯇꯝꯕꯗꯨꯁꯨ ꯃꯤ ꯂꯩꯕꯒꯤ ꯁꯥꯃꯤꯜ ꯐꯪꯕꯗ ꯑꯣꯟꯊꯣꯛꯇꯨꯅ ꯌꯦꯡꯉꯛꯏ꯫ ꯃꯇꯝꯗꯨꯗ ꯃꯥꯒꯤ ꯃꯥꯏꯊꯣꯡ ꯃꯌꯦꯛ ꯁꯦꯡꯅ ꯎꯍꯧꯔꯦ꯫ ꯑꯩꯅ ꯍꯥꯏꯗ꯭ꯔꯥ ꯁꯦꯅꯨ, ꯇꯥꯏꯕꯪꯗ ꯃꯃꯥꯏ ꯈꯨꯝꯗꯨꯅ ꯂꯥꯛꯈꯤꯕ ꯇꯝꯕꯗꯨꯒ ꯃꯪꯂꯥꯟꯗ ꯅꯨꯡꯁꯤ ꯀꯥꯏꯍꯧꯔꯝꯕ ꯇꯝꯕꯗꯨꯒ ꯑꯅꯤꯁꯦ ꯑꯃꯠꯇ ꯑꯣꯏꯒꯅꯤ꯫ ꯁꯅꯥ ꯑꯩꯒꯤ ꯄꯨꯛꯅꯤꯡꯅ ꯌꯥꯗꯦ ꯍꯥꯏꯅ꯫ ꯑꯗꯣ ꯁꯦꯅꯨ, ꯑꯩꯅ ꯈꯟꯖꯕꯗꯨꯃꯛ ꯆꯨꯝꯂꯦ ꯍꯥꯏ ꯋꯥꯅꯦ꯫ ꯑꯗꯨꯗ ꯁꯦꯅꯨꯗꯣ ꯃꯃꯥꯏꯒ ꯆꯦꯞꯊꯔꯛ ꯇꯧꯅ, "ꯑꯗꯨꯗ ꯀꯩꯗꯧꯔꯕ?" ꯃꯖꯥ ꯏꯕꯦꯝꯃ ꯅꯨꯡꯉꯥꯏꯇꯅ ꯍꯥꯏꯔꯛꯂꯤ꯫ "ꯑꯗꯨꯗ ꯃꯥꯒꯤ ꯃꯇꯧꯗꯣ ꯑꯩꯅ ꯂꯣꯠꯅ ꯌꯦꯡꯕꯅꯤ꯫ ꯌꯥꯝꯅ ꯅꯨꯡꯉꯥꯏꯇꯦ ꯁꯦꯅꯨ꯫ ꯃꯥꯒꯤ ꯂꯣꯌꯨꯝꯕꯤ ꯑꯣꯏꯅꯤ ꯍꯥꯏꯗꯅ ꯇꯧꯔꯝꯕꯤꯗꯣ, ꯃꯍꯥꯛꯁꯨ ꯇꯈꯦꯜꯂꯩ ꯂꯩꯔꯥꯡꯁꯦ ꯌꯥꯝꯅ ꯄꯥꯝꯖꯕ ꯃꯥꯜꯂꯤ꯫ ꯇꯝꯕꯗꯨꯅ ꯁꯥꯠꯂꯤꯕ ꯇꯈꯦꯜꯂꯩ ꯃꯌꯥꯝꯗꯨꯕꯨ ꯌꯦꯡꯂꯒ ꯋꯥꯗꯤ ꯉꯥꯡꯗ ꯃꯤꯠꯂꯨꯗꯒꯤ ꯂꯣꯠꯅ ꯁꯤꯟꯊꯈꯤꯕ ꯄꯤꯔꯥꯡꯗꯣ ꯁꯅꯥ ꯑꯩꯅꯗꯤ ꯎꯍꯧꯔꯦꯗꯣ꯫ ꯃꯥꯒꯤ ꯄꯤꯔꯥꯡꯗꯨ ꯎꯔꯨꯕꯗ ꯑꯩꯒꯤ ꯍꯛꯆꯥꯡ ꯄꯨꯝꯕ ꯂꯣꯏꯅ ꯁꯣꯟꯊꯈꯤ꯫ ꯃꯥꯒꯤ ꯃꯤꯠꯃꯥꯡꯗ ꯐꯣꯡꯅꯁꯨ ꯂꯦꯞꯄ ꯉꯝꯗꯦ꯫ ꯃꯤꯠꯆꯥꯟꯅꯒꯦ ꯍꯥꯏꯔꯕꯁꯨ ꯏꯀꯥꯏꯗꯣ ꯈꯪꯗꯦꯗ꯫ ꯁꯦꯅꯣ, ꯁꯅꯥ ꯑꯩꯒꯤ ꯑꯆꯦꯠꯄ ꯐꯤꯔꯦꯞꯇꯨꯕꯨ ꯀꯥꯏꯕ ꯇꯥꯔꯕ꯭ꯔꯥ? ꯉꯝꯒꯅꯤ ꯍꯥꯏꯕ ꯊꯥꯖꯗ꯭ꯔꯤ꯫ ꯄꯟꯊꯧꯗ ꯍꯥꯏꯍꯧꯕꯅ ꯐꯗꯧꯔꯤꯕ꯭ꯔꯥ? ꯄꯟꯊꯧꯅ ꯀꯔꯤ ꯑꯃꯨꯛ ꯍꯥꯏꯔꯛꯀꯅꯤ? ꯃꯃꯣꯝ ꯑꯩꯕꯨ ꯋꯥꯌꯥꯝꯕꯤꯅꯤ ꯍꯥꯏꯔꯛꯂꯕꯗꯤ ꯑꯣꯟꯊꯣꯛꯅ ꯏꯀꯥꯏꯖꯈ꯭ꯔꯒꯅꯤꯗ꯫" ꯁꯦꯅꯨꯗꯣ ꯅꯣꯛꯇꯨꯅ ꯈꯨꯝꯂꯛꯂꯤ꯫ "ꯍꯣ, ꯋꯥꯌꯥꯝꯕꯤ ꯇꯥꯒꯦꯔꯥ ꯇꯥꯔꯣꯏꯔꯥ, ꯊꯃꯣꯏꯒꯤ ꯑꯁꯦꯡꯕ ꯅꯨꯡꯁꯤꯕꯗꯨꯅꯦ ꯐꯪꯒꯗꯧꯔꯤꯕꯁꯦ꯫ ꯁꯦꯅꯨ ꯑꯩꯒꯤ ꯌꯥꯔꯛꯇ ꯄꯣꯞ ꯇꯥꯔꯝꯃꯅꯤ ꯍꯧꯖꯤꯛꯇꯤ꯫ ꯀꯔꯤ ꯁꯥꯔꯦꯗꯣ? ꯅꯤꯡꯉꯣꯜ ꯄꯨꯛꯅꯤꯡ ꯊꯦꯝꯖꯤꯟꯕ ꯉꯝꯂꯔꯣꯏꯅꯦ꯫ ꯀꯥꯟꯅꯗꯦ, ꯀꯥꯟꯅꯗꯦ꯫ ꯅꯅꯥꯏ ꯁꯦꯅꯨ ꯏꯅꯤꯡꯊꯧꯗ ꯍꯥꯏꯖꯔꯨꯔꯒꯦ꯫ ꯑꯌꯥꯡꯕ ꯃꯇꯝꯗ ꯅꯨꯡꯁꯤ ꯂꯤꯄꯨꯟ ꯄꯨꯟꯕꯤꯔꯣ, ꯅꯠꯇ꯭ꯔꯕꯗꯤ ꯍꯥꯟꯅꯗꯒꯤ ꯍꯦꯟꯅ ꯂꯥꯏꯅꯥ ꯍꯦꯟꯖꯤꯜꯂꯦ ꯍꯥꯏꯗꯅ ꯍꯦꯛꯇ ꯍꯥꯏꯖꯔꯝꯂꯒꯅꯤ ꯑꯩꯍꯥꯛꯇꯤ꯫" "ꯑꯗꯨꯅ ꯐꯔꯗ꯭ꯔꯥ ꯁꯦꯅꯣ?" ꯅꯣꯛ ꯅꯣꯛꯇꯅ ꯋꯥꯔꯤ ꯀꯌꯥ ꯁꯥꯔꯒ ꯑꯅꯤꯗꯣ ꯂꯩꯀꯣꯜ ꯑꯗꯨ ꯃꯁꯤꯟꯕ ꯊꯨꯡꯅ ꯆꯠꯂꯤ꯫ ꯅꯣꯡꯃ ꯅꯤꯅꯤꯁꯨ ꯍꯧꯈ꯭ꯔꯤ꯫ ꯁꯦꯅꯨ ꯂꯥꯛꯇꯨꯅ ꯀꯩꯐꯥꯕꯗ ꯃꯖꯥ ꯏꯕꯦꯝꯃ ꯂꯤꯟꯊꯣꯏ ꯁꯅꯥꯒꯤ ꯄꯨꯛꯅꯤꯡꯒꯤ ꯋꯥꯐꯝ ꯄꯨꯝꯕ ꯅꯧꯍꯧꯅꯅ ꯑꯃꯨꯛ ꯍꯥꯏꯔꯔꯤ꯫ ꯅꯤꯡꯊꯧ ꯀꯩꯐꯥꯕꯁꯨ ꯈꯣꯏꯔꯥꯕꯕꯨ ꯀꯧꯗꯨꯅ ꯄꯥꯔꯩꯍꯟꯕꯒꯤ ꯃꯇꯥꯡꯗ ꯋꯥ ꯀꯌꯥ ꯑꯃ ꯍꯪꯂꯝꯃꯤ꯫ ꯈꯣꯏꯔꯥꯕꯁꯨ ꯄꯨꯝꯅꯃꯛ ꯇꯝꯂꯝꯃꯤ꯫ ꯃꯗꯨꯗꯒꯤ ꯀꯩꯐꯥꯕꯅ ꯄꯨꯝꯅꯃꯛ ꯌꯥꯔꯅꯤ ꯈꯪꯂꯔꯗꯨꯅ ꯀꯣꯅꯨꯡꯗꯒꯤ ꯂꯥꯟꯃꯤ ꯀꯌꯥ ꯊꯥꯔꯒ ꯏꯔꯩꯄꯨꯡꯗꯒꯤ ꯄꯤꯁꯛ ꯕꯤꯅꯥ ꯑꯃꯗꯤ ꯊꯝꯕꯥꯜꯁꯨ ꯌꯥꯎꯅ ꯄꯨꯟꯅ ꯄꯨꯔꯛꯅꯕ ꯁꯤꯟꯅꯈ꯭ꯔꯤ꯫ ꯆꯌꯣꯜ ꯑꯃꯒꯤ ꯃꯇꯨꯡꯅꯤ꯫ ꯄꯤꯁꯛ ꯍꯣꯏꯁꯨ ꯂꯥꯛꯇꯨꯅ ꯀꯩꯐꯥꯕꯒ ꯋꯥꯐꯝ ꯄꯨꯝꯕ ꯇꯥꯅꯔꯤ꯫ ꯂꯤꯟꯊꯣꯏ ꯁꯅꯥꯕꯨꯁꯨ ꯁꯛ ꯈꯪꯅꯍꯜꯂꯝꯃꯤ꯫ ꯊꯝꯕꯥꯜꯗꯤ ꯂꯩꯈꯤꯗ꯭ꯔꯕꯤ ꯃꯆꯥꯒꯤ ꯁꯛꯇꯝ ꯆꯞ ꯃꯥꯟꯅꯅ ꯎꯕꯗꯨꯗ ꯉꯥꯏꯍꯥꯛꯇꯤ ꯒ꯭ꯌꯥꯟ ꯃꯥꯡꯉꯨꯔꯦ꯫ ꯑꯗꯨꯕꯨ ꯋꯥꯈꯜ ꯑꯃꯨꯛ ꯂꯥꯛꯇꯨꯅ ꯂꯤꯟꯊꯣꯏ ꯁꯅꯥꯕꯨ ꯆꯦꯠꯅ ꯀꯣꯜꯂꯒ ꯀꯞꯆꯩ꯫ ꯉꯁꯤꯗꯤ ꯀꯩꯐꯥꯕꯅ ꯃꯈꯣꯏ ꯃꯌꯥꯝꯕꯨ ꯄꯨꯟꯅ ꯀꯧꯗꯨꯅ ꯀꯥ ꯑꯃꯗ ꯐꯝꯃꯤꯟꯅꯔꯒ ꯋꯥꯐꯝꯗꯨ ꯍꯧꯗꯣꯛꯅꯕ ꯁꯤꯜꯂꯔꯤ꯫ ꯄꯥꯔꯩꯍꯟꯕꯁꯨ ꯂꯤꯟꯊꯣꯏ ꯁꯅꯥꯒ ꯃꯥꯌꯣꯛꯅꯗꯨꯅ ꯐꯝꯃꯤ꯫ ꯄꯥꯔꯩꯍꯟꯕ ꯄꯨꯡꯉꯛ ꯉꯛꯈ꯭ꯔꯦ꯫ ꯅꯍꯥꯟꯗꯒꯤ ꯃꯥꯒꯤ ꯃꯤꯠꯃꯥꯡꯗ ꯍꯦꯛ ꯍꯦꯛ ꯇꯝꯅꯗꯨꯅ ꯂꯥꯛꯄ ꯁꯤꯟꯊꯣꯏꯕꯤꯒ ꯁꯛꯃꯥꯟꯅꯕꯤꯗꯨ ꯑꯣꯏꯗꯨꯅ ꯂꯩꯔꯝꯕꯁꯤꯗ꯫ ꯑꯗꯨꯕꯨ ꯋꯥꯗꯤ ꯉꯥꯡꯗꯦ꯫ ꯀꯩꯐꯥꯕꯁꯨ ꯃꯣꯃꯣꯟ ꯅꯣꯛꯇꯨꯅ ꯃꯆꯥꯕꯨ ꯅꯨꯡꯁꯤꯅ ꯌꯦꯡꯉꯤ꯫ ꯑꯗꯨꯒ ꯄꯥꯔꯩꯍꯟꯕꯗ ꯑꯣꯟꯁꯤꯟꯗꯨꯅ ꯇꯞꯅ ꯑꯃꯨꯛ ꯍꯥꯏꯔꯛꯂꯤ, "ꯌꯦꯡꯉꯨ, ꯅꯪꯒꯤ ꯅꯃꯥꯡꯗ ꯐꯝꯂꯤꯕꯁꯦ ꯑꯇꯩ ꯀꯅꯥꯁꯨ ꯅꯠꯇꯦ, ꯑꯩꯒꯤ ꯏꯆꯥ ꯁꯅꯥꯅꯤ꯫ ꯃꯍꯥꯛꯀꯤ ꯃꯃꯤꯡꯅ ꯂꯤꯟꯊꯣꯏ ꯁꯅꯥ ꯍꯥꯏꯗꯅ ꯅꯃꯥ ꯏꯕꯦꯝꯃ ꯃꯍꯥꯔꯥꯅꯤꯅ ꯊꯣꯟꯕꯅꯤ꯫ ꯑꯇꯣꯟ ꯑꯇꯥ ꯑꯣꯏꯕꯒꯤ ꯈꯔ ꯀꯦꯖꯕꯅꯤ, ꯅꯤꯡꯉꯥꯏ ꯈꯔ ꯀꯜꯂꯤ꯫ ꯑꯩꯅ ꯉꯁꯤ ꯍꯥꯏꯗꯧꯔꯤꯕ ꯋꯥꯐꯝꯁꯦ ꯏꯆꯥꯅ ꯌꯥꯅꯤꯡꯉꯤ ꯌꯥꯅꯤꯡꯗꯦ ꯍꯥꯏꯒꯅꯨ꯫ ꯅꯪꯒꯤ ꯋꯥꯔꯤ ꯄꯨꯝꯕꯁꯨ ꯑꯩꯅ ꯈꯪꯂꯦ꯫ ꯃꯥꯡꯖꯧꯅꯅ ꯋꯥꯐꯝꯁꯦ ꯅꯪꯉꯣꯟꯗ ꯍꯥꯏꯍꯧꯗ꯭ꯔꯤ꯫ ꯅꯪꯒꯤ ꯄꯥꯕꯒ ꯑꯣꯏꯅ ꯈꯟꯅꯔꯒꯦ ꯍꯥꯏꯗꯅ ꯑꯩꯅ ꯅꯈꯣꯏꯕꯨꯁꯨ ꯂꯧꯍꯜꯂꯨꯕꯅꯤ꯫ ꯍꯧꯖꯤꯛꯇꯤ ꯋꯥꯐꯝ ꯄꯨꯝꯕꯁꯨ ꯈꯟꯅꯕ ꯂꯣꯏꯔꯦꯗꯣ꯫ ꯅꯪꯒꯤ ꯄꯥꯕꯁꯦ ꯑꯩꯒꯤ ꯅꯨꯡꯁꯤꯕ ꯃꯔꯨꯞ ꯑꯃ ꯑꯣꯏꯗꯨꯅ ꯄꯤꯛꯂꯤꯉꯩꯗꯒꯤ ꯂꯣꯏꯅꯔꯛꯂꯕꯅꯤ꯫ ꯑꯩꯅ ꯅꯤꯡꯊꯧ ꯑꯣꯏꯖꯔꯕꯁꯨ ꯑꯩꯒꯤ ꯑꯋꯥ ꯅꯨꯡꯉꯥꯏ ꯄꯨꯝꯕꯗꯤ ꯅꯪꯒꯤ ꯄꯥꯕꯒ ꯇꯥꯟꯅꯗꯨꯅ ꯉꯁꯤ ꯐꯥꯎꯕ ꯂꯥꯛꯄꯅꯤꯗꯣ꯫ ꯑꯗꯨꯅ ꯑꯍꯜ ꯑꯣꯏꯕ ꯑꯩꯈꯣꯏꯅ ꯏꯆꯥꯁꯤꯡꯒꯤꯗꯃꯛ ꯌꯥꯏꯐꯅꯕ ꯋꯥꯔꯤ ꯀꯌꯥꯁꯨ ꯈꯟꯅꯕ ꯂꯣꯏꯔꯦ꯫ ꯑꯗꯨꯒ ꯑꯩꯒꯤ ꯏꯆꯥꯕꯨ ꯍꯦꯛꯇ ꯊꯥꯖꯅꯤꯡꯉꯤ, ꯑꯩꯅ ꯉꯝꯃꯤ ꯍꯥꯏꯗꯅ ꯑꯩꯒꯤ ꯑꯄꯥꯝꯕ ꯈꯛꯇꯁꯨ ꯇꯧꯔꯣꯏ꯫ ꯃꯔꯝ ꯑꯁꯤꯅ ꯂꯥꯏꯕꯛ ꯊꯤꯈ꯭ꯔꯕꯤ ꯏꯆꯥ ꯏꯃꯣꯝ ꯑꯣꯏꯕꯤꯗꯨꯒꯤ ꯆꯍꯤ ꯀꯨꯃꯣꯟ ꯍꯦꯛ ꯂꯣꯏꯕꯒ ꯑꯐꯕ ꯅꯨꯃꯤꯠ ꯑꯃ ꯌꯦꯡꯂꯒ ꯑꯩꯒꯤ ꯏꯆꯥ ꯁꯅꯥꯒ ꯅꯈꯣꯏ ꯑꯅꯤ ꯂꯨꯍꯣꯡꯕꯤꯔꯒꯅꯤ꯫" ꯋꯥꯐꯝꯗꯨ ꯇꯥꯕꯗ ꯄꯥꯔꯩꯍꯟꯕ ꯃꯃꯥꯏꯗꯣ ꯂꯤꯟꯊꯣꯏ ꯁꯅꯥꯗ ꯐꯠ ꯌꯦꯡꯉꯛꯏ꯫ ꯂꯤꯟꯊꯣꯏ ꯁꯅꯥꯗꯤ ꯅꯣꯛꯃꯤ ꯅꯣꯛꯃꯤ ꯇꯧꯗꯨꯅ ꯄꯥꯔꯩꯍꯟꯕꯗ ꯌꯦꯡꯗꯨꯅ ꯂꯩꯔꯝꯃꯤ꯫ ꯀꯔꯤꯁꯨ ꯈꯦꯠꯅꯕ ꯂꯩꯇꯦ꯫ ꯂꯤꯟꯊꯣꯏꯁꯅꯥꯒꯤ ꯃꯥꯏꯊꯣꯡꯗꯨ ꯁꯤꯟꯊꯣꯏꯕꯤꯒ ꯆꯞ ꯃꯥꯟꯅꯩ꯫ ꯃꯤꯅꯣꯛꯇꯨꯁꯨ ꯃꯥꯟꯅꯩ꯫ ꯈꯦꯠꯅꯔꯤꯕ ꯍꯥꯏꯕꯕꯨ ꯁꯝꯂꯥꯡ ꯁꯥꯏꯗꯣꯜ ꯑꯗꯨꯃꯛ ꯃꯉꯥꯏꯔꯤ꯫ ꯂꯤꯟꯊꯣꯏꯁꯅꯥꯗꯤ ꯃꯥꯒꯤ ꯁꯝꯂꯥꯡꯗꯨ ꯅꯥꯔꯨꯝ ꯌꯧꯅ ꯌꯦꯞꯁꯤꯜꯂꯤ꯫ ꯁꯤꯟꯊꯣꯏꯕꯤꯅ ꯂꯥꯏꯕꯛ ꯄꯤꯁꯨꯝ ꯃꯄꯥꯗ ꯁꯥꯏ ꯃꯔꯨꯁꯤꯡꯗꯨ ꯖꯨꯝ ꯖꯨꯝ ꯇꯥꯅ ꯊꯥꯊꯩ꯫ ꯄꯥꯔꯩꯍꯟꯕ ꯄꯥꯎꯈꯨꯝ ꯑꯃꯠꯇ ꯄꯤꯗ ꯃꯃꯤꯠ ꯎꯏꯁꯟꯗꯨꯅ ꯃꯤꯠꯀꯨꯞ ꯈꯔ ꯇꯨꯃꯤꯟꯅ ꯂꯩ꯫ ꯁꯤꯟꯊꯣꯏꯕꯤꯒ ꯁꯛꯃꯥꯟꯅꯕꯤ ꯂꯤꯟꯊꯣꯏꯁꯅꯥꯕꯨ ꯎꯕꯗ ꯃꯊꯃꯣꯏꯗꯨ ꯑꯃꯨꯛꯁꯨ ꯅꯧꯊꯩ꯫ ꯂꯤꯟꯊꯣꯏꯁꯅꯥꯅꯤ ꯍꯥꯏꯗꯅ ꯏꯟꯊꯣꯛꯂꯨꯕꯁꯨ ꯉꯝꯗ꯭ꯔꯤ꯫ ꯎꯏꯁꯜꯂꯝꯕ ꯃꯃꯤꯠꯇꯨ ꯇꯞꯅ ꯑꯃꯨꯛ ꯄꯥꯡꯂꯛꯇꯨꯅ ꯊꯝꯕꯥꯜꯗ ꯍꯥꯟꯅ ꯃꯤꯠꯌꯦꯡ ꯊꯝꯃꯤ꯫ ꯊꯝꯕꯥꯜꯁꯨ ꯄꯤꯔꯥꯡꯂꯛꯇ ꯃꯣꯃꯣꯟ ꯅꯣꯛꯇꯨꯅ ꯌꯥꯔꯣ ꯍꯥꯏꯕꯒꯨꯝ ꯃꯉꯛ ꯅꯣꯝꯃꯤ꯫ ꯄꯥꯔꯩꯍꯟꯕꯁꯨ ꯂꯤꯟꯊꯣꯏꯁꯅꯥꯗ ꯃꯃꯤꯠꯇꯨ ꯇꯇꯨ ꯇꯇꯨ ꯌꯦꯡꯗꯨꯅ ꯅꯨꯡꯁꯤꯕꯒꯤ ꯄꯤꯔꯥꯡ ꯃꯔꯤꯛ ꯑꯃ ꯂꯤꯛꯅ ꯅꯨꯡꯁꯤꯅ ꯁꯤꯟꯊꯔꯛꯏ꯫ ꯑꯗꯨꯒ ꯀꯩꯐꯥꯕꯗ ꯑꯃꯨꯛ ꯑꯣꯟꯁꯤꯜꯂꯒ ꯃꯀꯣꯛ ꯅꯣꯟꯗꯨꯅ ꯂꯨꯍꯣꯡꯕꯒꯤ ꯑꯌꯥꯕꯗꯨ ꯄꯤꯔꯝꯃꯤ꯫ ꯀꯩꯐꯥꯕꯁꯨ ꯍꯔꯥꯎꯔꯤ꯫ ꯂꯩꯔꯤꯕ ꯃꯌꯥꯝꯗꯨꯁꯨ ꯃꯍꯩ ꯃꯍꯩ ꯑꯣꯟꯁꯤꯟꯅꯗꯨꯅ ꯋꯥꯔꯤ ꯋꯥꯇꯥꯏ ꯀꯌꯥ ꯁꯥꯟꯅꯗꯨꯅ ꯂꯩ꯫ ꯃꯔꯛꯇꯨꯗ ꯄꯥꯔꯩꯍꯟꯕꯁꯨ ꯇꯞꯅ ꯂꯤꯟꯊꯣꯏꯁꯅꯥ ꯈꯛ ꯇꯥꯅꯕ ꯃꯑꯣꯡꯗ ꯍꯥꯏꯔꯛꯂꯤ, "ꯅꯪꯅ ꯑꯣꯏꯔꯦ ꯅꯍꯥꯟꯗꯒꯤ ꯑꯩꯉꯣꯟꯗ ꯇꯝꯅꯔꯤꯕꯁꯦ꯫ ꯑꯩꯗꯤ ꯑꯩꯒꯤ ꯊꯋꯥꯏꯗꯣ ꯊꯣꯔꯛꯂꯕꯣꯏ ꯅꯤꯡꯗꯅ ꯐꯥꯒꯦ ꯍꯥꯏꯗꯅ ꯀꯣꯏꯇꯥꯟ ꯇꯥꯟꯅꯕꯅꯤ꯫ ꯑꯗꯨꯒꯗꯤ ꯑꯁꯦꯡꯕ ꯇꯥꯏꯕꯪ ꯃꯤ ꯑꯣꯏꯅ ꯉꯁꯤꯗꯤ ꯐꯥꯔꯦꯗꯅ꯫" ꯂꯤꯟꯊꯣꯏꯁꯅꯥꯁꯨ ꯑꯄꯦꯟꯕ ꯃꯤꯅꯣꯛ ꯑꯃ ꯅꯣꯛꯇꯨꯅ ꯇꯞꯅ ꯈꯨꯝꯂꯛꯂꯤ, "ꯍꯣ, ꯊꯃꯣꯏꯅ ꯈꯣꯏꯗꯥꯖꯕ ꯐꯖꯕ ꯅꯁꯛꯇꯣ ꯑꯩꯕꯨ ꯎꯍꯟꯗꯅ ꯀꯛꯉꯥꯎꯅꯔꯒ ꯃꯇꯝ ꯁꯥꯡꯅ ꯋꯥꯍꯟꯈꯤꯕꯒꯤ ꯃꯥꯟꯖ ꯅꯪꯕꯨꯁꯨ ꯇꯝꯅꯕꯅꯤ꯫ ꯃꯗꯨꯒꯤ ꯂꯃꯟ ꯑꯣꯏꯅ ꯍꯧꯖꯤꯛꯇꯤ ꯁꯅꯥ ꯑꯩꯒꯤ ꯂꯣꯌꯨꯝꯕ ꯑꯣꯏꯒꯗꯧꯔꯦꯗꯣ꯫ ꯅꯥꯊꯩꯔꯒ ꯆꯦꯟꯕꯁꯨ ꯌꯥꯔꯔꯣꯏꯌꯦ꯫" ꯃꯇꯥꯡ ꯑꯁꯤꯗ ꯁꯅꯥ ꯈꯣꯡꯅꯥꯡ ꯍꯥꯏꯔꯤꯕ ꯐꯖꯔꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯋꯥꯔꯤ ꯑꯁꯤ ꯁꯤꯖꯟ 1ꯗꯒꯤ ꯂꯣꯏꯕ ꯐꯥꯎꯕ ꯇꯥꯕꯤꯕꯁꯤꯡꯅ ꯀꯃꯦꯟꯗ ꯑꯗꯣꯝꯒꯤ ꯃꯣꯠ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫